ꯅꯨꯃꯤꯗꯥꯡꯋꯥꯏꯔꯝꯒꯤ ꯄꯨꯡ 5 ꯇꯥꯔꯛꯄꯒ ꯂꯣꯏꯅꯅ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯤ꯫ ꯊꯧꯔꯝ ꯇꯥꯕꯤꯔꯤꯕꯁꯤꯡꯕꯨ ꯑꯍꯥꯟꯕꯃꯛꯇꯗ ꯑꯗꯣꯝꯒꯤ RJ ꯕꯤꯁꯥꯗ ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯈꯔ ꯂꯧꯖꯔꯤ꯫ ꯃꯄꯥꯝ ꯆꯥꯛꯀꯧꯕ ꯌꯩꯊꯣꯛꯆꯔꯤ꯫ ꯂꯥꯛꯂꯤꯕ ꯇꯥꯡ 22, ꯊꯥ 11, ꯏꯪ ꯁꯣꯛ 2021, ꯍꯤꯌꯥꯡꯒꯩꯒꯤꯅ 18ꯅꯤ ꯄꯥꯟꯕ ꯅꯤꯡꯊꯧꯀꯥꯕ ꯅꯨꯃꯤꯠꯇ ꯄꯥꯡꯊꯣꯛꯆꯒꯅꯤ ꯇꯧꯔꯝꯕ ꯃꯄꯥꯝ ꯆꯥꯛꯀꯧꯕꯒꯤ ꯊꯧꯔꯝ ꯑꯗꯨ ꯈꯪꯍꯧꯗꯅ ꯌꯨꯝ ꯃꯥꯡꯕ ꯑꯃ ꯌꯥꯎꯔꯛꯄꯗꯒꯤ ꯂꯥꯛꯂꯤꯕ ꯇꯥꯡ 24, ꯊꯥ 11, ꯏꯪ ꯁꯣꯛ 2021, ꯍꯤꯌꯥꯡꯒꯩꯒꯤꯅ 20ꯅꯤ ꯄꯥꯟꯕ ꯌꯨꯝꯁꯀꯩꯁ ꯅꯨꯃꯤꯠꯇ ꯄꯥꯡꯊꯣꯛꯆꯔꯒꯅꯤ ꯍꯥꯏꯗꯨꯅ ꯗꯥꯏꯃꯟ ꯔꯦꯗꯤꯑꯣꯒꯤ ꯊꯣꯡꯗ ꯃꯤꯌꯥꯝꯗ ꯅꯣꯜꯂꯨꯛꯆꯔꯤ꯫ ꯅꯣꯜꯂꯨꯛꯆꯔꯤꯕ ꯁ꯭ꯔꯤ ꯊꯧꯅꯥꯎꯖꯝ ꯁꯨꯗꯥꯝ ꯁꯤꯡ ꯃꯄꯥ, ꯊꯧꯅꯥꯎꯖꯝ ꯑꯣꯡꯕꯤ ꯑꯃꯨꯇꯣꯝꯕꯤ ꯗꯦꯕꯤ ꯃꯃꯥ, ꯋꯥꯡꯖꯤꯡ ꯍꯣꯗꯥꯝꯕ ꯃꯅꯤꯡ ꯂꯩꯀꯥꯏ꯫ ꯀꯣꯟꯇꯦꯛ ꯅꯝꯕꯔ ꯄꯤꯖꯔꯤ, 9774044241꯫ ꯑꯃꯨꯛꯇꯪꯒ ꯍꯟꯅ, 9774044241꯫ MSPDCL ꯃꯅꯤꯄꯨꯔꯒꯤ ꯃꯥꯏꯀꯩꯗꯒꯤ ꯏꯂꯦꯛꯇ꯭ꯔꯤꯛ ꯊꯥꯟꯕꯤꯔꯤꯕꯁꯤꯡꯗ ꯈꯪꯍꯟꯖꯔꯤ ꯃꯗꯨꯗꯤ ꯏꯁꯥ ꯏꯁꯥꯒꯤ ꯃꯩꯒꯤ ꯕꯤꯜ ꯑꯇꯣꯟꯕꯁꯤꯡ ꯊꯤꯗꯣꯛꯄꯤꯌꯨ, ꯅꯠꯇ꯭ꯔꯒꯗꯤ ꯑꯗꯣꯝ ꯑꯗꯣꯝꯒꯤ ꯃꯩꯒꯤ ꯀꯅꯦꯛꯁꯟ ꯀꯛꯄ ꯍꯧꯖꯔꯒꯅꯤ꯫ ꯃꯔꯨꯑꯣꯏꯅ ꯄꯣꯁꯄꯦꯗꯇ ꯃꯩ ꯀꯣꯠꯂꯒ ꯊꯥꯟꯕꯤꯔꯤꯕꯁꯤꯡ ꯃꯩꯒꯤ ꯕꯤꯜ ꯊꯤꯗꯣꯛꯄꯤꯌꯨ꯫ ꯂꯣꯏꯅꯅ ꯀꯅꯥꯒꯨꯝꯕꯅ ꯃꯩ ꯂꯥꯟꯅ ꯀꯣꯠꯄꯤꯔꯤꯕꯁꯤꯡ ꯑꯗꯨꯁꯨ ꯑꯥꯏꯟꯒꯤ ꯃꯇꯦꯡ ꯂꯧꯖꯔꯒ ꯗꯟꯗꯤ ꯄꯤꯖꯒꯅꯤ꯫ ꯍꯧꯖꯤꯛ ꯃꯅꯤꯄꯨꯔꯗ ꯁꯤꯖꯤꯟꯅꯔꯤꯕ ꯃꯩ ꯑꯁꯤ ꯂꯩꯕ ꯃꯇꯝꯗ ꯆꯪꯂꯤꯕ ꯄꯩꯁꯥ ꯑꯗꯨꯒ ꯈꯣꯝꯂꯛꯂꯤꯕ ꯄꯩꯁꯥ ꯑꯁꯤꯒ ꯑꯁꯨꯛꯀꯤ ꯃꯇꯤꯛ ꯈꯦꯠꯅꯔꯦ꯫ ꯃꯃꯥꯡꯗ ꯊꯣꯛꯈꯤꯕ ꯀꯣꯔꯣꯅꯥꯅ ꯃꯔꯝ ꯑꯣꯏꯔꯒ ꯃꯤꯌꯥꯝ ꯄꯨꯝꯅꯃꯛꯅ ꯌꯨꯝꯗ ꯁꯦꯜ ꯊꯣꯛꯅꯗꯕ ꯑꯃꯗꯤ ꯁꯦꯜ ꯂꯩꯅꯗꯕꯅ ꯃꯔꯝ ꯑꯣꯏꯔꯒ ꯐꯦꯛꯇꯔꯤ ꯀꯌꯥꯅ ꯁꯤꯖꯤꯟꯅꯔꯤꯕ ꯃꯩꯁꯤꯡ ꯑꯃꯗꯤ ꯌꯨꯝ ꯌꯨꯝꯗ ꯁꯤꯖꯤꯟꯅꯔꯤꯕ ꯄꯣꯁꯄꯦꯗꯀꯤ ꯈꯨꯠꯊꯥꯡꯗ ꯃꯩ ꯁꯤꯖꯤꯟꯅꯔꯤꯕ ꯄ꯭ꯔꯖꯥ ꯃꯤꯌꯥꯝꯅ ꯃꯇꯝ ꯃꯇꯝꯒꯤ ꯑꯣꯏꯕ ꯊꯤꯐꯝ ꯊꯣꯛꯄ ꯄꯩꯁꯥ ꯊꯤꯕꯤꯔꯛꯇꯕꯅ ꯃꯩꯒꯤ ꯕꯤꯜ ꯑꯁꯤ ꯑꯁꯨꯛꯀꯤ ꯃꯇꯤꯛ ꯑꯥꯎꯠꯁ꯭ꯇꯦꯟꯗꯤꯡꯗ ꯌꯥꯝꯂꯕ ꯄꯩꯁꯥ ꯀꯌꯥ ꯄꯨꯊꯗꯨꯅ ꯂꯩ꯫ ꯃꯁꯤꯅ ꯃꯔꯝ ꯑꯣꯏꯗꯨꯅ ꯍꯧꯖꯤꯛ ꯁꯤꯖꯤꯟꯅꯔꯤꯕ ꯃꯩꯁꯤꯡ ꯑꯁꯤ ꯍꯥꯟꯅꯗꯒꯤ ꯍꯦꯟꯅ ꯅꯨꯡꯉꯥꯏꯔꯛꯇꯕꯒꯤ ꯃꯔꯝ ꯑꯃ ꯑꯣꯏꯔꯛꯀꯗꯧꯔꯤ꯫ ꯃꯔꯝ ꯑꯁꯤꯅ ꯄꯣꯁꯄꯦꯗꯇ ꯑꯃꯗꯤ ꯐꯦꯛꯇꯔꯤ ꯃꯆꯥ ꯃꯆꯥ ꯇꯣꯉꯥꯟ ꯇꯣꯉꯥꯟꯕ ꯑꯣꯟꯇꯔꯄ꯭ꯔꯦꯅꯔꯁꯤꯡ ꯁꯤꯖꯤꯟꯅꯔꯤꯕ ꯃꯩꯒꯤ ꯕꯤꯜꯁꯤꯡ ꯑꯁꯤ ꯀꯣꯔꯣꯅꯥꯁꯨ ꯈꯔ ꯐꯔꯛꯂꯕꯅꯤꯅ ꯑꯗꯣꯝ ꯑꯗꯣꯝꯒꯤ ꯃꯩꯒꯤ ꯕꯤꯜ ꯃꯇꯝ ꯆꯥꯅ ꯊꯤꯗꯣꯛꯄꯤꯔꯣ꯫ ꯍꯥꯏꯔꯤꯕꯁꯤꯡ ꯑꯁꯤ ꯊꯤꯕꯤꯗ꯭ꯔꯕꯗꯤ ꯃꯩ ꯅꯨꯡꯉꯥꯏꯇꯕꯒꯤ ꯆꯥꯡ ꯑꯁꯨꯛꯀꯤ ꯃꯇꯤꯛ ꯍꯦꯜꯂꯒꯅꯤ꯫ ꯃꯁꯤ ꯈꯛꯇ ꯅꯠꯇꯅ ꯌꯨꯝ ꯌꯨꯝꯗ ꯆꯪꯗꯨꯅ ꯁꯣꯏꯗꯅꯃꯛꯀꯤ ꯃꯩ ꯀꯛꯄ ꯍꯧꯖꯔꯒꯅꯤ꯫ ꯑꯗꯣꯝ ꯊꯥꯖꯕꯤꯗꯕ ꯇꯧꯕꯤꯒꯅꯨ꯫ ꯊꯥꯗꯔꯤꯕ ꯁꯦꯟꯐꯝꯁꯤꯡ ꯑꯁꯤ ꯄꯤꯗꯕ ꯌꯥꯗꯕꯅ ꯊꯥꯡꯉꯩ ꯁꯦꯡꯅꯃꯛ ꯑꯄꯤꯕ ꯈꯔꯒꯤ ꯃꯩ ꯊꯥꯜꯂꯛꯄ ꯍꯥꯏꯕꯁꯤ ꯃꯁꯥꯅ ꯇꯥꯕꯅꯤ꯫ ꯃꯔꯝ ꯑꯁꯤꯅ ꯍꯥꯟꯅꯒꯨꯝꯅ ꯃꯩ ꯅꯨꯡꯉꯥꯏꯍꯟꯒꯦ ꯍꯥꯏꯕ ꯇꯥꯔꯕꯗꯤ ꯃꯤꯌꯥꯝ ꯄꯨꯝꯅꯃꯛꯅ ꯃꯩ ꯁꯤꯖꯤꯟꯅꯔꯤꯕ ꯑꯁꯤꯒꯤ ꯃꯇꯨꯡ ꯏꯟꯅ ꯑꯗꯣꯝ ꯑꯗꯣꯝꯅ ꯕꯤꯜ ꯊꯤꯕ ꯀꯥꯎꯕꯤꯒꯅꯨ꯫ ꯈꯪꯍꯟꯖꯔꯤꯕ Deputy General Manager, MSPDCL, Thoubal Division꯫ Shri Shri ꯒꯧꯔꯆꯟꯗ꯭ꯔꯥꯏ ꯅꯃꯍ꯫ ꯄꯨꯔꯕꯥꯁ꯭ꯔꯝꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕ ꯋꯥꯏꯈꯣꯝ ꯇꯀꯣꯟ ꯗꯦꯕꯤꯅ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 9 ꯊꯥ 11 ꯏꯪ 2021 ꯍꯤꯌꯥꯡꯒꯩꯒꯤ ꯃꯉꯥꯅꯤ ꯄꯥꯟꯕ ꯂꯩꯕꯥꯛꯄꯣꯛꯄ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯁ꯭ꯔꯤ ꯀ꯭ꯔꯤꯁꯅ ꯆꯩꯇꯟꯌ ꯔꯪꯒꯤꯅꯤ ꯗꯥꯁꯤ ꯔꯥꯁ ꯃꯟꯖꯨꯔꯤ ꯍꯥꯏꯕ ꯅꯥꯝ ꯐꯪꯖꯔꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 22 ꯊꯥ 11 ꯏꯪ 2021 ꯍꯤꯌꯥꯡꯒꯩꯒꯤ 18ꯅꯤ ꯄꯥꯟꯕ ꯅꯤꯡꯊꯧꯀꯥꯕ ꯅꯨꯃꯤꯠꯇ ꯁꯣꯔꯥꯠ ꯇꯧꯒꯅꯤ ꯍꯥꯏꯅ ꯇꯧꯔꯝꯕ ꯑꯗꯨ ꯁꯥꯒꯩꯒꯤ ꯌꯨꯝ ꯃꯥꯡꯕ ꯌꯥꯎꯕꯗꯒꯤ ꯌꯩꯊꯣꯛꯂꯨꯔꯕ ꯃꯇꯨꯡ ꯂꯥꯛꯂꯤꯕ ꯇꯥꯡ 1 ꯊꯥ 12 ꯏꯪ 2021 ꯍꯤꯌꯥꯡꯒꯩꯒꯤ 27ꯅꯤ ꯄꯥꯟꯕ ꯌꯨꯝꯁꯀꯩꯁ ꯅꯨꯃꯤꯠꯇ ꯁꯣꯔꯥꯠ ꯑꯁꯤ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯍꯩ ꯂꯩ ꯈꯔꯗꯪ ꯁꯤꯟꯖ ꯂꯥꯡꯖꯗꯨꯅ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯀꯠꯆꯒꯗꯧꯔꯤ꯫ ꯁꯔꯥꯗ ꯗꯤꯟ ꯑꯁꯤ ꯑꯌꯨꯛ ꯄꯨꯡ 9ꯗ ꯕꯦꯒ ꯀꯠꯂꯒ ꯂꯣꯏꯁꯤꯟꯖꯒꯅꯤ꯫ ꯈꯪꯍꯟꯖꯔꯤꯕ ꯋꯥꯏꯈꯣꯝ ꯃꯦꯘꯆꯟꯗ꯭ꯔ ꯁꯤꯡ ꯃꯆꯥꯅꯨꯄꯥ, ꯋꯥꯏꯈꯣꯝ ꯒꯨꯂꯥꯄꯤ ꯁꯤꯡ ꯃꯆꯥꯅꯨꯄꯥ, ꯋꯥꯏꯈꯣꯝ ꯃꯩꯄꯥꯛ ꯁꯤꯡ ꯃꯆꯥꯅꯨꯄꯥ, ꯊꯧꯕꯥꯜ ꯕꯥꯃꯣꯟ ꯂꯩꯔꯛ꯫ Bumper Housie Draw in aid of Badminton Tournament, organized by CDO ꯆꯔꯥꯡꯄꯥꯠ꯫ ꯃꯐꯝꯅ ꯆꯔꯥꯡꯄꯥꯠ ꯃꯌꯥꯏ ꯂꯩꯀꯥꯏ, ꯁꯦꯂꯥꯕꯨꯡ꯫ ꯂꯥꯛꯂꯤꯕ ꯅꯣꯕꯦꯝꯕꯔꯒꯤ ꯇꯥꯡ 26, 2021, ꯅꯨꯃꯤꯗꯥꯡꯋꯥꯏꯔꯝ ꯄꯨꯡ 7:30 ꯇꯥꯕ ꯃꯇꯝꯗ ꯁꯨꯡꯁꯣꯏ ꯁꯣꯏꯗꯅ ꯍꯥꯏꯔꯤꯕ ꯍꯥꯎꯁꯤ ꯕꯝꯄꯔ ꯗ꯭ꯔꯣ ꯑꯁꯤ ꯁꯥꯟꯅꯖꯔꯒꯅꯤ꯫ ꯇꯤꯀꯦꯠ ꯃꯃꯜ ꯁꯨꯞꯅꯇꯒꯤ ꯂꯨꯄꯥ 500, ꯂꯣꯏꯅꯅ ꯍꯥꯟꯅ ꯄꯦꯗ ꯇꯧꯊꯣꯛꯄꯤꯕꯁꯤꯡꯒꯤ ꯐ꯭ꯔꯤ ꯃꯤꯅꯤ ꯗ꯭ꯔꯣ ꯑꯃꯒꯤ ꯇꯤꯀꯦꯠꯁꯨ ꯄꯤꯖꯒꯅꯤ꯫ ꯑꯍꯥꯟꯕ ꯍꯥꯎꯁꯐꯨꯜꯗ ꯍꯣꯟꯗꯥ ꯗꯥꯏꯌꯣ, ꯑꯅꯤꯁꯨꯕ ꯍꯥꯎꯁꯐꯨꯜꯗꯁꯨ ꯍꯣꯟꯗꯥ ꯗꯥꯏꯌꯣ꯫ First line, second line, third line, quick five star of CDO, ꯂꯨꯄꯥ 5000-5000꯫ ꯑꯗꯣꯝꯅ ꯀꯔꯤꯒꯨꯝꯕ ꯕꯝꯄꯔ ꯍꯥꯎꯁꯤ ꯗ꯭ꯔꯣ ꯑꯁꯤ ꯄꯦꯗ ꯇꯧꯊꯣꯛꯄꯤꯔꯕꯗꯤ ꯃꯤꯅꯤ ꯗ꯭ꯔꯣ ꯑꯃ ꯊꯝꯖꯔꯤ꯫ ꯍꯥꯏꯔꯤꯕ ꯃꯤꯅꯤ ꯗ꯭ꯔꯣ ꯑꯁꯤꯒꯤ ꯍꯥꯎꯁꯐꯨꯜꯗ ꯂꯨꯄꯥ 10,000꯫ ꯕꯝꯄꯔ ꯍꯥꯎꯁꯤ ꯑꯁꯤ ꯕꯦꯗꯃꯤꯟꯇꯟ ꯇꯣꯔꯅꯥꯃꯦꯟꯠ ꯑꯃꯒꯤ ꯐꯟ ꯗ꯭ꯔꯥꯏꯚꯀꯤꯗꯃꯛ ꯁꯥꯟꯅꯖꯕꯅꯤ꯫ ꯀꯥꯎꯕꯤꯔꯒꯅꯨ, ꯀꯥꯎꯕꯤꯔꯒꯅꯨ, housie bumper draw in aid of badminton tournament, organized by CDO ꯆꯔꯥꯡꯄꯥꯠ꯫ ꯂꯥꯌꯦꯡꯖꯔꯤ, ꯂꯥꯌꯦꯡꯖꯔꯤ꯫ ꯅꯥꯎꯔꯦꯝ ꯐꯥꯔꯃ ꯀꯛꯆꯤꯡꯗ ENT specialist surgeon, MD, MS, gold medalist doctor ꯑꯃꯅ ꯅꯤꯡꯊꯧꯀꯥꯕ ꯅꯨꯃꯤꯠ ꯈꯨꯗꯤꯡꯒꯤ ꯑꯌꯨꯛ ꯄꯨꯡ 6ꯇꯒꯤ ꯂꯥꯛꯄꯤꯗꯨꯅ ENTꯒꯤ ꯑꯣꯏꯕ ꯂꯥꯏꯅꯥ, ꯀꯣꯛ ꯆꯤꯛꯄ, ꯀꯣꯛ ꯉꯥꯎꯕ, ꯅꯥ ꯉꯪꯕ, ꯅꯥ ꯇꯥꯗꯕ, ꯃꯆꯨꯝ ꯇꯥꯕ, ꯅꯥꯏ ꯇꯥꯕ, ꯅꯥꯇꯣꯟ ꯐꯨꯟꯕ, ꯁꯥꯏꯅꯁ ꯂꯩꯕ, ꯃꯅꯝ ꯐꯥꯎꯗꯕ, ꯇꯣꯟꯁꯤꯜ ꯂꯩꯕ, ꯂꯩꯈꯥ ꯐꯥꯕ, ꯈꯣꯟꯖꯦꯜ ꯁꯤꯊꯕ, ꯊꯥꯏꯔꯣꯏꯗ ꯂꯩꯕ ꯑꯁꯤꯅꯆꯤꯡꯕ ENTꯒꯤ ꯑꯣꯏꯕ ꯂꯥꯏꯅꯥꯁꯤꯡ ꯂꯥꯌꯦꯡꯖꯔꯤ꯫ ꯂꯣꯏꯅꯅ ꯆꯥꯏꯜ ꯁ꯭ꯄꯦꯁꯤꯌꯦꯂꯤꯁꯅ ꯅꯣꯡꯃꯥꯏꯖꯤꯡ, ꯅꯤꯡꯊꯧꯀꯥꯕ, ꯌꯨꯝꯁꯀꯩꯁ, ꯁꯒꯣꯜꯁꯦꯟ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 2 ꯐꯥꯎꯕꯗ ꯂꯥꯛꯄꯤꯗꯨꯅ ꯍꯦꯛ ꯄꯣꯛꯄꯗꯒꯤꯅ ꯆꯍꯤ 14 ꯐꯥꯎꯕꯒꯤ ꯃꯅꯨꯡꯗ ꯂꯩꯕ ꯑꯉꯥꯡꯁꯤꯡꯗ ꯅꯥꯕ ꯂꯥꯏꯑꯣꯡꯁꯤꯡ ꯂꯥꯌꯦꯡꯖꯔꯤ꯫ ꯑꯉꯥꯡꯗ ꯂꯣꯛ ꯂꯥꯏꯍꯧ ꯇꯧꯕ, ꯐꯨꯔꯤ ꯊꯣꯛꯄ, ꯆꯥꯅꯤꯡ ꯊꯛꯅꯤꯡꯕ ꯄꯣꯛꯇꯕ, ꯑꯉꯥꯡ ꯆꯥꯎꯒꯟ ꯊꯤꯕ, ꯑꯉꯥꯡꯒꯤ ꯁ꯭ꯀꯤꯟꯒꯤ ꯑꯣꯏꯕ ꯂꯥꯏꯅꯥꯁꯤꯡ, ꯂꯣꯏꯅꯅ ꯑꯉꯥꯡ ꯅꯣꯔꯃꯦꯜ ꯇꯥꯗꯕ ꯀꯣꯛꯀꯤ ꯑꯣꯏꯕ ꯂꯥꯌꯦꯡꯁꯤꯡ ꯂꯥꯌꯦꯡꯖꯔꯤ꯫ ꯂꯥꯌꯦꯡꯖꯔꯤꯕ ꯃꯐꯝ: ꯅꯥꯎꯔꯦꯝ ꯐꯥꯔꯃ, ꯀꯛꯆꯤꯡ ꯕꯖꯥꯔ, ꯅꯤꯌꯔ ꯑꯖꯥꯗ ꯍꯣꯜ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ: 8974885395꯫ ꯑꯃꯨꯛꯇꯪꯒ ꯍꯟꯅ, 8974885395꯫ ꯂꯦꯡꯁꯤꯟꯕꯤꯔꯛꯎ, ꯂꯦꯡꯁꯤꯟꯕꯤꯔꯛꯎ, ꯔꯣꯌꯦꯜ ꯃꯦꯗꯤꯀꯦꯜ ꯁ꯭ꯇꯣꯔ, ꯀꯛꯆꯤꯡ ꯕꯖꯥꯔ, ꯀꯛꯆꯤꯡ ꯅꯤꯡꯊꯧ ꯂꯩꯀꯥꯏ, ꯇ꯭ꯔꯥꯟꯁꯐꯣꯔꯃꯔ ꯃꯈꯣꯡꯗ ꯆꯥꯏꯜ ꯁ꯭ꯄꯦꯁꯤꯌꯦꯂꯤꯁ ꯗꯣꯛꯇꯔ ꯂꯥꯛꯄꯤꯗꯨꯅ ꯂꯥꯌꯦꯡꯕ ꯍꯧꯖꯔꯦ꯫ ꯃꯇꯝꯅ ꯑꯌꯨꯛ ꯄꯨꯡ 6:30ꯗꯒꯤ 11 ꯐꯥꯎꯕ, ꯅꯨꯡꯊꯤꯜꯒꯤꯅ ꯄꯨꯡ 2:30ꯗꯒꯤ ꯅꯨꯃꯤꯗꯥꯡꯋꯥꯏꯔꯝ ꯄꯨꯡ 7 ꯐꯥꯎꯕ ꯂꯥꯌꯦꯡꯖꯒꯅꯤ꯫ ꯍꯥꯟꯅ ꯑꯦꯗꯚꯥꯟꯁ ꯕꯨꯀꯤꯡ ꯇꯧꯕꯤꯌꯨ꯫ ꯀꯣꯟꯇꯦꯛ ꯅꯝꯕꯔ ꯄꯤꯖꯔꯤ: 8837257759꯫ ꯑꯃꯨꯛꯇꯪꯒ ꯍꯟꯅ, 8837257759꯫ ꯃꯐꯝ ꯑꯁꯤꯗ ꯅꯨꯡꯇꯤꯒꯤ ꯑꯜꯇ꯭ꯔꯥꯁꯥꯎꯟ ꯑꯃꯗꯤ ꯂꯦꯕꯀꯤ ꯈꯨꯗꯣꯡꯆꯥꯕꯁꯨ ꯂꯩꯖꯔꯤ꯫ ꯔꯣꯌꯦꯜ ꯃꯦꯗꯤꯀꯦꯜ ꯁ꯭ꯇꯣꯔ, ꯀꯛꯆꯤꯡ ꯕꯖꯥꯔ, ꯀꯛꯆꯤꯡ ꯅꯤꯡꯊꯧ ꯂꯩꯀꯥꯏ, ꯇ꯭ꯔꯥꯟꯁꯐꯣꯔꯃꯔ ꯃꯈꯣꯡ꯫ Admission open, admission open. Mukta Tutorials, Kwakeithel Mayai Koibi, opposite Millennium Institute of Sciences. ꯃꯐꯝ ꯑꯁꯤꯗ ꯀ꯭ꯂꯥꯁ 10, 11 ꯑꯃꯗꯤ 12ꯀꯤ ꯔꯤꯚꯤꯖꯟ ꯀꯣꯔꯁꯦꯁꯀꯤꯗꯃꯛ ꯈꯨꯗꯣꯡꯆꯥꯕ ꯂꯩꯖꯔꯤ꯫ ꯅꯨꯄꯥ ꯃꯆꯥ ꯑꯃꯁꯨꯡ ꯅꯨꯄꯤ ꯃꯆꯥꯁꯤꯡꯒꯤ ꯁꯦꯄꯔꯦꯠ ꯍꯣꯁꯇꯦꯜꯒꯤ ꯈꯨꯗꯣꯡꯆꯥꯕꯁꯨ ꯂꯩꯖꯩ꯫ ꯂꯣꯏꯅꯅ ꯃꯐꯝ ꯑꯁꯤꯗꯒꯤ ꯄꯔꯁꯅꯦꯜ ꯇ꯭ꯌꯨꯇꯔꯁꯤꯡ ꯑꯦꯐꯣꯔꯗꯦꯕꯜ ꯐꯤꯁꯇ ꯈꯨꯗꯣꯡꯆꯥꯕꯁꯨ ꯊꯝꯖꯔꯤ꯫ ꯃꯁꯤ ꯈꯛꯇ ꯅꯠꯇꯅ ꯐꯨꯜꯂꯤ ꯚꯦꯛꯁꯤꯅꯦꯇꯦꯗ ꯑꯣꯏꯔꯕ ꯍꯣꯝ ꯇ꯭ꯌꯨꯇꯔꯁ ꯉꯥꯛꯇꯅꯤ꯫ ꯂꯣꯏꯅꯅ ꯀ꯭ꯂꯥꯁ ꯅꯕꯦꯝꯕꯔꯒꯤ ꯇꯥꯡ 17, ꯏꯪ 2021ꯗꯒꯤ ꯍꯧꯖꯔꯦ꯫ ꯂꯦꯇꯦꯁ ꯇꯦꯛꯅꯣꯂꯣꯖꯤ ꯀꯌꯥ ꯁꯤꯖꯤꯟꯅꯔꯕ ꯑꯃꯗꯤ ꯑꯣꯐꯂꯥꯏꯟ ꯀ꯭ꯂꯥꯁꯦꯁ ꯑꯃꯗꯤ ꯄꯔꯁꯅꯦꯜ ꯍꯣꯝ ꯇ꯭ꯌꯨꯇꯔꯁꯤꯡꯒꯤꯗꯃꯛ ꯀꯣꯜ ꯇꯧꯕꯤꯌꯨ: 03857966607, ꯂꯣꯏꯅꯅ 801474 9027. ꯃꯨꯛꯇꯥ ꯇ꯭ꯌꯨꯇꯣꯔꯤꯌꯦꯜꯁ, ꯀ꯭ꯋꯥꯀꯩꯊꯦꯜ ꯃꯌꯥꯏ ꯀꯣꯏꯕꯤ, opposite Millennium Institute of Science. ꯕ꯭ꯔꯦꯛꯀꯤ ꯃꯇꯨꯡꯗ ꯊꯧꯔꯝ ꯇꯥꯕꯤꯔꯤꯕꯁꯤꯡꯕꯨ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯑꯔꯨꯕ ꯏꯆꯦꯜ꯫ ꯂꯤꯂꯥ ꯁꯥꯟꯅꯕꯤꯔꯤꯕ ꯗ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯇꯥꯕꯤꯔꯁꯤ ꯑꯔꯨꯕ ꯏꯁꯦꯜ꯫ ꯂꯩꯇꯕꯖꯥꯠꯅꯤꯅꯦ꯫ ꯃꯥꯒꯤ ꯑꯩꯈꯣꯏ ꯏꯅꯦꯗꯤ ꯂꯩꯁꯦ꯫ ꯏꯅꯦ! ꯑꯣ ꯏꯅꯦ! ꯀꯩꯅꯣꯅꯦ? ꯁꯤꯗ ꯅꯠꯇ꯭ꯔꯗꯤ ꯈꯣꯡꯐꯝ ꯂꯩꯇꯗꯧꯅ꯫ ꯊꯥꯅꯦ! ꯏꯕꯦꯝꯃ, ꯏꯃꯧ ꯂꯥꯛꯄ ꯏꯅꯦꯗꯤ ꯈꯪꯍꯧꯗ꯭ꯔꯦꯗꯅ, ꯀꯌꯥꯝ ꯀꯨꯏꯔꯕ ꯂꯩꯍꯧꯔꯛꯄ? ꯉꯥꯏꯍꯥꯛ ꯑꯣꯏꯔꯦ ꯏꯅꯦ꯫ ꯀꯗꯣꯝꯗ ꯄꯥꯏꯈ꯭ꯔꯦ ꯏꯕꯦꯝꯃ? ꯁꯣꯝꯗ ꯄꯥꯏꯈ꯭ꯔꯦ ꯏꯅꯦ꯫ ꯍꯧꯖꯤꯛ ꯈꯣꯡꯕꯗꯣ ꯍꯥꯔꯤ ꯅꯣꯡꯅꯥꯡꯗꯣ ꯅꯨꯡꯇꯤ ꯍꯦꯛ ꯅꯨꯃꯤꯠ ꯈꯨꯗꯤꯡꯒꯤ ꯏꯕꯦꯝꯃ ꯅꯣꯕꯥ ꯃꯈꯣꯡꯁꯤꯗ ꯄꯨꯡꯐꯝꯁꯤꯗ ꯆꯞ ꯆꯞ ꯆꯥꯅ ꯍꯦꯛ ꯈꯣꯡꯕ꯫ ꯏꯅꯦ ꯇꯥꯅꯤꯡꯃꯟꯗꯗꯅ ꯍꯛꯆꯥꯡ ꯉꯝꯗꯕꯅꯤ, ꯁꯥꯎꯅꯤꯡꯃꯟꯗꯅ ꯍꯦꯛ ꯂꯥꯎꯕꯅꯤꯗꯅ꯫ ꯀꯗꯥꯏ ꯀꯗꯥꯏ ꯌꯧꯔꯕ ꯅꯪꯕꯨ? ꯀꯗꯥꯏ ꯆꯠꯂꯨꯔꯕ? ꯁꯤꯗ ꯆꯨꯝꯅ ꯁꯨꯝ ꯂꯥꯛꯄꯅꯤꯗ ꯏꯅꯦ꯫ ꯃꯥꯕꯨ ꯂꯥꯛꯑꯦ ꯍꯥꯏꯗꯥꯏꯅꯦ ꯏꯅꯦ? ꯑꯣ, ꯂꯥꯛꯑꯦ, ꯂꯥꯛꯑꯦ, ꯂꯥꯛꯑꯦ ꯏꯕꯦꯝꯃ꯫ ꯀꯗꯣꯝ ꯆꯠꯈꯤꯕꯅꯣ ꯈꯪꯍꯧꯗ꯭ꯔꯦ꯫ ꯆꯥꯛ ꯆꯥꯔꯒ ꯁꯨꯃꯥꯡ ꯃꯇꯣꯟꯁꯤꯗ ꯃꯃꯥꯟꯅꯕ ꯈꯔ ꯄꯨꯔꯛꯑꯒ ꯆꯧꯀ꯭ꯔꯤ ꯊꯥꯗꯅ ꯐꯝꯃꯝꯕꯅꯤ꯫ ꯀꯗꯥꯏ ꯌꯧꯈꯤꯕꯅꯣ ꯈꯪꯍꯧꯗ꯭ꯔꯦ꯫ ꯀꯔꯤꯅꯣ ꯄꯣꯔꯛꯏꯗꯨꯕꯣ? ꯁꯤꯡꯖꯨ ꯕꯣꯔꯥꯅꯤ꯫ ꯃꯥ ꯂꯥꯛꯑꯦ ꯇꯥꯕꯗꯨꯗ ꯂꯩꯔꯛꯏꯅꯤꯅꯦ꯫ ꯂꯥ, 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 ꯁꯦ ꯊꯝꯃꯣ꯫ ꯑꯩ ꯅꯪꯗ ꯊꯝꯒꯦ, ꯀꯗꯥꯏ ꯊꯝꯒꯦꯒꯦ? ꯅꯪꯅ ꯊꯝꯅꯤꯡꯕ ꯃꯐꯝꯗ ꯊꯝꯃꯣ꯫ ꯀꯔꯤꯒꯤꯅꯣ ꯂꯥꯛꯊꯣꯛ ꯊꯣꯛꯇꯅ ꯂꯥꯛꯄꯗꯧꯅ ꯅꯪꯅ ꯇꯨꯄꯛ ꯇꯨꯄꯥꯏ ꯆꯠꯂꯤꯗꯨꯕꯨ ꯅꯪꯅ ꯃꯤꯇꯣꯞꯇꯧꯅ? ꯐꯝꯃꯨꯅꯦ꯫ ꯏꯃꯨꯡ ꯐꯝꯒꯦꯔꯥ ꯃꯄꯥꯟ ꯐꯝꯒꯦꯔꯥ ꯐꯝꯅꯤꯡꯕ ꯑꯃꯗ ꯐꯝꯃꯨ꯫ ꯅꯃꯥ ꯈꯣꯟꯗꯣꯝꯕꯤꯗꯤ ꯀꯝꯗꯧꯔꯤ ꯏꯕꯦꯝꯃ? ꯑꯩꯈꯣꯏ ꯏꯃꯥꯗꯤ ꯏꯁꯣꯟ ꯁꯣꯟꯗꯨꯅꯇ ꯂꯩꯗ꯫ ꯏꯅꯦꯈꯣꯏꯅ ꯌꯥꯝꯅ ꯍꯦꯜꯂꯦ ꯄꯥꯡꯒꯜ ꯀꯟꯕ꯫ ꯈꯪꯗꯦꯗ ꯏꯕꯦꯝꯃ, ꯏꯅꯦꯅ ꯁꯨꯔꯤꯁꯤꯁꯨ ꯃꯆꯤꯡꯅ ꯁꯨꯔꯤꯕ ꯍꯥꯏꯗꯨꯅꯤ ꯏꯕꯦꯝꯃ꯫ ꯏꯆꯥ ꯅꯨꯄꯥ ꯃꯍꯩ ꯇꯝꯅꯕ ꯍꯣꯠꯅꯕꯁꯤꯗꯤ ꯏꯕꯦꯝꯃ ꯋꯥꯈ꯭ꯔꯦ, ꯋꯥꯈ꯭ꯔꯦ꯫ ꯏꯝꯐꯥꯜꯗ ꯇꯝꯃꯒ ꯃꯍꯩ ꯇꯝꯍꯟꯕ ꯍꯥꯏꯁꯤꯗꯤ ꯈꯨꯟꯅꯥꯏ ꯈꯨꯆꯪ ꯅꯠꯇꯦ꯫ ꯏꯝꯐꯥꯜꯒꯤ ꯃꯃꯥꯟꯅꯕꯁꯤꯡꯗꯨꯗꯤ ꯏꯕꯦꯝꯃ ꯅꯨꯡꯉꯥꯏ ꯌꯥꯏꯐꯕ ꯏꯃꯨꯡꯒꯤ ꯃꯆꯥ ꯃꯁꯨ, ꯊꯤꯀꯥ ꯇꯧꯕ, ꯀꯔꯕꯥꯔ ꯇꯧꯕ ꯏꯃꯨꯡꯒꯤ ꯃꯆꯥ ꯃꯁꯨ ꯉꯥꯛꯇꯅꯤꯅ ꯃꯣꯏꯒꯤ ꯃꯇꯨꯡ ꯏꯟꯕ ꯉꯝꯅꯅꯕ ꯍꯣꯠꯅꯕꯁꯤꯗꯗꯤ ꯋꯥꯏꯑꯦꯗꯤ ꯍꯥꯏꯍꯩꯗꯦ꯫ ꯏꯅꯦ ꯆꯤꯜ ꯂꯩꯒꯥꯁꯦ ꯈꯔ ꯈꯔ ꯍꯦꯛ ꯀꯪꯕ ꯖꯥꯠꯅꯤ ꯊꯥꯕꯜ ꯂꯩ꯫ ꯑꯀꯨꯏꯕ ꯃꯇꯝ ꯅꯠꯇꯦꯗ ꯏꯅꯦ, ꯍꯧꯈꯤꯕ ꯀꯩꯁꯨ ꯈꯪꯍꯧꯔꯣꯏꯌꯦ꯫ ꯈꯪꯗꯦ ꯏꯕꯦꯝꯃ, ꯅꯪ ꯃꯥꯃ ꯂꯩꯔꯤꯉꯩꯗꯗꯤ ꯏꯅꯦ ꯑꯁꯨꯛ ꯌꯥꯝ ꯋꯥꯏꯑꯦꯕ ꯈꯪꯗꯦ꯫ ꯅꯪ ꯃꯥꯃ ꯂꯩꯇ꯭ꯔ ꯃꯇꯨꯡꯗ ꯅꯪ ꯃꯥꯃꯅ ꯊꯅꯝꯃꯤꯕ ꯂꯧꯁꯤꯡ ꯁꯟꯂꯣꯛ ꯃꯌꯥꯝꯁꯦ ꯏꯅꯦ ꯏꯇꯣꯝꯇꯅ ꯍꯣꯠꯅꯔꯒ ꯏꯆꯥ ꯃꯍꯩ ꯇꯝꯅꯕ ꯍꯣꯠꯅꯕꯁꯤꯗꯗꯤ ꯏꯅꯦ ꯌꯨꯝꯗꯒꯤ ꯈꯣꯡꯀꯥꯞ ꯑꯃꯁꯨ ꯆꯠꯊꯣꯛꯄ ꯉꯝꯗꯦ꯫ ꯃꯤꯒꯤ ꯗꯦꯕ ꯀꯔꯃ ꯑꯃ ꯌꯥꯎꯕ ꯅꯤꯡꯊꯤ ꯅꯨꯡꯉꯥꯏꯅ ꯏꯅꯦ, ꯍꯌꯦꯡ ꯃꯥꯅ ꯂꯥꯏꯔꯤꯛ ꯇꯝꯕ ꯂꯣꯏꯗꯨꯅ ꯊꯕꯛꯀ ꯇꯧꯔꯀꯥꯟꯗ ꯑꯋꯥꯕ ꯄꯨꯝꯅꯃꯛ ꯄꯨꯡꯀꯥꯎ ꯀꯥꯎꯕ ꯍꯥꯏꯕꯗꯨꯅꯤ, ꯏꯅꯦ꯫ ꯈꯪꯗꯦ ꯏꯕꯦꯝꯃ, ꯏꯅꯦꯒꯤꯗꯤ ꯁꯨꯈꯟꯕꯨ ꯈꯜꯂꯨꯗ꯭ꯔꯦ꯫ ꯃꯥꯇꯕꯨ ꯅꯨꯡꯉꯥꯏꯖꯔꯗꯤ ꯍꯥꯏꯗꯅ ꯃꯄꯥ ꯂꯩꯇ꯭ꯔꯕ ꯃꯇꯨꯡꯗ ꯃꯃꯥꯟꯅꯕꯁꯤꯡꯗꯒꯤ ꯍꯟꯊꯔꯦ ꯍꯥꯏꯔꯗꯤ ꯏꯕꯦꯝꯃ, ꯃꯃꯥꯟꯅꯕꯁꯤꯡꯅ ꯏꯆꯥꯕꯨ ꯎꯁꯤꯠꯄꯤꯔꯣꯏ ꯈꯜꯂꯨꯕꯗ ꯏꯅꯦ ꯍꯣꯠꯅꯔꯒꯦ ꯌꯥꯎꯅ ꯍꯣꯠꯅꯔꯤꯅꯤ꯫ ꯃꯥꯅ ꯄꯤꯌꯨ ꯍꯥꯏꯈꯩ ꯄꯤꯔꯤꯅꯤ, ꯃꯥꯅ ꯇꯧ ꯍꯥꯏꯕ ꯃꯈꯩ ꯇꯧꯔꯤꯕꯅꯤꯅꯦ ꯊꯥꯕꯜꯂꯩ꯫ ꯏꯅꯦꯅ ꯂꯩꯕꯒꯤꯁꯨ ꯉꯝꯂꯤꯕꯅꯤꯗ꯫ ꯏꯅꯦꯅ ꯍꯣꯠꯅꯔꯤꯕꯁꯤꯡꯁꯦ ꯑꯩꯈꯣꯏꯒꯤ ꯈꯨꯡꯒꯪ ꯑꯁꯤꯗ ꯂꯩꯔꯤꯕ ꯅꯨꯄꯥ ꯑꯃꯅ ꯐꯥꯎꯕ ꯉꯝꯂꯣꯏꯗꯕ ꯊꯕꯛ ꯉꯥꯛꯇꯅꯤ꯫ ꯌꯦꯡꯉꯨ ꯊꯥꯕꯜꯂꯩ, ꯏꯝꯐꯥꯜꯒꯤ ꯃꯃꯥꯟꯅꯕꯁꯤꯡꯗꯨꯗꯤ ꯏꯅꯥꯛ ꯀꯩꯔꯥꯛ ꯈꯨꯟꯕ ꯃꯆꯥ ꯃꯁꯨ ꯉꯥꯛꯇꯅꯤꯅ ꯃꯣꯕꯥꯏꯜ ꯐꯣꯟ ꯄꯥꯏ, ꯒꯥꯔꯤ ꯑꯌꯥꯡꯕꯤ ꯇꯣꯡꯉꯤ, ꯃꯐꯤ ꯃꯔꯣꯜ ꯐꯪꯉꯤ, ꯑꯅꯥꯟꯕ ꯉꯥꯛꯇ ꯁꯦꯠꯂꯤ꯫ ꯑꯗꯗꯤ ꯏꯅꯦꯅ ꯂꯩꯇ꯭ꯔꯦ, ꯎꯄꯥꯏ ꯂꯩꯇꯦꯅ ꯁꯤꯊꯔꯨꯔꯁꯨ ꯈꯨꯡꯒꯪ ꯃꯆꯥꯒ ꯑꯣꯏꯔꯦ, ꯃꯃꯥꯟꯅꯕꯁꯤꯡꯅ ꯏꯆꯥꯗꯣ ꯎꯁꯤꯠꯄꯤꯔꯣꯏꯗꯣ꯫ ꯃꯗꯨꯒꯤꯗꯃꯛ ꯈꯜꯂꯨꯕꯗ ꯏꯅꯦꯁꯦ ꯍꯣꯠꯅꯒꯦ ꯌꯥꯎꯅ ꯍꯣꯠꯅꯔꯤꯕꯅꯦ ꯑꯩꯅ ꯇꯧꯔꯤꯁꯦ꯫ ꯃꯥꯕꯨ ꯀꯩꯗꯧꯉꯩ ꯂꯥꯛꯀꯦ, ꯏꯅꯦ? ꯑꯣ, ꯉꯁꯥꯏ ꯑꯌꯨꯛ ꯂꯥꯛꯄꯅꯦ ꯏꯕꯦꯝꯃ꯫ ꯈꯪꯗꯦ, ꯅꯨꯡꯉꯥꯏꯈ꯭ꯔ ꯃꯥꯜꯂꯦ ꯃꯣꯏ ꯏꯝꯐꯥꯜ ꯍꯥꯏꯁꯦ꯫ ꯏꯝꯐꯥꯜꯒꯤ ꯋꯥꯗ ꯉꯥꯡꯉꯩ ꯍꯦꯛ ꯂꯥꯛꯄꯒ꯫ ꯍꯌꯦꯡ ꯂꯥꯏꯔꯤꯛ ꯇꯝꯕ ꯂꯣꯏꯔꯒ ꯏꯝꯐꯥꯜꯗ ꯍꯣꯡꯒꯠꯂꯒ ꯏꯪꯈꯣꯜ ꯑꯃ ꯂꯩꯔꯒ ꯂꯩꯅꯤ꯫ ꯏꯝꯐꯥꯜꯗ ꯊꯕꯛ ꯇꯧꯅꯤ꯫ ꯏꯝꯐꯥꯜꯒꯤ ꯏꯝꯐꯥꯜꯃꯛꯇꯅꯤ ꯏꯕꯦꯝꯃ ꯃꯥꯏ ꯋꯥꯁꯦ ꯄꯨꯊꯥ꯫ ꯏꯅꯦ, ꯑꯩꯈꯣꯏ ꯁ꯭ꯋꯥꯏꯒ ꯌꯦꯡꯅꯕꯗꯗꯤ ꯏꯝꯐꯥꯜꯅ ꯅꯨꯡꯉꯥꯏꯕ ꯌꯥꯝꯅ ꯍꯦꯜꯂꯤ꯫ ꯅꯪꯁꯨ ꯍꯧꯖꯤꯛꯇꯩ ꯃꯤꯆꯪꯒꯥꯗꯣ ꯍꯧꯔꯦꯗꯅ ꯏꯕꯦꯝꯃ꯫ ꯊꯥꯕꯜꯂꯩ, ꯑꯩꯗꯤ ꯅꯣꯏ ꯏꯝꯐꯥꯜ ꯑꯗꯣ ꯁꯨꯛꯍꯩ ꯍꯦꯛ ꯍꯩꯅꯖꯗꯦ ꯏꯕꯦꯝꯃ꯫ ꯂꯝꯅ ꯄꯤꯁꯛ ꯄꯤꯁꯛ, ꯃꯤꯅ ꯃꯔꯣꯜ ꯑꯃ ꯌꯥꯝꯃꯤꯕ, ꯄꯨꯂꯞ ꯈꯨꯕꯥꯛꯃꯨꯛꯇꯤ ꯄꯥꯗꯅ ꯌꯨꯝ ꯐꯪꯉꯦ ꯁꯥꯏꯖꯤꯜ ꯑꯃꯒ ꯁꯥꯏꯖꯤꯜ ꯑꯃꯒ ꯀ꯭ꯔꯤ ꯀ꯭ꯔꯤ ꯍꯦꯛ ꯏꯟꯅꯔꯗꯅ ꯃꯅꯤꯡꯅ ꯀꯔꯣꯝꯅꯣ ꯃꯃꯥꯡꯅ ꯀꯔꯣꯝꯅꯣ ꯏꯅꯦ ꯒ꯭ꯌꯥꯟ ꯃꯥꯡꯉꯤ, ꯀꯣꯛ ꯉꯥꯎꯏ꯫ ꯏꯕꯦꯝꯃ, ꯏꯝꯐꯥꯜꯗꯗꯤ ꯑꯔꯩꯕ ꯑꯔꯩꯕꯃꯛꯇꯅꯤ꯫ ꯃꯔꯣꯏ ꯃꯀꯥ ꯑꯃ ꯊꯥꯐꯝ ꯂꯩꯇꯦ꯫ ꯍꯪꯒꯥꯝ ꯐꯩꯗꯣꯝ ꯑꯃ, ꯀꯣꯕꯤ ꯐꯩꯗꯣꯝ ꯑꯃ ꯂꯤꯡꯐꯝꯁꯨ ꯂꯩꯇꯦ꯫ ꯌꯦꯡꯉꯨ, ꯃꯩ ꯂꯩꯔꯤꯅꯤ, ꯏꯁꯤꯡ ꯂꯩꯔꯤꯅꯤ, ꯈꯥꯂꯤ ꯂꯩꯗ꯭ꯔꯤꯕ ꯑꯩꯕꯨ ꯏꯕꯦꯝꯃ꯫ ꯅꯈꯣꯏ ꯑꯩꯈꯣꯏꯅ ꯍꯣꯜꯂꯤꯕ ꯁꯣꯔꯁꯦ, ꯁꯤ ꯍꯣꯟꯅꯕ ꯅꯨꯡꯁꯤꯠꯇꯨꯗꯤ ꯏꯝꯐꯥꯜꯗ ꯂꯩꯗ ꯃꯥꯜꯂꯦ ꯏꯕꯦꯝꯃ꯫ ꯑꯗꯨꯁꯨ ꯅꯂꯥ ꯅꯨꯡꯂꯥ ꯅꯝꯕꯨꯜ ꯇꯨꯔꯦꯟꯒꯤ ꯃꯅꯝꯗꯣ ꯏꯃꯥ ꯑꯩ ꯍꯩꯅꯖꯗꯦ ꯏꯕꯦꯝꯃ꯫ ꯑꯣ ꯏꯕꯦꯝꯃ, ꯒꯥꯔꯤ ꯃꯆꯥ ꯂꯩꯗꯗꯤ ꯂꯥꯏꯔꯤꯛ ꯇꯝ ꯇꯣꯛꯀꯅꯤ꯫ ꯃꯃꯥꯟꯅꯕꯒꯩꯗꯤ ꯒꯥꯔꯤ ꯃꯆꯥ ꯂꯣꯏ ꯇꯣꯡꯅꯈ꯭ꯔꯦ꯫ ꯅꯤꯡꯉꯥꯏ ꯆꯀ꯭ꯔꯤꯅ ꯃꯔꯣꯜ ꯑꯃ ꯄꯣꯊꯥ ꯉꯝꯄꯣꯟꯇꯦ꯫ ꯍꯌꯦꯡ ꯅꯪ ꯆꯦꯛꯁꯤꯟꯖꯧ, ꯋꯥꯖꯅꯤ ꯏꯕꯦꯝꯃ꯫ ꯏꯅꯦꯁꯤꯃ꯫ ꯃꯥꯏ ꯒꯥꯔꯤ ꯃꯆꯥꯗꯨ ꯇꯣꯡꯉ ꯆꯠꯈꯤꯕꯅꯤ, ꯂꯥꯛꯑꯅꯤ꯫ ꯐꯝꯃꯨ꯫ ꯏꯁ, ꯊꯥꯕꯜꯂꯩ꯫ ꯏꯅꯦ꯫ ꯃꯥꯏ ꯒꯥꯔꯤ ꯃꯆꯥꯁꯤꯗꯤ ꯌꯥꯡꯉꯤꯍꯦ ꯏꯕꯦꯝꯃ꯫ ꯁꯦꯀꯦꯟ ꯍꯦꯟꯅꯦꯗꯅꯤ꯫ ꯅꯍꯥꯟ ꯂꯝꯒꯥꯏꯐꯥꯎꯗꯪ ꯃꯥꯏ ꯒꯥꯔꯤ ꯃꯅꯤꯡꯗꯨꯗ ꯇꯣꯡꯉ ꯊꯕꯛ ꯑꯃ ꯆꯠꯃꯤꯟꯅꯔꯨꯕ ꯏꯁ ꯍꯦꯛꯇ ꯄꯥꯏꯌꯦꯃꯤ ꯏꯕꯦꯝꯃ꯫ ꯁꯝꯅꯥꯒ ꯃꯐꯝ ꯃꯔꯥꯡ ꯈꯪꯕꯖꯥꯠ ꯅꯠꯇꯦ꯫ ꯉꯁꯤꯗꯤ ꯅꯪꯕꯨꯁꯨ ꯅꯌꯨꯝ ꯌꯧꯅꯕ ꯃꯥꯏ ꯒꯥꯔꯤ ꯃꯅꯤꯡꯗ ꯍꯥꯞꯄꯒ ꯏꯅꯦ ꯊꯤꯜꯍꯟꯒꯦ꯫ ꯅꯪꯅ ꯍꯥꯏꯕ ꯏꯀꯥꯏꯔꯁꯨ ꯏꯅꯦ ꯍꯥꯏꯕꯤꯒꯦꯗ꯫ ꯏꯅꯦ ꯆꯦꯡ ꯈꯩꯔꯝꯃꯅꯤ꯫ ꯆꯦꯡ ꯅꯥꯆꯜ ꯑꯝꯇ ꯈꯩꯕ ꯂꯣꯏꯁꯜꯂꯨꯈꯤꯒꯦ, ꯑꯗꯨꯒ ꯀꯣꯕꯤ ꯐꯩꯗꯣꯝꯇꯪꯒ ꯏꯁꯤꯡ ꯆꯥꯏꯔꯝꯒꯦ꯫ ꯉꯥꯛꯇꯪ ꯐꯝꯃꯨ꯫ ꯏꯁꯤꯡꯗ ꯏꯆꯥ꯫ ꯍꯩ, ꯌꯥꯎꯕꯤꯔꯅꯨ꯫ ꯏꯅꯦ ꯏꯇꯣꯝꯇꯅ ꯁꯨꯕꯗ ꯁꯨꯖꯤꯠ ꯄꯥꯏꯕ ꯊꯕꯛ ꯅꯠꯇꯦ꯫ ꯍꯌꯦꯡ ꯃꯧ ꯑꯣꯏꯔꯒ ꯌꯥꯎꯒꯗꯧꯕ꯫ ꯍꯧꯖꯤꯛꯇꯤ ꯀꯔꯤꯝꯇ ꯁꯨꯍꯟꯈꯤꯔꯣꯏ꯫ ꯀꯨꯏꯔꯔꯣꯏꯌꯦ ꯏꯕꯦꯝꯃ, ꯑꯩꯈꯣꯏꯗ ꯃꯧ ꯑꯣꯏꯅ ꯂꯥꯛꯀꯗꯧꯕ꯫ ꯐꯝꯃꯣ, ꯐꯝꯃꯣ, ꯃꯥ ꯂꯥꯛꯑꯅꯤ꯫ ꯊꯥꯕꯂꯩ, ꯑꯩ ꯅꯪꯕꯨ ꯊꯃꯣꯏ ꯁꯦꯡꯅ ꯅꯨꯡꯁꯤꯌꯦ, ꯊꯥꯕꯂꯩ꯫ ꯀꯩꯅꯣ? ꯁꯤꯡꯖꯨ ꯕꯣꯔꯥꯅꯤ꯫ ꯆꯥꯅꯤꯡꯗꯦ꯫ ꯅꯪꯒꯤꯅꯤꯅ ꯁꯪꯋꯥ ꯄꯨꯔꯛꯑꯒ ꯕꯣꯔꯥꯕꯨꯗꯤ ꯉꯝꯃꯅꯤ꯫ ꯁꯤꯡꯖꯨ ꯑꯣꯏꯅ ꯆꯥꯒꯦ ꯆꯥꯎꯔꯛꯑꯕ? ꯏꯅꯦ ꯆꯥꯎꯕꯤ ꯁꯤꯡꯖꯨ ꯕꯣꯔꯥꯅꯤ, ꯂꯥꯛꯑꯣ꯫ ꯆꯥꯎꯔꯛꯑꯕ? ꯑꯩ ꯆꯥꯅꯤꯡꯗꯦ ꯍꯥꯏꯔꯒ꯫ ꯅꯪꯅ ꯑꯩꯈꯣꯏꯗ ꯂꯥꯛꯀꯅꯣ ꯀꯩꯗꯧ ꯂꯥꯛꯏꯅꯣ? ꯅꯪꯗꯤ ꯌꯨꯝꯗ ꯂꯥꯛꯂꯒ ꯑꯩꯕꯨ ꯎꯅꯕ ꯂꯥꯛꯇ꯭ꯔꯤꯕ ꯀꯔꯤꯒꯤꯅꯣ? ꯍꯥꯏꯌꯨ꯫ ꯑꯩꯕꯨ ꯎꯅꯕ ꯂꯥꯛꯇ꯭ꯔꯤꯕ ꯀꯔꯤꯒꯤꯅꯣ? ꯈꯨꯝꯃꯣꯕ꯫ ꯎꯅꯔ ꯀꯩꯗꯧꯅꯗꯣꯏꯅꯣ? ꯅꯪꯒꯤ ꯃꯑꯣꯡꯁꯦ ꯑꯩ ꯌꯥꯝꯅ ꯆꯤꯡꯅꯩ꯫ ꯏꯃꯥꯟꯅꯕꯤꯁꯤꯡꯒꯤ ꯃꯃꯥꯡꯗ ꯌꯥꯝꯅ ꯏꯀꯥꯏꯖꯩ꯫ ꯏꯃꯥꯏꯁꯦ ꯊꯝꯐꯝ ꯂꯩꯇꯦ꯫ ꯀꯅꯥꯅ ꯀꯔꯤ ꯍꯥꯏꯔꯛꯏꯕ? ꯅꯪ ꯏꯝꯐꯥꯜ ꯅꯨꯄꯤ ꯀꯣꯏ ꯍꯥꯏ꯫ ꯍꯥ? ꯏꯝꯐꯥꯜꯗꯗꯤ ꯅꯨꯄꯥꯁꯨ ꯅꯨꯄꯤꯁꯨ ꯃꯔꯨꯞ ꯃꯄꯥꯡ ꯑꯣꯏꯅ ꯄꯪꯇꯤꯟꯗ ꯇꯤꯟꯅꯩ꯫ ꯀꯣꯏꯅꯕ ꯅꯨꯡꯁꯤꯅꯕ ꯍꯥꯏꯕꯒꯤ ꯋꯥ ꯉꯥꯛꯁꯨ ꯂꯩꯇꯦ꯫ ꯍꯣꯏ, ꯑꯩꯈꯣꯏ ꯁ꯭ꯋꯥꯏꯒꯤ ꯃꯊꯧ ꯂꯩꯇꯕ ꯂꯩꯇꯕ ꯋꯥꯔꯦꯝ ꯄꯥꯝꯕꯁꯤꯡꯒꯤ ꯋꯥ ꯏꯟꯗꯨꯅ ꯂꯩꯔꯗꯤ ꯀꯅꯥꯁꯨ ꯇꯤꯟꯅꯕ ꯌꯥꯔꯣꯏ꯫ ꯑꯩ ꯏꯝꯐꯥꯜꯗ ꯏꯍꯩ ꯇꯝꯂꯤꯕꯅꯦ꯫ ꯑꯩ ꯏꯔꯥꯡ ꯇꯧꯅ ꯂꯩꯕ ꯅꯠꯇꯦ꯫ ꯅꯪꯅ ꯍꯩ ꯇꯝꯂꯤꯕꯅꯦ ꯍꯥꯏꯕꯗꯤ ꯑꯩꯁꯨ ꯈꯪꯉꯤ꯫ ꯑꯗꯨꯕꯨ ꯅꯪꯅ ꯑꯩꯈꯣꯏ ꯁ꯭ꯋꯥꯏꯒꯤ ꯃꯤꯑꯣꯏꯁꯤꯡꯕꯨ ꯋꯥꯔꯦꯝ ꯄꯥꯝꯕ ꯑꯣꯏꯅ ꯂꯧꯕꯗꯨ ꯑꯩ ꯌꯥꯅꯤꯡꯗꯦ꯫ ꯇꯧꯏꯁꯦ꯫ ꯏꯆꯝ ꯆꯝꯅ ꯍꯤꯡꯖꯕ ꯃꯤꯑꯣꯏꯁꯤꯡꯕꯨ ꯏꯝꯐꯥꯜ ꯃꯆꯥꯁꯤꯡꯅ ꯑꯄꯪꯕ ꯆꯥꯎꯈꯠꯇꯕ ꯑꯣꯏꯅ ꯂꯧꯕꯒꯤ ꯃꯇꯧꯗꯨ ꯇꯝꯂꯛꯀꯅꯨ꯫ ꯑꯩ ꯌꯦꯡꯅꯤꯡꯗꯦ꯫ ꯍꯣꯏ, ꯍꯥꯏꯗꯤ ꯍꯥꯏꯈ꯭ꯔꯦ꯫ ꯑꯩꯈꯣꯏ ꯁ꯭ꯋꯥꯏ ꯃꯤꯁꯤꯡꯁꯦ ꯑꯩꯅ ꯃꯋꯥ ꯑꯝꯇ ꯂꯧꯗꯦ꯫ ꯁ꯭ꯇꯗꯤ ꯂꯣꯏꯔꯁꯨ ꯁꯤꯅ ꯈꯨꯟꯁꯤꯁꯨ ꯂꯩꯔꯦ꯫ ꯑꯩ ꯏꯝꯐꯥꯜꯗ ꯂꯦꯡꯗꯅ ꯂꯩꯅꯤ꯫ ꯑꯩꯗꯤ ꯏꯝꯐꯥꯜꯗ ꯁꯨꯡꯂꯩ ꯍꯦꯛ ꯂꯩꯔꯣꯏ꯫ ꯅꯪꯗꯤ ꯀꯅꯥ ꯂꯩꯌꯣ ꯍꯥꯏꯕ? ꯑꯩꯒ ꯂꯩꯇ꯭ꯔꯒ ꯅꯪꯗꯤ ꯀꯅꯥꯒ ꯂꯩꯗꯣꯔꯤꯕ? ꯅꯨꯄꯤꯕꯨ ꯅꯪ ꯅꯊꯟꯗꯅꯦ ꯍꯥꯏꯒꯦ ꯍꯥꯏꯔꯣ? ꯅꯪꯅ ꯍꯥꯏꯔꯤꯕꯗꯨ ꯀꯩꯅꯣ? ꯋꯥ ꯆꯨꯝꯅ ꯆꯨꯝꯅ ꯉꯥꯡꯅꯁꯤ꯫ ꯑꯁꯤ ꯑꯁꯦꯡꯕ ꯍꯥꯏꯅꯁꯤ꯫ ꯑꯁꯤ ꯑꯁꯦꯡ ꯍꯥꯏꯅꯕꯕꯨ ꯀꯩꯅꯣ? ꯑꯩ ꯅꯉꯣꯟꯗ ꯋꯥꯁꯨ ꯂꯣꯠꯇꯤꯌꯦ, ꯐꯥꯒꯤꯁꯨ ꯇꯧꯗꯦ꯫ ꯅꯪꯒꯤ ꯃꯍꯧꯁꯥꯒ ꯃꯥꯟꯅꯗꯕ ꯃꯑꯣꯡꯁꯦ ꯑꯩ ꯌꯥꯝꯅ ꯍꯩꯅꯗꯦ꯫ ꯅꯪꯒꯤꯗꯃꯛꯇ ꯑꯩ ꯂꯩꯔꯤ ꯍꯥꯏꯕꯁꯤ ꯈꯟꯕꯤꯗꯕ ꯃꯥꯟꯕ ꯑꯃꯗꯤ ꯑꯩꯒꯤ ꯅꯨꯡꯁꯤꯕꯕꯨ ꯏꯀꯥꯏ ꯈꯨꯝꯅꯕꯤꯗꯕꯒꯨꯝ ꯇꯧꯕ ꯃꯑꯣꯡꯁꯦ ꯇꯁꯦꯡꯅꯃꯛ꯫ ꯉꯥꯏꯈꯣ꯫ ꯉꯥꯏꯈꯣꯅꯦ꯫ ꯅꯪꯒꯤ ꯋꯥꯈꯜꯗ ꯈꯟꯗꯨꯅꯇ ꯂꯩꯔꯗꯤ ꯑꯩꯗꯤ ꯀꯔꯝꯍꯥꯏꯅ ꯃꯤ ꯑꯃ ꯍꯥꯏꯗꯣ ꯑꯣꯏ ꯉꯝꯗꯣꯏꯅꯣ? ꯑꯁ, ꯄꯦꯄꯥ ꯄꯦꯄꯥ ꯉꯥꯡꯕ ꯌꯥꯝ ꯍꯩꯅꯗꯦꯗ꯫ ꯅꯪꯅ ꯑꯩ ꯅꯠꯇꯕ ꯀꯅꯥꯅꯣꯝꯃ ꯂꯣꯏꯅꯈꯤꯕ ꯃꯇꯝꯗ ꯑꯩ ꯅꯪꯕꯨ ꯋꯥꯔꯧꯔꯣꯏ꯫ ꯇꯁꯦꯡꯅꯃꯛ ꯑꯩ ꯅꯪꯕꯨ ꯌꯥꯝ ꯍꯩꯅꯔꯛꯇ꯭ꯔꯦ꯫ ꯑꯩ ꯅꯉꯣꯟꯗ ꯀꯔꯤ ꯂꯥꯟꯈ꯭ꯔꯕꯒꯦ? ꯀꯔꯤ ꯂꯥꯟ? ꯍꯩꯅꯔꯛꯇꯕ ꯍꯥꯏꯕꯁꯤ ꯃꯐꯝ ꯃꯇꯝꯅ ꯑꯣꯏꯔꯛꯄꯅꯤ꯫ ꯂꯥꯟꯕ ꯂꯥꯟꯗꯕ ꯋꯥꯐꯝ ꯉꯥꯛꯁꯨ ꯅꯠꯇꯦ꯫ ꯑꯩꯈꯣꯏ ꯑꯅꯤꯗꯤ ꯏꯆꯝ ꯆꯝꯅ ꯄꯥꯈꯪ ꯂꯩꯁꯥꯕꯤ ꯑꯣꯏꯅ ꯅꯨꯡꯁꯤꯅꯕꯅꯤ꯫ ꯃꯆꯥ ꯑꯃꯅꯤ ꯁꯨꯔ ꯐꯥꯎꯕ ꯈꯥꯏꯅꯕ ꯌꯥꯎꯔꯤꯁꯤꯗꯤ꯫ ꯅꯍꯥꯛꯅ ꯑꯁꯨꯛ ꯀꯟꯕ ꯋꯥ ꯍꯥꯏꯕ ꯉꯝꯂꯛꯀꯅꯤ ꯍꯥꯏꯕꯗꯤ ꯑꯩꯒꯤ ꯏꯐꯝꯗꯗꯤ ꯃꯪꯅꯤ꯫ ꯍꯣꯏ, ꯑꯩ ꯃꯪꯒꯤ ꯋꯥ ꯇꯣꯛ꯫ ꯑꯩꯅ ꯍꯥꯏꯁꯦ ꯑꯁꯦꯡꯕꯅꯤ꯫ ꯅꯪ ꯑꯩꯁꯦ ꯈꯨꯜ ꯑꯁꯤꯗ ꯂꯩꯃꯤꯟꯅꯕ ꯏꯆꯝ ꯆꯝꯅ ꯄꯥꯈꯪ ꯂꯩꯁꯥꯕꯤ ꯅꯨꯡꯁꯤꯅꯕꯅꯦ ꯍꯥꯏꯅ ꯈꯜꯂꯣ꯫ ꯃꯗꯨꯕꯨ ꯍꯦꯛꯇ ꯌꯥꯕ꯭ꯔꯣ? ꯅꯪꯗꯤ ꯑꯩꯒꯤ ꯅꯨꯄꯤ ꯑꯣꯏꯕꯤ ꯑꯩꯒꯤ ꯏꯍꯥꯟ ꯍꯥꯟꯅ ꯊꯃꯣꯏ ꯁꯤꯟꯅꯖꯈꯤꯕ ꯅꯨꯡꯁꯤꯖꯕ ꯃꯤꯁꯛꯅꯦ꯫ ꯅꯨꯄꯤ ꯑꯣꯏꯕꯤꯅ ꯑꯃꯨꯛꯇꯪ ꯊꯃꯣꯏ ꯄꯤꯈꯤꯕ ꯍꯥꯏꯕꯁꯤꯕꯨ ꯐꯥꯒꯤꯅꯦ ꯍꯥꯏꯅ ꯈꯟꯕ꯭ꯔꯣ? ꯑꯩꯕꯨ ꯊꯃꯣꯏ ꯀꯟꯕ, ꯅꯨꯡꯁꯤ ꯃꯁꯛ ꯈꯪꯗꯕ ꯑꯣꯏꯅꯁꯨ ꯎꯒꯅꯨ꯫ ꯃꯤꯑꯣꯏꯕꯒꯤ ꯋꯥꯈꯜ ꯁꯥꯖꯠ ꯍꯥꯏꯕꯁꯦ ꯃꯐꯝ ꯃꯇꯝꯒꯤ ꯃꯇꯨꯡ ꯏꯟꯅ ꯍꯣꯡꯕ ꯌꯥꯕꯅꯦ꯫ ꯑꯗꯨꯗꯤ ꯅꯪ ꯑꯩꯒꯤ ꯋꯥꯈꯜ ꯈꯟꯗ꯭ꯔꯕ꯭ꯔꯥ? ꯊꯥꯕꯜꯂꯩ꯫ ꯍꯥꯏꯌꯣ, ꯅꯪ ꯑꯩꯒꯤ ꯋꯥꯈꯜ ꯍꯣꯡꯂꯕ꯭ꯔꯣ? ꯈꯨꯝꯃꯣ꯫ ꯀꯔꯤꯒꯤꯅꯣ ꯅꯪꯅ ꯇꯨꯃꯤꯟꯅ ꯂꯦꯞꯇꯨꯅ ꯂꯩꯔꯤꯕꯁꯤꯕꯣ? ꯍꯣꯏ, ꯈꯜꯂꯤꯕꯅꯦ꯫ ꯃꯁꯛ ꯈꯟꯕꯒꯤ ꯃꯊꯧ ꯇꯥꯗꯦ꯫ ꯋꯥ ꯂꯣꯠꯀꯅꯨ꯫ ꯑꯁꯤ ꯑꯁꯤ ꯋꯥ ꯉꯥꯡꯅꯁꯤ꯫ ꯑꯩ ꯅꯣꯏꯒꯤ ꯃꯇꯧꯁꯤ ꯈꯥꯡꯕ ꯉꯝꯃꯔꯣꯏ꯫ ꯊꯥꯕꯜꯂꯩ, ꯅꯪ ꯑꯩꯕꯨ ꯋꯥꯔꯧꯒꯅꯨ꯫ ꯅꯪ ꯑꯩꯒꯤ ꯑꯁꯥ ꯊꯥꯗꯣꯛꯑꯣ꯫ ꯑꯩꯈꯣꯏ ꯑꯅꯤ ꯀꯥꯏꯅꯔꯁꯤ꯫ ꯑꯗꯨꯁꯨ ꯄꯨꯈ꯭ꯔꯣ꯫ ꯑꯁ, ꯑꯩ ꯀꯩꯁꯨ ꯍꯥꯏꯗꯦ꯫ ꯏꯝꯐꯥꯜꯗ ꯂꯥꯏꯔꯤꯛ ꯇꯝꯈꯤꯕꯗꯒꯤ ꯑꯉꯥꯡ ꯑꯁꯤ ꯊꯧꯑꯣꯏ ꯋꯥꯑꯣꯏꯕꯤꯗ꯭ꯔꯦ, ꯃꯤꯔꯥꯏꯕꯤꯔꯦꯅ ꯃꯃꯥꯟꯅꯕꯤꯁꯤꯡ ꯂꯛꯅꯕꯗꯒꯤ ꯑꯉꯥꯡ ꯑꯁꯤ ꯃꯊꯃꯣꯏ ꯁꯣꯛꯏꯅꯤ꯫ ꯀꯔꯤ ꯍꯥꯏꯔ? ꯑꯩ ꯀꯩꯁꯨ ꯍꯥꯏꯗꯦ, ꯏꯃꯥ꯫ ꯊꯥꯕꯜꯂꯩ! ꯀꯧꯔꯨꯅꯨ! ꯃꯐꯤ ꯃꯔꯣꯟ ꯑꯃ ꯅꯤꯡꯊꯤꯅꯤꯡꯉꯥꯏ ꯁꯦꯠꯄ ꯍꯩꯇꯕ ꯂꯋꯥꯏ ꯅꯨꯄꯤ꯫ ꯂꯥꯏꯔꯤꯛ ꯇꯝꯗ꯭ꯔꯕꯤ, ꯌꯨꯝ ꯄꯥꯟꯕꯒꯤ ꯋꯥꯈꯜꯗ ꯈꯟꯗꯨꯅ ꯂꯩꯕꯤ꯫ ꯃꯥꯒ ꯑꯩ ꯋꯥꯈꯜ ꯇꯤꯟꯅꯗꯦ꯫ ꯑꯩ ꯃꯥꯕꯨ ꯌꯥꯝ ꯍꯩꯅꯗꯦ ꯍꯥꯏꯁꯤꯅꯤ꯫ ꯀꯔꯤꯅꯣꯅꯦ ꯍꯧꯖꯤꯛꯄꯨ ꯍꯩꯅꯔꯛꯇ꯭ꯔꯦ ꯍꯥꯏꯕ ꯌꯥꯔꯤꯕ꯭ꯔꯥꯅꯦ? ꯍꯥ? ꯑꯉꯥꯡ ꯑꯁꯤ ꯂꯥꯏꯔꯤꯛ ꯁꯨꯛꯍꯩ ꯍꯩꯇꯕꯤꯁꯨ ꯅꯠꯇꯦ, ꯃꯦꯇ꯭ꯔꯤꯛ ꯄꯥꯁ ꯐꯥꯎꯕꯗꯤ ꯇꯧꯖꯔꯤꯗꯅ꯫ ꯑꯩ ꯇꯥꯅꯤꯡꯗꯤꯌꯦ꯫ ꯃꯥꯒꯤ ꯋꯥ ꯑꯩꯉꯣꯟꯗ ꯑꯃꯨꯛ ꯍꯧꯗꯣꯛꯀꯅꯨ꯫ ꯀꯔꯤꯅꯣꯅꯦ? ꯑꯩꯅꯦ ꯌꯨꯝꯗ ꯑꯝꯇ ꯍꯜꯂꯛꯆꯔꯣꯏꯀꯣ ꯅꯣꯏ꯫ ꯊꯥꯕꯜꯂꯩ ꯍꯥꯏꯕꯤ ꯑꯉꯥꯡ ꯑꯁꯦ ꯃꯕꯨꯛ ꯃꯄꯥꯎ ꯐꯕꯗ, ꯃꯔꯝ ꯃꯣꯛꯄꯗ ꯈꯨꯜ ꯑꯁꯤꯒꯤ, ꯂꯩꯀꯥꯏ ꯑꯁꯤꯒꯤ ꯃꯤꯄꯨꯝ ꯈꯨꯗꯤꯡꯃꯛꯅ ꯂꯣꯏꯅ ꯀꯂꯛꯅꯔꯤꯕꯅꯤ꯫ ꯅꯈꯣꯏꯅꯤ ꯑꯉꯥꯡ ꯑꯣꯏꯔꯤꯉꯩꯗꯒꯤ ꯃꯔꯤ ꯂꯩꯅꯩ ꯍꯥꯏꯕꯁꯨ ꯈꯪꯗꯕ ꯀꯅꯥꯝꯇ ꯌꯥꯎꯄꯣꯠꯇꯦ꯫ ꯇꯧꯅꯨ, ꯇꯧꯅꯨ꯫ ꯑꯩ ꯈꯨꯟ ꯑꯁꯤ ꯂꯩꯕ ꯃꯤ ꯑꯝꯇꯒ ꯂꯩꯃꯤꯟꯅꯔꯣꯏ, ꯏꯃꯥ꯫ ꯆꯥꯎꯈꯠꯇꯕ ꯃꯤ ꯑꯝꯇꯒ ꯍꯤꯡꯃꯤꯟꯅꯔꯣꯏ ꯍꯥꯏꯁꯤ꯫ ꯀꯔꯤꯒꯤꯅꯣ ꯅꯪꯅ ꯍꯧꯖꯤꯛꯄꯨ ꯆꯥꯎꯈꯠꯄ ꯆꯥꯎꯈꯠꯇꯕ ꯇꯨꯀꯥ ꯑꯃꯨꯛ ꯊꯤꯔꯛꯏꯁꯦ ꯀꯔꯤꯒꯤꯅꯣ? ꯑꯩꯈꯣꯏ ꯃꯥꯁꯦ ꯌꯥꯝ ꯇꯜꯂꯤꯗ꯫ ꯃꯁꯤ ꯏꯝꯐꯥꯜꯗ ꯂꯥꯏꯔꯤꯛ ꯇꯝꯈꯤꯕꯗꯒꯤ ꯏꯝꯐꯥꯜꯒꯤ ꯂꯩꯁꯥꯕꯤ ꯈꯔ ꯎꯔꯒ ꯑꯩꯈꯣꯏ ꯈꯨꯟꯒꯤ ꯂꯩꯁꯥꯕꯤꯒꯥꯁꯤ ꯃꯃꯤꯠꯁꯦ ꯁꯦꯔꯥꯟ ꯇꯨꯔꯥꯟ ꯎꯔ ꯃꯥꯜꯂꯦꯅꯦ꯫ ꯇꯧꯅꯨ, ꯇꯧꯅꯨ꯫ ꯅꯨꯄꯤꯅ ꯋꯥꯔꯧꯈꯤꯕ ꯍꯥꯏꯕꯁꯤ ꯄꯥꯞ ꯌꯥꯝ ꯆꯥꯎꯏ ꯍꯥꯏꯅꯕꯅꯤ꯫ ꯇꯧ ꯂꯥꯛꯀꯅꯨ꯫ ꯑꯣ, ꯀꯔꯤ ꯄꯥꯞꯅꯣ ꯏꯃꯥ? ꯑꯩ ꯇꯥꯅꯤꯡꯗꯤꯌꯦ꯫ ꯏꯃꯥ, ꯅꯨꯄꯥ ꯍꯥꯏꯕꯁꯤꯗꯤꯅꯦ ꯑꯄꯥꯝꯕ ꯅꯨꯄꯤ ꯂꯧꯒꯗꯕ꯫ ꯄꯥꯝꯗꯕ ꯅꯨꯄꯤ ꯍꯥꯏꯕꯁꯤꯗꯤꯅꯦ ꯍꯟꯅꯐꯥꯎ ꯌꯦꯡꯉꯣꯏꯗꯕꯅꯤ꯫ ꯅꯪꯒꯤꯁꯤꯗꯤ ꯏꯃꯧ ꯊꯥꯕꯂꯩꯗꯒꯤ ꯍꯦꯟꯕꯤ ꯏꯝꯐꯥꯜꯒꯤ ꯃꯁꯛ ꯃꯇꯧ ꯐꯖꯕꯤ ꯂꯩꯁꯥꯕꯤ ꯎꯔꯨꯕꯗꯩꯅꯤꯗꯅ꯫ ꯀꯅꯥꯅꯣꯅꯦ? ꯊꯥꯕꯂꯩꯗꯩ ꯍꯦꯟꯕꯤ ꯂꯩꯁꯥꯕꯤ꯫ ꯑꯁ, ꯑꯩꯈꯣꯏ ꯃꯥꯁꯦ ꯌꯥꯝ ꯇꯜꯂꯦ꯫ ꯑꯁꯤ ꯋꯥꯔꯦ ꯉꯥꯡꯕ꯫ ꯊꯥꯕꯂꯩꯗꯩ ꯍꯦꯟꯕꯤꯗꯣ꯫ ꯑꯣ, ꯌꯥꯔꯦ, ꯇꯣꯛꯑꯁꯦ, ꯇꯣꯛꯑꯁꯦ꯫ ꯄꯩꯁꯥꯗꯣ ꯄꯤꯔꯣ, ꯂꯥꯛꯑꯣ ꯆꯠꯂꯒꯦ꯫ ꯂꯥꯛꯑꯣ, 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 ꯂꯥꯛꯑꯣ꯫ ꯀꯔꯤꯒꯤ ꯄꯩꯁꯥꯅꯣ? ꯑꯣ, ꯗꯔꯀꯥꯔ ꯂꯩꯇ꯭ꯔꯦ ꯍꯥꯏꯅꯤ, ꯀꯩꯗꯧꯔꯒꯦ, ꯏꯃꯥ? ꯃꯥꯒꯤꯗꯤ ꯍꯦꯛ ꯂꯥꯛꯄꯒ ꯄꯩꯁꯥ, ꯄꯩꯁꯥ, ꯄꯩꯁꯥꯁꯤꯗꯅꯤ꯫ ꯉꯥꯡꯅ ꯂꯩꯔꯗꯧꯅꯤ꯫ ꯇꯞꯅ ꯏꯪꯅ ꯆꯠꯂꯣ꯫ ꯉꯁꯤꯃꯛ ꯄ꯭ꯔꯞ ꯄ꯭ꯔꯞ ꯂꯥꯛꯑꯒ ꯅꯪ ꯍꯧꯖꯤꯛꯃꯛ ꯏꯝꯐꯥꯜꯗ ꯍꯟꯗ꯭ꯔꯗꯤ ꯌꯥꯗꯕ꯭ꯔꯣ? ꯑꯩ ꯊꯕꯛ ꯂꯩꯍꯧꯋꯦꯕ, ꯏꯃꯥ꯫ ꯃꯇꯝꯅ ꯃꯇꯝ ꯐꯠꯇꯕꯅꯦ꯫ ꯀꯤꯔꯦ ꯍꯧꯖꯤꯛ ꯃꯇꯝꯁꯤꯗ꯫ ꯅꯃꯥꯏꯗꯨ ꯊꯛ ꯊꯛꯀꯅꯨ꯫ ꯏꯃꯥꯒꯤꯗꯤ ꯅꯇꯣꯝꯗꯅꯦ꯫ ꯍꯣꯏ꯫ ꯑꯌꯨꯛ ꯅꯨꯃꯤꯠꯀꯤ ꯅꯨꯡꯊꯤꯜꯒꯤ ꯅꯨꯃꯤꯠ ꯊꯥ ꯑꯣꯏꯅ ꯌꯦꯡꯗꯨꯅ ꯂꯩꯔꯤꯕ꯫ ꯅꯪ ꯑꯃ ꯁꯣꯏꯈꯤꯕꯗ ꯏꯃꯥ ꯀꯅꯥꯒꯤ ꯑꯁꯥꯗꯅꯣ ꯍꯤꯡꯗꯧꯔꯤꯁꯦ? ꯑꯩ ꯄꯨꯝꯅꯃꯛ ꯈꯪꯉ ꯆꯠꯆꯔꯤꯅꯤ, ꯀꯩꯗꯧꯔꯒꯦ ꯏꯃꯥ? ꯑꯩ ꯅꯪꯁꯦ ꯀꯤꯔꯦꯀꯣ ꯁꯩꯇꯥ꯫ ꯀꯔꯤꯃꯨꯛ ꯇꯧꯔꯒꯦ ꯏꯃꯥ? ꯏꯁ, ꯏꯝꯐꯥꯜ ꯍꯥꯏꯁꯦ ꯃꯤ ꯑꯣꯜꯂꯤꯁꯦ ꯍꯦꯛ ꯆꯨꯝꯕ ꯖꯥꯠꯅꯤ꯫ ꯇꯧꯔꯤꯁꯦ ꯌꯦꯡꯉꯨ꯫ ꯑꯩꯁꯦ ꯏꯁꯛ ꯊꯤ ꯃꯣꯠꯂꯤ ꯀꯥꯏꯅ ꯏꯃꯥ ꯅꯠꯇꯦ ꯍꯥꯏꯔ꯫ ꯍꯣ, ꯍꯥꯏꯔꯣ꯫ ꯑꯩ ꯏꯁꯥꯒꯁꯦ ꯅꯥꯔꯦ꯫ ꯄꯩꯁꯥꯗꯨ ꯄꯤꯔꯣ, ꯂꯥꯛꯑꯣ꯫ ꯉꯥꯎꯁꯟ꯫ ꯈꯤꯇ ꯂꯩꯊꯧꯕ! ꯈꯤꯇ ꯂꯩꯊꯧꯕ! ꯉꯁꯤꯗꯤ ꯃꯌꯥꯝ ꯄꯨꯝꯅꯃꯛ ꯅꯨꯡꯉꯥꯏꯕꯤꯔꯝꯃꯅꯤ꯫ ꯉꯥꯎꯕ ꯌꯥꯕ ꯉꯥꯎꯒꯥꯏꯕꯤꯌꯨ, ꯊꯛꯄ ꯌꯥꯕ ꯊꯛꯀꯥꯏꯕꯤꯌꯨ꯫ ꯉꯁꯤꯗꯤ ꯑꯩꯒꯤ ꯕꯥꯔꯗꯦ ꯅꯨꯃꯤꯠꯅꯤ꯫ ꯉꯁꯤꯗꯤ ꯊꯣꯏꯅꯨ ꯔꯦꯁꯇꯨꯔꯦꯟꯠꯁꯦ ꯑꯩꯅ ꯔꯤꯖꯥꯔꯚ ꯇꯧꯖꯔꯕꯅꯤ꯫ ꯃꯌꯥꯝꯒꯤꯗꯃꯛꯇꯅꯦ ꯑꯩꯅ ꯔꯤꯖꯥꯔꯚ ꯇꯧꯖꯔꯤꯕꯁꯦ꯫ ꯃꯌꯥꯝ ꯄꯨꯝꯅꯃꯛ ꯉꯥꯎꯒꯥꯏꯕꯤꯌꯨ, ꯊꯛꯀꯥꯏꯕꯤꯌꯨ ꯁꯤꯅ꯫ ꯚꯥꯏ ꯀꯤꯔꯟ, ꯀꯔꯤ ꯋꯥꯠꯄꯤꯔꯤꯒꯦ? ꯑꯋꯥꯠꯄꯗꯣ ꯋꯦꯇꯔꯗ ꯍꯦꯛꯇ ꯍꯥꯏꯕꯤꯌꯨ, ꯋꯦꯇꯔꯅ ꯑꯗꯨꯝ ꯁꯥꯔꯚ ꯇꯧꯖꯔꯛꯀꯅꯤ꯫ ꯑꯩꯒꯤ ꯕꯥꯔꯗꯦ ꯅꯨꯃꯤꯠꯁꯤꯗ ꯃꯌꯥꯝ ꯄꯨꯝꯅꯃꯛ ꯏꯟꯖꯣꯏ ꯇꯧꯃꯤꯟꯅꯁꯤ ꯉꯁꯤꯗꯤ꯫ ꯁꯣꯝꯒꯤ ꯑꯋꯥꯠꯄꯗꯤ ꯀꯔꯤ ꯂꯩꯕꯤꯔꯤꯒꯦ? ꯆꯥꯅꯕ ꯋꯥꯠꯂꯁꯨ ꯋꯦꯇꯔꯗ ꯍꯦꯛꯇ ꯍꯥꯏꯕꯤꯌꯨ꯫ ꯉꯁꯤꯗꯤ ꯑꯋꯥꯠꯄ ꯂꯩꯇꯅꯕ ꯑꯩꯅ ꯁꯤꯟꯖꯔꯕꯅꯤ꯫ ꯌꯥꯝ ꯁꯥꯔꯚꯤꯁ ꯐꯕ ꯋꯦꯇꯔ ꯉꯥꯛꯇꯅꯤ ꯂꯩꯔꯤꯁꯦ꯫ ꯃꯌꯥꯝ ꯄꯨꯝꯅꯃꯛ ꯏꯟꯖꯣꯏ ꯇꯧꯃꯤꯟꯅꯁꯤ꯫ ꯌꯥꯝ ꯅꯨꯡꯉꯥꯏꯕ ꯏꯁꯄꯤꯁꯦꯜ ꯑꯣꯏꯕ ꯄ꯭ꯔꯣꯒ꯭ꯔꯥꯝ ꯑꯃꯈꯛ ꯊꯝꯖꯔꯤ꯫ ꯑꯩꯈꯣꯏ ꯃꯌꯥꯝ ꯄꯨꯟꯅ ꯅꯤꯛꯈꯥꯏꯃꯤꯟꯅꯕ ꯌꯥꯕ ꯗꯥꯟꯁꯀꯤ ꯄ꯭ꯔꯣꯒ꯭ꯔꯥꯝ ꯑꯃꯈꯛ꯫ ꯑꯩꯈꯣꯏ ꯃꯌꯥꯝ ꯄꯨꯟꯅ ꯑꯃꯨꯛꯇꯪ ꯅꯤꯛꯈꯥꯏꯃꯤꯟꯅꯁꯤ꯫ ꯁꯤꯗꯗꯤ ꯑꯣꯔꯀꯦꯁꯇ꯭ꯔꯥꯒꯤ ꯏꯆꯤꯜ ꯏꯅꯥꯎꯁꯤ ꯑꯩꯈꯣꯏ ꯃꯌꯥꯝ ꯄꯨꯟꯅ ꯅꯤꯛꯈꯥꯏꯃꯤꯟꯅꯕ ꯌꯥꯕ ꯌꯥꯝ ꯅꯨꯡꯉꯥꯏꯕ ꯃ꯭ꯌꯨꯖꯤꯛꯀꯤ ꯕꯤꯠ ꯑꯃ ꯊꯥꯕꯤꯔꯣ꯫ Come on, music. Hey girl, how you feel in the heat of the night? I really want you be my side every now and then. Sexy things deep inside, I wanna share you, alright. Don't tell me why. I'm spending all my life for you, girl. Don't even let me down, don't even let me cry. I really don't have any choice to living without you. ꯑꯩ ꯄꯨꯡꯒꯗꯣ ꯀꯥꯞꯁꯤꯜꯂꯛꯇꯅ ꯄꯨꯡꯈꯥꯏ ꯀꯥꯏꯔꯤꯀꯣ꯫ ꯌꯥꯅꯤ, ꯑꯩ ꯉꯥꯡꯅꯒꯦ, ꯌꯥꯅꯤ꯫ ꯅꯪ ꯉꯥꯡꯅꯒꯦꯔꯥ? ꯁꯥꯔ꯫ ꯉꯥꯡꯅꯔꯣ, ꯉꯥꯡꯅꯔꯣ꯫ ꯊꯣꯏꯅꯨ ꯔꯦꯁꯇꯨꯔꯦꯟꯁꯦ ꯑꯩꯅ ꯔꯤꯖꯥꯔꯚ ꯇꯧꯖꯕꯅꯦ꯫ Right, right. ꯑꯩꯈꯣꯏꯅ ꯂꯥꯡꯅꯤꯡꯕ ꯂꯥꯡꯕ, ꯇꯧꯅꯤꯡꯕ ꯇꯧꯕ ꯑꯩꯈꯣꯏꯒꯤ ꯀꯨꯁꯤꯅꯤ, ꯁꯥꯔ꯫ ꯂꯝꯗꯝꯁꯤꯒꯤ ꯏꯔꯥꯡ ꯃꯇꯥꯁꯤ ꯁꯥꯟꯅꯩ ꯅꯩꯕ ꯌꯥꯕ꯭ꯔꯥ? ꯍꯥ? ꯃꯁꯤ ꯌꯥꯝ ꯈꯨꯝꯃꯤꯅꯦ, ꯐꯨꯅꯤ! ꯃꯤ ꯎꯁꯤꯠꯇ ꯇꯧꯔꯤꯅꯦ꯫ ꯂꯥꯎꯅꯦꯍꯦ꯫ ꯅꯪ ꯌꯥꯗ꯭ꯔꯕꯣ? ꯈꯔ ꯆꯥꯔꯦ꯫ ꯑꯩ ꯑꯃꯨꯛ ꯇꯧꯒꯦ, ꯅꯪ ꯀꯩꯝ꯫ ꯁꯥꯔ, ꯑꯩꯈꯣꯏ ꯀꯣꯂꯦꯖ ꯁꯥꯇ꯭ꯔ ꯉꯥꯛꯇꯅꯤ, ꯁꯥꯔ꯫ ꯍꯩ, ꯃꯐꯝꯗ ꯂꯥꯏꯔꯤꯛ ꯇꯝꯐꯝꯂꯥ? ꯍꯥ? ꯁꯥꯇ꯭ꯔ ꯌꯨ ꯊꯛꯄ ꯌꯥꯕ꯭ꯔꯣ? ꯍꯧꯖꯤꯛ ꯅꯍꯥꯔꯣꯜ ꯂꯥꯜꯍꯧꯕꯅ ꯕꯣꯝ ꯂꯪꯁꯤꯜꯂꯣ, ꯅꯣꯡꯃꯩ ꯀꯥꯞꯁꯤꯜꯂꯣ꯫ ꯑꯩꯈꯣꯏ ꯀꯔꯤ ꯍꯥꯏꯒꯦ ꯍꯥꯏꯅꯣ? ꯁꯥꯔ, ꯏꯆꯝ ꯆꯝꯕ ꯕꯥꯔꯗꯦ ꯄꯥꯔꯇꯤꯅꯤ꯫ ꯀꯣꯂꯦꯖ ꯁꯥꯇ꯭ꯔꯅꯦ ꯍꯥꯏꯕꯒꯤ ꯑꯥꯏꯗꯦꯟꯇꯤꯇꯤ ꯀꯥꯔꯗ ꯌꯥꯎꯖꯗꯦ꯫ ꯁꯥꯇ꯭ꯔ ꯅꯣꯏꯅ ꯂꯥꯏꯔꯤꯛ ꯄꯥ ꯂꯩꯒꯦ ꯍꯥꯏꯗꯣ ꯍꯣꯇꯦꯜ ꯋꯥꯏꯔ ꯌꯨ ꯊꯛ ꯅꯣꯏ꯫ ꯍꯩ, ꯅꯌꯨꯝ ꯅꯌꯨꯝꯒꯤ ꯅꯃꯥ ꯅꯄꯥꯗꯤ ꯁꯤ ꯑꯝꯇ ꯈꯪꯉꯝꯃꯣꯏꯅꯦ꯫ ꯍꯦꯔꯥ, ꯁꯥꯔ, ꯏꯃꯥ ꯏꯄꯥꯒꯗꯤ ꯄꯟꯅꯒꯨꯝꯁꯤꯗ ꯁꯥꯔ꯫ ꯇꯧꯕꯤꯅꯨꯗ ꯁꯥꯔ꯫ ꯑꯩꯈꯣꯏꯁꯨ ꯏꯅꯥꯛ ꯀꯩꯔꯥꯛ ꯈꯨꯟꯕ ꯃꯆꯥ ꯃꯁꯨ ꯉꯥꯛꯇꯅꯤꯗ꯫ ꯍꯣꯏ, ꯅꯋꯥ ꯑꯝꯇ ꯂꯧꯗꯦ꯫ ꯅꯃꯥ ꯅꯄꯥ ꯖꯨꯠ ꯆꯥꯕ ꯑꯝꯇ ꯑꯣꯏꯔꯝꯃꯣꯏꯅꯦ, ꯍꯥ? ꯁꯥꯔ, ꯃꯔꯥꯜ ꯂꯩꯇꯕ ꯃꯤꯗ ꯈꯨꯠ ꯍꯦꯛ ꯊꯥꯕꯁꯤ ꯀꯔꯤ ꯅꯤꯌꯣꯝ? ꯍꯣꯏ, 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 ꯍꯣꯏ꯫ ꯃꯁꯤ ꯃꯍꯤꯒ ꯃꯄꯪꯒ ꯄꯥꯔꯝꯅꯤ꯫ ꯆꯠꯂꯣ, ꯆꯠꯂꯣ꯫ ꯍꯩ, ꯆꯠꯂꯣ꯫ ꯑꯦ, ꯀꯔꯣꯝꯗꯩꯅꯣ ꯅꯪ ꯊꯧꯔꯤꯁꯦ? ꯍꯩ, ꯆꯠꯂꯨꯅꯦ ꯅꯪ ꯃꯌꯥꯝ꯫ ꯍꯩ, ꯆꯠꯂꯣ꯫ ꯌꯥꯅꯤ, ꯑꯩ ꯏꯊꯟ ꯆꯠꯆꯒꯦ꯫ ꯂꯣꯏꯔꯦꯍꯦ꯫ ꯁꯦꯟ ꯇꯤꯡꯖꯔꯒ ꯅꯨꯡꯉꯥꯏꯒꯦꯕꯨ ꯌꯥꯗꯕ ꯂꯝꯗꯝꯁꯤ꯫ ꯍꯩ, ꯍꯧꯒꯠꯂꯣ ꯅꯪꯁꯨ꯫ ꯅꯨꯄꯤ ꯑꯉꯥꯡ ꯍꯛꯆꯥꯡ ꯇꯥꯞ ꯇꯥꯞꯀ ꯄꯥꯏꯔꯗꯅ꯫ ꯅꯪ ꯅꯨꯄꯥꯔ ꯅꯨꯄꯤꯔ? ꯅꯨꯄꯤ ꯐꯥꯒꯦ ꯍꯥꯏ ꯇꯥꯔꯗꯤ ꯅꯨꯄꯤ ꯄꯨꯂꯤꯁ ꯄꯨꯔꯛꯀꯗꯕ ꯈꯪꯉꯕ꯭ꯔꯥ? ꯀꯔꯤ? ꯅꯨꯄꯤ ꯑꯣꯏꯔꯁꯨ ꯀꯥꯞꯄ? ꯍꯦ, ꯅꯪꯁꯨ ꯆꯠꯂꯣ꯫ ꯍꯦ, ꯋꯥꯈꯜ ꯆꯧ꯫ ꯑꯩꯈꯣꯏ ꯇꯥꯃꯣꯅꯦ꯫ ꯃꯆꯤꯟ ꯀꯌꯥ ꯊꯤꯅ ꯑꯩꯈꯣꯏ ꯇꯥꯃꯣꯅꯤ ꯀꯥꯏꯅ꯫ ꯁꯦꯡꯉꯦꯀꯣ ꯅꯣꯏ ꯇꯥꯃꯣꯅꯦꯕ? ꯅꯨꯄꯥ ꯅꯨꯄꯤ ꯌꯥꯅꯅꯒꯅꯨꯀꯣ꯫ ꯇꯥꯃꯣ꯫ ꯀꯅꯥꯅꯣ ꯁꯤꯅ ꯃꯁꯛ ꯏꯐ ꯐꯖꯕ ꯇꯥꯃꯣ ꯀꯥꯏꯅ ꯇꯧꯔꯤꯁꯤꯅ? ꯑꯩꯗꯤ ꯇꯥꯃꯣꯕꯨ ꯈꯪꯉꯤ꯫ ꯍꯩ! ꯅꯃꯥꯟꯅꯕ ꯅꯃꯥꯟꯅꯕꯤ ꯃꯌꯥꯝ ꯐꯝꯃꯤꯁꯦ ꯐꯝꯁꯤ ꯆꯠꯂꯣ꯫ ꯍꯧꯖꯤꯛ ꯅꯌꯨꯝ ꯅꯌꯨꯝꯒꯤ ꯅꯃꯥ ꯅꯄꯥꯁꯤꯡꯗꯨ ꯀꯧꯔꯒ ꯄ꯭ꯔꯦꯁ ꯔꯤꯄꯣꯔꯇꯔ ꯃꯌꯥꯝ ꯀꯧꯔ ꯊꯥꯗꯣꯛꯀꯗꯣꯏꯅꯤ꯫ ꯍꯧꯖꯤꯛ ISTVꯒ ꯅꯝꯈꯤꯗꯣꯏꯅꯤ, ꯆꯠꯂꯣ꯫ ꯑꯩꯕꯨ ꯈꯪꯗ꯭ꯔꯣ ꯇꯥꯃꯣ? ꯅꯨꯡꯉꯥꯏꯈꯤꯗ꯭ꯔꯦꯗ꯫ ꯑꯩ ꯗꯣꯛꯇꯔ ꯁꯣꯃꯦꯟꯗ꯭ꯔꯣꯒꯤ ꯃꯆꯟꯅꯨꯄꯤꯅꯤ꯫ ꯀꯅꯥꯅꯣ ꯁꯣꯃꯦꯟꯗ꯭ꯔꯣꯗꯤ? ꯍꯥ? ꯃꯣꯏꯁꯤ ꯃꯌꯥꯡꯁꯤꯡꯁꯤ ꯈꯨꯠꯁꯥ ꯃꯣꯏꯁꯤ, ꯃꯣꯏꯁꯤ, ꯐꯨꯁꯨ ꯐꯨꯗ꯭ꯔꯤ, ꯏꯃꯦ ꯀ ꯇꯧꯔꯤ꯫ ꯁꯤꯔꯦꯗꯅ ꯑꯗꯨꯗꯤ꯫ ꯀꯌꯥ ꯎꯁꯤꯠꯇ꯭ꯔꯤꯅꯣ? ꯗꯣꯛꯇꯔ ꯁꯣꯃꯦꯟꯗ꯭ꯔꯣ ꯍꯥꯏꯗꯤ ꯚꯦꯇꯤꯅꯔꯤ ꯗꯣꯛꯇꯔ ꯁꯣꯃꯦꯟꯗ꯭ꯔꯣ꯫ ꯀꯔꯤ? ꯇꯥꯃꯣꯒ ꯖꯤꯕꯥꯅꯟꯗ ꯇꯝꯃꯤꯟꯅꯔꯛꯄꯗꯣ ꯈꯪꯗꯦ ꯀꯥꯏꯅ꯫ ꯍꯥꯏ, ꯇꯥꯃꯣ ꯁꯣꯃꯦꯟꯗ꯭ꯔꯣꯕꯨ ꯀꯔꯤ ꯈꯪꯗꯅꯤ, ꯈꯪꯉꯤꯅꯦ꯫ ꯉꯥꯏꯈꯣ, ꯉꯥꯏꯈꯣ꯫ ꯑꯩꯗꯤ ꯅꯣꯏꯗꯁꯨ ꯑꯃꯨꯛꯇ ꯂꯥꯛꯇ꯭ꯔꯤ, ꯅꯪ ꯑꯩ ꯀꯃꯥꯏꯅ ꯈꯪꯉꯤꯕ? ꯑꯩꯈꯣꯏ ꯇꯥꯃꯣꯒ ꯁꯃꯨꯗ꯭ꯔ ꯈꯣꯡꯕꯥꯟꯗ ꯅꯝꯃꯤꯟꯅꯕ ꯐꯣꯇꯣꯗꯣ ꯑꯩꯈꯣꯏꯗ ꯂꯩꯌꯦ꯫ ꯑꯣ꯫ ꯇꯥꯃꯣꯗꯒꯤ ꯅꯪꯅ ꯉꯧꯕ ꯍꯦꯜꯂꯤꯁꯤꯅ ꯀꯃꯥꯏꯅ ꯇꯧꯔꯤꯕ? ꯑꯗꯨꯕꯨꯔꯣ? ꯑꯩꯈꯣꯏ ꯕꯕꯥꯅ ꯃꯨꯕ, ꯑꯩꯈꯣꯏ ꯃꯃꯥꯅ ꯉꯧꯔꯣꯛ ꯉꯧꯕ꯫ ꯑꯗꯨꯅꯅꯤ꯫ ꯃꯨꯟꯅ ꯁꯨꯝ ꯌꯦꯡꯉ ꯃꯥꯜꯂꯦ, ꯃꯥꯜꯂꯦ꯫ ꯉꯧꯁꯟ ꯐꯩꯁꯟꯅꯗꯅ꯫ ꯍꯦ! ꯅꯪꯅ ꯁꯤꯗ ꯀꯃꯥꯏꯅ ꯌꯥꯎꯔꯝꯃꯤꯅꯣ? ꯑꯩꯈꯣꯏ ꯏꯃꯥꯟꯅꯕ ꯄꯤꯛꯇ꯭ꯔꯨ ꯄꯤꯛꯄꯗꯣ, ꯇꯣꯜ ꯄꯤꯁꯛꯇꯣ, ꯃꯥꯒꯤ ꯕꯥꯔꯗꯦꯅꯦꯕ꯫ ꯃꯥꯅ ꯏꯆꯝ ꯆꯝꯅ ꯕꯥꯇꯣꯟ ꯇꯧꯔꯛꯄꯗꯨꯗ ꯏꯆꯝ ꯆꯝꯅ ꯅꯩꯔꯝꯕꯩ ꯋꯥꯅꯤꯗ꯫ ꯏꯆꯝ ꯆꯝꯅ ꯕꯥꯔꯗꯦ ꯌꯥꯎꯕꯒꯤ ꯉꯁꯤ ꯏꯆꯝ ꯆꯝꯅ ꯄꯨꯂꯤꯁ ꯁ꯭ꯇꯦꯁꯟ ꯌꯧ ꯇꯥꯔꯦꯅ꯫ ꯑꯩ ꯆꯠꯂꯣ, ꯀꯥꯈꯠꯂꯣ꯫ ꯑꯩꯗꯤ ꯏꯀꯥꯏꯖꯩ, ꯂꯩꯍꯧꯔꯅꯤ꯫ ꯏꯀꯥꯏ ꯈꯪꯗꯅꯕ ꯅꯨꯄꯤ ꯅꯣꯏꯅ ꯌꯨ ꯊꯛꯆꯜ ꯅꯠꯇ꯭ꯔꯣ? ꯍꯥ? ꯕꯤꯌꯥꯔ ꯊꯛꯆꯜ ꯅꯠꯇ꯭ꯔꯣ? ꯃꯇꯝꯁꯤꯒꯤ ꯂꯥꯜꯍꯧꯕ ꯅꯍꯥꯔꯣꯟꯁꯤꯡꯅ ꯑꯗꯨ ꯐꯥꯔꯦ, ꯑꯗꯥ ꯇꯧꯔꯦ꯫ ꯌꯥꯝ ꯆꯨꯝꯃꯝꯃꯦꯅꯦ ꯁꯦ꯫ ꯍꯥꯏꯖꯤꯟꯕ ꯑꯣꯏꯔꯝꯗ꯭ꯔꯦꯕ꯫ ꯆꯠꯂꯣ꯫ ꯃꯗꯨ ꯑꯩꯗꯤ ꯀꯩꯝꯇ ꯊꯛꯁꯨ ꯊꯛꯇꯅ꯫ ꯑꯁ, ꯃꯔꯣꯟ ꯃꯔꯤꯐꯥꯎ ꯆꯨꯝꯅ ꯉꯥꯡ ꯉꯝꯗꯦ, ꯊꯛꯇꯦꯅ ꯇꯧꯔꯤꯁꯤ ꯌꯦꯡꯉꯨꯅꯦ ꯁꯤ ꯑꯉꯥꯡꯁꯦ꯫ ꯊꯥꯖꯗ꯭ꯔꯒ ꯃꯅꯝ ꯅꯝꯖꯧ꯫ ꯀꯥꯝꯕꯤꯒꯦ꯫ ꯀꯔꯤ ꯑꯉꯥꯡꯁꯤꯡꯅꯣ ꯍꯧꯖꯤꯛꯀꯥꯟꯁꯤ ꯇꯧꯔꯤꯁꯤ? ꯑꯀꯤ ꯑꯈꯪ ꯀꯩꯝꯇ ꯂꯩꯇꯦ꯫ ꯍꯦ! ꯀꯩꯅꯣꯅꯦ ꯍꯥꯏ? ꯁꯣꯔꯤ, ꯁꯣꯔꯤ, ꯇꯥꯃꯣ꯫ ꯀꯩꯅꯣ ꯃꯁꯛ ꯏꯐ ꯐꯖꯔ ꯒ꯭ꯌꯥꯟꯒ ꯃꯥꯡꯉꯦ꯫ ꯍꯦ, ꯗꯥꯛ ꯂꯥꯎ ꯅꯞꯁꯜꯂꯛꯏꯁꯤ ꯀꯩꯅꯣꯅꯦ? ꯑꯩꯗꯤ ꯏꯔꯥ ꯂꯩꯇꯦ꯫ ꯑꯩꯗꯤ ꯂꯩꯍꯧꯔꯅꯤ꯫ ꯑꯩ ꯏꯆꯟ ꯃꯤꯆꯟ ꯍꯥꯏꯕ ꯄꯨꯂꯤꯁ ꯑꯣꯐꯤꯁꯥꯔ ꯅꯠꯇꯦ, ꯚꯥꯞ ꯇꯥꯕ꯭ꯔꯥ? ꯆꯠꯂꯣ, ꯅꯪ ꯀꯃꯥꯏꯅ ꯊꯥꯗꯣꯛꯄ? ꯇꯥꯃꯣꯒ ꯉꯥꯡꯅꯕꯁꯤꯗꯤ ꯅꯣꯏ ꯏꯅꯝꯃꯗꯣ ꯑꯣꯟꯊꯣꯛꯅ ꯋꯥꯔꯝꯒꯅꯤ꯫ ꯍꯠ! ꯀꯩꯅꯣ ꯏꯅꯝꯃ ꯀꯥꯏꯗꯤ? ꯃꯤ ꯌꯨꯝ ꯄꯥꯟꯗ꯭ꯔꯤ ꯄꯥꯈꯪꯅꯤꯅꯦ꯫ ꯑꯗꯨꯗꯤ ꯇꯥꯃꯣ ꯅꯨꯡꯁꯤꯕ ꯃꯁꯛ ꯈꯪꯉꯝꯃꯣꯏꯌꯦ꯫ ꯑꯗꯨꯅꯅꯦ ꯋꯥꯔꯤ ꯁꯥꯟꯅꯕꯗ ꯅꯨꯡꯉꯥꯏꯇ꯭ꯔꯤꯗꯣ꯫ ꯂꯥꯏꯔꯤꯛ ꯇꯝꯃꯤꯉꯩꯗ ꯄꯥꯈꯪ ꯄꯨꯟꯁꯤ ꯇꯪꯈꯥꯏ ꯑꯃ ꯂꯣꯏꯁꯤꯟꯈ꯭ꯔꯦ꯫ ꯁꯤꯟꯐꯝꯅꯦꯅ ꯁꯣꯝꯗ ꯖꯋꯥꯟ ꯆꯦꯟꯕꯗ ꯌꯥꯎꯁꯜꯂꯨꯔꯦ꯫ ꯈꯟꯖꯜꯂꯛꯑꯦ꯫ ꯍꯥ? ꯀꯗꯥꯏꯗ ꯅꯨꯄꯤ ꯌꯥꯗꯣꯔꯤ ꯀꯃꯥꯟꯗꯣ ꯑꯣꯏꯔꯀꯥꯟꯁꯤꯗ? ꯍꯥ? ꯑꯗꯣ ꯇꯥꯃꯣꯅ ꯉꯁꯥꯏꯅ ꯑꯉꯥꯡꯁꯥ, ꯅꯈꯣꯏ ꯃꯇꯨꯡꯗ ꯑꯃꯨꯛ ꯍꯟꯅ ꯇꯧꯔꯨꯅꯨ꯫ ꯂꯝꯗꯝꯁꯤꯒꯤ ꯂꯣ ꯑꯦꯟ ꯑꯣꯔꯗꯔꯒꯤ ꯃꯇꯨꯡ ꯏꯟꯅ ꯂꯥꯡꯕ ꯌꯥꯗ꯭ꯔꯦꯅ ꯀꯣꯛ ꯍꯥꯏꯕꯤꯔꯒ ꯂꯣꯏꯔꯗꯨꯕꯨ꯫ ꯑꯉꯥꯡ ꯃꯆꯥꯁꯨ ꯑꯝꯇ ꯌꯥꯎꯗ꯭ꯔꯕꯁꯤꯗ ꯀꯩꯗꯧꯕꯒꯤ ꯑꯃꯨꯛ ꯈꯣꯡꯒꯣꯏꯅꯕꯤꯒꯗꯧꯔꯤꯕꯅꯣ? ꯑꯗꯨꯃꯥꯏꯅꯒ ꯇꯧꯔꯛꯑꯗꯤꯅꯦ, ꯑꯩꯗꯤ ꯁꯤꯅꯦ ꯍꯥꯏꯁꯤꯅꯦ, ꯇꯥꯃꯣ꯫ ꯍꯩ, ꯅꯪ ꯁꯤꯗꯤ ꯀꯗꯥꯏ ꯌꯥꯗꯒꯦ? ꯉꯥꯏꯈꯣ, ꯍꯩ꯫ ꯀꯩꯅꯣ, ꯃꯌꯥꯝꯗꯤ ꯒꯥꯔꯤꯗ ꯂꯣꯏ ꯍꯣꯏꯖꯟꯈ꯭ꯔꯦ, ꯑꯩꯅ ꯇꯧꯗꯣꯏꯁꯤꯕꯨ ꯀꯩꯅꯣꯅꯦ? ꯂꯥꯏꯁꯤꯒꯤ ꯃꯌꯥꯝꯁꯤꯒꯤ ꯃꯔꯛꯇꯗꯤ ꯇꯥꯃꯣꯅ ꯏꯆꯥꯎ ꯆꯥꯎꯔꯤꯕ ꯅꯠꯇ꯭ꯔꯣ? ꯑꯩꯉꯣꯟꯗ ꯑꯣꯔꯗꯔ ꯇꯧꯕꯤꯅꯕ ꯄꯣꯛꯇ꯭ꯔꯤꯌꯦ ꯑꯗꯨꯗꯤ꯫ ꯂꯩꯁꯥꯕꯤ ꯗꯕꯟ ꯐꯥꯔꯝꯃꯦꯗꯅ꯫ ꯃꯁꯛꯁꯤꯒ ꯅꯨꯡꯁꯤꯔꯤꯗꯤ꯫ ꯍꯩ, ꯁꯤꯗ! ꯁꯥꯔ! ꯑꯩ ꯑꯃꯃꯝ ꯀꯨꯝꯖꯔꯣꯏ! ꯍꯩ, ꯀꯩꯅꯣ? ꯍꯩ, ꯒꯥꯔꯤꯗ ꯃꯌꯥꯝꯗꯣ ꯃꯌꯥꯡ ꯂꯝꯗ ꯂꯤꯆꯩꯅ ꯑꯃꯨꯛ ꯀꯜꯂꯒ ꯃꯇꯨꯝ ꯇꯧꯅꯨ ꯍꯥꯏꯔ ꯊꯥꯗꯣꯛꯀꯣ꯫ ꯐꯅꯤ, ꯁꯥꯔ꯫ ꯀꯩꯗꯧꯕꯒꯤ ꯑꯃꯨꯛ ꯐꯨꯈꯤꯗꯣꯏꯅꯣ? ꯐꯨꯗ꯭ꯔꯁꯨ ꯑꯗꯨꯝ ꯊꯥꯗꯣꯛꯑꯣ ꯍꯥꯏ ꯌꯥꯗ꯭ꯔꯣ? ꯅꯪꯒꯤ ꯃꯔꯩ ꯆꯀ꯭ꯔꯤꯗ ꯑꯩꯁꯦ ꯏꯉꯥꯎ ꯉꯥꯎꯔꯦꯍꯦ꯫ ꯃꯤ ꯎꯗ ꯖꯥꯠꯂꯥ ꯊꯅꯥ ꯅꯨꯄꯤ ꯐꯨꯔꯦꯅ? Thank you, ꯇꯥꯃꯣ꯫ ꯑꯩ ꯉꯥꯏꯈꯣ꯫ ꯅꯃꯤꯡ ꯀꯔꯤ ꯀꯧꯏ? ꯍꯌꯦꯡ ꯊꯦꯡꯅꯕꯗ ꯀꯧꯅꯅꯕ ꯅꯃꯤꯡ ꯍꯥꯏꯔꯝꯃꯣ꯫ ꯑꯩꯒꯤ ꯅꯃꯤꯡ ꯈꯪꯗꯦ꯫ ꯑꯩꯒꯤ ꯃꯤꯡꯂꯣ? ꯔꯤꯇꯥ꯫ ꯑꯣ, ꯀꯥꯎꯔꯦ, ꯀꯥꯎꯔꯦ꯫ ꯔꯤꯇꯥ꯫ ꯇꯥꯃꯣꯒꯤꯗꯤ ꯔꯟꯖꯤꯠ꯫ ꯍꯦꯠ! ꯃꯃꯥꯡꯗ ꯀꯃꯥꯟꯗꯣ ꯍꯥꯏꯕ ꯑꯃ ꯇꯧꯁꯜꯂꯣ꯫ ꯀꯃꯥꯟꯗꯣ ꯔꯟꯖꯤꯠ꯫ ꯑꯣꯀꯦ, ꯕꯥꯏ꯫ ꯆꯠꯂꯣ, ꯆꯠꯂꯣ, ꯉꯥꯎꯁꯟꯅꯅꯨꯀꯣ꯫ ꯃꯁꯛ ꯈꯔ ꯐꯖꯕ ꯃꯤꯅ ꯇꯧꯕꯩ ꯐꯕꯅꯤ ꯃꯁꯤ꯫ ꯑꯊꯤꯕꯅ ꯇꯧꯔꯗꯤ ꯉꯁꯥꯏ ꯆꯩ ꯆꯥ ꯂꯣꯏꯔꯅꯤ ꯃꯤ꯫ ꯍꯥꯏ, ꯃꯥꯏ ꯃꯤꯡꯗꯨ ꯀꯔꯤ? ꯔꯤꯇꯥ꯫ ꯍꯥꯏ, ꯔꯤꯇꯥ! ꯔꯤꯇꯥ! ꯑꯁ, ꯃꯥꯏ ꯍꯧꯖꯤꯛꯀꯤ ꯍꯥꯗꯣ ꯑꯝꯇꯒ ꯀꯥꯝꯍꯟꯒꯦ ꯇꯧꯅꯤ꯫ ꯁꯩꯇ, ꯃꯩꯇꯩ ꯂꯩꯁꯥꯕꯤ ꯑꯩꯒꯤ ꯑꯣꯏꯕ ꯌꯥꯕ ꯂꯩꯔꯝꯃꯔꯣꯏꯗ꯭ꯔꯥ ꯈꯟꯕꯅꯤ꯫ ꯐꯟ ꯍꯦꯛꯇ ꯆꯣꯡꯊꯣꯔꯛꯏꯅꯦ꯫ ꯃꯥꯏꯕ ꯄꯥꯟꯖꯤꯒꯤ ꯋꯥ ꯊꯥꯖꯗꯦ ꯀꯥꯏꯁꯤ ꯌꯥꯔꯣꯏꯗꯣꯔꯤꯀꯣ꯫ ꯅꯍꯥꯟ ꯑꯩꯈꯣꯏ ꯏꯃꯥꯅ ꯑꯩꯒꯤ ꯀꯨꯊꯤ ꯌꯦꯡꯉꯨꯕꯗ ꯄꯥꯟꯖꯤꯅ ꯍꯥꯏꯔꯛꯑꯦ ꯑꯗꯨ ꯀꯔꯤ? ꯅꯆꯥ ꯅꯨꯄꯥꯁꯦ ꯍꯟꯗꯛꯇꯤ ꯑꯋꯥꯡꯂꯣꯝꯗꯒꯤ ꯑꯔꯪ ꯑꯔꯥꯛ ꯐꯪꯗꯧ ꯂꯩꯌꯦ ꯑꯗꯣ ꯆꯨꯝꯗꯣꯔꯤꯕ꯭ꯔꯥ ꯈꯪꯗꯦ꯫ ꯑꯩꯁ, ꯇꯥꯃꯣ ꯁꯣꯃꯣꯔꯦꯟꯗ ꯎꯅꯗ ꯌꯥꯗꯦ꯫ ꯍꯥꯏ! ꯀꯩꯗꯧꯔꯦ ꯑꯃꯨꯛ ꯈꯣꯡꯉꯤꯗꯨꯅ? ꯑꯗꯨꯋꯥꯏꯗꯒꯤꯗꯣ ꯁꯆꯦ ꯂꯧꯕ ꯉꯥꯛꯇꯅꯤ, ꯆꯥꯊꯣꯛꯑꯣ꯫ ꯅꯪꯒꯤ ꯊꯛꯅꯕ ꯏꯁꯤꯡ ꯂꯧꯒꯦꯕ꯫ ꯃꯤꯒꯤ ꯂꯧꯕ ꯆꯥꯎꯅꯤꯀꯣ꯫ ꯅꯪꯒꯤ ꯍꯥꯛꯇꯛꯇꯅꯦ ꯑꯩ ꯁꯤ ꯄꯨꯊꯥꯡꯕ ꯉꯝꯗ꯭ꯔꯦ, ꯂꯝꯍꯦꯟꯕꯤ꯫ ꯊꯥꯕꯜꯂꯩ, ꯅꯪ ꯑꯩꯕꯨ ꯋꯥꯔꯧꯒꯅꯨ꯫ ꯅꯪ ꯑꯩꯒꯤ ꯑꯁꯥ ꯊꯥꯗꯣꯛꯑꯣ꯫ ꯑꯩꯈꯣꯏ ꯑꯅꯤ ꯀꯥꯏꯅꯔꯁꯤ꯫ ꯀꯩꯅꯣ ꯅꯪ ꯍꯥꯏꯔꯤꯗꯨꯕꯣ? ꯑꯆꯨꯝꯕꯔꯣ? ꯍꯦ, ꯄꯤꯁꯛ ꯄꯤꯛꯂꯤꯉꯩꯗꯒꯤ ꯏꯃꯤꯠ ꯑꯁꯤꯗ ꯅꯨꯄꯥ ꯍꯥꯏꯕꯗꯣ ꯑꯁꯤꯅꯤ ꯈꯪꯂꯛꯄꯗꯒꯤ ꯑꯩꯅ ꯃꯥꯕꯨ ꯅꯨꯡꯁꯤꯔꯛꯄꯅꯤ꯫ ꯑꯗꯨꯒ ꯏꯝꯐꯥꯜꯗ ꯃꯇꯝ ꯈꯔ ꯂꯩꯔꯨꯔꯒ ꯏꯝꯐꯥꯜꯒꯤ ꯂꯩꯁꯥꯕꯤ ꯁꯛꯍꯦꯟꯕꯤ ꯃꯃꯥꯏꯗ ꯀꯔꯤ ꯀꯩꯅꯣ ꯈꯔ ꯌꯦꯛꯁꯤꯟꯂꯨꯔꯒ ꯑꯩꯕꯨ ꯃꯥꯒꯤ ꯋꯥꯈꯜ ꯈꯜꯂꯨꯔꯅꯨ ꯀꯥꯏꯅ ꯑꯩ ꯌꯥꯝ ꯁꯥꯎꯅꯤꯡꯉꯤꯗ꯫ ꯃꯥꯒꯤ ꯃꯣꯇꯣꯔ ꯁꯦꯀꯦꯟ ꯍꯦꯟꯗꯨꯗ ꯏꯝꯐꯥꯜ ꯅꯨꯄꯤ ꯄꯣꯛꯄꯗ ꯆꯠꯂꯤ ꯀꯥꯁꯨ ꯍꯥꯏꯔꯤꯌꯦ꯫ ꯑꯩꯅꯅꯦ, ꯑꯩꯅ ꯉꯁꯤ ꯁꯥꯎꯅꯤꯡꯉꯛꯇꯅꯅꯦ, ꯃꯣꯏ ꯃꯌꯨꯝꯗ ꯆꯠꯂꯒ ꯃꯣꯏ ꯃꯌꯨꯝꯒꯤ ꯊꯣꯡꯒꯥꯟꯒꯤ ꯈꯣꯡꯅꯥꯡ ꯄꯥꯝꯕꯤꯗꯨꯗ ꯑꯩ ꯁꯤꯔꯣꯏꯗ꯫ ꯅꯨꯄꯥꯕꯨ ꯃꯥ ꯃꯊꯟꯗ꯭ꯔꯅꯦ? ꯍꯧꯅ ꯈꯪꯗꯕ ꯂꯋꯥꯏ ꯃꯆꯥ ꯍꯥꯏꯕꯗꯣ ꯃꯥꯅꯤ꯫ ꯍꯩ, ꯀꯩꯅꯣꯅꯦ? ꯀꯩꯅꯣꯝꯅꯤꯅꯦ ꯁꯤꯗꯤ꯫ ꯀꯩꯅꯣꯝꯇ ꯍꯪꯍꯧꯒꯦ꯫ ꯀꯩꯅꯣꯝꯇ ꯍꯪꯖꯍꯧꯒꯦ꯫ ꯍꯩꯃꯥ, ꯀꯩꯅꯣꯝꯇ ꯍꯪꯖꯍꯧꯒꯦ꯫ ꯏꯁꯦ, ꯃꯅꯥ ꯄꯪꯕꯤ ꯑꯣꯏꯔ ꯃꯥꯜꯂꯤꯅꯦ꯫ ꯀꯩꯅꯣꯝꯇ ꯍꯪꯖꯍꯧꯒꯦ꯫ ꯑꯦ, ꯃꯔꯣꯟꯁꯨ ꯊꯣꯛꯇ ꯃꯥꯅꯤꯅꯦ꯫ ꯑꯣ, ꯃꯔꯣꯟꯁꯨ ꯊꯣꯛꯇ꯭ꯔꯕ, ꯃꯅꯥꯁꯨ ꯄꯪꯉꯕ ꯂꯩꯁꯥꯕꯤꯅꯕꯣ꯫ ꯑꯣ, ꯅꯨꯡꯉꯥꯏꯇꯦꯗ꯫ ꯃꯁꯛꯀꯥꯁꯨ ꯀꯥꯎꯕ ꯐꯖꯔꯤ ꯄꯣꯠꯅꯤ꯫ ꯃꯤꯑꯣꯏꯕ ꯄꯨꯟꯁꯤ ꯇꯝ ꯉꯝꯗꯦꯗꯣ ꯁꯤꯅꯤ꯫ ꯀꯔꯣꯝꯗꯅꯣ ꯁꯣꯝꯗꯅꯦ ꯍꯥꯏꯈꯤꯕꯅꯤ ꯇꯧ꯫ ꯃꯥꯏꯁꯦꯅꯦ ꯋꯥ ꯉꯥꯡꯕꯁꯦ ꯖꯥꯠ ꯖꯥꯠ ꯈꯜꯂꯕ ꯀꯩꯅꯣ? ꯀꯔꯤꯝ ꯈꯜꯂꯨꯅꯨꯗ, ꯌꯦꯡꯉꯣꯏ꯫ ꯅꯪꯅ ꯅꯅꯥ ꯄꯪꯕ ꯅꯔꯣꯟ ꯊꯣꯛꯇꯕꯗꯣ, ꯑꯗꯨꯗ ꯑꯩꯅ ꯅꯨꯡꯉꯥꯏꯇꯦꯅ ꯍꯥꯏꯕꯅꯤꯗ꯫ ꯁꯦ, ꯃꯤꯑꯣꯏꯕꯒꯤ ꯄꯨꯟꯁꯤꯁꯦ, ꯁꯤꯅ ꯈꯨꯕꯥꯛ, ꯁꯤꯅ ꯈꯨꯅꯝ ꯀꯣ꯫ ꯀꯔꯤꯝ ꯈꯜꯂꯨꯅꯨ, ꯆꯣ, ꯆꯣ, ꯆꯣ꯫ ꯁꯣꯝꯗꯅꯦ ꯍꯥꯏꯒꯨꯝ ꯇꯧꯏ, ꯁꯣꯝꯗꯅꯦ ꯍꯥꯏꯒꯨꯝ, ꯚꯥꯞ ꯃꯦꯟ ꯑꯃ ꯇꯥꯗꯦ ꯇꯧꯔꯤꯁꯤ꯫ ꯍꯣꯏ, ꯃꯃꯤꯠ ꯀꯥꯁꯤ ꯈꯥꯅ ꯌꯦꯡꯉꯛꯏꯍꯦ꯫ ꯀꯔꯤꯝ ꯈꯜꯂꯨꯅꯨꯗ, ꯌꯦꯡꯉꯣꯏ꯫ ꯑꯩꯅ ꯏꯝꯐꯥꯜꯗꯒꯤ ꯂꯥꯛꯄꯅꯤ꯫ ꯉꯁꯤꯗ ꯅꯣꯏ ꯈꯨꯡꯒꯪꯁꯤꯗ ꯊꯨꯡꯉꯕ꯫ ꯅꯣꯏ ꯈꯨꯡꯒꯪꯁꯤꯗ ꯂꯩꯕ ꯚꯦꯇꯤꯅꯔꯤ ꯗꯤꯁꯄꯦꯟꯁꯔꯤꯗꯣ, ꯁꯥ ꯁꯟꯒꯤ ꯂꯥꯏꯌꯦꯡꯁꯪꯗꯣ, ꯑꯗꯨꯗ ꯆꯠꯀꯦ ꯇꯧꯕ꯫ ꯑꯍꯥꯟꯕ ꯂꯥꯛꯄꯅꯤꯅ ꯑꯩ ꯀꯔꯤꯝꯇ ꯈꯪꯗ꯭ꯔꯦꯕꯀꯣ꯫ ꯌꯥꯔꯦ, ꯌꯥꯔꯦ, ꯃꯤ ꯑꯝꯗ ꯍꯪꯒꯦ꯫ ꯆꯣ, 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 ꯆꯣ꯫ ꯅꯨꯡꯉꯥꯏꯇ꯭ꯔꯦ ꯁꯩꯗ ꯑꯣꯏꯕ ꯑꯎꯕ ꯑꯩꯈꯣꯏꯅꯁꯨ ꯌꯥꯝ ꯅꯨꯡꯉꯥꯏꯇ꯭ꯔꯁꯤꯗꯤ ꯃꯕꯨꯡ ꯃꯧꯄ꯭ꯋꯥ ꯃꯃꯥ ꯃꯄꯥꯁꯤꯡ ꯑꯣꯟꯊꯣꯛ ꯅꯨꯡꯉꯥꯏꯔꯝꯃꯣꯏꯗꯧꯕ ꯁꯩꯗ ꯑꯣꯏꯕ꯫ ꯃꯤꯑꯣꯏꯕ ꯄꯨꯟꯁꯤ ꯇꯝ ꯉꯝꯗꯦ꯫ ꯉꯔꯥꯡꯗꯤ ꯂꯤꯁꯣ ꯊꯧꯔꯝꯃ ꯉꯁꯤꯁꯨ ꯊꯧꯔ ꯂꯥꯛꯑꯦ ꯑꯗꯣ ꯁꯤꯅꯤ꯫ ꯀꯩꯅꯣ ꯍꯥꯏꯗꯣ? ꯍꯩ! ꯉꯁꯥꯏꯗꯒꯤ ꯇꯥꯏ ꯍꯥꯏꯗꯣꯏ ꯇꯥꯕꯅꯤ꯫ ꯁꯣꯝꯒꯤꯁꯦ ꯑꯩꯕꯨ ꯅꯨꯄꯤꯅꯤ ꯀꯥꯎ ꯁꯤꯠꯄꯤꯗ꯭ꯔꯤꯕꯣ? ꯑꯩ ꯅꯠꯇꯦ, ꯅꯠꯇꯦ꯫ ꯍꯩ, ꯅꯪꯗꯤ ꯅꯔꯣꯟ ꯊꯣꯛꯄꯣꯔꯦ? ꯑꯩꯗꯤ ꯅꯪ ꯃꯑꯣꯡꯗꯨꯗ ꯖꯥꯠ ꯖꯥꯠ ꯈꯜꯂꯨꯔꯦꯅꯦ꯫ ꯉꯁꯥꯏꯗꯒꯤ ꯍꯪꯉꯤꯗꯣ꯫ ꯇꯨ, ꯑꯥꯗꯣꯔꯤꯕ ꯂꯝꯕꯤꯁꯦ꯫ ꯑꯣ꯫ ꯇꯨ, ꯇꯨ, ꯑꯥꯒꯤ ꯂꯝꯕꯤꯁꯦ꯫ ꯑꯥꯗꯒꯤꯁꯦ꯫ ꯑꯁꯤꯗꯩꯁꯤꯗ꯫ ꯑꯁꯤꯗ ꯆꯨꯝꯗ꯭ꯔꯤꯡ ꯆꯠꯂꯦꯗꯅ꯫ ꯑꯗꯨꯒ ꯌꯧꯒꯗꯧꯕ ꯈꯖꯤꯛꯇꯪ ꯉꯥꯏꯔꯦ꯫ ꯇꯨ, ꯑꯥꯒꯤ ꯂꯝꯕꯤꯁꯤꯗ꯫ ꯑꯣ, ꯑꯁꯤꯗ ꯆꯠꯂꯒ ꯈꯤꯇꯪ ꯉꯥꯏꯔꯦꯕ꯫ ꯆꯨꯝꯅ ꯂꯦꯞꯄꯨ꯫ ꯇꯨ, ꯑꯥ ꯃꯥꯡꯗꯣꯔꯤꯕ ꯂꯝꯕꯤꯁꯦ, ꯑꯁꯤꯗꯩꯁꯤꯗ, ꯑꯁꯤꯗ ꯆꯨꯝꯗ꯭ꯔꯤꯡ ꯆꯠꯂꯦꯗꯅ, ꯑꯗꯨꯒ ꯌꯧꯒꯗꯧꯕ ꯈꯖꯤꯛꯇꯪ ꯉꯥꯏꯔꯦ꯫ ꯀꯩꯅꯣꯕ ꯌꯦꯡꯉꯤꯗꯨꯅ? ꯃꯁꯤ ꯌꯥꯝꯗꯤ ꯆꯝꯖꯥꯠꯅꯤ꯫ ꯀꯩꯅꯣꯝꯕꯨ ꯈꯜꯂꯛꯑꯦꯀꯣ꯫ ꯄꯉꯥꯡ ꯉꯥꯡꯅꯈꯔꯦ, ꯋꯥꯔꯧꯕꯤꯕ ꯌꯥꯗꯦ꯫ ꯑꯩ ꯏꯝꯐꯥꯜꯗꯒꯤ ꯂꯥꯛꯄꯅꯤ꯫ ꯉꯁꯤꯗ ꯑꯍꯥꯟꯕ ꯊꯨꯡꯉꯕꯅꯤꯅ ꯑꯩ ꯀꯔꯤꯝꯇ ꯈꯪꯗ꯭ꯔꯦ꯫ ꯅꯣꯏ ꯈꯨꯡꯒꯪꯁꯤꯗ ꯂꯩꯕ ꯁꯥ ꯁꯟꯒꯤ ꯂꯥꯏꯌꯦꯡꯁꯪꯗꯣ, ꯑꯗꯨꯗ ꯑꯩ ꯗꯣꯛꯇꯔ ꯑꯣꯏꯅ ꯄꯨꯒꯗꯕꯅꯤ꯫ ꯑꯩ ꯗꯣꯛꯇꯔꯅꯤ꯫ ꯃꯤꯡꯅ ꯁꯣꯃꯔꯦꯟꯗ꯭ꯔ ꯀꯧꯏ꯫ ꯗꯣꯛꯇꯔꯅꯤ? ꯃꯥꯅꯦ, ꯑꯩ ꯗꯣꯛꯇꯔꯅꯤ꯫ ꯀꯣꯠ ꯑꯃ ꯂꯤꯠꯁꯜꯂꯒ ꯃꯣꯏꯒꯤ ꯉꯛꯁꯝꯗ ꯀꯔꯤ ꯀꯔꯤꯅꯣ ꯇꯥꯏ ꯀꯥꯁꯨ ꯄꯨꯟꯁꯨ ꯄꯨꯟꯗꯅ, ꯑꯗꯨꯒ ꯗꯣꯛꯇꯔꯅꯤ꯫ ꯌꯥꯝ ꯅꯨꯡꯁꯤꯔꯤꯅꯤ꯫ ꯃꯥꯅꯦ, ꯑꯩ ꯗꯣꯛꯇꯔꯅꯤ꯫ ꯍꯩ, ꯃꯥꯅꯤ꯫ ꯍꯩ, ꯂꯩꯁꯥꯕꯤ ꯃꯥꯅꯤꯅꯦ꯫ ꯑꯩ ꯀꯔꯤꯝꯇ ꯈꯪꯖꯍꯧꯗꯔꯦ꯫ ꯄꯉꯥꯡ ꯉꯥꯡꯅꯈꯤꯕ ꯋꯥꯔꯧꯕꯤꯕ ꯌꯥꯗꯦ꯫ ꯋꯥꯔꯧꯗꯦꯗ꯫ ꯃꯤ ꯑꯃꯒ ꯃꯤ ꯑꯃꯒ ꯈꯪꯅꯕ ꯍꯥꯏꯕꯁꯤꯗꯤ ꯈꯪꯍꯧꯗꯕ ꯑꯉꯛꯄ ꯊꯧꯗꯣꯛ ꯑꯃꯁꯨ ꯁꯤꯗ ꯊꯣꯛꯄꯅꯤ꯫ ꯑꯗꯣ ꯅꯪꯗꯤ ꯅꯃꯤꯡ ꯀꯔꯤ ꯀꯧꯏ? ꯅꯃꯤꯡ ꯀꯔꯤ ꯀꯧꯒꯦꯕ? ꯊꯥꯕꯜꯂꯩ꯫ ꯊꯥꯕꯜꯂꯩ꯫ ꯌꯥꯝ ꯐꯖꯩꯀꯣ꯫ ꯅꯌꯨꯝꯅ ꯀꯗꯥꯏꯗꯅꯣ? ꯇꯨ, ꯃꯥꯡꯗꯣꯔꯤꯕ ꯈꯨꯜꯁꯦ ꯑꯁꯤꯗ ꯑꯩ ꯂꯩꯕ꯫ ꯑꯣ, ꯊꯥꯕꯜꯂꯩ, ꯅꯪꯒ ꯊꯦꯡꯅꯕ ꯃꯤꯀꯨꯞꯁꯦ ꯑꯩꯗꯤ ꯄꯨꯟꯁꯤꯒꯤ ꯀꯥꯎꯕ ꯉꯝꯒꯗꯧ ꯃꯥꯟꯗ꯭ꯔꯦꯕꯣ꯫ ꯑꯩꯁꯦ ꯌꯨꯝ ꯄꯥꯟꯗ꯭ꯔꯤꯌꯦ, ꯄꯥꯈꯪꯅꯤ꯫ ꯑꯦ, ꯑꯗꯨꯛ ꯌꯥꯝꯅ ꯂꯤꯔꯒ ꯄꯥꯈꯪꯅꯤ ꯀꯥꯏ ꯍꯥꯏꯖꯜꯂꯦ꯫ ꯀꯔꯤ ꯍꯥꯏꯔ ꯈꯪꯅꯤ ꯁꯤꯗꯤ? ꯃꯥꯅꯤꯅꯦ, ꯑꯩ ꯄꯥꯈꯪꯅꯤꯅꯦ꯫ ꯆꯨꯝꯃꯤ, ꯆꯨꯝꯃꯤ꯫ ꯏꯝꯐꯥꯜꯗꯗꯤꯅꯦ, ꯆꯍꯤ 30, 40 ꯁ꯭ꯋꯥꯏꯗ ꯂꯩꯕ ꯄꯥꯈꯪ ꯂꯩꯁꯥꯕꯤꯅ ꯑꯌꯥꯝꯕ ꯃꯌꯨꯝ ꯃꯀꯩ ꯄꯥꯟꯅꯩ꯫ ꯃꯔꯝꯗꯤ ꯂꯥꯏꯔꯤꯛ ꯇꯝꯅꯕ ꯍꯣꯠꯅꯔꯤꯉꯩ, ꯑꯩꯁꯨꯅꯤ꯫ ꯂꯥꯏꯔꯤꯛ ꯇꯝꯅꯕ ꯍꯣꯠꯅꯔꯤꯉꯩ, ꯁꯔꯀꯥꯔꯒꯤ ꯊꯕꯛ ꯐꯪꯅꯕ ꯍꯣꯠꯅꯔꯤꯉꯩ, ꯅꯨꯄꯤꯒ ꯂꯣꯏꯅꯕ ꯅꯨꯡꯁꯤ ꯅꯨꯡꯉꯣꯟ ꯀꯥꯏꯗꯣ ꯑꯩ ꯑꯃꯠꯇ ꯈꯪꯍꯧꯗ꯭ꯔꯕ꯫ ꯑꯗꯨꯕꯨ ꯅꯪꯒ ꯊꯦꯡꯅꯕꯁꯤꯗꯤ ꯑꯩ ꯄꯨꯟꯁꯤ ꯀꯥꯎꯕ ꯉꯝꯒꯗꯧ ꯃꯥꯟꯗ꯭ꯔꯦ꯫ ꯉꯥꯏꯈꯣꯅꯦ, ꯅꯪꯗꯤ ꯁꯨꯝ ꯃꯨꯟꯅ ꯌꯦꯡꯉ ꯅꯁꯛꯁꯨ ꯌꯥꯝ ꯐꯖꯩ, ꯔꯥꯁꯤꯁꯨ ꯌꯥꯝ ꯂꯩꯅ꯫ ꯅꯪꯕꯨ ꯀꯩ ꯊꯕꯛ ꯇꯧꯔꯤꯒꯦ? ꯑꯩ ꯀꯩꯁꯨ ꯇꯧꯖꯗꯦ꯫ ꯂꯥꯏꯔꯤꯛꯅ ꯀꯌꯥꯝ ꯇꯝꯍꯧꯔꯕ? ꯃꯦꯇ꯭ꯔꯤꯛ ꯐꯥꯎꯗꯤ ꯇꯝꯖꯍꯧꯔꯦ꯫ ꯊꯕꯛꯀ ꯂꯧꯗꯧ ꯂꯩꯕ꯭ꯔꯣ? ꯅꯨꯄꯤ ꯂꯧꯗꯧ ꯂꯩꯌꯦ꯫ ꯅꯠꯇꯦ, ꯅꯠꯇꯦ꯫ ꯅꯠꯇꯦ, ꯁꯨꯝꯅ ꯍꯪꯕꯅꯤ꯫ ꯃꯤ ꯑꯃꯒ ꯃꯤ ꯑꯃꯒ ꯈꯪꯅꯕ ꯍꯥꯏꯕꯁꯤꯗꯤ ꯈꯪꯅꯔꯨꯕ, ꯊꯦꯡꯅꯔꯨꯕ ꯅꯠꯇ꯭ꯔꯒꯗꯤ ꯇꯤꯟꯅꯗꯦꯗꯅ, ꯑꯗꯨꯗ ꯍꯪꯕꯅꯤ꯫ ꯑꯩꯈꯣꯏꯗꯤ ꯏꯝꯐꯥꯜ ꯅꯨꯄꯥꯗꯤ ꯇꯤꯟꯅꯅꯤꯡꯗꯦ꯫ ꯍꯩꯅꯔꯝꯗꯕ ꯍꯥꯏꯕꯁꯤ ꯇꯤꯟꯅꯔꯨꯔꯒ ꯈꯪꯅꯔꯨꯔꯒ ꯑꯗꯨꯝ ꯍꯩꯅꯔꯛꯄꯅꯤ꯫ ꯇꯤꯟꯅꯅꯤꯡꯗꯕ ꯍꯥꯏꯕꯁꯤꯅꯀꯣ, ꯅꯛꯅꯔꯨꯔꯒ ꯑꯗꯨꯝ ꯇꯤꯟꯅꯅꯤꯡꯉꯛꯄꯅꯤ꯫ ꯑꯩꯁꯨ ꯅꯣꯏꯁꯤꯗ ꯉꯁꯤꯗꯒꯤ ꯄꯣꯁꯇꯤꯡ ꯂꯥꯛꯑꯕꯅꯤ꯫ ꯃꯇꯨꯡ ꯊꯦꯡꯅꯕꯗ ꯀꯧꯅꯁꯤꯀꯣ꯫ ꯏꯅꯦ꯫ ꯀꯩꯅꯣ ꯅꯨꯄꯤ, ꯅꯪꯅ ꯂꯝꯖꯥꯎꯁꯤꯗ ꯅꯊꯣꯝꯗ ꯀꯩꯗꯧꯔꯝꯃꯤꯕ? ꯏꯅꯦ, ꯑꯩ ꯑꯩꯈꯣꯏ ꯏꯃꯥꯕꯣꯛꯈꯣꯏꯗ ꯆꯠꯂꯨꯕꯅꯦ꯫ ꯀꯅꯥꯅꯣ ꯏꯕꯨꯡꯉꯣꯁꯤꯅ? ꯑꯣ, ꯏꯅꯦ, ꯏꯅꯦ ꯍꯦꯛꯇ ꯀꯧꯖꯔꯒꯦ꯫ ꯑꯩ ꯏꯝꯐꯥꯜꯗꯒꯤ ꯂꯥꯛꯆꯕꯅꯤ꯫ ꯈꯨꯡꯒꯪꯁꯤꯗ ꯂꯩꯕ ꯁꯥ ꯁꯟꯒꯤ ꯂꯥꯌꯦꯡꯁꯪꯗꯨꯗ ꯗꯣꯛꯇꯔ ꯑꯣꯏꯅ ꯑꯩ ꯊꯧ ꯄꯨꯖꯒꯗꯕꯅꯤ꯫ ꯑꯣ, ꯗꯣꯛꯇꯔꯒ ꯍꯥꯏꯗꯨꯅꯤꯅꯦ ꯑꯗꯨꯗꯤ꯫ ꯍꯣꯏ, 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 ꯃꯥꯅꯤ, ꯃꯥꯅꯤ꯫ ꯑꯩꯈꯣꯏ ꯊꯥꯕꯜꯂꯩꯒꯗꯤ ꯀꯔꯤ ꯋꯥꯔꯤ ꯁꯥꯕꯤꯔꯝꯃꯤꯕ? ꯃꯐꯝꯗꯨ ꯈꯪꯗꯗꯅ ꯍꯪꯖꯔꯝꯕ꯫ ꯀꯩꯅꯣ, ꯐꯅ ꯂꯥꯞꯄꯤꯉꯩꯗꯒꯤ ꯑꯩꯕꯨ ꯑꯗꯨꯝ ꯎꯔꯛꯑꯦ꯫ ꯃꯤꯒꯤ ꯐꯤꯔꯨꯛ ꯅꯨꯡꯖꯥꯡ ꯀꯥꯏꯕ ꯆꯠꯂꯨꯕꯒꯤ ꯕꯁꯇꯒꯤ ꯍꯦꯛ ꯀꯨꯝꯊꯔꯛꯄꯗꯒꯤ ꯑꯗꯨꯝ ꯎꯔꯒ ꯂꯥꯛꯑꯦ꯫ ꯏꯕꯨꯡꯉꯣꯒꯤ ꯑꯣꯐꯤꯁ ꯍꯪꯕꯁꯤꯕꯨ ꯑꯣꯟꯊꯣꯛ ꯁꯥꯡꯅ ꯍꯪꯈ꯭ꯔꯦꯗ꯫ ꯅꯣꯏ ꯑꯣꯐꯤꯁꯇꯣ ꯌꯥꯝ ꯁꯥꯡꯕ꯭ꯔꯅꯦ ꯏꯕꯨꯡꯉꯣ? ꯐꯅꯤ, ꯍꯧꯖꯤꯛꯄꯨꯗꯤ ꯂꯩꯁꯥꯕꯤꯁꯤꯗꯤ ꯈꯪꯖꯔꯦ꯫ ꯑꯩ ꯌꯧꯖꯔꯦ꯫ ꯏꯆꯦ꯫ ꯊꯥꯕꯜꯂꯩ, ꯑꯩ ꯑꯃꯨꯛ ꯌꯧꯔꯒꯦꯀꯣ꯫ ꯏꯃꯥ, ꯀꯔꯤ ꯗꯥꯛꯇꯔꯅꯣꯅꯦ, ꯆꯠꯂꯝꯗꯥꯏꯗ ꯍꯥꯏꯅꯣ ꯀꯥꯖꯣꯡꯁꯨ ꯇꯧꯁꯜꯂꯝꯃꯤꯅꯦ ꯑꯃꯨꯛꯁꯨ꯫ ꯑꯦ, ꯏꯕꯦꯝꯃꯗꯤ ꯀꯩꯅꯣ, ꯂꯝꯖꯥꯎ ꯁꯣꯔꯣꯛ ꯊꯣꯛꯇꯅ ꯅꯨꯄꯥ ꯅꯍꯥꯅ ꯀꯔꯤ ꯍꯥꯏꯔꯛꯄꯒꯦꯅ ꯀꯣꯏꯍꯥ ꯍꯦꯛꯇ ꯍꯥꯔꯕꯣꯔꯦ ꯏꯕꯦꯝꯃ꯫ ꯏꯅꯦ꯫ ꯑꯣ ꯏꯕꯦꯝꯃ, ꯅꯪ ꯂꯩꯁꯥꯕꯤꯅꯤ꯫ ꯂꯩꯁꯥꯕꯤꯅꯤ ꯍꯥꯏꯕꯁꯦ ꯈꯪꯅ ꯅꯁꯥꯅ ꯅꯁꯥꯒꯤ ꯏꯖꯠ ꯉꯥꯛꯅ ꯆꯠꯆꯕꯗꯨꯅ ꯂꯩꯀꯥꯏꯒꯤ ꯅꯕꯨꯡ ꯅꯧꯄ꯭ꯋꯥ ꯅꯆꯦ ꯅꯅꯦꯝ ꯑꯣꯏꯔꯤꯕ ꯑꯩꯈꯣꯏ ꯈ꯭ꯋꯥꯏ ꯄꯨꯝꯅꯃꯛꯀꯤ ꯏꯃꯥꯏ ꯑꯣꯏꯒꯗꯧꯔꯤꯕ꯫ ꯅꯨꯄꯥ ꯅꯍꯥꯗ ꯍꯦꯡꯉꯣ ꯍꯦꯡꯉꯥ ꯇꯧꯕ ꯃꯇꯧꯁꯤ ꯏꯕꯦꯝꯃ, ꯃꯤꯅ ꯀꯌꯥ ꯐꯖꯅ ꯉꯥꯡꯅꯗꯕꯅꯤ꯫ ꯑꯩꯈꯣꯏ ꯈꯨꯡꯒꯪꯗꯗꯤ ꯆꯠꯁꯨ ꯆꯠꯅꯗꯕꯅꯤ ꯏꯕꯦꯝꯃ꯫ ꯏꯅꯦ, ꯃꯥꯅ ꯀꯩꯁꯨ ꯍꯥꯏꯔꯝꯗꯤꯌꯦ꯫ ꯏꯆꯝ ꯆꯝꯅ ꯃꯥꯒꯤ ꯑꯣꯐꯤꯁ ꯍꯪꯖꯕꯅꯤ꯫ ꯍꯣꯏ ꯏꯕꯦꯝꯃ, ꯏꯅꯦ ꯑꯩꯈꯣꯏꯁꯨ ꯂꯩꯁꯥꯔꯛꯑꯦ꯫ ꯅꯣꯏ ꯆꯍꯤ ꯃꯇꯥꯡꯗꯣ ꯀꯥꯜꯂꯛꯇꯦ ꯏꯕꯦꯝꯃ꯫ ꯏꯁꯛꯇꯕꯨ ꯊꯤꯖꯕꯅꯤ, ꯌꯥꯝ ꯏꯜꯂꯛꯈ꯭ꯔꯖꯥꯠꯅꯤ ꯏꯕꯦꯝꯃ꯫ ꯅꯨꯄꯥꯁꯤꯅ ꯆꯠꯂꯝꯗꯥꯏꯗ ꯅꯣꯛꯐꯦꯠ ꯇꯧꯁꯜꯂꯝꯃꯤꯗꯨꯕꯨ ꯅꯪꯅ ꯍꯥꯟꯅ ꯏꯔꯥꯡ ꯇꯧꯗꯅ ꯈꯤꯒꯠꯁꯜꯂꯨꯗꯅꯗꯤ ꯑꯣꯏꯔꯝꯃꯣꯏꯅꯦ ꯏꯕꯦꯝꯃ꯫ ꯏꯅꯦ꯫ ꯑꯩꯅ ꯉꯥꯡꯉꯤꯁꯦ ꯅꯨꯡꯁꯤꯃꯟꯗꯅ ꯐꯍꯟꯅꯤꯡꯗꯅ ꯀꯅꯥ ꯅꯠꯇꯦ, ꯏꯆꯥꯅꯤ ꯏꯁꯨꯅꯤ, ꯂꯩꯀꯥꯏꯒꯤ ꯃꯤꯅꯤ꯫ ꯑꯩ ꯏꯆꯥ ꯅꯨꯄꯥꯒ ꯅꯪꯁꯦ ꯄꯤꯁꯛ ꯄꯤꯛꯏꯉꯩꯗꯒꯤ ꯅꯨꯡꯁꯤꯅꯅ ꯇꯤꯟꯅꯔꯛꯄ, ꯃꯗꯨꯃꯛꯅ ꯅꯃꯥ ꯈꯣꯝꯗꯣꯝꯕꯤꯗ ꯏꯃꯧ ꯑꯣꯏꯖꯔꯒꯦꯅ ꯐꯥꯎꯕ ꯋꯥ ꯉꯥꯡꯅꯗꯅ ꯂꯩꯔꯕꯅꯤ ꯏꯕꯦꯝꯃ꯫ ꯏꯆꯥ ꯅꯨꯄꯥꯅ ꯅꯪꯁꯤ ꯌꯥꯝ ꯅꯨꯡꯁꯤꯅ ꯂꯣꯏꯅꯔꯝꯕꯗꯒꯤ ꯍꯟꯗꯛ ꯃꯔꯛ ꯃꯥꯅ ꯈꯪꯌꯥ ꯌꯥꯔꯛꯇ꯭ꯔꯤꯁꯤ ꯀꯔꯤꯒꯤꯅꯣ ꯈꯜꯂꯨꯕꯗ ꯏꯅꯦ ꯀꯣꯛ ꯆꯤꯛꯏ꯫ ꯑꯗꯨ ꯉꯁꯤꯗꯤ ꯏꯅꯦꯁꯨ ꯈꯔ ꯃꯈꯩꯗꯤ ꯈꯪꯉꯦꯗꯅ ꯏꯅꯦꯁꯨ꯫ ꯏꯅꯦ, ꯑꯩꯕꯨꯁꯨ ꯄꯪꯂꯥꯟ ꯂꯥꯟꯅꯕꯤꯒꯅꯨꯗ꯫ ꯑꯩ ꯃꯥꯒꯤ ꯄꯥꯎ ꯈꯨꯗꯤꯡꯃꯛ ꯈꯪꯉꯤ, ꯃꯥꯒꯤ ꯋꯥꯔꯤ ꯄꯨꯝꯅꯃꯛ ꯇꯥꯏ꯫ ꯏꯅꯦꯁꯨ ꯏꯝꯐꯥꯜꯗ ꯆꯠꯇꯨꯅ ꯇꯣꯝꯄꯣꯛꯄꯨ ꯌꯦꯡꯁꯤꯟꯕꯤꯔꯕꯗꯤ ꯐꯒꯗꯕ꯫ ꯀꯔꯤ? ꯀꯔꯤ ꯊꯥꯕꯜ ꯂꯩ? ꯅꯪ ꯍꯧꯖꯤꯛ ꯋꯥꯗꯣ ꯀꯔꯤꯑꯕ? ꯁꯤꯌꯥ, ꯑꯩ ꯏꯆꯥ ꯏꯝꯐꯥꯜꯗ ꯂꯥꯏꯔꯤꯛ ꯇꯝꯃꯤꯗꯨ ꯆꯠꯂꯒ ꯌꯦꯡꯁꯜꯂꯨ ꯀꯥꯏꯅ꯫ ꯍꯣꯏ ꯏꯕꯦꯝꯃ, ꯑꯩ ꯏꯆꯥ ꯅꯨꯄꯥꯗꯤ ꯑꯩꯈꯣꯏ ꯈꯨꯡꯒꯪꯁꯤꯗ ꯄꯨꯝꯇꯣꯞ ꯍꯦꯛ ꯇꯣꯞꯄ ꯑꯣꯏꯗꯧꯔꯤꯕꯅꯤ ꯏꯕꯦꯝꯃ꯫ ꯊꯥ ꯑꯃꯗ ꯂꯨꯄꯥ 1000 ꯄꯤꯕ ꯀꯥꯒꯤ ꯚꯔꯥꯅꯤ ꯑꯩꯅ ꯃꯥ ꯊꯝꯃꯤꯗꯣ꯫ ꯃꯥꯒꯤ ꯈꯣꯔꯁꯥ ꯊꯥ ꯑꯃꯗ 4000-40, ꯂꯨꯈ꯭ꯔꯥꯕꯤ ꯑꯩꯅ ꯁꯥ ꯁꯟ, ꯌꯦꯟ ꯉꯥꯅꯨꯗ ꯂꯣꯏꯔꯒ ꯊꯥꯔꯤꯕ ꯏꯕꯦꯝꯃ꯫ ꯈꯨꯡꯒꯪꯁꯤꯒꯤ ꯅꯨꯄꯥ ꯀꯅꯥꯅ ꯉꯝꯕ ꯊꯕꯛ ꯅꯠꯇꯦ꯫ ꯀꯣꯂꯦꯖ ꯆꯠꯄꯗ ꯃꯈꯣꯡꯅꯒ ꯆꯠꯂꯝꯕꯤ ꯄꯣꯠꯇꯦ, ꯃꯐꯤ ꯃꯔꯣꯟ ꯐꯪꯉꯦ, ꯃꯤ ꯅꯦꯛ ꯅꯦꯛꯇꯅ ꯁꯨꯍꯜꯂꯤꯕ꯫ ꯁꯤꯌꯥ, ꯅꯪꯒꯨꯝꯕꯤꯅ ꯑꯩ ꯏꯆꯥ ꯅꯨꯄꯥ ꯏꯝꯐꯥꯜꯗ ꯂꯥꯏꯔꯤꯛ ꯇꯝꯃꯤꯗꯨ ꯆꯠꯂꯒ ꯌꯦꯡꯁꯜꯂꯨ ꯀꯥꯏꯅ꯫ ꯅꯪꯒꯤ ꯈꯠ ꯈꯠ ꯂꯥꯎꯕ ꯃꯑꯣꯡꯗꯣ ꯏꯕꯦꯝꯃ, ꯑꯩ ꯏꯆꯥ ꯅꯨꯄꯥꯅ ꯄꯥꯝꯗ꯭ꯔꯦ ꯏꯕꯦꯝꯃ꯫ ꯀꯌꯥ ꯍꯩꯅꯗꯦ꯫ ꯑꯩꯅ ꯐꯠꯇꯕꯤꯅꯦ, ꯃꯍꯥꯛꯅ ꯑꯐꯕꯅꯦ꯫ ꯐꯠꯇꯕꯤ ꯑꯩꯒ ꯑꯐꯕ ꯃꯥꯒ ꯄꯨꯟꯁꯤꯁꯤꯃꯒꯤ ꯂꯣꯏꯅꯕ ꯌꯥꯔꯣꯏ ꯍꯥꯏꯕ ꯑꯩ ꯈꯪꯖꯩꯅꯦ꯫ ꯑꯗꯨꯅꯔ ꯏꯕꯦꯝꯃ, ꯅꯨꯄꯤ ꯅꯪꯅ ꯂꯝꯖꯥꯎ ꯁꯣꯔꯣꯛ ꯊꯣꯛꯇꯅ ꯀꯣꯏꯍꯥ ꯍꯥꯔꯤꯗꯣ ꯏꯕꯦꯝꯃ꯫ ꯏꯅꯦ꯫ ꯅꯆꯥꯗ ꯐꯧ, ꯑꯐꯕꯤ ꯅꯨꯄꯤ ꯍꯥꯏꯁꯤꯗꯤ ꯂꯣꯜꯂ ꯌꯥꯗꯕꯅꯤ ꯏꯕꯦꯝꯃ꯫ ꯑꯐꯕ ꯅꯨꯄꯥꯁꯤꯅ ꯀꯗꯥꯏ ꯂꯩꯒꯦ, ꯀꯔꯤ ꯂꯩꯒꯦꯅ ꯀꯣꯏꯊꯤ ꯍꯦꯛꯇ ꯊꯤꯔꯛꯄꯅꯤ꯫ ꯂꯥ, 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 ꯂꯥ꯫ ꯅꯌꯨꯝ ꯌꯧꯅ ꯊꯤꯟꯕꯤꯔꯝꯒꯦ ꯂꯥ꯫ ꯑꯩ ꯀꯩꯗꯧꯒꯦ ꯆꯠꯂꯨꯈꯤꯅꯤ, ꯏꯅꯦ ꯌꯧ꯫ ꯀꯦꯇꯨꯀꯤ ꯍꯣꯏꯗ ꯋꯥꯔꯦꯝ ꯑꯃꯨꯛ ꯉꯥꯡꯉꯨꯒꯦ ꯁꯤꯅꯤꯅꯦ꯫ ꯂꯩꯁꯥꯔꯤꯉꯩꯗꯒꯤ ꯋꯥꯔꯦꯝ ꯉꯥꯡꯕꯒ ꯑꯗꯨ ꯌꯥꯝ ꯄꯥꯝꯃꯗꯨꯅꯗꯤ ꯏꯕꯦꯝꯃ, ꯍꯌꯦꯡ ꯃꯧꯒ ꯑꯣꯏꯔꯗꯤ ꯀꯔꯤ ꯑꯣꯏꯕ ꯍꯧꯅꯒꯦꯗꯣ ꯏꯕꯦꯝꯃ? ꯑꯩꯅ ꯉꯥꯡꯉꯤꯁꯦ ꯅꯨꯡꯁꯤꯃꯟꯗꯅ ꯐꯍꯟꯅꯤꯡꯗꯅ ꯉꯥꯡꯉꯤꯕꯅꯤꯅꯦ꯫ ꯅꯨꯄꯤ ꯑꯩꯈꯣꯏ ꯃꯄꯣꯛꯁꯦ ꯇꯣꯟꯈ꯭ꯔꯕ ꯖꯥꯠꯅꯤꯅꯦ ꯏꯕꯦꯝꯃ꯫ ꯈꯣꯡꯊꯥꯡ ꯈꯨꯗꯤꯡ ꯕꯗꯅꯥꯝꯅꯤ꯫ ꯈꯣꯡꯐꯝ ꯑꯃ ꯁꯣꯏꯈꯤꯕꯗ ꯅꯣꯔꯣꯛꯇ ꯇꯥꯗꯧꯔꯤꯕꯅꯤꯅꯦ꯫ ꯑꯗꯨꯒꯅꯦ ꯏꯕꯦꯝꯃ, ꯍꯥꯏꯗꯤ ꯍꯥꯏꯅꯤ, ꯅꯪꯒꯤ ꯀꯥ ꯍꯦꯟꯕ ꯂꯝꯆꯠ ꯁꯥꯖꯠꯅꯒ ꯏꯆꯥ ꯏꯝꯐꯥꯜꯗ ꯃꯍꯩ ꯇꯝꯕꯗ ꯑꯀꯥꯏꯕꯒ ꯄꯤꯔꯛꯑꯗꯤ ꯏꯕꯦꯝꯃ, ꯑꯩꯗꯤ ꯐꯠꯇꯦ ꯅꯨꯡꯗꯦ ꯍꯥꯏꯅꯨꯍꯦ ꯏꯕꯦꯝꯃ꯫ ꯃꯆꯥ ꯅꯨꯄꯥꯅ ꯏꯝꯐꯥꯜꯗ ꯀꯩꯗꯧꯔꯤꯒꯦꯗꯤ ꯈꯪꯁꯨ ꯈꯪꯗꯅ, ꯃꯁꯤ ꯑꯩ ꯁꯥꯎꯅꯤꯡꯉꯦ, ꯃꯁꯤ ꯇꯥꯟꯅꯔꯒꯦ ꯑꯩ ꯊꯨꯔꯨꯅꯤꯀꯣ꯫ ꯑꯩ ꯁꯤꯔ ꯐꯥꯎꯕ ꯅꯪꯒꯤꯗꯃꯛꯇꯤ ꯑꯣꯏꯔꯣꯏꯌꯦ꯫ ꯁꯨꯡꯑꯣꯏ ꯑꯣꯏꯔꯣꯏ꯫ ꯃꯆꯥ ꯅꯨꯄꯥꯗꯣ ꯁꯨꯡꯂꯩ ꯍꯦꯛ ꯂꯩꯔꯣꯏ꯫ ꯍꯧꯖꯤꯛꯀꯤ ꯅꯨꯄꯥꯗꯨꯅ ꯑꯩꯕꯨ ꯐꯖꯩ, ꯔꯥꯁꯤ ꯂꯩ ꯀꯥꯏꯅ꯫ ꯅꯨꯡꯁꯤꯗꯦ, ꯑꯃꯠꯇ ꯅꯨꯡꯁꯤꯗꯦ, ꯁꯨꯡꯅꯨꯡ ꯍꯦꯛ ꯅꯨꯡꯁꯤꯗꯦ꯫ ꯍꯧꯖꯤꯛ ꯀ꯭ꯂꯥꯁꯁꯨ ꯂꯩꯇꯦ, ꯊꯕꯛ ꯑꯃ ꯆꯧꯁꯤ꯫ ꯑꯩ ꯀꯩꯃꯇ ꯆꯠꯂꯣꯏ꯫ ꯑꯗꯨ ꯅꯪ ꯀꯩꯗꯧ ꯂꯩꯒꯦꯒꯦ? ꯂꯥꯏꯕ꯭ꯔꯦꯔꯤ ꯆꯠꯂꯨꯅꯤ, ꯀꯦꯟꯇꯤꯟ ꯆꯪꯒꯅꯤ꯫ ꯀꯦꯟꯇꯤꯟꯗꯗꯤ ꯀꯅꯥꯒ? ꯅꯪ ꯂꯩꯔꯤꯁꯤꯗꯤ꯫ ꯅꯆꯤꯟꯗꯅ ꯑꯩ ꯂꯩ, ꯑꯩ ꯂꯩ ꯍꯥꯏꯌꯨ꯫ ꯀ꯭ꯂꯥꯁꯇ ꯅꯪꯒ ꯔꯣꯅꯥꯟꯒ ꯂꯣꯟ ꯂꯣꯟ ꯌꯦꯡꯅꯩ ꯀꯩꯒꯤꯅꯣ? ꯌꯦꯡꯅꯗꯦꯀꯣ, ꯅꯪ ꯍꯧꯅꯕꯤ ꯇꯧꯔꯛꯀꯅꯨ꯫ ꯑꯩꯅꯦ, ꯑꯩ ꯅꯪ ꯁꯦꯟꯅꯕꯗ ꯑꯩ ꯀꯣꯛ ꯉꯥꯎꯈꯠꯂꯕꯅꯤ꯫ ꯑꯩ ꯀ꯭ꯂꯥꯁꯀ ꯌꯥꯎꯐꯝ ꯈꯪꯗ꯭ꯔꯦ꯫ ꯌꯥꯔꯗꯤ ꯉꯁꯤ ꯆꯦꯜꯂꯁꯤ꯫ ꯀꯩꯗꯧꯕꯩ ꯆꯦꯟꯗꯣꯔꯤꯕ? ꯂꯥꯏꯔꯤꯛ ꯇꯝꯕ ꯂꯣꯏꯈꯤꯅꯤ, ꯊꯕꯛ ꯇꯧꯈꯤꯅꯤ, ꯑꯗꯨꯒ ꯇꯞꯅ ꯆꯦꯟꯒꯗꯧꯕ꯫ ꯅꯪ ꯀꯅꯥ ꯊꯕꯛ ꯇꯧꯕꯤ ꯍꯥꯏꯒꯦ? ꯅꯪ ꯊꯕꯛꯇ ꯀꯅꯥ ꯋꯥꯕꯤ ꯍꯥꯏꯒꯦ? ꯑꯩꯒꯤ ꯂꯩꯔꯤꯁꯦ ꯗꯨꯀꯥꯟ ꯄ꯭ꯂꯣꯠ ꯑꯅꯤ꯫ ꯑꯗꯨ ꯀꯩꯗꯧꯔꯒꯦ? ꯑꯣꯏꯜ ꯄꯝ ꯑꯃꯒ꯫ ꯍꯩꯃꯥ, ꯅꯪꯒꯤ ꯂꯩꯕꯅ ꯅꯪꯒꯤ ꯂꯩꯖꯕꯅꯤꯗꯅ꯫ ꯑꯩꯗꯤ ꯊꯕꯛ ꯇꯧꯅꯤ꯫ ꯉꯥꯏꯈꯣꯅꯦ, ꯍꯌꯦꯡ ꯂꯨꯍꯣꯡꯂꯕ ꯃꯇꯨꯡ ꯑꯩꯈꯣꯏꯅꯤ ꯀꯥꯏꯅꯔꯦꯅ ꯈꯜꯂꯣ꯫ ꯑꯩꯁꯨ ꯊꯕꯛ ꯇꯧꯍꯧꯔꯅꯨ꯫ ꯑꯗꯨꯗꯤ ꯀꯅꯥꯅ ꯊꯥꯛꯄꯤꯗꯣꯏꯕ? ꯑꯣ, ꯅꯪꯅ ꯄꯥꯝꯃꯤꯁꯤꯗꯤ ꯍꯌꯦꯡ ꯃꯧ ꯑꯣꯏꯔꯀꯥꯟꯗ ꯃꯧ ꯅꯍꯥ ꯑꯃ ꯃꯥꯟꯈ꯭ꯔꯦ ꯀꯥꯏꯅ ꯈꯕꯔꯗ ꯐꯣꯇꯣ ꯀꯣꯟꯅ ꯌꯥꯎꯕꯗꯣ ꯄꯥꯝꯕꯩ ꯋꯥꯅꯤꯅꯦ꯫ ꯅꯃꯤꯠ ꯈꯨꯉꯥꯎ ꯂꯉꯥꯎ ꯅꯊꯟ ꯊꯥꯗꯣꯛ ꯌꯥꯄꯣꯟꯇꯦ꯫ ꯑꯩꯗꯤ ꯍꯥꯏꯔꯤꯁꯤꯅꯤ, ꯍꯦꯛ ꯂꯨꯍꯣꯡꯕꯒ ꯅꯪꯗꯤ ꯎꯄꯨ ꯃꯅꯨꯡ ꯁꯣꯟꯅ ꯊꯝꯗꯣꯏꯅꯤ꯫ ꯏꯁ, ꯑꯩꯕꯨ ꯑꯔꯥꯕꯤꯌꯟ ꯅꯥꯏꯠꯀꯤ ꯅꯨꯄꯤꯗꯧꯅ꯫ ꯍꯣꯏ ꯏꯕꯨꯡꯉꯣ, ꯍꯧꯖꯤꯛꯀꯤ ꯃꯇꯝꯁꯤꯗꯤꯅꯦ, ꯅꯨꯄꯤꯕꯨ ꯃꯇꯝ ꯄꯨꯝꯅꯃꯛꯇ ꯃꯅꯤꯡ ꯇꯝꯍꯟꯒꯗꯕ꯫ ꯑꯣ, ꯑꯩꯕꯨ ꯃꯤꯍꯥꯠ ꯄꯟꯒꯦ ꯍꯥꯏꯔꯣ? ꯍꯥ? ꯑꯩꯕꯨ ꯃꯤꯍꯥꯠ ꯄꯟꯒꯦ ꯍꯥꯏꯔꯣ? ꯑꯩꯗꯤ ꯍꯥꯏꯔꯤꯁꯤꯅꯤ, ꯅꯪꯒꯤ ꯍꯦꯛ ꯂꯣꯏꯅꯔꯝꯕ ꯅꯨꯄꯥꯗꯣ ꯀꯩꯗꯧꯒꯦ? ꯀꯩꯗꯧꯔꯤꯕ? ꯀꯥꯏ ꯆꯠꯈ꯭ꯔꯦ? ꯀꯩꯅꯣ ꯃꯥꯅ ꯆꯠꯂꯤꯁꯤꯕꯣ? ꯁꯦ, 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 ꯊꯥꯡꯁꯦ, ꯁꯦ꯫ ꯍꯩꯃꯥ! ꯆꯣꯞ ꯂꯥꯎ ꯊꯤꯟꯗꯣꯔꯤꯕ ꯑꯩꯗꯤ꯫ ꯌꯥꯝ ꯍꯩꯅꯗ꯭ꯔꯦ ꯃꯁꯤ ꯅꯨꯄꯥꯁꯦ꯫ ꯑꯣ, ꯅꯪꯅ ꯍꯩꯅꯔꯤꯁꯤ ꯔꯣꯅꯥꯜꯗꯣ꯫ ꯅꯪ ꯔꯣꯅꯥꯜ ꯀꯅꯥꯅꯣ ꯈꯪꯕ꯭ꯔꯥ ꯅꯪ? ꯁꯤ ꯈꯪꯕ꯭ꯔꯣ? ꯁꯤ ꯈꯪꯕ꯭ꯔꯣ? ꯁꯤ ꯀꯥꯡꯕꯨꯒ ꯁꯝꯅꯕꯅꯤ꯫ ꯃꯥ ꯒꯥꯔꯤꯒꯁꯦ ꯁꯤꯟꯖꯤꯡ ꯇꯣꯡꯗ꯭ꯔꯥ? ꯅꯣꯡꯃꯅ ꯁꯦꯟꯇ꯭ꯔꯣ ꯑꯃꯨꯛ ꯇꯣꯡ, ꯅꯣꯡꯃꯅ ꯑꯜꯇꯣ ꯑꯃꯨꯛ ꯇꯣꯡ, ꯁ꯭ꯋꯤꯐ ꯑꯃꯨꯛ ꯇꯣꯡ꯫ ꯃꯌꯨꯝꯗꯗꯤ ꯑꯝꯇ ꯂꯩꯄꯣꯟꯇꯦ꯫ ꯄꯩꯁꯥꯒꯁꯨ ꯖꯣꯝ ꯖꯣꯝ ꯆꯠꯇ꯭ꯔꯣ? ꯃꯌꯨꯝꯗꯗꯤ ꯆꯔꯥ ꯍꯦꯜꯂꯤ꯫ ꯀꯩꯅꯣ ꯅꯪꯅ ꯍꯥꯏꯗꯨꯕꯣ? ꯃꯅꯤꯄꯨꯔꯗ ꯂꯩꯔꯤꯕ ꯅꯍꯥꯁꯤꯡꯁꯦ ꯀꯅꯥꯅ ꯀꯅꯥꯅꯣꯁꯦ ꯃꯥꯗꯤ ꯂꯣꯏ ꯈꯪꯕꯅꯤ꯫ ꯑꯩꯅ ꯉꯛꯏꯗꯤ ꯅꯪꯒ ꯑꯩꯒ ꯀꯣꯏꯅꯩꯁꯦ ꯈꯪꯅ ꯈꯪꯅ ꯃꯥꯅ ꯅꯪꯉꯣꯟꯗ ꯍꯦꯡꯉꯣ ꯍꯦꯡꯉꯣꯅꯤ ꯀꯔꯤꯒꯤꯅꯣ? ꯍꯧꯖꯤꯛ ꯃꯇꯝꯁꯦ ꯃꯣꯏ ꯍꯥꯏꯕ ꯁꯤꯐꯥꯏ ꯍꯥꯏꯕ ꯈ꯭ꯋꯥꯏ ꯆꯦꯛꯁꯤꯟꯒꯗꯕꯅꯤ꯫ ꯂꯣꯏꯔꯕꯣ? ꯇꯥꯅꯤꯡꯗꯦ ꯅꯪ ꯋꯥꯔꯤꯗꯣ ꯑꯩ꯫ ꯅꯪꯕꯨ ꯐꯅꯅꯕ ꯍꯥꯏꯕ ꯋꯥꯗꯤ ꯅꯪ ꯇꯥꯅꯤꯡꯉꯣꯏ꯫ ꯑꯗꯨ ꯅꯪꯅ ꯈꯪꯒꯗꯕ ꯑꯃ, ꯑꯩꯁꯦ ꯀꯔꯕꯥꯔꯒꯤ ꯏꯃꯨꯡꯗ ꯍꯧꯔꯛꯄ ꯃꯤꯅꯤ꯫ ꯅꯪꯁꯦꯅ ꯁꯦꯟ ꯊꯥꯗꯕ ꯍꯧꯈ꯭ꯔꯕ ꯅꯨꯄꯤꯅꯤꯅꯦ꯫ ꯑꯩ ꯁꯦꯟ ꯃꯥꯡ ꯌꯥꯄꯣꯠꯇꯦ, ꯂꯩꯔꯝꯃꯣ, ꯒꯥꯔꯤ ꯃꯃꯥꯏ ꯂꯩꯊꯣꯛꯈꯤꯒꯦ꯫ ꯑꯩ ꯆꯠꯄ ꯉꯝꯃꯦ ꯍꯥꯏꯔꯦꯗꯅ꯫ ꯅꯪꯕꯨ ꯒꯥꯔꯤ ꯃꯆꯥꯗ ꯏꯐꯨꯟ ꯃꯔꯛꯇ ꯃꯌꯥꯝ ꯃꯃꯥꯡꯗ ꯀꯣꯏꯔꯨꯗꯨꯅ ꯄꯨꯒꯦ ꯍꯥꯏꯕ ꯅꯠꯇꯦ꯫ ꯁꯃꯥꯔꯠ ꯀꯥꯏꯗꯅ ꯒꯥꯔꯤ ꯑꯆꯧꯕꯗ ꯄꯨꯒꯥꯏ ꯍꯥꯏꯕꯩ ꯋꯥꯅꯤ꯫ ꯑꯗꯨꯕꯨ ꯀꯗꯥꯏ ꯆꯠꯇꯣꯏꯅꯣ ꯍꯥꯏꯕꯅꯦ? ꯀꯥꯏ ꯆꯠꯅꯤꯒꯦ? ꯑꯩꯈꯣꯏ ꯌꯨꯝꯗꯅꯤꯗꯅ꯫ ꯉꯝꯃꯣꯏ, ꯉꯝꯃꯣꯏ꯫ ꯅꯣꯏ ꯌꯨꯝ ꯆꯠꯂꯒ ꯅꯪ ꯀꯩꯗꯧꯒꯦ ꯍꯥꯏꯅꯣ? ꯆꯔꯥ ꯋꯥꯜꯂꯨꯁꯦꯅ ꯇꯧꯅꯤ꯫ ꯍꯩꯃꯥ, ꯑꯗꯨꯒꯤ ꯑꯣꯏꯔꯒꯗꯤ ꯔꯦꯁꯇꯨꯔꯦꯟ ꯑꯃꯗ ꯆꯪꯉꯨꯔꯒ ꯂꯣꯏꯔꯦ꯫ ꯀꯗꯥꯏꯗ? ꯑꯩ ꯉꯝꯃꯣꯏꯕ꯫ ꯃꯩꯔꯥ ꯄꯥꯏꯕ ꯍꯦꯛ ꯂꯥꯛ, ꯀꯃꯥꯟꯗꯣ ꯍꯦꯛ ꯂꯥꯛ, ꯄꯨꯂꯤꯁ ꯍꯦꯛ ꯂꯥꯛ, ꯍꯟꯖꯟ ꯍꯟꯖꯟ ꯈꯕꯔꯗ ꯐꯣꯇꯣ ꯌꯥꯎꯗ ꯂꯩꯕ ꯑꯩꯈꯣꯏ꯫ ꯍꯧꯖꯤꯛꯇꯤ ꯌꯨꯝꯅ ꯃꯐꯔꯕꯅꯤ꯫ ꯑꯩꯈꯣꯏ ꯃꯥꯅꯁꯨ ꯅꯪꯁꯦ ꯌꯥꯝ ꯌꯦꯡꯅꯤꯡꯉꯦ ꯍꯥꯏꯍꯧꯕꯅꯤ꯫ ꯅꯣꯏ ꯅꯃꯥ, ꯅꯣꯏ ꯅꯃꯥꯗꯣ ꯑꯩꯅ ꯌꯥꯝ ꯍꯩꯅꯗ꯭ꯔꯤꯁꯦ꯫ ꯑꯩꯈꯣꯏ ꯃꯥꯅ ꯀꯩꯗꯧꯔꯦ? ꯅꯍꯥꯟ ꯅꯣꯡꯃ ꯅꯣꯏꯒꯤ ꯗꯨꯀꯥꯟꯗ ꯏꯃꯥꯟꯅꯕꯤ ꯄꯨꯁꯤꯜꯂ ꯆꯪꯉꯨꯏ꯫ ꯀꯩꯗꯧꯔꯕ? ꯁꯤꯀꯤ ꯑꯃꯐꯥꯎ ꯇꯥꯎ ꯌꯥꯗꯦ꯫ ꯑꯗꯨꯕꯨꯗꯤ ꯅꯪꯁꯨ ꯀꯔꯕꯥꯔ ꯇꯝꯕꯤꯔꯤꯅꯤ꯫ ꯍꯌꯦꯡꯋꯥꯏ ꯅꯪꯁꯨ ꯗꯨꯀꯥꯟ ꯐꯝꯍꯟꯗꯣꯏꯅꯦꯕ꯫ ꯑꯗꯣ ꯂꯥꯛꯑꯣꯁꯦ, ꯋꯥꯊꯤ ꯋꯥꯔꯦꯝ ꯂꯥꯛꯑꯣ, ꯆꯠꯁꯤ ꯂꯥꯛꯑꯣꯁꯦ, ꯏꯃꯥ ꯏꯕꯦꯝꯃ꯫ ꯑꯁ, ꯑꯗꯨꯃꯥꯏꯅ ꯇꯧ ꯂꯥꯛꯀꯅꯨ, ꯍꯩꯅꯗꯦ꯫ ꯑꯣ, ꯑꯗꯨ ꯑꯣꯏꯔꯒ ꯂꯩꯔꯝꯃꯣ꯫ ꯑꯩ ꯒꯥꯔꯤ ꯃꯃꯥꯏ ꯂꯩꯊꯣꯛꯈꯤꯒꯦ꯫ ꯒꯥꯔꯤ ꯃꯃꯥꯏ ꯂꯩꯊꯣꯛꯏꯉꯩꯗꯅꯦ, ꯃꯤꯒꯤ ꯃꯅꯤꯡꯗ ꯑꯃꯨꯛ ꯅꯞꯄ ꯆꯠꯈꯤꯅꯤꯀꯣ꯫ ꯑꯩ ꯁꯦꯟ ꯃꯥꯡ ꯌꯥꯄꯣꯟꯇꯦ꯫ ꯅꯨꯡꯕꯨꯗꯤ ꯅꯨꯡꯁꯤ ꯍꯥꯏꯕꯕꯨ, ꯍꯧꯖꯤꯛꯇꯒꯤ ꯍꯧꯅ ꯈꯝꯕꯜ ꯆꯥꯎꯕꯁꯨ ꯅꯦꯝꯃꯛꯇꯣꯏꯕ ꯍꯩꯅꯗꯕꯅ ꯂꯣꯏꯔꯦ꯫ ꯍꯌꯦꯡ ꯂꯩꯃꯤꯟꯅꯔꯀꯥꯟꯗ ꯀꯃꯥꯏꯅ ꯇꯧꯗꯣꯏꯅꯣ ꯈꯪꯗꯦ꯫ ꯃꯥꯅꯒ ꯆꯠꯊꯣꯛꯈ꯭ꯔꯤꯉꯩꯗ ꯑꯩꯕꯨ ꯃꯤꯅ ꯎꯈꯤꯅꯤ ꯀꯥꯏꯗꯨꯅ ꯎꯄꯨ ꯃꯅꯨꯡꯗꯒ ꯁꯣ ꯂꯣꯜꯂꯒ ꯊꯝꯂꯝꯂꯗꯤ, ꯑꯁ, ꯄꯨꯡꯃꯥꯡ ꯃꯥꯡꯖꯔꯦꯗꯀꯣ꯫ How you? Hi, Radha. Hi. Class ꯍꯦꯛ ꯂꯣꯏꯕꯒ ꯑꯗꯨꯛ ꯊꯨꯅ ꯃꯥꯡꯉꯤꯗꯤ ꯀꯥꯏꯗꯅꯣ? ꯑꯩꯗꯤ ꯅꯪ ꯊꯤꯔꯨꯔꯦ꯫ ꯂꯥꯏꯕ꯭ꯔꯦꯔꯤ ꯆꯪꯂꯨꯒꯦ ꯊꯣꯛꯂꯛꯄꯅꯦ꯫ ꯑꯣꯀꯦ, ꯌꯥꯔꯦ, ꯑꯗꯨꯗꯤ ꯑꯩꯁꯨ ꯂꯥꯏꯕ꯭ꯔꯦꯔꯤ ꯆꯪ ꯌꯥꯔꯅꯤ꯫ ꯍꯧꯖꯤꯛꯇꯤ ꯑꯩ ꯊꯕꯛ ꯑꯃ ꯂꯩꯔꯦ꯫ ꯀꯩ ꯊꯕꯛꯅꯣ? ꯂꯅꯥꯏꯅꯤꯗ꯫ ꯑꯩꯈꯣꯏꯅꯒ ꯈꯪꯕ ꯌꯥꯗꯕ ꯖꯥꯠꯂꯥ? ꯄꯤꯁꯛꯀ ꯆꯠꯃꯤꯟꯅꯒꯗꯕꯅꯤ꯫ ꯑꯣ꯫ ꯐꯩ꯫ ꯑꯗꯨꯗ ꯑꯩꯅ ꯍꯥꯏꯒꯗꯕꯗꯤ, ꯍꯧꯖꯤꯛꯀꯤ ꯃꯇꯝꯗ ꯅꯨꯡꯉꯥꯏ ꯌꯥꯏꯐꯕ ꯃꯈꯣꯏꯇꯒꯤ ꯋꯥꯈꯜ ꯈꯟꯕꯁꯨ ꯈꯔ ꯊꯥꯗꯣꯛꯎ꯫ ꯑꯩꯍꯥꯛ ꯀꯅꯥꯝꯇ ꯈꯟꯗꯦꯗ꯫ ꯃꯥꯟꯅꯕ ꯈꯨꯟꯅꯥꯏ ꯑꯃ ꯂꯥꯛꯀꯗꯕ ꯀꯨꯏꯗ꯭ꯔꯕꯅꯤ꯫ ꯍꯤꯡꯕꯗ ꯈ꯭ꯋꯥꯏꯗꯒꯤ ꯅꯨꯡꯉꯥꯏꯔꯣꯏꯗꯕ ꯀꯥꯡꯕꯨꯁꯤ ꯀꯦꯄꯤꯇꯦꯂꯤꯁꯁꯤꯡꯁꯤꯅ ꯑꯣꯏꯔꯕꯅꯤ꯫ ꯌꯥꯅꯔꯨꯕ ꯍꯥꯏꯕꯁꯤꯁꯨ ꯈꯣꯡꯐꯝ ꯍꯦꯛ ꯍꯣꯡꯗꯣꯛꯄ ꯌꯥꯗꯦ, ꯔꯣꯅꯥꯜ꯫ ꯄꯨꯟꯁꯤꯗ ꯅꯨꯡꯉꯥꯏꯕ, ꯑꯋꯥꯕ ꯍꯥꯏꯕꯁꯦ ꯑꯃ ꯅꯠꯇ꯭ꯔꯒ ꯑꯃꯗꯤ ꯑꯗꯨꯝ ꯊꯣꯛꯂꯒꯗꯕꯅꯤ꯫ ꯑꯩꯍꯥꯛ ꯀꯔꯤꯁꯨ ꯈꯟꯗꯦ, ꯔꯣꯅꯥꯜ꯫ ꯋꯥꯔꯦꯞ ꯍꯦꯛꯇ ꯂꯦꯞꯊꯣꯛꯂꯝꯕꯗꯤ ꯑꯩ ꯅꯨꯡꯉꯥꯏꯇꯦ꯫ ꯃꯍꯥꯛ ꯈꯔ ꯊꯦꯡꯈ꯭ꯔꯦ, ꯔꯣꯅꯥꯜ꯫ ꯑꯗꯨꯕꯨ ꯅꯪꯒꯤ ꯅꯃꯤꯠ ꯑꯅꯤꯗꯨꯅꯗꯤ ꯑꯩꯒꯤ ꯄꯨꯛꯅꯤꯡ ꯋꯥꯈꯜꯕꯨ ꯅꯪꯒꯤ ꯊꯃꯣꯏꯅ ꯇꯔꯥꯝꯅ ꯑꯣꯛꯂꯦ ꯍꯥꯏꯕꯁꯤ ꯇꯠꯇꯅ ꯐꯣꯡꯗꯣꯛꯂꯤ, ꯔꯥꯙꯥ꯫ ꯃꯗꯨ ꯈꯪꯗꯨꯅ ꯄꯤꯁꯛꯅ ꯑꯩꯉꯣꯟꯗ ꯑꯅꯣꯛ ꯑꯃꯨꯕ ꯑꯃꯨꯛ ꯄꯤꯔꯅꯤ꯫ ꯍꯥꯏ, ꯑꯦꯛꯁꯀ꯭ꯌꯨꯁ ꯃꯤ, ꯑꯩ ꯗꯤꯁꯇꯔꯕ ꯑꯝꯇ ꯇꯧꯒꯦ꯫ Hi, Tom. You welcome, Tom. ꯌꯥ, ꯑꯩ ꯅꯪꯁꯦ ꯀꯣꯏꯊꯤ ꯊꯤꯔꯨꯔꯦ, ꯗꯤꯜꯂ ꯂꯩꯔꯝꯃꯦ꯫ No, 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 no. Sorry, sorry, sorry. ꯑꯩꯈꯣꯏ ꯏꯆꯝ ꯆꯝꯕ ꯋꯥꯔꯤ ꯁꯥꯔꯝꯕꯅꯦ꯫ ꯔꯥꯙꯥ! ꯀꯩꯗꯧꯔꯤꯒꯦ? ꯉꯥꯏꯔꯦ ꯂꯥꯛꯑꯣ꯫ ꯂꯥꯛꯑꯦ, ꯂꯥꯛꯑꯦ, ꯂꯩꯔꯝꯃꯣ꯫ ꯅꯕꯥꯅꯤ ꯋꯥꯔꯤ ꯉꯥꯏꯍꯥꯛ ꯁꯥꯎꯀꯣ꯫ ꯑꯩ ꯊꯕꯛ ꯑꯝꯇ ꯆꯠꯈꯤꯒꯦ꯫ When a man love a woman, everything ꯍꯦ, ꯔꯣꯅꯥꯜ, ꯀꯩꯗꯧꯔꯦ? Given away. ꯁꯤꯅꯤ ꯚꯥꯏ, ꯅꯨꯄꯤꯒꯤ ꯄꯨꯛꯆꯦꯜ꯫ Oh, shit. ꯑꯩꯈꯣꯏ ꯁ꯭ꯋꯥꯏ ꯅꯨꯄꯤꯁꯤꯡꯁꯨ ꯚꯥꯏ, ꯊꯃꯣꯏ ꯑꯅꯤ ꯑꯅꯤ ꯄꯥꯟꯕꯅꯤ꯫ ꯑꯗꯨꯕꯨ ꯃꯥꯅ ꯇꯣꯡꯅꯤꯡꯂꯤ ꯒꯥꯔꯤꯁꯤ ꯑꯩꯁꯨ ꯍꯧꯖꯤꯛꯃꯛ ꯂꯩꯕ ꯉꯝꯗꯦ꯫ ꯑꯩꯕꯨ ꯈꯪꯗ꯭ꯔꯦ꯫ ꯑꯁ, ꯀꯩꯝ ꯈꯟꯖꯤꯜꯂꯨꯁꯦ꯫ ꯄꯤꯁꯛ ꯍꯥꯏꯕ ꯍꯨꯏ ꯑꯃꯗꯨ ꯋꯥꯡꯕꯗꯨ ꯆꯥꯟꯅꯔꯤꯕꯣ? ꯋꯥꯡꯖꯕ ꯗꯃꯥ ꯂꯩ, ꯌꯨꯝ ꯆꯥꯟꯅꯔꯤꯕꯣ? ꯅꯪ ꯈꯜꯂꯤꯁꯤ ꯇꯣꯜ ꯄꯤꯁꯛ ꯍꯣꯏ ꯗꯨꯀꯥꯟ ꯂꯩ, ꯀꯔꯕꯥꯔ ꯆꯥꯎ ꯇꯧꯏ, ꯄꯩꯁꯥ ꯄꯥꯏ ꯏꯃꯨꯡꯅꯤ ꯁꯤꯅꯤ꯫ You're right. ꯍꯧꯖꯤꯛ ꯃꯇꯝꯗ ꯂꯨꯄꯥ ꯂꯥꯈ ꯈꯔ ꯄꯥꯏ ꯀꯩꯗꯧꯗꯣꯏꯅꯣ? ꯂꯥꯈ ꯍꯥꯏꯗꯨꯗꯤ ꯁꯦ, ꯈꯨꯀꯥꯞꯄꯤꯁꯤꯅ ꯑꯀꯥꯞ ꯈꯨꯗꯤꯡꯒꯤ ꯊꯣꯛꯄꯅꯤ꯫ ꯑꯁ, ꯅꯪꯅꯗꯤ ꯂꯥꯛ ꯂꯥꯛꯀꯤ ꯋꯥꯔꯤ ꯁꯥꯔꯤꯕ꯫ ꯑꯩꯈꯣꯏ ꯌꯨꯝꯗ ꯑꯩꯈꯣꯏ ꯃꯥ ꯊꯥꯔꯛꯏꯁꯦ ꯑꯣꯟꯂꯤ 4000꯫ ꯂꯨꯄꯥ 4000 ꯈꯛꯇꯅꯦ꯫ ꯃꯗꯨ ꯃꯌꯥꯝ ꯃꯦꯅꯦꯖ ꯇꯧꯅꯕ ꯆꯣꯞꯇꯅ ꯍꯣꯠꯅꯔꯤꯕꯅꯤ꯫ ꯍꯩ, ꯔꯣꯅꯥꯜ, ꯁꯥꯊꯤ ꯏꯀꯥꯏꯕ ꯑꯃ ꯂꯩꯔꯦ ꯚꯥꯏ꯫ ꯀꯩꯗꯧꯔꯦ? ꯅꯍꯥꯟ ꯇꯣꯜ ꯄꯤꯁꯛꯀꯤ ꯕꯥꯔꯗꯦ ꯅꯨꯃꯤꯠꯇꯣ, ꯑꯗꯨꯗ ꯀꯃꯥꯟꯗꯣꯅ ꯈꯔ ꯂꯥꯛꯏꯗꯅ, ꯑꯗꯨꯅ ꯔꯤꯇꯥꯒꯤ ꯃꯃꯥꯡꯗꯨꯗ ꯁꯤ ꯁꯦꯠꯈꯤꯕꯗꯣ ꯁꯥꯊꯤ ꯏꯀꯥꯏꯌꯦ꯫ ꯅꯨꯃꯤꯠꯇꯣ ꯑꯩ ꯊꯕꯛ ꯈꯔ ꯇꯧꯅꯤꯡꯕꯅꯦ꯫ ꯀꯩꯅꯣ ꯍꯥꯏꯁꯤꯕꯣ? ꯅꯣꯡ ꯐꯥꯗꯣꯛ ꯄꯨꯂꯤꯁ ꯄꯨꯖꯁꯅꯨ, ꯇꯨꯃꯤꯟ ꯂꯩꯊꯣꯛꯄꯩ ꯋꯥꯅꯤꯗ꯫ ꯅꯪꯁꯨ ꯇꯤꯟꯅꯔꯒ ꯌꯥꯏ꯫ ꯂꯃꯟ ꯈꯨꯝꯒꯦ ꯈꯜꯂꯗꯤ ꯄꯤꯒꯦ꯫ ꯀꯩꯅꯣ? ꯑꯇꯦꯟꯕ ꯑꯣꯏꯔꯣ, ꯑꯁꯥꯡꯕ ꯑꯣꯏꯔꯣ, ꯇꯧꯈꯥꯏ ꯂꯣꯏꯔꯦ ꯀꯩꯅꯣ꯫ ꯀꯌꯥꯝ ꯊꯨꯔꯕ ꯑꯀꯤꯕꯗ꯫ ꯀꯩꯗꯧꯕꯩ ꯃꯥꯅ ꯄꯩꯁꯥ ꯈꯔꯗꯣ ꯉꯥꯏꯗꯣꯏꯅꯣ? ꯅꯪ ꯑꯩ ꯇꯨꯡ ꯏꯟꯗꯕ ꯌꯥꯔꯣꯏ꯫ ꯍꯧꯖꯤꯛ ꯃꯇꯝꯗ ꯍꯤꯡꯕ ꯍꯥꯏꯕꯁꯤ ꯚꯥꯏ, ꯄꯩꯁꯥ ꯆꯪꯉꯤ꯫ ꯃꯤꯀꯨꯞ ꯈꯨꯗꯤꯡ, ꯈꯣꯡꯊꯥꯡ ꯈꯨꯗꯤꯡ ꯄꯩꯁꯥ ꯌꯥꯎꯗꯅ ꯑꯩꯈꯣꯏ ꯍꯤꯡ ꯌꯥꯗꯦ꯫ ꯔꯥꯙꯥ ꯅꯣꯡꯃ ꯄꯤꯁꯛ ꯃꯇꯨꯡ ꯏꯜꯂ ꯆꯠꯈ꯭ꯔꯤ ꯅꯪ ꯎꯔꯦꯅ꯫ ꯔꯤꯇꯥꯁꯨ ꯑꯗꯨꯃꯥꯏꯅ ꯇꯧꯒꯗꯣꯏ꯫ ꯑꯩ ꯔꯤꯇꯥꯕꯨ ꯊꯥꯖꯩ, ꯔꯣꯅꯥꯜ꯫ ꯑꯗꯨ ꯅꯪꯒꯤ ꯋꯥꯔꯤꯅ꯫ ꯔꯤꯇꯥꯁꯨ ꯃꯇꯝꯁꯤꯒꯤ ꯅꯨꯄꯤꯅꯤ, ꯇꯣꯝ꯫ ꯇꯣꯝ, ꯑꯩꯈꯣꯏ ꯑꯍꯥꯟꯕꯗ ꯑꯆꯧꯕ ꯁꯦꯟꯐꯝ ꯑꯃ ꯗꯔꯀꯥꯔ ꯑꯣꯏ꯫ ꯄꯩꯁꯥ ꯄꯥꯏꯔꯗꯤ ꯚꯥꯏ, ꯃꯤꯑꯣꯏꯕꯁꯤ ꯅꯨꯄꯤꯁꯨ ꯅꯨꯄꯥꯁꯨ ꯁꯤꯡꯕꯅꯦ ꯚꯥꯏ꯫ ꯅꯣ, ꯔꯣꯅꯥꯜ, ꯑꯩ ꯁꯦꯟꯒꯤꯗꯃꯛꯇ ꯑꯗꯨ ꯍꯥꯟꯅ ꯋꯥꯗꯦ꯫ ꯍꯥꯏꯕꯗꯤ ꯑꯩꯈꯣꯏ ꯏꯃꯥꯅ ꯁꯥ ꯁꯟ ꯃꯌꯥꯝ ꯂꯣꯏꯔꯤ, ꯑꯩꯈꯣꯏ ꯕꯕꯥꯅ ꯂꯧ ꯃꯌꯥꯝ ꯑꯃ ꯊꯝꯃꯝꯃꯦ꯫ ꯑꯩ ꯁꯦꯟꯒꯤꯗꯃꯛꯇ ꯑꯗꯨ ꯍꯥꯟꯅ ꯋꯥꯗꯦ꯫ ꯑꯗꯨꯅꯗꯤ ꯏꯝꯐꯥꯜꯗ ꯂꯩꯕ ꯌꯥꯔꯣꯏ꯫ ꯔꯣꯅꯥꯜ꯫ ꯅꯪ ꯑꯩꯅ ꯑꯃꯨꯛꯇꯪ ꯄꯨꯗꯕ ꯌꯥꯗꯦ꯫ ꯀꯗꯥꯏꯗ? ꯑꯩꯈꯣꯏ ꯑꯍꯟꯁꯤꯡ ꯃꯅꯥꯛꯇ꯫ ꯑꯩꯈꯣꯏ ꯑꯍꯟꯁꯤꯡꯒ ꯅꯪꯒ ꯑꯃꯨꯛꯇꯪ ꯎꯅꯍꯟꯗꯕ ꯌꯥꯗ꯭ꯔꯦ꯫ ꯅꯪꯉꯣꯟꯗ ꯑꯅꯧꯕ ꯒ꯭ꯌꯥꯟ ꯑꯃ ꯐꯪꯗ꯭ꯔꯤ꯫ ꯅꯪ ꯌꯥꯝ ꯄꯪꯉꯤ! ꯑꯦ, ꯔꯣꯅꯥꯜ꯫ ꯀꯣꯂꯦꯖꯇ ꯑꯩꯉꯣꯟꯗ ꯐꯥꯏꯅꯦꯜ ꯑꯦꯛꯖꯥꯝ ꯄꯤꯔ ꯂꯣꯏꯔꯦ꯫ ꯑꯩꯈꯣꯏ ꯍꯤꯡꯅꯕꯒꯤꯗꯃꯛꯇ ꯁꯦꯝ ꯁꯥꯔꯦ꯫ ꯑꯣꯀꯦ, ꯅꯪꯒꯤ ꯋꯥꯗꯣ ꯑꯩ ꯄꯨꯝꯅꯃꯛ ꯈꯟꯒꯦ꯫ ꯈꯜꯂ ꯀꯩꯗꯧꯗꯣꯏꯅꯣ? ꯑꯩ ꯍꯣꯔꯦꯟ ꯅꯪ ꯂꯥꯛꯀꯦ꯫ ꯏꯕꯅꯤ꯫ ꯍꯣꯏ꯫ ꯍꯣꯏ, ꯁꯥꯏ, ꯅꯪ ꯆꯤꯊꯅꯩꯀꯣ꯫ ꯁꯨꯝ ꯏꯆꯝ ꯆꯝꯕ ꯋꯥꯔꯤꯅꯤꯗ꯫ ꯁꯨꯝ ꯏꯆꯝ ꯆꯝꯕ ꯋꯥꯔꯤꯅꯤꯗ꯫ ꯅꯣꯏꯅꯤ ꯁꯨꯔꯕꯅꯤꯅ꯫ ꯑꯦ, ꯋꯦꯠ, ꯋꯦꯠ, ꯋꯦꯠ꯫ ꯀꯥꯏꯗꯅꯣ? ꯑꯩ ꯑꯊꯨꯕ ꯊꯕꯛ ꯑꯃ ꯂꯩꯔꯦ꯫ ꯑꯣꯀꯦ꯫ ꯑꯍꯟꯁꯤꯡꯅ ꯑꯩ ꯉꯥꯏꯔꯝꯃꯅꯤ꯫ ꯏꯚꯤꯅꯤꯡ ꯅꯪ ꯂꯥꯛꯀꯦ꯫ ꯀꯩ ꯋꯥꯔꯤ ꯁꯥꯟꯅꯔꯝꯃꯤꯅꯣ? ꯁꯨꯝ ꯏꯆꯝ ꯆꯝꯕ ꯋꯥꯔꯤꯅꯤ꯫ ꯃꯤꯅ ꯁꯨꯇꯤ ꯍꯨꯔꯥꯟꯕꯕꯨꯗ ꯂꯩꯕ ꯉꯝꯗꯕ꯭ꯔꯥ? ꯍꯣꯏ, ꯑꯗꯨꯒꯤ ꯋꯥ ꯅꯠꯇꯦꯗ꯫ ꯉꯟꯁꯨ ꯉꯜꯂꯤ, ꯀꯩꯅꯣꯝ ꯀꯣꯏꯔꯨꯁꯤ꯫ ꯆꯠꯂꯣꯏꯁꯤ꯫ ꯀꯩꯒꯤꯅꯣ? ꯑꯩꯈꯣꯏ ꯃꯩꯇꯩꯅꯗꯤ ꯏꯀꯥꯏꯖꯩꯌꯦ꯫ ꯅꯨꯡꯁꯤꯕꯒꯤ ꯂꯝꯕꯦꯟꯗ ꯏꯀꯥꯏꯕ ꯍꯥꯏꯕꯁꯦ ꯑꯁꯦꯡꯕ ꯅꯨꯡꯁꯤꯕ ꯅꯠꯇꯦ ꯍꯥꯏꯔꯤꯕꯅꯤ꯫ ꯅꯪ ꯑꯩꯕꯨ ꯀꯩꯝꯇ ꯅꯨꯡꯁꯤꯗꯕ꯭ꯔꯥ, ꯔꯤꯇꯥ? ꯇꯣꯝ, ꯑꯩꯒꯤ ꯊꯃꯣꯏꯗ ꯂꯩꯔꯤꯕ ꯅꯨꯡꯁꯤꯕꯁꯦ ꯀꯨꯏꯔ ꯀꯨꯏꯔꯒ ꯅꯪ ꯅꯣꯡꯃꯗꯤ ꯈꯪꯉꯛꯀꯅꯤ꯫ ꯑꯆꯨꯝꯕ ꯍꯥꯏꯕꯁꯤꯗꯤ ꯉꯁꯤꯁꯨ ꯍꯌꯦꯡꯁꯨ ꯑꯃꯠꯇ ꯑꯣꯏꯒꯗꯕꯅꯦ꯫ ꯑꯗꯨꯕꯨ ꯅꯨꯡꯁꯤꯅꯦ ꯍꯥꯏꯗꯨꯅ ꯃꯄꯥꯟꯂꯣꯝꯗ ꯁꯛ ꯇꯥꯔꯨꯗꯅ ꯀꯔꯤ ꯀꯥꯟꯅꯒꯗꯧꯔꯤꯕꯅꯣ? ꯑꯩꯈꯣꯏꯅꯤꯒꯤ ꯃꯔꯤꯗꯤ ꯑꯩꯈꯣꯏꯒꯤ ꯇꯤꯟꯅꯔꯤꯕ ꯃꯔꯨꯞ ꯃꯄꯥꯡ ꯄꯨꯝꯅꯃꯛꯅ ꯈꯪꯉꯤꯕꯅꯤ꯫ ꯑꯩꯍꯥꯛ ꯂꯝꯕꯤꯗ ꯀꯩꯗ ꯄꯪꯆꯠ ꯆꯠꯄ ꯑꯩ ꯍꯩꯅꯗꯦ, ꯇꯣꯝ꯫ ꯑꯣ, ꯅꯪꯅ ꯍꯥꯏꯁꯤꯅꯗꯤ ꯑꯩꯁꯨ ꯄꯤꯁꯛꯀꯨꯝꯅ ꯃꯈꯣꯡ ꯃꯔꯤ ꯄꯥꯟꯕ ꯒꯥꯔꯤ ꯄꯣꯔꯛꯑꯣ ꯍꯥꯏꯔꯣ? ꯑꯩꯕꯨ ꯂꯥꯟꯅ ꯈꯟꯒꯅꯨ꯫ ꯑꯩꯍꯥꯛ ꯃꯇꯝ ꯄꯨꯝꯅꯃꯛꯇ ꯑꯩꯒꯤ ꯅꯨꯡꯁꯤꯕꯕꯨ ꯃꯄꯥꯟꯂꯣꯝꯗ ꯎꯠꯊꯣꯛꯄ ꯇꯁꯦꯡꯅ ꯑꯩ ꯄꯥꯝꯗꯦ꯫ ꯑꯩꯅ ꯅꯪꯕꯨ ꯊꯃꯣꯏ ꯁꯦꯡꯅ ꯅꯨꯡꯁꯤ ꯍꯥꯏꯗꯨꯅꯁꯨ ꯃꯤ ꯄꯨꯝꯅꯃꯛ ꯇꯥꯅꯕ ꯑꯩ ꯀꯣꯏꯂꯥꯎꯗꯤ ꯂꯥꯎꯅꯤꯡꯗꯦ꯫ ꯑꯩꯕꯨ ꯊꯥꯖꯗꯕ ꯇꯧꯒꯅꯨ, ꯇꯣꯝ꯫ ꯅꯪꯕꯨ ꯊꯥꯖꯗꯦ ꯍꯥꯏꯕ ꯅꯠꯇꯦ, ꯔꯤꯇꯥ꯫ ꯌꯦꯡꯉꯨ, ꯑꯩ ꯊꯥꯞꯂꯕ ꯈꯨꯡꯒꯪ ꯑꯃꯗꯒꯤ ꯏꯝꯐꯥꯜꯁꯤꯗ ꯏꯍꯩ ꯇꯝꯗꯨꯅ ꯂꯩꯔꯤꯕꯅꯤ꯫ ꯑꯩꯒꯤ ꯄꯨꯟꯁꯤꯁꯤꯗ ꯅꯨꯡꯁꯤꯕ ꯍꯥꯏꯕꯗꯣ ꯀꯔꯤꯅꯣ ꯑꯩ ꯈꯪꯗꯦ꯫ ꯅꯍꯥꯛꯅ ꯑꯩꯒꯤꯗꯤ ꯄꯨꯟꯁꯤꯒꯤ ꯑꯍꯧꯕ ꯑꯃꯁꯨꯡ ꯑꯔꯣꯏꯕꯅꯤ꯫ ꯅꯍꯥꯛꯀꯤ ꯄꯨꯛꯆꯦꯜ ꯁꯦꯡꯕ ꯑꯃꯁꯨꯡ ꯑꯆꯨꯝꯕ ꯆꯠꯄꯅ ꯇꯧꯕ ꯑꯩꯍꯥꯛꯅ ꯏꯀꯥꯏ ꯈꯨꯝꯅꯖꯩ꯫ ꯍꯧꯖꯤꯛꯀꯤ ꯃꯇꯝꯁꯦ ꯑꯩꯈꯣꯏ ꯂꯥꯏꯔꯤꯛ ꯇꯝꯃꯤꯉꯩꯒꯤ ꯃꯇꯝꯅꯤ꯫ ꯑꯩꯈꯣꯏ ꯇꯨꯡꯒꯤ ꯈꯟꯗꯕ ꯌꯥꯗꯕꯅꯤ, ꯇꯣꯝ꯫ ꯃꯔꯧ ꯂꯩꯅ ꯋꯥ ꯉꯥꯡꯕ ꯍꯩꯕꯁꯤꯡꯕꯨ ꯅꯈꯣꯏꯒꯤ ꯏꯝꯐꯥꯜꯁꯤꯗꯗꯤ ꯑꯁꯤꯡꯕ ꯑꯆꯨꯝꯕ ꯃꯤ ꯍꯥꯏꯅ ꯈꯟꯅꯩ꯫ ꯑꯩ ꯃꯔꯧ ꯂꯩꯅ ꯋꯥ ꯉꯥꯡꯕ ꯍꯩꯇꯦ꯫ ꯑꯩ ꯅꯉꯣꯟꯗ ꯃꯔꯧ ꯊꯝꯗꯦ꯫ ꯍꯧꯖꯤꯛꯀꯤ ꯃꯇꯝꯗ ꯈꯟꯕꯁꯤꯡꯁꯦ ꯑꯩꯈꯣꯏ ꯄꯥꯕꯨꯡꯒ ꯑꯩꯈꯣꯏ ꯇꯥꯃꯣꯅꯗꯤ ꯌꯥꯝ ꯁꯥꯎꯏ꯫ ꯑꯩ ꯅꯪꯕꯨ ꯅꯨꯡꯉꯥꯏꯅ ꯊꯝꯒꯅꯤ꯫ ꯇꯨꯡꯒꯤ ꯐ꯭ꯌꯨꯆꯔꯒꯤꯗꯃꯛ ꯑꯆꯧꯕ ꯄ꯭ꯂꯥꯟ ꯑꯃ ꯑꯩ ꯈꯜꯂꯤ꯫ ꯍꯥꯏ, ꯔꯤꯇꯥ꯫ ꯍꯥꯏ, ꯇꯥꯃꯣ ꯔꯟꯖꯤꯅꯤ꯫ ꯅꯪ ꯆꯠꯂꯣ꯫ ꯅꯪꯅ ꯀꯥꯟꯇꯤꯟꯗ ꯌꯥꯝ ꯊꯨꯅ ꯂꯥꯛꯑꯣꯀꯣ, ꯑꯩꯅ ꯆꯠꯂꯣꯕ꯫ ꯉꯥꯏꯔꯝꯒꯦ, ꯑꯣꯀꯦ? ꯑꯁ, ꯍꯣꯏ꯫ ꯆꯠꯂꯣ꯫ ꯀꯩꯅꯣ, ꯑꯁꯤ ꯑꯉꯥꯡꯁꯦ ꯇꯥꯈꯠꯂꯤꯕ ꯀꯥꯏꯗꯣ ꯑꯣꯏꯔ ꯃꯥꯜꯂꯦ꯫ ꯃꯁꯤ ꯀꯣꯏꯇꯥꯟ ꯇꯥꯟꯅꯔꯒ꯫ ꯇꯥꯃꯣ! ꯈꯪꯗ ꯇꯧꯏꯅꯦ꯫ ꯑꯉꯥꯡꯅꯦ, ꯑꯗꯨꯅꯅꯦ꯫ ꯑꯣ꯫ ꯀꯣꯏꯇꯥꯟ ꯇꯥꯟꯅ ꯅꯩꯊꯦꯛꯑꯗꯤ ꯇꯦꯛꯀꯅꯤ ꯁꯤꯅꯤꯗ꯫ ꯙꯔꯅꯥꯅ ꯋꯥꯏ ꯆꯥꯏꯅꯦꯕ ꯑꯃꯨꯛ꯫ ꯑꯩ ꯅꯪ ꯉꯁꯤꯗꯤ ꯈꯨꯐꯖ ꯑꯃ ꯇꯧꯔꯝꯃꯦꯍꯦ꯫ ꯑꯩꯕꯣ? ꯏꯁꯄꯦꯛ ꯁꯤꯟꯅꯔꯅꯦ꯫ ꯍꯥꯏꯖꯤꯜꯂꯤꯁꯤ ꯌꯦꯡꯉꯨ꯫ ꯑꯅꯤ ꯑꯅꯤ ꯇꯤꯟꯖꯅ ꯃꯔꯤ ꯇꯥꯏ ꯑꯁꯤ ꯂꯥꯟꯗꯣꯏꯔꯣ? ꯀꯩ ꯂꯩꯒꯦ, ꯇꯥꯃꯣ? ꯍꯥ? ꯅꯣꯏ ꯄ꯭ꯔꯤꯟꯁꯤꯄꯥꯜꯗꯣ ꯑꯝꯇ ꯎꯅꯒꯦ ꯂꯥꯛꯄꯅꯦ꯫ ꯅꯣꯏꯗ ꯁꯨꯝꯇ ꯆꯠꯊꯣꯔꯛꯀꯦ, ꯇꯥꯃꯣꯗꯣ ꯑꯝꯇ ꯎꯅꯒꯦ ꯈꯟꯕ꯫ ꯑꯩ ꯊꯕꯛꯁꯤꯅ ꯇꯟꯖꯥ ꯑꯃ ꯏꯆꯥ ꯆꯥꯗꯦꯅꯦ, ꯔꯤꯇꯥ꯫ ꯇꯥꯃꯣ, ꯑꯩꯈꯣꯏ ꯇꯥꯃꯣꯗꯤ ꯏꯝꯐꯥꯜꯗ ꯇꯥꯗ꯭ꯔꯦ꯫ ꯀꯥꯏ ꯇꯥꯈ꯭ꯔꯦ? ꯄꯣꯁꯇꯤꯡ ꯈꯔ ꯂꯥꯛꯄꯅ ꯌꯨꯝꯗ ꯍꯜꯂꯛꯇꯕ ꯅꯨꯃꯤꯠꯁꯨ ꯌꯥꯎꯏ꯫ ꯑꯣ꯫ ꯁꯨꯇꯤ ꯅꯨꯃꯤꯠꯇꯗꯤ ꯌꯨꯝꯗ ꯂꯩ꯫ ꯁꯨꯇꯤ ꯅꯨꯃꯤꯠꯇ ꯂꯥꯛꯄꯤꯌꯣ, ꯇꯥꯃꯣ꯫ ꯑꯩꯒꯤꯕꯨꯗꯤ ꯇꯥꯃꯣ ꯎꯅꯗ꯭ꯔꯁꯨ ꯌꯥꯏꯗ꯫ ꯑꯩꯒꯤꯗꯤ ꯅꯪ ꯎꯅꯔ ꯂꯣꯏꯔꯦ ꯀꯩꯅꯣ, ꯔꯤꯇꯥ꯫ ꯀꯩꯒꯤꯅꯣ ꯍꯥꯏꯁꯤ, ꯇꯥꯃꯣ? ꯔꯤꯇꯥ, ꯍꯧꯖꯤꯛꯄꯨ ꯅꯨꯖꯥꯒꯤ ꯃꯐꯝꯗ ꯋꯥꯍꯩ ꯑꯃꯅꯤ ꯀꯥꯏꯗꯣ ꯂꯤꯃꯟꯈ꯭ꯔꯦ, ꯇꯣꯛꯊꯣꯛꯑꯁꯤꯗ꯫ ꯑꯩꯗꯤ ꯌꯥꯔꯗꯤ ꯅꯪꯁꯦ ꯇꯥꯃꯣꯗ ꯑꯩꯒꯤ ꯑꯣꯏꯅ ꯅꯤꯖꯔꯒꯦ ꯁꯤꯅꯤ꯫ ꯑꯩꯁꯦ? ꯑꯁꯦꯡꯕꯅꯤ ꯔꯤꯇꯥ, ꯑꯩ ꯅꯪ ꯍꯦꯛ ꯊꯦꯡꯅꯔꯨꯕ ꯅꯨꯃꯤꯠꯇꯨꯗꯒꯤ ꯏꯁꯥꯁꯦ ꯄꯪꯁꯣꯟꯗ ꯁꯣꯟꯊꯈ꯭ꯔꯦꯅꯦ꯫ ꯀꯩꯅꯣ ꯇꯥꯃꯣ ꯑꯗꯨꯗꯤ? ꯒ꯭ꯌꯥꯟ ꯇꯥꯗꯦ, ꯊꯅꯥꯅ ꯏꯁꯥ ꯁꯣꯟꯊꯕ ꯍꯥꯏꯁꯤ ꯋꯥ ꯂꯣꯏꯔꯦ ꯀꯩꯅꯣ꯫ ꯍꯩꯃꯥ꯫ ꯏꯝꯐꯥꯜ ꯊꯅꯥꯒꯤ SP ꯌꯥꯎꯕ ꯑꯩꯈꯣꯏ ꯑꯣꯐꯤꯁꯥꯔ ꯃꯌꯥꯝ ꯃꯤꯇꯤꯡ ꯇꯧꯋꯦ꯫ ꯔꯟꯖꯤꯠ, ꯅꯪ ꯂꯥꯏꯅꯥꯁꯤ ꯂꯥꯏꯅꯥ ꯃꯈꯜ ꯑꯃꯅꯤ ꯁꯤꯅꯤ ꯃꯣꯏ ꯀꯩ ꯂꯥꯏꯅꯥꯅꯦ ꯍꯥꯏꯒꯦ? ꯍꯥꯏꯗꯣꯛꯄꯗꯕꯨ ꯏꯀꯥꯏ꯫ ꯍꯥꯏꯔꯛꯑꯣ ꯍꯥꯏꯕꯅꯤ꯫ ꯅꯨꯡꯁꯤ ꯂꯥꯏꯅꯥꯅꯦ꯫ ꯑꯗꯨ ꯅꯪꯉꯣꯟ ꯂꯤꯊꯣꯛ ꯐꯅꯤ ꯍꯥꯏꯔꯤꯌꯦ꯫ ꯑꯩꯉꯣꯟꯗ? ꯇꯥꯃꯣꯒꯤ ꯋꯥꯁꯤꯗ ꯌꯥꯝ ꯅꯨꯡꯉꯥꯏꯌꯦ꯫ ꯀꯩꯗꯧꯔꯒꯦ? ꯑꯗꯣ ꯇꯥꯃꯣ, ꯀꯩꯗꯧꯔꯒꯦ? ꯄ꯭ꯔꯤꯟꯁꯤꯄꯥꯜꯒꯤ ꯀꯥꯗꯣ ꯑꯩ ꯇꯥꯛꯄꯤꯔꯒꯦ꯫ ꯆꯨꯝꯅ ꯆꯠꯂꯒ ꯂꯩꯔꯦ, ꯂꯥꯛꯑꯣ꯫ ꯔꯤꯇꯥ, ꯑꯩ ꯄ꯭ꯔꯤꯟꯁꯤꯄꯥꯜ ꯎꯅꯕ ꯂꯥꯛꯄ ꯅꯠꯇꯦ, ꯅꯪ ꯎꯅꯕ ꯂꯥꯛꯄꯅꯦꯃꯤ꯫ ꯏꯀꯥꯏꯗꯅ ꯍꯥꯏꯖꯤꯟꯕꯩ ꯋꯥꯅꯦꯃꯤ꯫ ꯅꯪ ꯎꯅꯕ ꯌꯥꯝ ꯅꯨꯡꯉꯥꯏꯔꯦ꯫ ꯊꯃꯣꯏꯗ ꯋꯥ ꯑꯝꯇ ꯂꯣꯠꯇꯅ ꯁꯦꯡꯅ ꯍꯥꯏꯔꯤꯁꯤꯅꯤ꯫ ꯆꯦꯟꯁꯤꯔꯥ ꯍꯥꯏꯅꯁꯤꯔꯥ ꯏꯕꯥꯅꯤ ꯂꯨꯍꯣꯡꯗ ꯌꯥꯗ꯭ꯔꯦꯅꯦ꯫ ꯈꯜꯂꯨ, ꯈꯜꯂꯨ꯫ ꯂꯨꯄꯥ 3-4 ꯄꯤꯕ ꯆꯐꯨ ꯑꯃ ꯂꯩꯕꯗ ꯀꯛꯁꯤ ꯈꯜꯂꯒ ꯍꯣꯕ꯭ꯔꯥ ꯍꯣꯗꯕ꯭ꯔꯥ ꯌꯦꯡꯅꯔꯤꯕꯅꯤ꯫ ꯃꯤꯁꯤꯗꯤ ꯂꯥꯏꯐ ꯇꯥꯏꯝꯅꯤꯍꯦ꯫ ꯇꯥꯃꯣ꯫ ꯈꯜꯂꯨ, ꯀꯩꯗꯧꯔꯒꯦ? ꯑꯩꯗꯤ ꯂꯥꯏꯔꯤꯛ ꯇꯝꯖꯈꯤꯒꯦ꯫ ꯌꯨꯝ ꯄꯥꯟꯕꯒꯤ ꯋꯥꯈꯜ ꯂꯩꯖꯗ꯭ꯔꯤꯌꯦ꯫ ꯑꯩꯗꯤ ꯑꯉꯥꯡ ꯃꯆꯥꯅꯦ꯫ ꯅꯪ ꯑꯉꯥꯡ ꯃꯆꯥꯅꯦꯗꯤ ꯀꯅꯥ ꯍꯥꯏꯕ? ꯑꯩꯈꯣꯏ ꯃꯃꯥꯅ꯫ ꯑꯦ, ꯑꯩꯅ ꯌꯥꯗꯦ꯫ ꯅꯪ ꯂꯥꯏꯔꯤꯛꯇꯨꯗꯤ ꯍꯌꯦꯡ ꯑꯩꯒꯤꯗ ꯂꯥꯛꯑ ꯇꯝꯃ ꯂꯣꯏꯔꯦ꯫ ꯑꯩꯈꯣꯏ SP ꯁꯥꯍꯦꯕꯀꯤ ꯃꯦꯝ ꯁꯥꯍꯦꯕ ꯏꯇꯩ ꯏꯕꯦꯝꯃꯁꯦ ꯃꯌꯨꯝꯗꯒꯤ BA pass ꯇꯧꯗꯅ ꯂꯥꯛꯄꯅꯤ꯫ ꯃꯊ꯭ꯋꯥꯏꯕꯨ ꯌꯥꯎꯔꯗꯤ ꯍꯧꯖꯤꯛ MA LLB pass ꯇꯧꯈ꯭ꯔꯦ ꯀꯩꯅꯣ꯫ ꯃꯥꯗꯤ ꯂꯥꯏꯔꯤꯛ ꯌꯥꯝ ꯍꯩꯅ ꯑꯗꯨꯗꯤ꯫ ꯅꯪꯁꯨ ꯍꯩꯔꯝꯗꯣꯏꯅꯦ꯫ ꯔꯤꯇꯥ! ꯍꯥꯏ꯫ ꯅꯪ ꯀ꯭ꯂꯥꯁ ꯌꯥꯎꯔꯣꯏꯗ꯭ꯔꯣ? ꯌꯥꯎꯗꯣꯏꯅꯦ꯫ ꯑꯩꯈꯣꯏ ꯃꯌꯥꯝ ꯆꯪꯉꯝꯃꯒꯦꯀꯣ꯫ ꯀꯅꯥꯅꯣ ꯋꯥꯔꯤ ꯁꯥꯏꯁꯤꯕꯣ? ꯅꯣꯏ ꯌꯥꯝ ꯂꯥꯡꯕ ꯂꯥꯡꯕ ꯑꯉꯥꯡ ꯌꯥꯝ ꯌꯥꯎꯔꯤꯅꯦ꯫ ꯌꯥꯝ ꯈꯠꯄꯅꯦ꯫ ꯈꯠꯇ꯭ꯔꯤꯁꯦ ꯅꯪꯗ ꯉꯥꯏꯔꯦꯅꯦ꯫ ꯀꯩꯗꯧꯔꯒꯦ? ꯆꯠꯂꯒꯦ ꯍꯥꯏꯔꯣ? ꯅꯣꯡꯃ ꯎꯅꯔꯁꯦ꯫ ꯑꯁ, ꯋꯥꯍꯩꯗꯨꯅ ꯄꯦꯜꯂꯦ, ꯑꯩꯗꯤ ꯎꯅꯗ꯭ꯔꯁꯨ ꯌꯥꯔꯦ꯫ ꯑꯩ, ꯃꯁꯤ ꯇꯨꯡꯂꯣꯝꯗ ꯌꯦꯡꯉꯁꯨ ꯑꯗꯨꯝ ꯐꯖꯩꯅꯦꯍꯦ꯫ ꯃꯁꯤ ꯏꯄꯥ ꯏꯄꯨ ꯉꯥꯔꯣꯏ ꯁꯕꯥꯟꯒꯥꯏꯗꯣ ꯃꯁꯤ ꯑꯣꯏꯔꯝ ꯇꯥꯏ꯫ ꯉꯥꯔꯣꯏꯒꯥꯏꯗꯣ ꯑꯩꯈꯣꯏ ꯎꯍꯧꯗꯕꯅꯤ, ꯚꯥꯞ ꯃꯦꯟ ꯇꯥꯄꯣꯠꯇ꯭ꯔꯦ꯫ ꯑꯦ, ꯅꯨꯄꯤꯁꯤꯗꯤ ꯄꯥꯝꯕ ꯄꯥꯝꯕ, ꯑꯔꯦꯝꯕꯗ ꯃꯇꯝ ꯃꯥꯡꯍꯟꯒꯅꯨ ꯍꯥꯏꯅꯕ ꯏꯄꯥ ꯏꯄꯨ ꯋꯥ ꯂꯩ꯫ ꯃꯕꯨꯡ ꯈꯪꯅꯗꯕꯁꯨ ꯅꯠꯇꯦ, ꯈꯪꯅꯔꯤꯕꯅꯤ꯫ ꯃꯌꯨꯝꯗ ꯗꯥꯏꯔꯦꯛ ꯆꯠꯀꯦ ꯃꯁꯤ꯫ ꯊꯥꯖꯔꯛꯇ꯭ꯔꯦꯗ꯫ ꯉꯁꯤꯗꯤ ꯃꯁꯤꯅ ꯂꯥꯁ ꯕꯁꯅꯤ꯫ ꯉꯁꯤꯒꯤ ꯃꯁꯤꯗ ꯂꯥꯛꯇ꯭ꯔꯕꯗꯤ ꯂꯥꯛꯑꯔꯣꯏꯗ꯫ ꯗꯣꯛꯇꯔꯅꯤꯗꯤ ꯍꯥꯏ ꯍꯥꯏꯕꯨ ꯌꯥꯝ ꯂꯥꯏꯔ ꯖꯥꯠꯂꯅꯦ? ꯃꯤ ꯈ꯭ꯋꯥꯏꯗꯧꯅ ꯐꯖꯕ ꯀꯥꯔ ꯑꯃꯠꯇꯁꯨ ꯇꯣꯡꯗꯦ꯫ ꯀꯥꯔꯗꯤ ꯂꯥꯏꯔꯗꯅ ꯍꯧꯖꯤꯛꯀꯥꯟꯒꯤ ꯆꯀꯥ ꯑꯅꯤ ꯄꯥꯟꯕ ꯑꯦꯛꯇꯤꯚꯥ ꯑꯃ ꯐꯥꯎꯕ ꯇꯣꯡꯗꯦ꯫ ꯂꯩꯕ ꯉꯝꯗ ꯖꯥꯠꯂ ꯈꯪꯗꯦ꯫ ꯃꯆꯥ ꯃꯁꯨꯒꯤ ꯈꯜꯂꯤꯉꯩꯗ ꯃꯁꯥꯒꯤ ꯂꯩꯕ ꯉꯝꯗꯕ ꯑꯣꯏꯔꯝ ꯇꯥꯔꯦ꯫ ꯑꯗꯨꯕꯨ ꯃꯥꯒꯤ ꯃꯇꯧ, ꯋꯥꯉꯥꯡꯗꯨꯗꯗꯤ ꯑꯁꯦꯡꯕ ꯄꯥꯈꯪꯗꯤ ꯃꯥꯜꯂꯤꯁꯦ꯫ ꯏꯕꯨꯡꯉꯣ, ꯑꯩ ꯒꯥꯔꯤꯗꯣ ꯑꯝꯇ ꯊꯥꯗꯔꯛꯎꯕ꯫ ꯌꯥꯅꯤ, ꯌꯥꯅꯤ, ꯏꯅꯦꯒꯤꯗꯣ ꯍꯥꯟꯅ ꯑꯝꯇ ꯇꯧꯔꯦ꯫ ꯑꯁ, ꯒ꯭ꯌꯥꯟ ꯑꯃ ꯇꯥꯗ꯭ꯔꯦꯗ꯫ ꯐꯤ ꯍꯥꯏꯔꯛꯇ꯭ꯔꯁꯨ ꯑꯗꯨꯝ ꯎꯏꯗ꯫ ꯀꯔꯤꯅꯣ ꯌꯦꯡꯉꯤꯗꯨꯕꯣ? ꯑꯩꯕꯨꯔꯣ? ꯀꯩꯗꯧꯔꯒꯦ ꯑꯩꯕꯣ? ꯌꯥꯝ ꯐꯖꯩꯌꯦ꯫ ꯀꯅꯥꯕꯣ? ꯃꯤꯕꯨ ꯍꯥꯏꯕ꯫ ꯃꯤꯗꯤ? ꯑꯩꯕꯣ? ꯑꯦ, ꯐꯖꯗꯕꯅꯤ꯫ ꯎꯐꯨꯟ ꯌꯥꯝ ꯄꯥꯕꯅꯦ꯫ ꯀꯅꯥꯅꯣꯕ ꯃꯤꯕꯣ? ꯗꯣꯛꯇꯔꯕꯨꯅꯦ꯫ ꯑꯩꯕꯣ? ꯉꯁꯤꯗꯤ ꯗꯣꯛꯇꯔ ꯌꯥꯝꯅ ꯃꯥꯜꯂꯤ꯫ ꯀꯔꯝꯍꯥꯏ ꯃꯥꯜꯂꯤꯕ? ꯁꯨꯠꯋꯣ ꯇꯥꯏꯌꯣ ꯁꯩꯇ ꯉꯁꯤꯗꯤ ꯌꯥꯝ ꯐꯖꯩꯌꯦ꯫ ꯑꯣ꯫ ꯑꯗꯣ ꯑꯩ ꯋꯥ ꯑꯝꯇ ꯍꯥꯏꯖꯒꯦꯕ꯫ ꯀꯩꯅꯣ ꯍꯥꯏꯌꯨꯅꯦ꯫ ꯁꯨꯠ ꯇꯥꯏꯗꯨꯒꯤ ꯃꯊꯛꯇ ꯀꯥꯔ ꯑꯃꯇꯪꯒ ꯊꯧꯔ ꯂꯥꯛꯑꯗꯤ꯫ ꯑꯣ, ꯑꯩꯈꯣꯏꯒꯤꯗꯤ ꯏꯃꯥ ꯕꯕꯥꯅ ꯄꯣꯛꯏꯁꯦ ꯏꯆꯟꯅꯨꯄꯤ ꯑꯃꯒ ꯑꯩꯒ, ꯑꯩꯈꯣꯏꯅꯤꯗꯅꯤꯗꯅ꯫ ꯑꯩꯈꯣꯏꯒꯤꯗꯤ ꯒꯥꯔꯤ ꯊꯧꯕꯤꯅꯕ ꯃꯤꯁꯨ ꯌꯥꯝ ꯂꯩꯇꯦ꯫ ꯉꯁꯤ ꯅꯣꯡ ꯅꯤꯅꯤ ꯂꯩꯔꯗꯤ ꯂꯣꯏꯔꯅꯤ꯫ ꯍꯥꯏꯔꯤꯁꯤꯕꯨ ꯀꯩꯗꯧꯔꯒꯦ? ꯍꯥ? ꯍꯥꯟꯅꯒꯤ ꯃꯆꯨꯗꯣ ꯑꯩꯅ ꯄꯥꯝꯗꯗꯅ ꯑꯇꯣꯞꯄ ꯃꯆꯨ ꯑꯃ ꯀꯥꯝꯍꯜꯂꯤ꯫ ꯑꯣ, ꯑꯩꯁꯨ ꯈꯜꯂꯦꯕ꯫ ꯑꯩꯅ ꯍꯦꯛ ꯑꯎꯕ ꯈꯨꯗꯤꯡꯒꯤ ꯕꯁꯇ ꯍꯦꯛ ꯍꯦꯛ ꯂꯥꯛꯄꯗꯨꯗ꯫ ꯑꯩꯅ ꯑꯗꯨꯝ ꯂꯥꯛꯄꯗꯣ꯫ ꯑꯗꯣ ꯏꯝꯐꯥꯜ ꯃꯆꯥꯁꯤꯡꯁꯦ ꯑꯆꯨꯝꯕ ꯉꯥꯡꯕ ꯍꯩꯇꯕꯅꯤ꯫ ꯊꯥꯕꯜꯂꯩ, ꯅꯉꯣꯟꯗ ꯀꯅꯥꯅ ꯀꯔꯤ ꯍꯥꯏꯖꯤꯜꯂꯛꯏ? ꯑꯩꯈꯣꯏꯒꯤ ꯏꯃꯥꯟꯅꯕꯤ ꯑꯃ ꯂꯩꯌꯦ, ꯃꯥꯁꯨ ꯑꯩꯗꯧꯅ ꯏꯄꯪ ꯄꯪꯖꯕ꯫ ꯑꯗꯣ ꯏꯝꯐꯥꯜ ꯃꯆꯥ ꯑꯃꯅ ꯅꯨꯡꯁꯤ ꯍꯥꯏꯗꯣ ꯍꯧꯔ ꯀꯣꯏꯕꯤꯔꯦ꯫ ꯑꯗꯨꯒ ꯅꯨꯄꯥꯗꯨꯗꯤ ꯅꯨꯄꯤꯁꯨ ꯂꯩꯔꯝꯕ, ꯃꯆꯥꯁꯨ ꯂꯩꯔꯝꯕ꯫ ꯑꯩꯈꯣꯏꯒꯤ ꯏꯃꯥꯟꯅꯕꯤꯗꯨꯅ ꯀꯞꯄꯁꯤꯗꯤ ꯑꯩ ꯌꯥꯝꯅ ꯅꯨꯡꯉꯥꯏꯇꯦ꯫ ꯊꯥꯕꯜꯂꯩ, ꯅꯪꯁꯨ ꯑꯩꯕꯨ ꯆꯤꯡꯅꯕ꯭ꯔꯅꯦ? ꯈꯪꯗꯦ꯫ ꯆꯤꯡꯅꯔꯒꯗꯤ ꯑꯩꯈꯣꯏꯗ ꯆꯠꯁꯤꯅꯦ꯫ ꯑꯩꯗꯤ ꯀꯩꯗꯧ ꯆꯠꯇꯣꯏꯕ? ꯅꯪꯅ ꯑꯩꯕꯨ ꯆꯤꯡꯅꯔꯗꯤ ꯑꯩꯕꯨ ꯅꯪꯅ ꯀꯔꯝꯕ ꯊꯥꯖꯒꯅꯤ? ꯑꯩꯗꯤ ꯅꯪꯕꯨ ꯌꯥꯝ ꯅꯨꯡꯁꯤ꯫ I love you. ꯑꯁꯦꯡꯕꯅꯤ, ꯅꯪꯒꯤ ꯅꯁꯛꯁꯦ ꯑꯩꯒꯤ ꯃꯤꯠꯁꯤꯗ ꯑꯗꯨꯝ ꯎ ꯂꯩꯔꯤ꯫ ꯊꯤꯕꯁꯤꯗ ꯑꯣꯏꯔꯤꯅꯤ꯫ ꯅꯪꯕꯨ ꯊꯤ ꯍꯥꯏꯕꯗꯤ ꯀꯅꯥꯅ ꯍꯥꯏꯔꯤꯕ? ꯑꯩꯉꯣꯟꯗꯗꯤ ꯅꯪꯉꯣꯟꯗ ꯍꯦꯟꯅ ꯐꯖꯕꯤꯁꯦ ꯇꯥꯏꯕꯪꯄꯥꯟꯁꯤꯗ ꯑꯃꯃꯨꯛ ꯂꯩꯔꯝꯃꯔꯣꯏ ꯍꯥꯏꯅ ꯈꯜꯂꯤ꯫ ꯃꯗꯨꯗꯤ ꯇꯥꯠ ꯃꯥꯜꯂꯤ꯫ ꯑꯗꯨꯛ ꯀꯨꯏꯅ ꯄꯥꯈꯪ ꯑꯣꯏꯔꯛꯂꯒ ꯐꯖ ꯐꯖꯕ ꯃꯌꯥꯝ ꯑꯃ ꯊꯦꯡꯅꯔꯛꯇꯕ ꯍꯧꯅꯗꯦ꯫ ꯑꯁꯨꯛ ꯀꯨꯏꯕ ꯃꯇꯝꯁꯦ ꯅꯨꯄꯤꯒꯤ ꯐꯖꯕ ꯍꯥꯏꯕꯁꯦ ꯑꯩ ꯀꯔꯤꯅꯣ ꯍꯥꯏꯕꯁꯤ ꯈꯪꯉꯨꯗꯦ꯫ ꯑꯗꯨꯕꯨ ꯅꯪꯒ ꯊꯦꯡꯅꯔꯕ ꯃꯤꯀꯨꯞꯇꯒꯤ ꯐꯖꯕ ꯍꯥꯏꯕꯁꯤꯗꯤ ꯅꯨꯡꯁꯤꯕꯅꯤ ꯍꯥꯏꯕꯁꯤ ꯑꯩ ꯈꯪꯂꯛꯈꯤ꯫ ꯑꯗꯨꯒ ꯑꯩꯅ ꯑꯃꯨꯛ ꯈꯜꯂꯤ, ꯅꯪꯁꯤ ꯑꯩꯒꯤꯗꯃꯛ ꯄꯣꯛꯂꯝꯂꯕꯤ ꯍꯥꯏꯕꯗꯨ ꯑꯣꯏꯔ ꯃꯥꯜꯂꯦꯅ꯫ ꯀꯨꯏꯅ ꯄꯥꯈꯪ ꯑꯣꯏꯗꯨꯅ ꯇꯧꯔꯤ ꯃꯥꯜꯂꯦ꯫ ꯋꯥ ꯉꯥꯡꯕ ꯌꯥꯝꯅ ꯍꯩ꯫ ꯅꯪꯒꯤ ꯋꯥꯍꯩ ꯑꯃꯃꯝꯅ ꯑꯩꯒꯤ ꯊꯃꯣꯏꯗ ꯗꯪ ꯗꯪ ꯄꯥꯜꯍꯜꯂꯤ꯫ ꯑꯩꯒꯤ ꯑꯁꯦꯡꯕ ꯊꯃꯣꯏꯒꯤ ꯋꯥꯁꯤꯕꯨ ꯅꯪꯒꯤ ꯊꯃꯣꯏꯗꯨꯅ ꯇꯔꯥꯝꯅ ꯑꯣꯛꯏ ꯇꯥꯕꯗ ꯑꯩꯗꯤ ꯍꯥꯏꯅꯤꯡꯉꯥꯏ ꯂꯩꯇꯅ ꯅꯨꯡꯉꯥꯏ꯫ ꯄꯥꯈꯪ ꯑꯔꯤꯕ ꯏꯀꯥꯏꯕ ꯈꯪꯗꯦ ꯍꯥꯏꯕꯗꯣ ꯆꯨꯝꯕꯖꯥꯠꯅꯤꯀꯣ꯫ ꯅꯨꯡꯁꯤꯕꯒꯤ ꯃꯐꯝꯗꯕꯨ ꯏꯀꯥꯏꯕ ꯊꯝꯅꯕ ꯍꯧꯅꯕ꯭ꯔꯅꯦ? ꯑꯩꯗꯤ ꯅꯪꯕꯨ ꯌꯥꯝ ꯅꯨꯡꯁꯤꯖꯥꯠꯅꯤ꯫ ꯅꯪꯗꯤ ꯑꯩꯕꯨ ꯅꯨꯡꯁꯤꯗ꯭ꯔꯣ? ꯇꯥꯃꯣꯒ ꯌꯦꯡꯅꯕꯗ ꯑꯩꯗꯤ ꯃꯇꯤꯛ ꯌꯥꯝꯅ ꯆꯥꯗꯦ꯫ ꯊꯣꯡ ꯃꯥꯟꯅꯗꯕ ꯍꯥꯏꯕꯁꯦ ꯃꯄꯥꯡꯒꯜ ꯁꯣꯟꯕꯅꯤ꯫ ꯇꯥꯃꯣꯒ ꯃꯄꯥ ꯆꯥꯕ ꯊꯤꯕꯅ ꯇꯨꯡꯒꯤ ꯄꯨꯟꯁꯤꯒꯤ ꯌꯥꯏꯐꯕ ꯑꯣꯏꯒꯅꯤꯌꯦ꯫ ꯅꯪꯕꯨ ꯃꯇꯤꯛ ꯆꯥꯗꯦ ꯍꯥꯏꯕꯗꯤ ꯀꯅꯥꯅ ꯍꯥꯏ? ꯑꯩꯉꯣꯟꯗꯗꯤ ꯅꯪꯉꯣꯟꯗꯅ ꯍꯦꯟꯅ ꯍꯦꯟꯕꯤꯁꯦ ꯇꯥꯏꯕꯪꯄꯥꯟꯁꯤꯗ ꯑꯃꯃꯨꯛ ꯂꯩꯔꯝꯃꯔꯣꯏ ꯍꯥꯏꯅ ꯈꯜꯂꯤ꯫ ꯅꯪꯗꯤ ꯄꯨꯝꯅꯃꯛꯇꯒꯤ ꯄꯨꯍꯦꯟ ꯍꯦꯟꯕꯤꯅꯤ꯫ ꯊꯥꯕꯜꯂꯩ, ꯅꯪꯅ ꯑꯩ ꯑꯃꯗꯤ ꯑꯩꯒꯤ ꯅꯨꯡꯁꯤꯕꯕꯨ ꯂꯠꯅꯒꯦ ꯍꯥꯏꯅ ꯈꯟꯒꯅꯨ꯫ ꯑꯩꯈꯣꯏ ꯑꯅꯤ ꯑꯃꯠꯇ ꯑꯣꯏꯔꯁꯤ꯫ ꯌꯥꯅꯤꯡꯗꯕ꯭ꯔꯣ? ꯌꯥꯅꯤꯡꯗꯦꯗꯤ ꯍꯥꯏꯗꯦꯀꯣ꯫ ꯅꯪꯅ ꯌꯥꯅꯤꯡꯉꯦ ꯋꯥꯗꯤ ꯑꯩꯁꯨ ꯈꯪꯉꯤꯗ, ꯑꯗꯨꯕꯨ ꯅꯪꯒꯤ ꯆꯤꯟꯕꯥꯟꯗ ꯉꯥꯡꯉꯛꯄ ꯋꯥꯍꯩꯁꯤꯡꯗꯣ ꯑꯩ ꯇꯥꯅꯤꯡꯃꯟꯗꯅ ꯇꯧꯕꯅꯤ꯫ ꯑꯩꯅ ꯈꯜꯂꯤ ꯅꯪꯁꯦ ꯅꯣꯏ ꯈꯨꯟꯁꯤꯗ ꯊꯝꯃꯔꯣꯏꯁꯤꯔꯥ ꯍꯥꯏꯅ꯫ ꯑꯩꯈꯣꯏ ꯈꯨꯜꯁꯤꯗ ꯂꯩꯇ꯭ꯔꯗꯤ ꯑꯩꯗꯤ ꯀꯗꯥꯏꯗ ꯂꯩꯗꯣꯏꯕ? ꯑꯩꯈꯣꯏꯗ, ꯑꯩꯈꯣꯏ ꯌꯨꯝꯗ꯫ ꯑꯗꯣ ꯇꯥꯃꯣꯒꯤ ꯏꯃꯨꯡ ꯃꯅꯨꯡ, ꯃꯔꯨꯞ ꯃꯄꯥꯡꯒꯤ ꯃꯤꯑꯣꯏꯁꯤꯡꯅ ꯑꯊꯥꯞꯄ ꯂꯝꯗ ꯄꯣꯁꯇꯤꯡ ꯇꯥꯔꯨꯔꯒ ꯆꯥꯎꯈꯠꯇꯕꯤ ꯂꯋꯥꯏ ꯅꯨꯄꯤ ꯑꯃ ꯄꯨꯗꯨ ꯂꯥꯛꯏ ꯅꯣꯛꯅꯕꯤꯔꯕꯗꯤ ꯑꯩ ꯃꯗꯨ ꯈꯥꯡꯕ ꯉꯝꯖꯔꯣꯏ꯫ ꯊꯥꯕꯜꯂꯩ, ꯑꯗꯨ ꯑꯃꯨꯛ ꯍꯟꯅ ꯍꯥꯏꯅꯔꯣꯏꯁꯤꯗ꯫ ꯂꯋꯥꯏ ꯍꯥꯏꯕ ꯈꯨꯡꯒꯪ ꯍꯥꯏꯕꯁꯦ ꯊꯥꯏꯅ ꯆꯥꯎꯈꯠꯇ꯭ꯔꯤꯉꯩ ꯋꯥꯅꯤ꯫ ꯍꯧꯖꯤꯛ ꯃꯇꯝꯗꯤ ꯆꯞ ꯃꯥꯟꯅꯔꯕꯅꯤ, ꯅꯠꯇ꯭ꯔꯅꯦ? ꯀꯩꯗꯧꯔꯦ? ꯀꯩꯗꯧꯔꯒꯦ? ꯅꯪ ꯆꯠꯈ꯭ꯔꯣ꯫ ꯏꯝꯐꯥꯜꯗ ꯂꯥꯏꯔꯤꯛ ꯇꯝꯕ ꯂꯩꯈꯤꯕ ꯑꯩꯈꯣꯏ ꯈꯨꯜꯒꯤ ꯏꯕꯨꯡꯁꯤꯡ ꯑꯃ ꯂꯥꯛꯑꯦꯕ꯫ ꯅꯪ ꯆꯠꯂꯣꯕ, ꯆꯠꯂꯣ꯫ ꯅꯠꯇꯦ, ꯄꯣꯛꯃꯤꯟꯅꯕ ꯅꯠꯇ꯭ꯔꯗꯤ ꯀꯩꯁꯨ ꯀꯥꯏꯗꯦ, ꯀꯩꯗꯧꯒꯦ? ꯑꯗꯨ ꯑꯣꯏꯔꯁꯨ ꯏꯀꯥꯏꯁꯦ, ꯆꯠꯂꯣꯕ꯫ ꯑꯉꯥꯡ ꯃꯆꯥꯗꯧꯅ ꯑꯩꯕꯨ ꯅꯠꯇꯦ, ꯊꯥꯕꯜꯂꯩ ꯀꯣꯏꯆꯦꯟ ꯆꯦꯟꯈꯤꯗ꯭ꯔꯥ ꯏꯅꯦ? ꯑꯩꯗꯤ ꯀꯃꯥꯏꯅ ꯇꯧꯅꯤ? ꯆꯠꯂꯣ ꯍꯥꯏꯕꯅꯦ꯫ ꯌꯥꯅꯤ, ꯑꯩ ꯍꯥꯏꯒꯦ꯫ ꯊꯥꯕꯜꯂꯩ, ꯑꯩꯅ ꯍꯥꯏꯕꯗꯨ ꯀꯥꯎꯅꯨ꯫ ꯅꯣꯏ ꯈꯨꯡꯒꯪꯁꯦ ꯁꯨꯝ ꯂꯩꯔꯕꯅꯤꯅꯀꯣ꯫ ꯌꯨꯝꯗ ꯂꯥꯛꯏꯔꯣ? ꯅꯣꯏ ꯆꯦ ꯀꯩꯗꯧꯔꯝꯃꯤꯅꯣ? ꯁꯦ, ꯏꯁꯤꯡ ꯄꯤꯊꯛꯄ ꯊꯣꯛꯂꯛꯄ꯫ ꯇꯥꯃꯣꯁꯦ ꯑꯩꯈꯣꯏ ꯈꯨꯜꯒꯤ ꯚꯦꯇꯦꯅꯔꯤ ꯗꯣꯛꯇꯔꯅꯤ꯫ ꯃꯥꯅꯤ, ꯃꯥꯅꯤ, ꯏꯕꯨꯡꯉꯣ꯫ ꯅꯣꯏꯒꯤ ꯚꯦꯇꯦꯅꯔꯤ ꯗꯤꯁꯄꯦꯟꯁꯔꯤꯗꯣ ꯑꯩ ꯑꯗꯨꯗ ꯗꯣꯛꯇꯔ ꯑꯣꯏꯅ ꯂꯩꯕꯅꯤ꯫ ꯏꯕꯨꯡꯉꯣ, ꯅꯪꯗꯤ ꯁ꯭ꯋꯥꯏꯗꯒꯤꯔꯥ? ꯑꯩ ꯏꯝꯐꯥꯜꯗ ꯂꯥꯏꯔꯤꯛ ꯇꯝꯗꯨꯅ ꯂꯩꯕꯅꯤ ꯀꯩꯅꯣ꯫ ꯑꯣ, ꯏꯝꯐꯥꯜ ꯀꯗꯥꯏ ꯇꯝꯃꯤ? ꯁꯤꯇꯤ ꯀꯣꯂꯦꯖꯇ BSc ꯂꯥꯁ ꯌꯔꯅꯦ꯫ ꯍꯩ, ꯁꯤꯇꯤ ꯀꯣꯂꯦꯖ ꯑꯣꯏꯔꯗꯤ ꯏꯆꯟꯅꯨꯄꯤ ꯑꯃꯁꯨ ꯇꯝꯃꯤꯕꯅꯤ, ꯅꯣꯏ ꯈꯪꯅꯗ꯭ꯔꯥ? ꯔꯤꯇꯥ ꯀꯧꯕꯅꯤꯅꯦ꯫ ꯈꯪꯅꯕ꯭ꯔꯥ ꯏꯕꯨꯡꯉꯣ? ꯔꯤꯇꯥꯒ ꯈꯪꯅ ꯇꯥꯃꯣ, ꯈꯪꯉꯦ ꯇꯥꯃꯣ꯫ ꯈꯪꯅꯩꯌꯦ? ꯍꯩ, ꯑꯩ ꯔꯤꯇꯥꯒꯤ ꯃꯕꯨꯡꯅꯤꯅꯦ꯫ ꯁꯦ, ꯅꯣꯏꯒꯤ ꯂꯩꯁꯥꯕꯤ ꯊꯥꯕꯜꯂꯩꯗ ꯑꯩꯅ ꯍꯥꯏꯔꯝꯃꯤꯕ, ꯅꯣꯏ ꯍꯧꯖꯤꯛꯀꯥꯟꯒꯤ ꯂꯥꯏꯔꯤꯛ ꯂꯥꯏꯁꯨ ꯍꯩꯕ ꯅꯍꯥꯁꯤꯡꯁꯦ ꯒ꯭ꯌꯥꯟ ꯌꯥꯝ ꯇꯥꯎ꯫ ꯍꯧꯖꯤꯛ ꯃꯇꯝꯗ ꯁꯔꯀꯥꯔꯒꯤ ꯊꯕꯛ ꯉꯥꯏꯍꯥꯛ ꯇꯥꯟꯅꯔꯨꯅꯨ꯫ ꯑꯩꯈꯣꯏ ꯂꯝꯗꯝꯁꯤꯗꯤ ꯂꯧꯎ ꯁꯤꯡꯎꯕ, ꯁꯟ, ꯏꯔꯣꯏ, ꯑꯣꯛ, ꯌꯦꯟ, ꯉꯥꯅꯨ ꯂꯣꯏꯕꯁꯦ ꯌꯥꯝ ꯆꯥꯟꯅꯕ ꯂꯝꯗꯝꯅꯦꯅ ꯍꯧꯖꯤꯛꯇ ꯑꯩ ꯊꯥꯕꯜꯂꯩꯗ ꯍꯥꯏꯔꯝꯃꯤꯕ꯫ ꯊꯥꯕꯜꯂꯩ꯫ ꯇꯥꯃꯣ, ꯃꯣꯏꯁꯨ ꯁꯟ ꯌꯥꯝꯅ ꯂꯣꯏꯕꯅꯦ꯫ ꯃꯣꯏꯁꯨ ꯂꯣꯏꯕ꯭ꯔꯣ? ꯏꯅꯦ ꯁꯅꯥꯃꯍꯤꯅ ꯃꯥꯕꯨ ꯏꯝꯐꯥꯜꯗ ꯂꯥꯏꯔꯤꯛ ꯇꯝ ꯊꯥꯔꯝꯃꯤꯁꯦ ꯃꯗꯨꯒꯤ ꯃꯄꯥꯟꯅꯅꯦ꯫ ꯑꯣ, ꯏꯕꯨꯡꯉꯣ, ꯑꯗꯨꯗꯤ ꯅꯪꯁꯨ ꯒ꯭ꯌꯥꯟ ꯇꯥꯕ ꯐꯩꯌꯦ꯫ ꯑꯩꯈꯣꯏꯅ ꯃꯇꯝ ꯃꯇꯝꯒꯤ ꯑꯣꯏꯕ ꯌꯥꯝꯅ ꯂꯧꯅꯒꯟꯕ ꯂꯥꯏꯅꯥꯁꯦ, ꯃꯁꯤꯗ ꯌꯥꯝ ꯆꯦꯛꯁꯤꯟꯒꯗꯕꯅꯤ꯫ ꯌꯨꯝꯁꯥ ꯂꯣꯏꯕ ꯇꯥꯔꯕꯗꯤꯀꯣ꯫ ꯏꯕꯣ, ꯅꯪꯒꯤ ꯃꯤꯡꯗꯤ ꯀꯔꯤ ꯀꯧꯕ? ꯇꯥꯃꯣ, ꯏꯃꯥꯅꯗꯤ ꯇꯣꯝꯄꯣꯛ ꯍꯥꯏꯅ ꯀꯧꯏ꯫ ꯃꯌꯥꯝꯅ ꯇꯣꯝ ꯇꯣꯝ ꯍꯥꯏꯅ ꯀꯧꯏ꯫ ꯑꯣ, ꯏꯌꯥꯝꯕꯁꯨ ꯇꯣꯝ ꯀꯧꯒꯦ꯫ ꯇꯣꯝ ꯀꯣ꯫ ꯁꯥꯡꯅ ꯍꯥꯏꯔꯒꯗꯤ ꯐꯨꯠ ꯑꯦꯟ ꯃꯥꯎꯠ ꯗꯤꯖꯤꯁ ꯀꯣ꯫ ꯃꯁꯤ ꯌꯥꯝ ꯂꯧꯅꯒꯜꯂꯤ꯫ ꯃꯄꯥꯡꯒꯜ ꯀꯟꯕ ꯁꯟ ꯂꯥꯕ ꯑꯣꯏꯔꯁꯨ, ꯏꯔꯣꯏ ꯑꯣꯏꯔꯁꯨ, ꯃꯁꯤ ꯅꯥꯔꯗꯤ ꯃꯄꯥꯡꯒꯜ ꯍꯟꯊꯔꯛꯀꯅꯤꯀꯣ꯫ ꯁꯪꯒꯣꯝ ꯊꯣꯛꯄꯤ ꯁꯟꯕꯤ ꯑꯣꯏꯔꯒꯅ ꯁꯪꯒꯣꯝ ꯊꯣꯛꯄ ꯌꯥꯝ ꯍꯟꯊꯔꯛꯀꯅꯤꯀꯣ, ꯏꯕꯨꯡꯉꯣ꯫ ꯃꯗꯨꯗꯤ ꯀꯃꯥꯏꯅ ꯇꯧꯗꯣꯏꯕ? ꯀꯃꯥꯏꯅ ꯇꯧꯕ ꯍꯥꯏꯕꯨ, ꯊꯥꯕꯜꯂꯩ, ꯃꯁꯤ ꯌꯥꯝꯅ ꯂꯧꯅꯒꯜꯂꯤ꯫ ꯃꯁꯤ ꯑꯍꯥꯟꯕꯗ ꯃꯁꯤ ꯃꯔꯩ ꯅꯥꯔꯝꯕꯗꯒꯤ ꯃꯈꯣꯡꯒ ꯂꯧꯅꯔꯛꯀꯅꯤꯀꯣ꯫ ꯑꯗꯨꯕꯨ ꯃꯁꯤ ꯂꯥꯌꯦꯡꯕꯗ ꯃꯇꯝ ꯌꯥꯝ ꯁꯥꯡ ꯆꯪꯕ, ꯅꯥꯕ ꯐꯔꯁꯨ ꯃꯄꯥꯡ ꯀꯜꯂꯨ ꯌꯥꯒꯟꯗꯕ ꯁꯤꯅꯤ꯫ ꯅꯨꯡꯉꯥꯏꯔꯤꯀꯣ ꯏꯕꯨꯡꯉꯣ, ꯏꯌꯥꯝꯕꯒꯤ ꯋꯥꯔꯤꯁꯦ? ꯇꯥꯃꯣ, ꯌꯥꯝ ꯅꯨꯡꯉꯥꯏꯔꯦ, ꯇꯥꯃꯣ꯫ ꯑꯗꯨꯒ ꯏꯕꯨꯡꯉꯣ, ꯌꯥꯝ ꯇꯝꯊꯤꯕ ꯂꯥꯏꯅꯥ ꯃꯈꯜ ꯑꯍꯨꯝ ꯑꯃꯅ ꯕ꯭ꯂꯦꯛ ꯀ꯭ꯋꯥꯇꯔ ꯍꯥꯏꯕ ꯑꯃ, ꯁ꯭ꯋꯥꯏꯟ ꯐꯤꯚꯔ ꯍꯥꯏꯕ ꯑꯃ, ꯍꯦꯃꯣꯔꯦꯖꯤꯛ ꯁꯦꯞꯇꯤꯁꯤꯃꯤꯌꯥ ꯍꯥꯏꯕ ꯑꯃ꯫ ꯍꯣꯏ꯫ ꯑꯍꯨꯝꯁꯤ ꯌꯥꯝ ꯇꯝꯊꯤꯕ ꯂꯥꯏꯅꯥ ꯉꯥꯛꯇꯅꯤꯀꯣ꯫ ꯕ꯭ꯂꯦꯛ ꯀ꯭ꯋꯥꯇꯔ ꯍꯥꯏꯕꯗꯤ ꯖꯧ ꯖꯧ ꯂꯥꯎꯕꯤ, ꯕ꯭ꯔꯤ ꯕ꯭ꯔꯤ ꯂꯥꯎꯕꯤꯒ ꯍꯥꯏꯅꯕꯅꯤ꯫ ꯏꯕꯨꯡꯉꯣ, ꯅꯨꯡꯉꯥꯏꯔꯤꯀꯣ ꯏꯌꯥꯝꯕꯒꯤ ꯋꯥꯔꯤꯁꯦꯀꯣ? ꯌꯥꯝ ꯅꯨꯡꯉꯥꯏ, ꯇꯥꯃꯣ꯫ ꯃꯁꯤ ꯀꯃꯥꯏꯅ ꯍꯧꯔꯛꯀꯦꯗ, ꯁꯟꯒꯤ ꯈꯨꯃꯥꯡ ꯅꯠꯇ꯭ꯔꯒ ꯈꯨꯗꯨꯡꯗ ꯍꯧꯔꯛꯀꯅꯤꯀꯣ꯫ ꯃꯈꯣꯡ ꯊꯥꯡꯅ ꯆꯠꯄ ꯉꯝꯃꯣꯏ꯫ ꯑꯅꯥꯕ ꯃꯐꯝꯁꯤ ꯑꯩꯈꯣꯏꯅ ꯄꯥꯏꯔꯒ ꯊꯦꯛꯇꯣꯛ ꯊꯦꯛꯆꯤꯟ ꯇꯧꯕꯗ ꯌꯥꯝꯅ ꯂꯤꯡꯒꯅꯤ꯫ ꯍꯣꯏ꯫ ꯈꯨꯕꯤꯅ ꯅꯝꯃꯨꯔꯀꯥꯟꯗ ꯅꯨꯡꯁꯤꯠ ꯂꯩꯕꯗꯧꯅ ꯆꯤꯛ ꯆꯤꯛ ꯂꯥꯎꯒꯅꯤꯀꯣ꯫ ꯈꯔ ꯂꯩꯔꯒ ꯁꯣꯔ ꯊꯕꯦꯠ ꯊꯕꯦꯠ ꯍꯣꯜꯂꯝꯒꯅꯤ, ꯑꯗꯨ ꯈꯔ ꯂꯩꯔꯒ ꯇꯨꯔ ꯁꯤꯕ꯫ ꯁꯤꯅꯤ ꯏꯕꯨꯡꯉꯣ꯫ ꯃꯁꯦ ꯊꯥꯕꯜꯂꯩ ꯑꯩꯈꯣꯏꯅꯀꯣ, ꯍꯥꯏꯕꯗꯤ ꯅꯥꯔꯛꯇ꯭ꯔꯤꯉꯩꯗ ꯀꯥꯂꯦꯟ ꯊꯥ, ꯅꯣꯡꯖꯨ ꯊꯥ ꯌꯧꯗ꯭ꯔꯤꯉꯩꯗ ꯇꯤꯀꯥ ꯑꯝꯇꯪ ꯊꯥꯎ ꯍꯥꯏꯕꯁꯦ ꯏꯕꯨꯡꯉꯣ, ꯃꯁꯤ ꯀꯥꯎ ꯌꯥꯗꯦ꯫ ꯑꯣ, ꯇꯥꯃꯣꯅ ꯍꯥꯏꯁꯤꯅꯗꯤ ꯍꯧꯖꯤꯛꯀꯤ ꯁꯥ ꯁꯟꯁꯤꯡꯁꯦ ꯅꯥꯔꯛꯇ꯭ꯔꯤꯉꯩꯗ, ꯅꯥꯔꯛꯇ꯭ꯔꯤꯉꯩꯗ꯫ ꯃꯥꯡꯖꯧꯅꯅ ꯀꯥꯂꯦꯟ ꯊꯥ ꯑꯃꯗꯤ ꯅꯣꯡꯖꯨ ꯊꯥ ꯌꯧꯗ꯭ꯔꯤꯉꯩ ꯃꯃꯥꯡꯁꯤꯗ ꯇꯤꯀꯥ ꯂꯣꯏ ꯊꯥꯗꯣꯛꯄꯤꯌꯨ ꯇꯤꯀꯥ ꯁꯤꯅꯦꯕ꯫ ꯊꯥꯗꯣꯛꯀꯗꯕꯅꯦ꯫ ꯑꯁ, ꯌꯥꯝ ꯅꯨꯡꯉꯥꯏꯖꯔꯦ꯫ ꯑꯗꯨꯒꯤ ꯑꯃꯨꯛ ꯁ꯭ꯋꯥꯏꯟ ꯐꯤꯚꯔ ꯍꯥꯏꯁꯤꯅꯀꯣ, ꯃꯁꯤ ꯑꯣꯛꯀ ꯅꯥꯒꯟꯕ ꯂꯥꯏꯅꯥꯅꯤꯀꯣ꯫ ꯑꯣꯛꯇ ꯅꯥꯕ ꯇꯥꯔꯕ ꯃꯁꯤ ꯆꯥꯔꯨꯅꯨꯀꯣ꯫ ꯃꯁꯤ ꯁꯤꯕ ꯇꯥꯔꯗꯤ, ꯁꯣꯔꯤ, ꯁꯤꯕ ꯇꯥꯔꯗꯤ ꯆꯥꯔꯨꯅꯨꯕ, ꯐꯨꯝꯖꯤꯟꯈꯣ ꯂꯩꯕꯥꯛꯇ ꯂꯨꯅꯀꯣ, ꯑꯗꯨꯒ ꯃꯩ ꯊꯥꯗꯣꯛꯄ, ꯃꯁꯤ ꯇꯧꯕꯤꯒꯗꯕꯅꯤ꯫ ꯑꯣ, ꯇꯥꯃꯣ ꯍꯥꯏꯁꯤꯅ ꯍꯧꯖꯤꯛ ꯑꯣꯛꯁꯤꯗ ꯍꯧꯖꯤꯛ ꯂꯥꯏꯅꯥꯁꯦ ꯅꯥ ꯇꯥꯔꯒꯗꯤ, ꯀꯩꯒꯨꯝꯕ ꯁꯤꯕ ꯇꯥꯔꯒꯗꯤ, ꯁꯤꯕ ꯇꯥꯔꯗꯤ ꯆꯥꯔꯨꯅꯨ꯫ ꯆꯥꯔꯨꯅꯨ꯫ ꯂꯩꯕꯥꯛꯁꯤ ꯂꯨꯅ ꯈꯣꯠꯇꯣꯛꯑꯒ ꯐꯨꯝꯖꯤꯟꯕꯤꯌꯨ, ꯅꯠꯇ꯭ꯔꯒ ꯃꯩ ꯊꯥꯗꯣꯛꯄꯤꯌꯨ ꯁꯤꯅꯦꯕ꯫ ꯁꯤꯅꯤ꯫ ꯑꯁ, ꯌꯥꯝ ꯅꯨꯡꯉꯥꯏꯖꯔꯦ꯫ ꯑꯗꯨꯒ ꯏꯕꯨꯡꯉꯣ, ꯍꯦꯃꯣꯔꯦꯖꯤꯛ ꯁꯦꯞꯇꯤꯁꯤꯃꯤꯌꯥ ꯍꯥꯏꯁꯤ ꯏꯕꯨꯡꯉꯣ, ꯁꯤꯅ ꯀꯃꯥꯏꯅ ꯇꯧꯒꯦꯗ, ꯁꯟꯒꯤ ꯈꯧꯔꯤꯒꯨꯝꯕ ꯉꯛꯁꯝꯒꯨꯝꯕ ꯁ꯭ꯋꯥꯏꯗ ꯄꯣꯝꯃꯝꯒꯅꯤ, ꯅꯤꯅꯤ ꯍꯨꯝꯅꯤ ꯄꯣꯝꯃꯝꯃꯒ ꯇꯨꯔꯒ ꯍꯦꯛꯇ ꯁꯤꯕ꯫ ꯁꯤꯅꯤ ꯉꯁꯥꯏꯒꯤ ꯕ꯭ꯂꯦꯛ ꯀ꯭ꯋꯥꯇꯔꯒꯤ ꯇꯤꯀꯥ ꯊꯥꯕ ꯃꯇꯝꯗ ꯃꯥꯁꯨ ꯇꯤꯀꯥ ꯊꯥꯕꯤꯍꯧꯒꯗꯕꯅꯤ꯫ ꯑꯗꯣ ꯇꯥꯃꯣꯅ ꯇꯥꯛꯄꯤꯔꯤꯁꯦ ꯑꯩꯈꯣꯏꯒꯤ ꯈꯨꯟꯁꯤꯗ ꯂꯩꯔꯤꯕ ꯁꯥ ꯁꯟꯁꯤꯡ ꯂꯣꯏꯕꯁꯤꯡ ꯌꯥꯝ ꯀꯥꯟꯅꯕ ꯋꯥꯐꯝ ꯉꯥꯛꯇꯅꯤ꯫ ꯃꯥꯅꯤ, ꯃꯥꯅꯤ, ꯏꯕꯨꯡꯉꯣ꯫ ꯇꯥꯃꯣꯅ ꯑꯦꯋꯥꯔꯅꯦꯁ ꯑꯃ ꯇꯧꯕꯤꯗꯕ ꯌꯥꯗ꯭ꯔꯦ꯫ ꯑꯩ ꯍꯧꯖꯤꯛꯃꯛ ꯀ꯭ꯂꯕꯀꯤ ꯁꯦꯀ꯭ꯔꯦꯇꯔꯤ ꯅꯠꯇꯦ, ꯏꯕꯨꯡꯉꯣ, ꯏꯌꯥꯝꯕ ꯄꯥꯝꯃꯤꯅ ꯁꯤꯅꯤ꯫ ꯅꯣꯏ ꯂꯥꯏꯔꯤꯛ ꯂꯥꯏꯁꯨ ꯍꯩꯕꯁꯤꯡꯅ ꯑꯩꯅ ꯍꯥꯏꯔꯤꯁꯤ ꯇꯥꯁꯜꯂꯒ, ꯂꯥꯏꯔꯤꯛ ꯍꯩꯖꯗꯕ ꯃꯌꯥꯝꯗ ꯅꯣꯏꯅ ꯑꯃꯨꯛ ꯋꯥꯔꯤ ꯂꯤꯕꯗꯨ ꯏꯌꯥꯝꯕꯅ ꯄꯥꯝꯕꯩ ꯋꯥꯔꯤꯗ ꯀꯣ, ꯊꯥꯕꯜꯂꯩ꯫ ꯑꯁ, ꯇꯥꯃꯣ, ꯇꯥꯏꯃꯤꯡ ꯌꯥꯁꯤꯜꯂꯛꯇꯦ꯫ ꯑꯩ ꯃꯤ ꯑꯃ ꯎꯅꯒꯗꯧ ꯂꯩꯕ, ꯇꯥꯃꯣ꯫ ꯏꯕꯨꯡꯉꯣ, ꯅꯈꯣꯏꯅ ꯌꯦꯟꯗ ꯅꯥꯒꯟꯕ ꯂꯥꯏꯅꯥ ꯃꯈꯜ ꯑꯅꯤ ꯑꯃꯅ ꯒꯝꯕ꯭ꯔꯣ ꯗꯤꯖꯤꯁ ꯍꯥꯏꯕ ꯑꯃ, ꯔꯥꯅꯤ ꯈꯦꯠ ꯍꯥꯏꯕ ꯑꯃ ꯀꯣ, ꯑꯅꯤꯁꯦ ꯌꯦꯟꯗ ꯌꯥꯝ ꯇꯣꯏꯅ ꯅꯥꯕꯅꯤꯀꯣ, ꯆꯍꯤ ꯈꯨꯗꯤꯡꯒꯤ꯫ ꯃꯁꯤ ꯀꯃꯥꯏꯅ ꯇꯧꯔꯛꯀꯦꯗꯒ, ꯆꯥꯎ ꯊꯛꯎ ꯌꯥꯔꯣꯏ, ꯃꯁꯤ ꯑꯃꯗ ꯎꯪ ꯂꯩꯅꯤ, ꯂꯥꯎ ꯈꯣꯡ ꯇꯥꯔꯁꯨ ꯈꯤꯇꯪ ꯍꯟꯗꯣꯛ ꯎꯪꯅ ꯑꯗꯨꯝ ꯂꯩꯕ, ꯈꯔ ꯂꯩꯔ ꯇꯨꯔ ꯁꯤꯕ ꯁꯤꯅꯤ꯫ ꯑꯗꯨꯒ ꯔꯥꯅꯤꯈꯦꯠ ꯍꯥꯏꯁꯨ ꯍꯥꯏꯐꯦꯠ ꯃꯥꯟꯅꯒꯅꯤ, ꯁꯨꯃꯥꯏꯅ ꯎꯪꯒꯅꯤ, ꯆꯥꯎ ꯊꯛꯎ ꯌꯥꯔꯣꯏ, ꯂꯥꯎ ꯈꯣꯡ, ꯏꯕꯨꯡꯉꯣ ꯅꯨꯡꯉꯥꯏꯔꯤꯀꯣ, ꯏꯌꯥꯝꯕꯒꯤ ꯋꯥꯔꯤꯁꯤꯀꯣ꯫ ꯑꯗꯣ ꯃꯁꯤ ꯀꯃꯥꯏꯅ ꯇꯧꯒꯦꯗꯒꯦ, ꯃꯥꯒꯤꯅ ꯄꯦꯔꯥꯂꯥꯏꯁꯤꯁ ꯇꯧꯕꯗꯨꯅ ꯃꯈꯣꯡ ꯊꯥꯡꯕ ꯑꯃꯨꯛ ꯆꯠꯄ ꯉꯝꯃꯣꯏꯕ꯫ ꯍꯣꯏ꯫ ꯑꯗꯨꯒ ꯈꯔ ꯂꯩꯔ ꯇꯨꯔ ꯁꯤꯕ ꯁꯤꯅꯤ ꯏꯕꯨꯡꯉꯣ꯫ ꯁꯤꯁꯨꯅꯦ ꯑꯩꯈꯣꯏꯅ ꯅꯥꯔꯛꯇ꯭ꯔꯤꯉꯩꯗ ꯇꯤꯀꯥ ꯊꯥꯕ꯫ ꯃꯁꯤ ꯀꯥꯎꯕ ꯌꯥꯗꯦꯀꯣ ꯏꯕꯨꯡꯉꯣ꯫ ꯇꯥꯃꯣ, ꯁꯨꯛꯀꯥꯎ ꯀꯥꯎꯖꯔꯣꯏ ꯇꯥꯃꯣ꯫ ꯏꯕꯨꯡꯉꯣ, ꯏꯕꯨꯡꯉꯣ꯫ ꯇꯥꯏꯃꯤꯡꯁꯦ ꯇꯥꯃꯣ ꯁꯨꯛꯌꯥ ꯌꯥꯁꯤꯜꯂꯛꯇ꯭ꯔꯦ, ꯑꯩ ꯃꯤ ꯎꯅꯒꯗꯧ ꯂꯩꯔꯦ꯫ ꯑꯣ, thank you, thank you. ꯃꯇꯨꯡ ꯊꯦꯡꯅꯕ ꯇꯥꯃꯣ ꯀꯧꯅꯁꯦ꯫ Thank you, ꯀꯧꯅꯁꯦꯀꯣ꯫ ꯇꯥꯃꯣꯒꯤ ꯕꯥꯁꯣꯟꯁꯦ ꯑꯩ ꯅꯣꯡꯃ ꯇꯥꯖꯕ ꯇꯥꯔꯦ꯫ ꯋꯥꯔꯧꯕ ꯌꯥꯗꯦ ꯇꯥꯃꯣ꯫ ꯏꯕꯨꯡꯉꯣ, ꯑꯩ ꯃꯤꯡ ꯀꯥꯎꯅꯨ ꯍꯦ, ꯁꯣꯃꯔꯦꯟꯗꯣꯀꯣ꯫ ꯅꯣꯏ ꯈꯨꯡꯒꯪꯁꯦ ꯁꯨꯝ ꯂꯩꯔꯝꯅꯤꯀꯣ꯫ ꯁꯣꯃꯔꯦꯟꯗꯣ꯫ ꯍꯣꯏ, ꯍꯣꯏ꯫ ꯑꯩ ꯁꯨꯛꯀꯥꯎ ꯀꯥꯎꯖꯔꯣꯏ꯫ ꯑꯁ, ꯀꯣꯛꯀ ꯂꯣꯏ ꯆꯤꯛꯑꯦꯗ꯫ ꯀꯗꯥꯏꯗꯩꯅꯣꯗ ꯊꯥꯕꯜꯂꯩ? ꯑꯩꯗꯤ ꯁꯤ ꯍꯥꯏꯗꯗꯤ ꯑꯇꯩ ꯍꯥꯏꯕꯗꯤ ꯍꯩꯁꯨ ꯍꯩꯇꯅ꯫ ꯇꯥꯃꯣ, ꯅꯪ ꯌꯥꯝ ꯍꯩꯕꯣ꯫ ꯐꯠꯇ꯭ꯔꯣ? ꯅꯉꯣꯟꯗꯁꯨ ꯀꯥꯟꯅꯔꯦ, ꯃꯉꯣꯟꯗꯁꯨ ꯀꯥꯟꯅꯔꯦ꯫ ꯁꯤꯅꯤꯗꯅ ꯂꯩꯇꯨꯝ ꯑꯃꯅ ꯎꯆꯦꯛ ꯑꯅꯤ ꯄꯥꯜꯍꯟꯕ ꯍꯥꯏꯗꯣ꯫ ꯅꯍꯥꯟ ꯃꯈꯩ ꯇꯥꯗ꯭ꯔꯤꯉꯩꯗꯤ ꯇꯥꯗ꯭ꯔꯤꯉꯩꯅꯤ꯫ ꯍꯧꯖꯤꯛꯇꯤ ꯑꯩꯈꯣꯏ ꯁꯟꯁꯤꯡꯁꯤꯒꯤ ꯈꯟꯕꯗ ꯑꯩ ꯏꯄꯥ ꯄꯥꯈꯠꯂꯤ꯫ ꯅꯣꯏꯒꯤ ꯁꯟꯕꯨ ꯅꯥꯔꯗꯤ ꯑꯩꯅ ꯍꯤꯗꯥꯛ ꯀꯥꯞꯄ ꯂꯥꯛꯄ ꯇꯥꯔꯦꯗꯅ꯫ ꯑꯩꯈꯣꯏꯗꯗꯤ ꯆꯪꯍꯜꯂꯣꯏ꯫ ꯀꯔꯤꯒꯤ ꯆꯪꯍꯜꯂꯣꯏꯗꯣꯏꯕ? ꯑꯩꯈꯣꯏ ꯌꯨꯝ ꯌꯥꯝ ꯊꯤꯌꯦ꯫ ꯅꯣꯏꯒꯤ ꯌꯨꯝ ꯊꯤ ꯐꯖꯗꯦ ꯍꯥꯏꯕꯗꯤ ꯀꯅꯥꯅ ꯍꯥꯏꯔꯤꯕ? ꯅꯣꯏ ꯌꯨꯝꯕꯨ ꯀꯗꯥꯏꯗ ꯂꯩꯒꯦ? ꯀꯩꯅꯣ ꯍꯥꯏꯗꯨꯕꯣ? ꯇꯨ, ꯑꯗꯨ ꯎꯔꯤꯁꯤ, ꯑꯁꯤ ꯑꯩꯈꯣꯏ ꯌꯨꯝꯅꯤ꯫ ꯑꯁꯤꯗꯤ ꯅꯌꯨꯝꯁꯨ ꯅꯠꯇꯅ꯫ ꯀꯔꯤꯒꯤ? ꯅꯨꯄꯤ ꯑꯣꯏꯕꯤꯁꯤꯡꯒꯤ ꯑꯁꯦꯡꯕ ꯃꯌꯨꯝꯗꯤ ꯃꯥꯒꯤ ꯃꯥꯒꯤ ꯃꯄꯨꯔꯣꯏꯕꯒꯤ ꯃꯌꯨꯝꯗ ꯑꯣꯏꯒꯗꯕꯅꯤꯅꯦ꯫ ꯍꯥꯏꯈꯔꯦ, ꯅꯪꯒꯤ ꯅꯆꯤꯟꯁꯦ꯫ ꯑꯩꯁꯨ ꯀꯨꯏꯃꯟꯈꯔꯦ꯫ ꯏꯃꯥꯅ ꯀꯩꯗꯧꯔꯕꯅꯣ ꯍꯥꯏꯗꯨꯅ ꯊꯤꯔꯛꯑꯅꯤ꯫ ꯆꯠꯂꯨꯈꯤꯒꯦ꯫ ꯉꯥꯏꯈꯣ꯫ ꯑꯩ ꯑꯣꯐꯤꯁ ꯆꯠꯂꯨꯈꯤꯒꯦ, ꯍꯜꯂꯛꯄꯗꯗꯤ ꯉꯥꯏꯔꯝꯃꯨꯀꯣ꯫ ꯀꯔꯤ ꯑꯃꯨꯛ ꯍꯥꯏꯗꯧ ꯂꯩꯔꯤꯒꯦ? ꯑꯁꯦꯡꯕ ꯅꯪꯒꯤ ꯅꯌꯨꯝꯗꯨꯗ ꯆꯠꯂꯁꯤꯗꯅ꯫ ꯅꯪꯁꯤꯃ ꯂꯥꯏꯃꯁꯨ ꯉꯥꯏꯉꯝꯈꯤꯗ꯭ꯔꯦ꯫ ꯆꯠꯂꯨꯈꯤꯒꯦ꯫ ꯑꯁ, ꯅꯨꯡꯁꯤꯕ ꯀꯥꯏꯁꯤꯗꯤ ꯌꯥꯝ ꯅꯨꯡꯁꯤꯖꯥꯠꯅꯤꯅ ꯁꯤꯗꯤ꯫ ꯑꯁꯨꯛ ꯀꯨꯏꯔꯕ ꯃꯇꯝꯁꯤ ꯅꯨꯡꯁꯤꯅꯕ ꯀꯥꯏꯗ ꯑꯃꯠꯇ ꯍꯦꯛ ꯊꯝꯍꯧꯗꯦꯗ꯫ ꯉꯟꯇꯥꯒ ꯅꯨꯡꯁꯤꯅꯔꯝꯃꯗꯤ ꯀꯌꯥꯝ ꯅꯨꯡꯉꯥꯏꯒꯗꯕꯅꯣ ꯁꯤ꯫ ꯍꯥ? ꯑꯩ ꯆꯍꯤ ꯌꯥꯝꯁꯤꯜꯂꯦ꯫ ꯃꯁꯤ ꯃꯌꯨꯝꯗ ꯀꯨꯏꯅ ꯊꯝꯕ ꯌꯥꯗ꯭ꯔꯦ꯫ ꯃꯤ ꯃꯌꯥꯝ ꯏꯀꯥꯏꯗ꯭ꯔꯣ ꯅꯪꯕꯣ? ꯏꯀꯥꯏꯗꯦ, ꯌꯦꯡꯅꯤꯡꯉꯤꯁꯨ꯫ ꯅꯪ ꯍꯌꯦꯡꯗꯤ ꯀꯣꯂꯦꯖ ꯂꯥꯛꯄ ꯌꯥꯔꯣꯏ ꯍꯥꯏꯁꯤꯅꯤ꯫ ꯑꯦꯛꯖꯥꯝ ꯂꯣꯏꯗ꯭ꯔꯤ ꯐꯥꯎ ꯂꯥꯛꯈꯤ꯫ ꯑꯩꯅ ꯂꯥꯛꯄ ꯌꯥꯔꯣꯏꯗꯤ ꯌꯥꯔꯣꯏ ꯍꯥꯏꯁꯤꯅꯤ꯫ ꯅꯪ ꯅꯃꯥꯏ ꯇꯤꯟ ꯊꯤꯖꯤꯜꯂꯛꯇꯣꯔꯦ ꯉꯁꯤ ꯈꯣꯏꯗꯧ ꯁꯥꯎꯅꯤꯡꯉꯤꯀꯣ꯫ ꯃꯁꯤꯅꯦ꯫ ꯀꯔꯤꯒꯤꯅꯣ ꯅꯪ ꯑꯗꯨ ꯌꯥꯝ ꯁꯥꯎꯔꯤꯗꯨꯕꯣ? ꯍꯧꯖꯤꯛ ꯑꯩꯁꯦ ꯃꯧ ꯑꯣꯏꯔꯕꯅꯦ, ꯑꯩꯈꯣꯏꯅꯤ ꯂꯨꯍꯣꯡꯂꯕ꯫ ꯃꯁꯤ ꯅꯪꯅ ꯑꯩꯕꯨ ꯆꯤꯡꯅꯔꯤꯁꯦ ꯀꯩꯅꯣ? ꯅꯪ ꯀꯩꯗꯧ ꯂꯧꯊꯣꯛꯏꯅꯣ? ꯀꯔꯤꯕꯣ? ꯅꯪ ꯀꯩꯗꯧ ꯂꯧꯊꯣꯛꯏꯅꯣꯕ? ꯀꯔꯤꯅꯣ ꯍꯥꯏꯕꯅꯦ? ꯑꯩꯅ ꯅꯉꯣꯟꯗ ꯑꯅꯣꯛ ꯑꯃꯨꯕꯗꯨ ꯎꯞꯍꯜꯂꯒ ꯅꯪꯅ ꯒ꯭ꯂꯥꯁꯇ ꯀꯩꯗꯧ ꯂꯧꯊꯣꯛꯏꯅꯣ? ꯑꯣ, ꯑꯅꯣꯛ ꯑꯃꯨꯕ ꯎꯞꯄꯁꯤꯕꯨ ꯅꯨꯡꯉꯥꯏꯕꯤꯅꯤꯡꯕ꯭ꯔꯣ? ꯍꯥ? ꯎꯗꯦꯅꯦ ꯏꯕꯨꯡꯉꯣ, ꯏꯃꯝ ꯃꯝꯃꯤꯅꯦ꯫ ꯃꯗꯨ ꯅꯪꯒꯤ ꯅꯔꯥꯏꯕꯛꯅꯅꯤꯅꯦ꯫ ꯅꯪꯒꯤ ꯅꯃꯤꯠꯇꯨ ꯏꯉꯥꯎ ꯉꯥꯎꯏꯅꯦ꯫ ꯀꯔꯤ ꯅꯨꯄꯥꯅꯣ ꯈꯪꯗꯦ, ꯁꯨꯛ ꯌꯥꯝꯅ ꯈꯝꯕꯜ ꯆꯥꯎꯕꯁꯤꯕꯨ꯫ ꯍꯧꯖꯤꯛ ꯅꯍꯥꯛꯀꯤꯅꯦ ꯍꯥꯏꯗꯨꯅ ꯅꯥꯈꯩ ꯁꯦꯡꯂꯁꯤ ꯐꯥꯎꯕꯗ ꯅꯪꯅ ꯑꯩꯕꯨ ꯁꯥꯝ ꯆꯤꯡꯅꯔꯤꯁꯤ ꯑꯩꯅ ꯅꯉꯣꯟꯗ ꯆꯥꯝꯃꯔꯛ ꯍꯥꯏꯈ꯭ꯔꯦ, ꯑꯩ ꯅꯨꯄꯤꯕꯨ ꯊꯥꯖꯕ ꯉꯝꯃꯣꯏꯅ꯫ ꯃꯧ ꯅꯍꯥ ꯑꯃ ꯃꯥꯡꯈ꯭ꯔꯦꯅ ꯇꯣꯂꯣꯞ ꯄꯤꯁꯛ ꯑꯩꯒꯤ ꯃꯤꯡ ꯁꯟꯗꯣꯛꯄꯗꯣ ꯑꯩ ꯁꯨꯡꯄꯥꯝ ꯄꯥꯝꯗꯦꯕ꯫ ꯑꯩꯗꯤ ꯍꯥꯏꯁꯤꯅꯤ, ꯄꯩꯈꯥ ꯍꯦꯛ ꯂꯣꯏꯕꯒꯅꯦ ꯅꯪꯒꯤ ꯎꯄꯨ ꯑꯃ ꯁꯥꯍꯟꯈ꯭ꯔꯕꯅꯤ꯫ ꯀꯔꯤꯒꯤ? ꯇꯥꯅꯤꯡꯗꯕꯅ ꯔꯦꯀꯣꯔꯗ ꯍꯦꯟꯖꯜꯂꯗꯅ꯫ ꯃꯅꯨꯡꯗ ꯁꯣ ꯂꯣꯟꯖꯟ ꯊꯝꯒꯦ꯫ ꯑꯩꯕꯨ ꯁꯣ ꯂꯣꯜꯂ ꯊꯝꯂꯒ ꯅꯪ ꯅꯨꯄꯤ ꯑꯃ ꯀꯣꯏꯒꯦ ꯍꯥꯏꯔꯤꯕ꯭ꯔꯣ? ꯍꯥ? ꯅꯪꯁꯨ ꯃꯄꯥꯟ ꯊꯣꯛꯄ ꯌꯥꯔꯣꯏ꯫ ꯑꯦ, ꯏꯇꯧ ꯇꯝꯅꯨ, ꯏꯇꯧ ꯇꯝꯅꯨꯀꯣ꯫ ꯅꯨꯄꯥꯁꯦ ꯈꯪꯉꯕ? ꯏꯅꯤꯡ, ꯏꯅꯤꯡ꯫ ꯅꯨꯄꯥꯁꯦ ꯈꯪꯉꯕ? 10ꯒꯤ ꯃꯄꯨ, 10, 10, ꯈꯪꯉꯕ? ꯅꯨꯄꯥ ꯅꯪꯅ 10ꯒꯤ ꯃꯄꯨ ꯑꯣꯏꯕ ꯌꯥꯔꯒ ꯅꯨꯄꯤ ꯑꯩꯅ 10ꯒꯤ ꯃꯕꯦꯝ ꯑꯣꯏꯕꯗꯤ ꯀꯔꯤꯒꯤ ꯌꯥꯔꯣꯏ? ꯌꯥꯗꯦ! ꯑꯩ ꯀꯩꯅꯣꯝ ꯇꯧꯔꯦ! ꯑꯌꯣ, ꯑꯌꯣ! ꯁꯣꯝꯗꯅ ꯀꯦꯁ ꯇꯧꯔꯦ! ꯀꯩꯗꯧꯔꯒꯦ? ꯃꯊꯃꯣꯏꯁꯦ ꯌꯥꯝ ꯄꯤꯛꯄ, ꯃꯗꯨꯗ ꯍꯥꯔꯠꯁꯦ ꯀꯥꯏꯅ ꯁꯤꯒꯦ ꯇꯧꯔꯤꯕ꯫ ꯌꯥꯝ ꯊꯥꯖꯗꯅ ꯀꯣꯂꯦꯖꯇ ꯂꯥꯛꯏꯀꯣ꯫ ꯃꯣꯏ ꯏꯃꯥꯗꯤ ꯌꯥꯝ ꯐꯩꯌꯦ, ꯀꯣꯂꯦꯖ ꯇꯝꯕꯗꯤ ꯂꯣꯏꯊꯣꯛꯑꯣꯌꯦ꯫ ꯑꯗꯨꯗꯤ ꯃꯣꯏ ꯏꯃꯥ ꯐꯕꯗ ꯅꯠꯇꯅ ꯄꯤꯁꯛꯁꯨ ꯐꯩꯁꯤꯗꯤ꯫ ꯑꯗꯨꯅꯅꯦ꯫ ꯉꯥꯏꯈꯣꯅꯦ, ꯅꯣꯏ ꯑꯅꯤꯗꯤ ꯖꯨꯔꯥ ꯖꯨꯔꯥꯁꯨ ꯂꯥꯛꯃꯤꯟꯅꯕ, ꯍꯟꯁꯨ ꯍꯟꯃꯤꯟꯅꯕ ꯌꯥꯝ ꯐꯩꯅ꯫ ꯁꯤꯅꯤꯅꯦ ꯔꯤꯇꯥ, ꯅꯨꯄꯥ ꯑꯐꯕꯗ ꯂꯩꯕ ꯐꯪꯕ ꯍꯥꯏꯁꯦ꯫ ꯉꯥꯏꯈꯣꯅꯦ, ꯅꯪ ꯅꯃꯤꯠ ꯅꯨꯡꯉꯥꯏꯇ꯭ꯔꯕꯣ? ꯑꯩꯕꯣ? ꯀꯩꯗꯧꯔꯒꯦ? ꯒꯣꯒꯜꯁ ꯑꯃꯨꯕ ꯍꯥꯞꯄꯤꯗꯣ ꯀꯩꯗꯧꯔꯒꯦ? ꯑꯣ, ꯁ꯭ꯄꯦꯛ ꯑꯃꯨꯕ ꯍꯥꯞꯄꯁꯦ ꯑꯩꯉꯣꯟꯗ ꯌꯥꯝ ꯐꯖꯩꯌꯦ꯫ ꯌꯦꯡꯕꯁꯨ ꯈꯨꯅꯨꯡꯉꯥꯏ ꯑꯃ ꯇꯧꯏ꯫ ꯅꯊꯟꯇ ꯍꯥꯏꯔꯤꯕ꯭ꯔꯣ? ꯑꯀꯨꯞꯄ ꯅꯣꯏ ꯍꯩꯅꯗꯦ꯫ ꯁ꯭ꯄꯦꯛ ꯑꯃꯨꯕ ꯍꯥꯏꯕꯁꯤꯗꯤ ꯃꯃꯤꯠ ꯅꯨꯡꯉꯥꯏꯇꯕ, ꯃꯃꯤꯠ ꯁꯣꯛꯄ ꯃꯤꯅ ꯎꯞꯀꯗꯕꯅꯤ꯫ ꯍꯩꯅꯗꯦ, ꯂꯧꯊꯣꯛꯁꯦ ꯄꯪꯕꯤ꯫ ꯉꯥꯏꯈꯣꯅꯦ, ꯑꯗꯣ ꯔꯣꯅꯥꯜꯅꯗꯤ ꯌꯦꯡꯕꯗ ꯌꯥꯝ ꯁ꯭ꯃꯥꯔꯠ ꯑꯣꯏ ꯍꯥꯏꯔꯝꯃꯤꯉꯣ꯫ ꯀꯔꯤ ꯔꯣꯅꯥꯜꯅ? ꯃꯁꯤꯒꯤ ꯔꯣꯅꯥꯜꯅ꯫ ꯃꯆꯤꯡꯁꯦ ꯍꯧꯖꯤꯛꯐꯥꯎ ꯍꯜꯂꯝꯗꯦꯀꯣ꯫ ꯑꯄꯪꯕꯒꯤ ꯃꯆꯤꯡ ꯍꯥꯏꯕꯗꯨꯅꯦ ꯏꯕꯦꯝꯃ꯫ ꯁꯦ, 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 ꯊꯨꯗꯦꯛꯀꯦ ꯇꯥꯏ꯫ ꯁꯦ, ꯊꯨꯗꯦꯛꯑꯣ꯫ ꯁꯦ, ꯊꯨꯗꯦꯛ꯫ ꯑꯩ ꯑꯉꯥꯎꯕ꯭ꯔꯥ, ꯍꯥ? ꯅꯪ ꯑꯅꯣꯛꯇꯨ ꯃꯃꯜ ꯀꯌꯥ ꯄꯤ ꯈꯪꯕ꯭ꯔꯥ ꯅꯪ? ꯃꯗꯨ ꯃꯣꯔꯦ ꯑꯅꯣꯛꯅꯦ꯫ ꯃꯥ꯫ ꯄꯥꯝꯃꯨꯏ ꯉꯥꯛꯇꯪ ꯈꯪꯗꯕ꯫ ꯂꯤꯠꯄꯗꯤ ꯏꯕꯦꯝꯃ ꯈꯨꯔꯤꯛ ꯑꯃꯅꯤ꯫ ꯑꯗꯨꯕꯨꯗꯤ ꯅꯨꯡꯉꯥꯏꯕꯒꯤ ꯍꯧꯅꯕꯅꯤꯗꯅ꯫ ꯅꯨꯡꯕꯨꯗꯤ ꯅꯨꯡꯉꯥꯏ ꯍꯥꯏꯕꯕꯨ ꯂꯤꯛꯃꯟꯗꯅ ꯑꯃꯨꯛꯇꯣꯏꯕ ꯒ꯭ꯌꯥꯟꯒ ꯄꯨꯡꯃꯥꯡ ꯍꯦꯛ ꯃꯥꯡꯕꯖꯥꯠꯅꯤ꯫ ꯀꯔꯕꯥꯔ ꯋꯥꯂꯥꯒꯤ ꯏꯃꯨꯡꯅꯦ ꯏꯕꯦꯝꯃ, ꯑꯗꯨꯅꯅꯦ ꯁꯥꯎꯔꯨꯅꯨ꯫ ꯅꯪꯅ ꯑꯩꯉꯣꯟꯗ ꯁꯨꯛꯌꯥ ꯅꯪꯗꯤ ꯂꯨꯍꯣꯡꯈꯤꯕꯗꯒꯤ ꯀꯟꯕ ꯉꯝꯗꯅ ꯍꯥꯏꯖꯟꯗꯅ ꯐꯖ ꯊꯣꯛꯂꯝꯂꯦꯅ꯫ ꯁꯤꯅꯤꯅꯦ ꯚꯥꯏ, ꯅꯨꯡꯉꯥꯏ ꯌꯥꯏꯐꯕꯗ ꯑꯣꯡꯕ ꯃꯧ ꯀꯥꯏꯗꯣ꯫ ꯑꯁ, ꯄꯩꯁꯥꯒꯤ ꯋꯥꯁꯤꯗ ꯑꯣꯟꯊꯣꯛꯅ ꯀꯜꯂꯛꯈ꯭ꯔꯦꯗ꯫ ꯑꯃꯨꯛꯇꯕꯨ ꯅꯣꯛꯅꯍꯧꯒꯦ ꯆꯨꯔꯨꯅꯕ꯫ ꯑꯗꯨꯕꯨꯗꯤ ꯍꯌꯦꯡ ꯅꯪꯅ ꯍꯦꯟꯅ ꯅꯨꯡꯉꯥꯏ ꯂꯩꯗꯣꯏꯅꯤꯗ꯫ ꯃꯌꯥꯝ, ꯋꯥꯔꯤꯁꯨ ꯅꯨꯡꯉꯥꯏꯔꯤ꯫ ꯉꯁꯤ ꯑꯩꯈꯣꯏ ꯀ꯭ꯂꯥꯁꯁꯨ ꯂꯩꯇꯕꯅꯤꯅ ꯑꯩꯈꯣꯏ ꯊꯕꯛ ꯑꯃ ꯆꯠꯇꯣꯔꯤꯕ꯫ ꯑꯩꯈꯣꯏ ꯈꯤꯇꯪ ꯍꯥꯜꯂꯝꯃꯒꯦ꯫ ꯂꯥꯛꯑꯣ, ꯆꯠꯁꯤ ꯂꯥꯛꯑꯣ꯫ ꯂꯥꯛꯑꯣ, ꯆꯠꯁꯤ ꯂꯥꯛꯑꯣ꯫ ꯂꯥꯛꯑꯣ꯫ ꯀꯣꯂꯦꯖꯁꯤꯗꯤ ꯄꯤꯁꯛꯀ ꯔꯥꯙꯥꯒꯅ ꯅꯩꯈ꯭ꯔꯦ ꯇꯧꯔꯤꯁꯦ꯫ ꯄꯩꯁꯥ ꯄꯥꯏꯕ ꯅꯨꯄꯥꯅꯦꯕꯨ ꯍꯥꯏꯔꯗꯤ ꯃꯌꯨꯝ ꯊꯨꯅ ꯄꯥꯟꯊꯣꯛꯑꯒ ꯃꯃꯥꯏꯁꯤꯕꯨ ꯏꯀꯥꯏ ꯈꯪꯗꯦꯅꯦ꯫ ꯀꯣꯂꯦꯖꯇꯒ ꯂꯥꯛꯑꯦ꯫ ꯑꯩꯕꯨꯗꯤ ꯏꯀꯥꯏꯕꯅ ꯁꯤꯔꯦ꯫ ꯃꯤ ꯃꯤꯒꯤ ꯋꯥꯈꯜ ꯍꯥꯏꯗꯨꯅꯤꯗ꯫ ꯉꯟꯁꯨ ꯉꯜꯂꯤ, ꯔꯦꯁꯇꯨꯔꯦꯟꯠ ꯆꯠꯁꯤ꯫ ꯇꯜꯂꯦꯗ꯫ ꯀꯔꯤꯒꯤꯅꯣ? ꯌꯨꯝꯗ ꯊꯕꯛ ꯌꯥꯝ ꯂꯩꯍꯧꯋꯦ꯫ ꯑꯗꯨꯗꯤ ꯀꯩ ꯂꯩꯔꯒꯦ ꯃꯤ? ꯑꯩꯈꯣꯏ ꯇꯥꯃꯣꯗꯣ꯫ ꯀꯩꯗꯧꯔꯒꯦ? ꯉꯔꯥꯡ ꯅꯨꯄꯤ ꯑꯃ ꯄꯨꯔꯛꯑꯦ꯫ ꯍꯥ? ꯅꯣꯏ ꯇꯥꯃꯣ ꯁꯥꯊꯨꯗꯨꯕꯨ ꯅꯨꯄꯤ ꯆꯦꯜꯂꯛꯑꯦꯕ? ꯃꯁꯛꯀ ꯈꯨꯐꯖ ꯑꯃ ꯇꯧꯖꯥꯅꯤꯡꯉꯣ ꯏꯕꯨꯡꯉꯣ꯫ ꯀꯩ ꯂꯝꯗꯩꯅꯣ? ꯑꯩꯈꯣꯏ ꯇꯥꯃꯣꯅ ꯄꯣꯁꯇꯤꯡ ꯇꯥꯕ ꯃꯐꯝꯗꯣ ꯑꯗꯨꯗꯒꯤꯅꯦ ꯍꯥꯏꯌꯦ꯫ ꯅꯣꯏ ꯇꯥꯃꯣ ꯄꯣꯁꯇꯤꯡ ꯇꯥꯕ ꯃꯐꯝꯗꯤ? ꯅꯣꯏ ꯇꯥꯃꯣ ꯄꯣꯁꯇꯤꯡ ꯇꯥꯃꯣꯗꯤ? Right, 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 right. ꯃꯃꯤꯡꯗꯨꯕꯨ꯫ ꯀꯔꯤ ꯃꯃꯤꯡ ꯀꯧꯖꯥꯠꯅꯣ? ꯑꯣ, ꯊꯥꯕꯜꯂꯩ꯫ ꯊꯥꯕꯜꯂꯩ ꯀꯧꯋꯦ ꯍꯥꯏꯌꯦ ꯑꯩꯈꯣꯏ ꯏꯅꯝꯃꯗꯣ꯫ ꯃꯗꯨꯕꯨ ꯍꯦꯛꯇ ꯌꯥꯕ꯭ꯔꯣ? ꯅꯪꯗꯤ ꯑꯩꯒꯤ ꯅꯨꯄꯤ ꯑꯣꯏꯕꯤ, ꯑꯩꯒꯤ ꯏꯍꯥꯟ ꯍꯥꯟꯅ ꯊꯃꯣꯏ ꯆꯤꯡꯅꯖꯈꯤꯕ ꯅꯨꯡꯁꯤꯖꯕ ꯃꯤꯁꯛꯅꯦ꯫ ꯆꯦ, ꯀꯩꯅꯣ ꯈꯤꯇ ꯆꯥꯒꯦꯕ? ꯆꯦ, ꯈꯤꯇ ꯄꯤꯌꯣ꯫ ꯈꯤꯇ ꯆꯥꯒꯦꯕ꯫ ꯆꯦ, ꯆꯦ꯫ ꯀꯩꯗꯧꯔꯒꯦ? ꯂꯝꯕꯤꯗ ꯎꯐꯨꯟ ꯆꯪꯖꯥꯠꯅꯤ꯫ ꯅꯪ ꯁꯤꯗꯤ ꯃꯨꯗ ꯌꯥꯝ ꯑꯣꯐ ꯑꯣꯏꯌꯦ꯫ ꯃꯈꯣꯏ ꯏꯃꯨꯡꯗꯣ ꯈꯔ ꯋꯥ ꯃꯥꯜꯂꯦꯕ꯫ ꯑꯩꯈꯣꯏꯗ ꯂꯣꯏ ꯁꯤꯟꯅ ꯊꯣꯛꯂꯛꯑꯦ꯫ ꯑꯩꯈꯣꯏ ꯃꯥꯅ ꯑꯆꯥ ꯑꯔꯥꯝ ꯄꯥꯝꯖꯕꯗꯨꯗ ꯈꯔꯕꯨꯗꯤ ꯅꯨꯡꯉꯥꯏꯇꯕ ꯖꯥꯠꯅꯤꯗ꯫ ꯑꯗꯣ ꯍꯧꯖꯤꯛꯄꯨꯗꯤ ꯀꯩꯝꯇ ꯉꯥꯡꯅꯗ꯭ꯔꯦ꯫ ꯑꯩꯈꯣꯏ ꯇꯥꯃꯣꯅ ꯅꯨꯄꯤꯗ ꯅꯨꯡꯁꯤꯖꯕꯗꯨꯗ꯫ ꯑꯗꯨꯕꯨꯗꯤ ꯅꯣꯏꯒꯨꯝꯕ ꯏꯅꯥꯛ ꯀꯩꯔꯥꯛ ꯈꯨꯟꯕ ꯏꯃꯨꯡꯒ ꯁꯪꯒ ꯑꯣꯏꯒꯦ ꯍꯥꯏꯕꯗꯤ ꯄꯩꯁꯥ ꯄꯥꯏꯕ ꯏꯅꯥꯛ ꯀꯩꯔꯥꯛ ꯈꯨꯟꯕ ꯏꯃꯨꯡ ꯑꯣꯏꯕ ꯇꯥꯕ ꯅꯠꯇ꯭ꯔꯥ? Am I right? ꯑꯩꯈꯣꯏꯕꯨꯗꯤ ꯀꯩꯝꯇ ꯈꯪꯖꯗꯦꯗ꯫ ꯅꯪ ꯊꯕꯛ ꯂꯩꯔꯣꯏꯗꯥꯏꯅꯦ ꯍꯥꯜꯂꯝꯃꯣ꯫ ꯑꯩꯕꯨꯗꯤ ꯀꯣꯂꯦꯖꯇꯒꯤ ꯊꯣꯔꯛꯑꯕꯅꯤ, ꯌꯨꯝꯗ ꯆꯠꯂꯒꯦꯗꯅ꯫ ꯔꯥꯙꯥꯒ ꯄꯤꯁꯛꯀ ꯊꯦꯡꯅꯕꯗꯨꯗ ꯉꯥꯏꯍꯥꯛꯇꯪ ꯋꯥꯔꯤ ꯁꯥꯔꯝꯕꯩ ꯋꯥꯅꯤꯗ꯫ ꯕꯥꯏ ꯔꯣꯅꯥꯜ꯫ ꯀꯩꯗꯧꯔꯦ? ꯀꯩꯁꯨ ꯇꯧꯗꯦ꯫ ꯇꯣꯝ, ꯅꯪ ꯇꯥꯍꯧꯔꯦꯕ? ꯔꯤꯇꯥ ꯍꯣꯏ ꯃꯥꯗꯔꯗꯣ ꯑꯆꯥ ꯑꯔꯥꯝ ꯌꯥꯝ ꯄꯥꯝꯕꯤ ꯅꯨꯄꯤꯅꯤ꯫ ꯐꯤꯕꯝꯁꯤꯗ ꯑꯩꯈꯣꯏ ꯇꯨꯃꯤꯟ ꯂꯩꯊꯣꯛ ꯌꯥꯔꯤꯕ꯭ꯔꯥ? ꯀꯣꯂꯦꯖ ꯍꯦꯛ ꯂꯣꯏꯕꯒ ꯊꯕꯛ ꯐꯪꯅꯦꯕꯁꯨ ꯂꯩꯇꯦ꯫ ꯑꯩꯈꯣꯏ ꯃꯃꯥꯡꯗ ꯊꯕꯛ ꯐꯪꯗꯕ ꯃꯌꯥꯝ ꯑꯃ ꯄꯔꯦꯡ ꯁꯥ ꯂꯦꯡ ꯂꯩꯔꯦ꯫ ꯍꯧꯖꯤꯛꯇꯤ ꯄꯩꯁꯥ ꯖꯨꯒꯅꯤ꯫ ꯄꯩꯁꯥ ꯄꯥꯏꯔꯗꯤ ꯔꯥꯙꯥꯕꯨ ꯄꯤꯁꯛ ꯑꯃ ꯄꯤꯛꯇ꯭ꯔꯨꯗꯨ ꯂꯧꯔꯒ ꯀꯣꯂꯦꯖꯇ ꯄꯨꯈꯥꯏꯔꯝꯃꯤꯗꯨ ꯅꯪ ꯎꯔꯦꯅ? ꯑꯁ, ꯑꯩ ꯄꯨꯝꯅꯃꯛ ꯈꯪꯉꯦ, ꯔꯣꯅꯥ꯫ ꯈꯪꯉꯦ, ꯇꯨꯃꯤꯟ ꯂꯩꯊꯣꯛꯄꯗꯤ ꯀꯔꯤꯝ ꯀꯥꯟꯅꯔꯣꯏ꯫ ꯍꯧꯖꯤꯛꯇꯤ ꯅꯨꯡꯉꯥꯏꯅ ꯍꯤꯡꯕ ꯉꯝꯅꯕꯒꯤꯗꯃꯛꯇ ꯊꯋꯥꯏꯁꯦ ꯁꯤꯒ ꯂꯥꯏꯕꯛꯁꯤꯒ ꯁꯤꯟꯅꯕ ꯃꯇꯝꯅꯤ꯫ ꯍꯧꯖꯤꯛ ꯅꯨꯡꯉꯥꯏꯔꯤꯕ ꯄꯩꯁꯥ ꯄꯥꯏꯕꯁꯤꯡꯁꯦ ꯍꯨꯔꯥꯟ ꯉꯥꯛꯇꯅꯦ꯫ ꯃꯈꯣꯏꯗꯒꯤ ꯑꯩꯈꯣꯏꯁꯨ ꯅꯝ ꯅꯝꯗꯅ ꯂꯧꯁꯤꯜꯂꯒ ꯃꯈꯣꯏꯗꯧꯅ ꯅꯨꯡꯉꯥꯏꯅ ꯃꯣꯟꯗꯣꯡ ꯃꯣꯟꯇꯦꯛ ꯃꯊꯛꯇ ꯍꯤꯡꯕ ꯉꯝꯅꯕ ꯍꯣꯠꯅꯒꯗꯕꯅꯤ꯫ ꯅꯪꯒꯤ ꯋꯥꯗꯣ ꯑꯍꯤꯡ ꯇꯨꯝꯕ ꯌꯥꯗꯦ, ꯔꯣꯅꯥ꯫ ꯊꯧꯅꯥ ꯐꯧ, ꯊꯧꯅꯥ ꯐꯕ ꯑꯃ ꯆꯪꯉꯦ꯫ ꯍꯧꯖꯤꯛ ꯃꯇꯝꯗ ꯅꯨꯡꯉꯥꯏꯒꯦ, ꯄꯩꯁꯥ ꯄꯥꯏꯒꯦꯗꯤ ꯊꯧꯅꯥ ꯐꯕ, ꯀꯤꯗꯕ ꯊꯧꯅꯥ ꯐꯕꯇꯪ ꯅꯨꯡꯉꯥꯏꯔꯝꯃꯤ꯫ ꯇꯣꯝ, ꯅꯪꯅ ꯁꯤ ꯇꯧꯔꯤꯁꯦ ꯀꯅꯥꯝꯇꯪ ꯈꯪꯒꯗꯕ ꯅꯠꯇꯦ꯫ ꯅꯪꯕꯨ ꯃꯇꯝꯁꯤꯒꯤ ꯂꯥꯏꯕꯛ ꯌꯥꯝ ꯐꯕ ꯃꯤꯁꯛ ꯑꯃ ꯑꯣꯏꯍꯟꯅꯤꯡꯉꯤ꯫ ꯂꯥꯈꯄꯇꯤ, ꯂꯥꯈꯄꯇꯤ ꯑꯣꯏꯍꯟꯅꯤꯡꯉꯤ ꯅꯪ ꯑꯣꯏꯅ꯫ ꯄ꯭ꯂꯤꯖ, ꯑꯦꯛꯖꯥꯝ ꯑꯝꯇ ꯂꯣꯏꯈꯤꯁꯅꯨ, ꯔꯣꯅꯥ꯫ ꯇꯤꯀꯥ ꯇꯧꯔꯤꯕ ꯑꯃꯗꯤ ꯍꯧꯖꯤꯛꯇꯤ ꯀꯥꯎꯊꯣꯛ ꯌꯥꯔꯦꯅ꯫ ꯅꯠꯇ꯭ꯔꯒꯗꯤ ꯇꯣꯝꯗꯣ ꯀꯃꯥꯏꯅ ꯇꯧ ꯄꯩꯁꯥ ꯄꯥꯏꯔꯤꯅꯣꯁꯨ ꯋꯥꯍꯪ ꯑꯣꯏꯅꯔꯛꯀꯅꯤ꯫ ꯅꯪ ꯇꯥꯃꯣ ꯆꯥꯅ ꯍꯥꯏꯕꯗꯣ ꯇꯥꯕ ꯅꯠꯇ꯭ꯔꯣ? ꯄ꯭ꯂꯤꯖ, ꯑꯩ ꯉꯁꯤ ꯀꯣꯛꯁꯦ ꯌꯥꯝ ꯂꯨꯝꯃꯦ꯫ ꯑꯩꯈꯣꯏ ꯑꯅꯤ ꯆꯠꯂꯁꯤ꯫ ꯆꯠꯁꯤ, ꯒꯥꯔꯤ ꯌꯣꯟꯊꯣꯛꯎꯔꯣ꯫ ꯑꯩ ꯉꯁꯤ ꯒꯥꯔꯤ ꯌꯥꯎꯗꯦ, ꯋꯥꯔꯛꯁꯣꯞ ꯁꯦꯝꯃꯝꯃꯤ꯫ ꯌꯣꯟꯊꯣꯛꯈ꯭ꯔꯣꯅꯦ, ꯑꯍꯟꯕ ꯑꯃ ꯂꯩꯊꯦꯛꯑꯒ ꯊꯧꯒꯥꯏꯔ ꯂꯣꯏꯔꯦ꯫ ꯃꯗꯨꯅ ꯍꯦꯟꯅ ꯐꯔꯕꯖꯥꯠꯅꯤ꯫ ꯐꯅꯤ, ꯅꯪ ꯂꯩꯔꯝꯃꯣ, ꯑꯩ ꯒꯥꯔꯤ ꯌꯣꯟꯊꯣꯛꯎꯒꯦ꯫ ꯊꯥꯕꯜꯂꯩ, ꯊꯥꯕꯜꯂꯩ ꯆꯦꯟꯈ꯭ꯔꯕ꯫ ꯃꯍꯥꯛ ꯂꯥꯟꯈꯤꯅꯤ, ꯃꯍꯥꯛ ꯂꯥꯟꯈꯤꯅꯤ꯫ ꯅꯪꯅ ꯃꯔꯣꯟ ꯑꯃ ꯇꯞꯈꯤꯕꯁꯤꯅ ꯅꯨꯄꯤꯅꯕꯨ ꯑꯗꯨꯛ ꯌꯥꯝ ꯇꯞꯄꯗꯤ꯫ ꯍꯩꯃꯥ, ꯀꯥꯏ ꯂꯩꯍꯧꯔꯦ ꯇꯧꯔꯤꯁꯤꯗꯤ? ꯑꯣ, ꯀꯥꯔ ꯃꯅꯨꯡꯗ ꯀꯩꯗꯧꯔꯤꯕ? ꯏꯁꯦ, ꯀꯥꯔꯒꯤ ꯁꯣꯗꯨ ꯀꯥꯎꯔꯝꯃꯦ, ꯄꯥꯏꯁꯜꯂꯛꯑꯣ꯫ ꯁꯩꯇ ꯍꯧꯖꯤꯛꯀꯥꯟ ꯅꯨꯄꯥꯁꯤꯡꯁꯤ ꯖꯥꯠ ꯑꯃꯅꯤꯗ꯫ ꯑꯩꯈꯣꯏ ꯅꯨꯄꯤ ꯀꯥꯔ ꯃꯅꯨꯡꯗ ꯌꯥꯎꯔꯤꯗꯨꯕꯨ ꯍꯦꯛꯇ ꯂꯛꯅꯁꯜꯂꯛꯑꯦ ꯋꯥꯅꯤ꯫ ꯃꯧꯔ ꯂꯩꯁꯥꯕꯤꯔ ꯍꯥꯏꯁꯨ ꯈꯔ ꯈꯟꯕꯗꯤ ꯐꯕꯅꯤ꯫ ꯑꯩꯈꯣꯏꯁꯨ ꯃꯣꯏ ꯅꯨꯄꯥ ꯀꯥꯏꯗꯨ ꯑꯣꯏꯔꯨꯕꯅꯤ ꯍꯦꯛ ꯁꯥꯎꯅꯤꯡꯉꯤ꯫ ꯁꯤꯁꯨ ꯂꯧꯁꯤꯜꯂꯛꯇꯦ ꯍꯥꯏꯕ꯭ꯔꯣ? ꯀꯔꯤꯅꯣꯅꯦ ꯑꯗꯨꯕꯣ? ꯀꯕꯣꯛꯅꯤ꯫ ꯑꯣ, ꯉꯁꯥꯏ ꯍꯥꯄꯛꯄꯗꯣ꯫ ꯍꯣꯏ꯫ ꯕꯦꯝꯃ, ꯀꯕꯣꯛ ꯄꯨꯔꯛꯑꯦ꯫ ꯑꯩ ꯀꯧꯔꯨꯅꯨ ꯈꯨꯝꯃꯣꯏꯌꯦ꯫ ꯉꯁꯥꯏ ꯑꯩꯈꯣꯏꯅ ꯆꯥꯛ ꯆꯥꯔꯤꯉꯩꯗ ꯃꯥ ꯇꯦꯂꯤꯐꯣꯟ ꯇꯧꯔꯝꯕꯅꯤ, ꯈꯔ ꯊꯦꯡꯉꯛꯀꯅꯤ, ꯊꯕꯛ ꯑꯃ ꯆꯠꯂꯨꯅꯤꯅ ꯍꯥꯏꯔꯛꯄꯅꯤ꯫ ꯑꯣ, ꯃꯣꯏ ꯇꯥꯃꯣꯗ꯫ ꯑꯗꯨ ꯀꯩꯗꯧꯔꯒꯦ? ꯃꯄꯥꯟꯗ ꯑꯃꯨꯛ ꯂꯦꯞꯇꯨ ꯂꯩꯔꯤꯁꯤꯕꯣ? ꯏꯃꯨꯡꯗ ꯆꯪꯉꯁꯤ ꯂꯥꯛꯑꯣ꯫ ꯉꯥꯏꯈꯣꯗꯅ, ꯄꯨꯡ 2ꯃꯨꯛꯇ ꯇꯥꯗ ꯉꯥꯏꯔꯤ ꯅꯪꯁꯨ꯫ ꯑꯁ, ꯑꯝꯇ ꯐꯝꯃꯨꯅꯦ꯫ ꯀꯩꯗꯧꯔꯒꯦ? ꯌꯦꯡꯉꯤꯃꯤ ꯀꯩꯅꯣꯅꯦ꯫ ꯉꯁꯤꯒꯤ ꯁꯣꯁꯇꯤ ꯄꯨꯖꯥꯗꯣ ꯐꯖꯈ꯭ꯔꯦ ꯋꯥꯅꯤ꯫ ꯃꯊꯦꯜꯅ ꯌꯥꯝꯃꯤꯕ, ꯆꯥꯛ ꯌꯦꯟꯁꯥꯡꯅ ꯍꯥꯎꯔꯤꯕ, ꯃꯤꯅ ꯌꯥꯝꯃꯤꯕ꯫ ꯑꯁ, ꯑꯣꯟꯊꯣꯛꯅ ꯐꯖꯈ꯭ꯔꯦ꯫ ꯃꯤꯒꯤ ꯁꯣꯁꯇꯤ ꯄꯨꯖꯥ ꯐꯖꯔꯒ ꯑꯩꯕꯨ ꯃꯄꯥꯟꯗ ꯐꯝꯁꯤ ꯍꯥꯏꯔꯤꯁꯤꯕꯨ? ꯁꯣꯁꯇꯤ ꯐꯖꯕꯗ ꯅꯠꯇꯦꯅꯦ꯫ ꯉꯁꯤ ꯅꯨꯄꯤ ꯃꯌꯥꯝ ꯑꯃ ꯀꯦꯗ ꯂꯥꯛꯅꯔꯤꯗꯨꯒꯤ ꯃꯔꯛꯇꯒꯤ ꯈ꯭ꯋꯥꯏꯗꯒꯤ ꯐꯖꯕꯁꯦ ꯑꯩꯈꯣꯏ ꯅꯨꯄꯤ ꯊꯥꯕꯂꯩꯅ ꯏꯍꯦꯟ ꯍꯦꯜꯂꯤ ꯁꯤꯅꯦ ꯑꯩꯅ ꯈꯜꯂꯤꯁꯦ꯫ ꯑꯗꯨꯒꯤꯔꯥ ꯑꯩꯕꯨ ꯉꯁꯥꯏ ꯃꯌꯥꯝ ꯃꯔꯛꯇꯒꯤ ꯂꯣꯟꯅ ꯂꯣꯟꯅ ꯌꯦꯡꯕꯤꯔꯤꯕꯗꯣ? ꯌꯦꯡꯗꯗꯤ ꯅꯪ ꯌꯦꯡꯅ ꯍꯣꯠꯅꯕꯗ ꯀꯌꯥꯝ ꯋꯥꯏ ꯈꯪꯕ꯭ꯔꯣ? ꯅꯪꯗꯤ ꯑꯩꯅ ꯌꯦꯡꯉꯤꯗꯤ ꯀꯃꯥꯏ ꯈꯪꯉꯤꯕ? ꯅꯪꯁꯨ ꯌꯦꯡꯉꯝꯃꯤꯗꯨꯗꯤ꯫ ꯍꯩ, ꯑꯩꯅ ꯉꯁꯥꯏ ꯂꯂꯤꯇꯥꯕꯤꯅ ꯅꯨꯄꯤ ꯑꯃ ꯋꯥꯔꯤ ꯁꯥꯕꯗꯣ, ꯃꯁꯛ ꯐꯖꯗ꯭ꯔꯥ? ꯐꯖꯩ꯫ ꯑꯩꯈꯣꯏ ꯚꯥꯏ ꯔꯥꯖꯦꯟꯒꯤ ꯅꯨꯄꯤꯅꯤꯅꯦ꯫ ꯑꯩꯅ ꯇꯤꯟꯅꯕ ꯏꯃꯥꯟꯅꯕꯁꯤꯡꯒꯤ ꯅꯨꯄꯤꯁꯤꯡꯒꯤ ꯃꯔꯛꯇ ꯈ꯭ꯋꯥꯏꯗꯒꯤ ꯐꯖꯕꯁꯦ ꯃꯥꯅ ꯅꯝꯕꯔ 1ꯅꯤ꯫ ꯑꯗꯨꯕꯨ ꯉꯁꯤ ꯅꯪꯒ ꯂꯦꯞꯃꯤꯟꯅꯕꯗꯗꯤ ꯃꯥ ꯁꯦꯀꯦꯟꯗ ꯂꯩꯍꯧꯔꯦ꯫ ꯑꯩꯗꯤ ꯑꯗꯨꯃꯥꯏꯅ ꯍꯥꯏꯕꯁꯦ ꯑꯣꯟꯊꯣꯛꯅ ꯏꯀꯥꯏꯖꯈ꯭ꯔꯦ꯫ ꯀꯩꯗꯧꯕꯩ ꯏꯀꯥꯏꯗꯣꯏꯕ? ꯐꯖꯕꯨ ꯐꯖꯩ ꯍꯥꯏꯕꯅꯤ ꯀꯩꯅꯣ, ꯃꯤꯒꯤ ꯅꯨꯄꯤꯗꯗꯤ ꯐꯖꯩ ꯍꯥꯏꯔꯨꯗꯦꯗꯅ꯫ ꯇꯥꯃꯣ ꯔꯥꯖꯦꯟꯒꯤ ꯃꯃꯤꯠꯇꯁꯨ ꯂꯂꯤꯇꯥꯅ ꯏꯍꯦꯟ ꯍꯦꯜꯂꯤ ꯈꯜꯂꯝꯒꯗꯧꯔꯤꯕꯅꯤ꯫ ꯑꯁ, ꯑꯗꯨ ꯌꯥꯄꯣꯠꯇꯦꯗ, ꯑꯆꯨꯝꯕ ꯍꯥꯏꯕ ꯑꯃꯁꯨ ꯂꯩꯔꯤꯃꯤꯗ꯫ ꯅꯨꯄꯥ ꯄꯨꯝꯅꯃꯛ ꯄꯨꯝꯅꯃꯛꯇꯒꯤ ꯍꯦꯜꯂꯤ ꯍꯥꯏꯗꯨꯅ ꯃꯥꯒꯤ ꯃꯥꯒꯤ ꯅꯨꯄꯤꯁꯤꯡꯗꯨꯕꯨ ꯈꯟꯅꯔꯤꯕꯅꯤ꯫ ꯑꯁ, ꯑꯗꯨꯃꯥꯏꯅ ꯂꯣꯏ ꯈꯟꯅꯔꯝꯒꯗ꯭ꯔꯥ ꯊꯥꯕꯂꯩ? ꯑꯩꯁꯨꯅꯦ, ꯐꯖꯕꯁꯦ ꯅꯪꯅ ꯈ꯭ꯋꯥꯏꯗꯒꯤ ꯏꯍꯦꯟ ꯍꯦꯟꯕꯣꯏ ꯅꯤꯡꯉꯤ꯫ ꯍꯦꯜꯂꯤ꯫ ꯍꯩ, ꯑꯩꯈꯣꯏ ꯅꯦꯝꯃꯅ ꯏꯐ ꯐꯖꯩ꯫ ꯁꯦ, ꯀꯕꯣꯛ ꯌꯥꯎꯔꯤꯃꯤ ꯆꯥꯎ꯫ ꯏꯅꯝꯃ, ꯀꯅꯥꯅꯣ ꯑꯥꯗ ꯃꯌꯥꯏ ꯆꯟꯕꯤ ꯅꯨꯄꯤ ꯑꯃ ꯒꯦꯠꯇ ꯂꯦꯞꯄꯤꯁꯤꯕꯣ? ꯀꯅꯥ ꯍꯪꯕꯤꯕꯅꯣ? ꯑꯩꯈꯣꯏ ꯏꯅꯦꯅꯦ꯫ ꯀꯅꯥꯅꯣ ꯏꯅꯦꯕꯣ? ꯏꯅꯦ ꯁꯤꯅꯥꯟꯕꯤ꯫ ꯑꯩ ꯏꯕꯦꯝꯃ, ꯀꯥꯏꯈꯣ꯫ ꯄꯥꯕꯨꯡꯒꯤ ꯏꯃꯥꯒ ꯕꯤꯅꯥꯕꯣꯟꯗꯩ ꯇꯦꯂꯤꯐꯣꯟ ꯇꯧꯔꯛꯀꯅꯤ ꯍꯥꯏꯕꯗꯨꯗꯤ ꯃꯇꯝꯗꯤ ꯌꯧꯁꯤꯜꯂꯛꯑꯦ꯫ ꯑꯩꯗꯤ ꯊꯕꯛ ꯑꯃ ꯆꯠꯊꯣꯛꯀꯗꯧꯔꯕꯀꯣ꯫ ꯅꯪ ꯌꯨꯝꯗꯒꯤ ꯆꯠꯊꯣꯛꯑꯅꯨꯀꯣ꯫ ꯍꯣꯏ, ꯇꯥꯃꯣ꯫ ꯑꯩꯈꯣꯏ ꯈꯨꯟꯗꯒꯤꯅꯦ꯫ ꯑꯩꯈꯣꯏ ꯃꯥꯈꯣꯏ ꯃꯃꯥꯟꯅꯕꯤ ꯏꯅꯦ ꯁꯅꯥꯟꯕꯤ꯫ ꯁꯅꯥꯟꯕꯤ? ꯍꯩꯃꯥ, ꯏꯅꯦ ꯁꯅꯥꯟꯕꯤ ꯁꯟ ꯌꯥꯝ ꯂꯣꯏꯕꯤꯗꯨꯅꯤꯗꯅ꯫ ꯍꯣꯏ꯫ ꯏꯅꯦ, ꯂꯦꯡꯁꯟꯕꯤꯔꯣ ꯏꯅꯦ, ꯁꯣꯝꯗ꯫ ꯂꯦꯡꯁꯤꯟꯕꯤꯔꯣ꯫ ꯌꯥꯅꯤ, ꯌꯥꯅꯤ, ꯁꯣꯝꯗ ꯂꯦꯡꯁꯤꯟꯕꯤꯔꯣ, ꯏꯅꯦ꯫ ꯁꯣꯝꯗ ꯍꯦꯛꯇ ꯂꯦꯡꯁꯤꯟꯕꯤꯔꯣ꯫ ꯁꯣꯝꯗ ꯂꯦꯡꯁꯤꯟꯕꯤꯔꯣ, ꯌꯥꯅꯤꯌꯦ꯫ ꯅꯨꯡꯉꯥꯏꯈ꯭ꯔꯦꯗ ꯏꯃꯧꯒꯤ ꯌꯨꯝꯁꯤꯗꯤ꯫ ꯑꯋꯥꯠ ꯑꯄꯥ ꯑꯝꯇ ꯍꯦꯛ ꯎꯗꯦꯗ꯫ ꯍꯣꯏ, ꯍꯣꯏ꯫ ꯏꯅꯦ, ꯍꯪꯒꯣꯏꯕꯤꯔꯨꯅꯨ, ꯍꯦꯛꯇ ꯂꯦꯡꯁꯤꯟꯕꯤꯌꯨ, ꯀꯩꯁꯨ ꯀꯥꯏꯗꯤꯌꯦ꯫ ꯁꯣꯝ ꯂꯦꯡꯁꯤꯟꯕꯤꯌꯨ, ꯌꯥꯅꯤ꯫ ꯁꯤ, ꯑꯩꯗꯤ ꯕꯖꯥꯔ ꯍꯥꯏꯗꯨ ꯆꯠꯇꯣꯔꯦ, ꯑꯗꯣ ꯀꯃꯥꯏꯅ ꯇꯧꯕ? ꯀꯔꯤ ꯂꯩꯔꯣꯕ? ꯍꯣꯔꯦꯟ ꯅꯨꯡꯗꯥꯡꯁꯤ ꯅꯪ ꯀꯔꯤ ꯆꯥꯅꯤꯡꯕ? ꯍꯧꯖꯤꯛꯃꯛ ꯆꯠꯄꯤꯔꯒꯦ ꯍꯥꯏꯔꯣ? ꯐꯤ ꯑꯃꯗꯤ ꯍꯣꯡꯁꯤꯔꯥ ꯍꯥꯏꯅ ꯈꯜꯂꯤꯕ꯫ ꯑꯗꯨꯗꯤ ꯍꯣꯔꯦꯟ ꯊꯣꯔꯛꯄꯗ ꯑꯣꯏꯅ ꯍꯥꯏꯖꯔꯒꯦ꯫ ꯑꯣ, ꯏꯆꯦ, ꯏꯅꯦ ꯂꯦꯞꯇꯅ ꯂꯩꯔꯦ꯫ ꯑꯃꯨꯛꯇ ꯂꯦꯡꯁꯤꯟꯕꯤꯌꯨ꯫ ꯑꯉꯥꯡꯁꯤꯡ ꯆꯥꯒ ꯁꯦꯝꯍꯜꯂꯛꯀꯦ꯫ ꯌꯥꯅꯤ ꯏꯕꯨꯡꯉꯣ, ꯇꯧꯕꯤꯔꯨꯔꯅꯨ꯫ ꯏꯅꯦꯗꯤ ꯆꯥ ꯊꯛꯄꯒ ꯍꯩꯄꯣꯠꯇꯦꯗ꯫ ꯏꯁꯦ꯫ ꯏꯌꯥꯒ ꯏꯃꯧꯒ ꯊꯦꯡꯅꯕꯁꯤꯅ ꯍꯦꯟꯅ ꯅꯨꯡꯉꯥꯏꯔꯦ꯫ ꯑꯗꯨꯗꯤ ꯀꯔꯤꯅ ꯁꯦꯕꯥ ꯇꯧꯅꯤ ꯇꯧꯔꯤꯁꯤꯗꯤ ꯏꯅꯦ? ꯑꯪꯀꯜ ꯂꯥꯏꯖꯝꯒꯤ ꯋꯥꯔꯤ ꯋꯥꯇꯥꯏ ꯁꯥꯕꯤꯔꯝꯃꯣ ꯏꯅꯦ꯫ ꯏꯕꯦꯝꯃ꯫ ꯑꯗꯨꯅꯅꯦ ꯏꯕꯦꯝꯃ, ꯂꯝꯖꯥꯎ ꯁꯣꯔꯣꯛ ꯊꯣꯛꯇꯅ ꯀꯣꯏꯍꯥ ꯍꯥꯔꯤꯗꯣ꯫ ꯅꯁꯥꯗ ꯐꯧꯅꯦꯍꯦ꯫ ꯑꯐꯕ ꯅꯨꯄꯤ ꯍꯥꯏꯁꯤꯗꯤ ꯂꯣꯟ ꯂꯩ ꯌꯥꯄꯣꯠꯇꯦ꯫ ꯑꯐꯕ ꯅꯨꯄꯥꯁꯤꯅ ꯀꯗꯥꯏꯗ ꯂꯩꯒꯦꯅ ꯊꯤꯔꯛꯄꯅꯤꯅꯦꯍꯦ꯫ ꯅꯪꯁꯦ ꯀꯌꯥꯗ ꯂꯥꯏꯕꯛ ꯐꯈ꯭ꯔꯕꯤ ꯍꯥꯏꯕꯗꯨꯅꯣ? ꯅꯄꯨꯔꯣꯏꯕꯅꯁꯨ ꯀꯌꯥꯗ ꯅꯨꯡꯁꯤꯅ ꯂꯨꯅ ꯆꯥꯟꯅ ꯂꯣꯏꯅꯕꯤꯔꯤꯕ꯫ ꯂꯥꯟꯗꯕ ꯍꯥꯏꯕꯁꯤꯗꯤ ꯃꯇꯝ ꯂꯩꯕ ꯈꯤꯕꯤꯛꯇ ꯅꯃꯥꯏꯗ ꯄꯥꯛꯀꯗꯕꯅꯤ꯫ ꯀꯨꯏꯔ ꯀꯨꯏꯔꯒ ꯅꯨꯡꯉꯥꯏꯕ ꯁꯨꯝ ꯍꯦꯜꯂꯛꯀꯗꯕꯅꯤ ꯏꯕꯦꯝꯃ꯫ ꯏꯅꯦ, ꯀꯩꯁꯨ ꯈꯟꯕꯤꯔꯨꯅꯨꯗ꯫ ꯄꯨꯝꯅꯃꯛꯁꯤ ꯂꯥꯏꯕꯛꯅ ꯇꯝꯕ ꯍꯥꯏꯕꯗꯨꯅꯤ꯫ ꯂꯦꯡꯁꯤꯟꯕꯤꯌꯨ꯫ ꯏꯅꯦ ꯉꯁꯤꯇ ꯈꯪꯉꯦ, ꯅꯥꯟꯊꯣꯛꯈꯤꯕ ꯉꯥ ꯆꯥꯎꯏ ꯍꯥꯏꯕꯁꯦ꯫ ꯏꯅꯦꯅ ꯕꯣꯔ ꯄꯤꯔꯤ, ꯃꯇꯝ ꯂꯩꯕ ꯈꯤꯕꯤꯛꯇ ꯅꯨꯡꯉꯥꯏ ꯌꯥꯏꯐꯅ ꯄꯥꯟꯕ ꯑꯣꯏꯌꯨꯀꯣ ꯅꯪ꯫ ꯏꯅꯦꯕꯨ ꯀꯗꯥꯏ ꯆꯠꯄꯤꯔꯨꯕꯅꯣ? ꯏꯅꯦꯁꯦ ꯎꯄꯥꯏ ꯂꯩꯇꯗꯅ ꯏꯀꯥꯏ ꯏꯀꯤ ꯄꯨꯝꯅꯃꯛ ꯊꯥꯗꯣꯛꯑꯒ ꯅꯪꯒꯤ ꯁꯤꯗ ꯍꯦꯛꯇ ꯂꯥꯛꯑꯕꯅꯦ ꯏꯕꯦꯝꯃ꯫ ꯀꯩꯗꯧꯕ ꯌꯥꯎꯔꯕꯒꯦ ꯏꯅꯦ? ꯇꯣꯝꯄꯣꯛꯇꯣ꯫ ꯇꯣꯝꯄꯣꯛ ꯀꯩꯗꯧꯔꯒꯦ? ꯄꯔꯤꯈꯥ ꯂꯣꯏꯔꯕꯁꯨ ꯌꯨꯝꯗ ꯍꯜꯂꯛꯇ꯭ꯔꯦ꯫ ꯀꯩꯗꯧꯔꯕꯅꯣ ꯍꯥꯏꯗꯅ ꯃꯥꯒꯤ ꯚꯔꯥꯒꯤ ꯌꯨꯝꯗꯨꯗ ꯏꯅꯦ ꯍꯪꯉꯨꯕꯅꯤ, ꯑꯗꯨꯕꯨ ꯚꯔꯥꯒꯤ ꯌꯨꯝꯗꯒꯤꯁꯨ ꯅꯨꯃꯤꯠ 3ꯅꯤ ꯁꯨꯔꯦ ꯍꯥꯏꯌꯦ ꯆꯠꯈꯤꯕ꯫ ꯌꯨꯝꯗꯁꯨ ꯂꯥꯛꯇ꯭ꯔꯕ ꯇꯧꯔꯤꯁꯦ꯫ ꯏꯅꯦ, ꯃꯃꯥꯟꯅꯕꯁꯤꯡꯒ ꯄꯨꯜꯂꯝꯕꯁꯨ ꯌꯥꯏꯗ꯫ ꯏꯅꯦꯗꯤ ꯃꯃꯥꯟꯅꯕ ꯀꯅꯥꯒꯤꯗ ꯆꯠꯂꯝꯒꯗꯕꯅꯣ, ꯅꯠꯇ꯭ꯔꯒ ꯀꯩꯗꯧꯔꯝꯒꯗꯕꯅꯣ ꯈꯜꯂꯨꯕꯗ ꯏꯅꯦ ꯏꯇꯣꯝꯇ ꯇꯧꯐꯝ ꯏꯅꯦ, ꯇꯣꯝꯄꯣꯛ ꯌꯥꯝꯅ ꯁꯤꯡꯕ, ꯒ꯭ꯌꯥꯟ ꯂꯩꯕ ꯃꯤꯅꯤ꯫ ꯄꯔꯤꯈꯥ ꯂꯣꯏꯔꯛꯄꯗꯨꯗ ꯃꯃꯥꯟꯅꯕꯁꯤꯡꯒ ꯄꯨꯟꯕ ꯑꯣꯏꯔꯝꯒꯅꯤ ꯈꯜꯂꯤ꯫ ꯑꯩꯈꯣꯏ ꯏꯆꯟ ꯅꯨꯄꯤ ꯑꯃ ꯂꯩꯔꯤꯕꯁꯦ, ꯑꯁꯤꯁꯨ ꯃꯥꯅ ꯇꯝꯕ ꯀꯣꯂꯦꯖꯇꯨꯗ ꯇꯝꯕꯅꯤ꯫ ꯑꯩ ꯃꯉꯣꯟꯗꯁꯨ ꯍꯪꯒꯦ, ꯑꯩꯅ ꯉꯝꯕ ꯄꯥꯎ ꯂꯧꯖꯔꯛꯀꯦ ꯏꯅꯦ꯫ ꯈ꯭ꯋꯥꯏꯗꯒꯤ ꯂꯨꯔꯤꯁꯤ ꯏꯅꯦꯗꯤ ꯃꯃꯥꯟꯅꯕ ꯀꯅꯥꯒ ꯇꯤꯟꯅꯕꯅꯣ ꯍꯥꯏꯕꯁꯨ ꯈꯪꯗꯦ꯫ ꯍꯧꯖꯤꯛꯀꯤ ꯃꯇꯝꯁꯤꯅꯗꯤ ꯏꯕꯦꯝꯃ, ꯑꯗꯨꯗ ꯃꯤ ꯑꯃ ꯁꯤꯔꯝꯃꯦ, ꯑꯗꯨꯗ ꯁꯛ ꯈꯪꯗꯕꯁꯨ ꯐꯥꯔꯒ ꯄꯨꯔꯛꯄ ꯑꯃ ꯀꯥꯞꯄꯝꯃꯦ꯫ ꯐꯠꯇꯕ ꯄꯥꯎ ꯃꯌꯥꯝꯁꯤꯒꯤ ꯃꯔꯛꯁꯤꯗ ꯏꯆꯥ ꯃꯇꯣꯝꯗꯅꯤ ꯐꯠꯇ ꯅꯨꯡꯗ ꯊꯣꯛꯑꯝꯒꯗ꯭ꯔꯥ ꯈꯜꯂꯨꯕꯗ ꯏꯅꯦꯁꯦ꯫ ꯏꯅꯦ, ꯇꯥꯟ ꯆꯥꯔꯗꯤ ꯌꯨꯝꯗ ꯍꯥꯏꯊꯔꯝꯕꯁꯨ ꯌꯥꯏꯗ꯫ ꯑꯩꯁꯤ ꯌꯨꯝꯗꯁꯤ ꯍꯥꯏꯊꯅꯤꯡꯕ꯫ ꯐꯔꯦ, ꯑꯗꯨꯃꯥꯏꯅ ꯇꯧꯔꯁꯤ꯫ ꯀꯔꯤ ꯂꯩꯔꯛꯑꯣꯕ? ꯀꯔꯤ ꯆꯥꯅꯤꯡꯕ ꯅꯪꯕꯣ? ꯑꯩꯒꯤꯗꯤ ꯃꯅꯥ ꯃꯁꯤꯡ ꯈꯔꯅ ꯌꯥꯔꯦ꯫ ꯃꯣꯏ ꯇꯥꯃꯣꯅ ꯆꯥꯅꯤꯡꯕ ꯏꯟꯁꯥꯡ ꯑꯃ ꯍꯦꯛꯇ ꯂꯩꯕꯤꯔꯛꯑꯣ꯫ ꯑꯩꯒꯤꯕꯨꯗꯤ ꯑꯩꯅ ꯆꯠꯇꯧꯔꯕꯅꯤꯅ ꯑꯄꯥꯝꯕꯗ ꯈꯔ ꯂꯩꯔꯛꯑꯅꯤ, ꯑꯗꯣ ꯅꯪꯒꯤꯗꯣ꯫ ꯃꯣꯏ ꯇꯥꯃꯣꯅ ꯆꯠꯈꯤꯕꯗ ꯏꯅꯦꯁꯦ ꯑꯩꯈꯣꯏꯒꯤ ꯄꯥꯔꯀꯤꯡꯗ ꯈꯔ ꯊꯝꯕꯤꯔꯝꯃꯣ꯫ ꯑꯩꯗꯤ ꯆꯠꯇꯣꯔꯦ, ꯀꯃꯥꯏꯅ ꯇꯧꯕꯗꯣ? ꯌꯥꯅꯤ ꯏꯕꯨꯡꯉꯣ, ꯆꯥꯃꯤꯟꯅꯈ꯭ꯔꯁꯤ꯫ ꯑꯣ꯫ ꯏꯕꯦꯝꯃ, ꯏꯅꯦ ꯑꯃꯨꯛ ꯌꯧꯔꯒꯦ꯫ ꯄꯨꯝꯅꯃꯛꯁꯤ ꯏꯅꯦꯅ ꯄꯪꯕꯗꯒꯤꯅꯤ꯫ ꯅꯪ ꯏꯅꯦꯕꯨ ꯂꯥꯟꯅ ꯂꯧꯒꯅꯨꯀꯣ꯫ ꯑꯩ, ꯀꯔꯤ ꯍꯥꯏꯅꯕ ꯌꯥꯎꯒꯦꯅꯦ? ꯏꯅꯦꯁꯤꯕꯨ ꯃꯊ꯭ꯋꯥꯏ ꯌꯥꯝ ꯅꯨꯡꯉꯥꯏꯇꯅ ꯎꯏꯗ꯫ ꯏꯝꯐꯥꯜꯗ ꯂꯥꯏꯔꯤꯛ ꯇꯝꯅ ꯂꯩꯈꯤꯕ ꯃꯥꯒꯤ ꯃꯆꯥꯅꯨꯄꯥꯗꯣ ꯌꯨꯝꯗ ꯆꯠꯈ꯭ꯔꯦ ꯍꯥꯏꯔꯒ ꯌꯨꯝꯗꯁꯨ ꯂꯥꯛꯇꯕ, ꯑꯗꯨꯒꯤ ꯄꯥꯈꯠꯂꯤꯕ꯫ ꯑꯩ, ꯀꯃꯥꯏꯅ ꯇꯧꯖꯥꯠꯅꯣ ꯁꯦ, ꯍꯥ? ꯁꯦꯝ ꯂꯩꯔꯛꯑꯣ꯫ ꯁꯦꯝ ꯂꯩꯔꯛꯑꯣ? ꯑꯗꯨꯅ ꯂꯣꯏꯔꯕꯅꯦ? ꯑꯪꯒꯨꯔꯒ꯫ ꯑꯪꯒꯨꯔꯒ ꯁꯦꯝꯒ꯫ ꯍꯣꯏ꯫ ꯏꯆꯟꯒꯤꯗꯤ ꯂꯩꯔ ꯂꯣꯏꯔꯦꯗꯅ꯫ ꯅꯅꯝꯃꯩꯗꯤ ꯉꯁꯥꯏꯅ ꯍꯥꯏꯔꯦ꯫ ꯑꯩ ꯆꯠꯂꯨꯈꯤꯒꯦ꯫ ꯏꯅꯝꯃ, ꯀꯅꯥꯅꯣ ꯌꯨꯝꯗ ꯍꯜꯂꯛꯇ꯭ꯔꯤꯕꯣ? ꯑꯩꯈꯣꯏ ꯈꯨꯟꯗꯒꯤꯅꯤꯗ꯫ ꯏꯝꯐꯥꯜꯗ ꯂꯥꯏꯔꯤꯛ ꯇꯝꯅ ꯂꯩꯈꯤꯕ ꯃꯥꯒꯤ ꯃꯆꯥꯅꯨꯄꯥꯗꯣ ꯌꯨꯝꯗ ꯆꯠꯈ꯭ꯔꯦ ꯍꯥꯏꯔꯒ ꯌꯨꯝꯗꯁꯨ ꯂꯥꯛꯇꯕ, ꯑꯗꯨꯒꯤ ꯄꯥꯈꯠꯂꯤꯕ꯫ ꯀꯅꯥꯅꯣ ꯍꯥꯏꯔꯤꯁꯤꯕꯣ? ꯍꯦꯔꯥ, ꯅꯣꯏꯒ ꯀꯣꯂꯦꯖ ꯄꯨꯂꯞ ꯇꯝꯃꯤꯟꯅꯩ ꯍꯥꯏꯕ꯫ ꯌꯨꯝꯁꯤꯗ ꯀꯅꯥꯁꯨ ꯆꯪꯁꯤꯜꯂꯛꯇꯦ꯫ ꯂꯝꯗꯝꯁꯤꯒꯤ ꯅꯨꯄꯤ ꯅꯣꯏꯅ ꯍꯨꯔꯥꯟ ꯌꯥꯠꯄꯁꯨ ꯃꯊꯛꯇ ꯊꯝꯕꯗꯒꯤ ꯃꯣꯏꯅ ꯍꯤꯡꯕꯗ ꯅꯨꯡꯉꯥꯏꯖꯕ ꯂꯝꯗꯝ ꯑꯗꯣ ꯑꯩꯈꯣꯏ ꯂꯝꯗꯝꯁꯤ ꯑꯣꯏꯔꯝꯃꯤ꯫ ꯅꯪꯅ ꯀꯅꯥꯝ ꯂꯩꯇꯦ ꯍꯥꯏꯃꯤꯅ ꯑꯩꯈꯣꯏꯅ ꯆꯪꯉ ꯁꯔꯆ ꯇꯧꯕꯗ ꯂꯩꯔꯝ ꯇꯥꯔꯒꯗꯤ ꯅꯪꯁꯨ ꯍꯤꯡꯉꯣꯏ, ꯚꯥꯞ ꯇꯥꯕ꯭ꯔꯣ? ꯑꯩꯅ ꯍꯥꯏꯕꯁꯤ ꯆꯨꯝꯃꯦ꯫ ꯇꯥꯃꯣ꯫ ꯕꯦꯛ꯫ ꯅꯣꯏ ꯌꯨꯝꯂꯣ? ꯍꯣꯏ꯫ ꯀꯔꯤꯅꯣ ꯑꯩ ꯏꯄꯥ ꯄꯥꯈꯠꯂꯤꯗꯤ? ꯍꯧꯖꯤꯛ ꯅꯣꯡꯃꯩ ꯀꯥꯞꯈꯤꯕꯗꯣ, ꯕꯣꯝ ꯄꯣꯈꯥꯏꯈꯤꯕꯗꯣ, ꯀꯤꯖꯗ꯭ꯔꯣ? ꯍꯣꯏ, ꯁꯤ ꯀꯅꯥꯅꯣ? ꯑꯩꯈꯣꯏ ꯏꯅꯝꯃꯅꯦ꯫ ꯍꯥ? ꯑꯩꯈꯣꯏ ꯇꯥꯃꯣꯒꯤ ꯏꯅꯝꯃ ꯈꯪꯗ꯭ꯔꯣ? ꯀꯩꯅꯣ, ꯑꯩꯗꯤ ꯏꯇꯩꯃ ꯃꯁꯛ ꯈꯪꯗ꯭ꯔꯕꯅꯤꯅ ꯏꯇꯩꯃꯗꯨ ꯅꯨꯄꯤ ꯀꯥꯏꯅ ꯙꯞ ꯇꯧꯔꯨꯔꯦꯗꯅ꯫ ꯍꯩ! ꯁꯤꯗꯤ ꯑꯩ ꯌꯨꯝ ꯑꯣꯏꯔꯝꯃꯦꯅꯦ꯫ ꯏꯅꯦꯗꯤ, ꯏꯅꯦ ꯀꯗꯥꯏ ꯂꯩꯔꯨꯔꯒꯦ? ꯍꯩ, ꯏꯅꯦꯗꯤ ꯕꯣꯝ ꯀꯥꯔꯛꯄꯗ ꯅꯣꯡꯃꯩ ꯀꯥꯞꯅꯕꯗꯨꯗ ꯆꯠꯍꯟꯈ꯭ꯔꯦꯅꯦ꯫ ꯇꯥꯃꯣ꯫ ꯍꯩ, ꯔꯟꯖꯤꯠ, ꯅꯠꯇꯦ, ꯀꯅꯥ ꯀꯩꯗꯧꯕ ꯌꯥꯎꯔꯒꯦ ꯇꯧꯔꯤꯁꯤꯕꯣ? ꯇꯥꯃꯣ, ꯑꯩ ꯃꯈꯥ ꯊꯪꯕ ꯗꯥꯏꯔꯦꯛꯇꯔ ꯒꯣꯄꯥꯟꯒꯤꯗ ꯂꯨꯄꯥ ꯂꯥꯈ 20 ꯄꯤꯒꯗꯕꯅꯦ ꯗꯤꯃꯥꯟ ꯇꯧꯖꯥꯠꯅꯤ꯫ ꯑꯣ꯫ ꯑꯗꯨꯒꯤ ꯄꯤꯕꯨ ꯄꯤꯗ꯭ꯔꯗꯤ ꯍꯧꯖꯤꯛꯀꯥꯟꯒꯤ ꯕꯣꯝ ꯍꯦꯛꯇ ꯍꯨꯟꯖꯟꯕꯤꯗꯨꯅꯤ, ꯇꯥꯃꯣ꯫ ꯁꯤ ꯑꯁꯣꯛꯄꯅ ꯌꯥꯎꯅꯔꯕ? ꯇꯥꯃꯣ, ꯁꯨꯃꯥꯡꯗ ꯄꯣꯈꯥꯏꯕꯅ ꯊꯣꯏꯗꯣꯛꯄ ꯑꯁꯣꯛꯄꯅ ꯌꯥꯎꯍꯧꯗ꯭ꯔꯦ꯫ ꯑꯀꯛꯅꯕ ꯄꯥꯎ ꯑꯃ ꯐꯪꯕꯗ ꯑꯩꯈꯣꯏ ꯇꯥꯟꯅꯔꯛꯄꯅꯦ꯫ ꯍꯨꯔꯥꯟꯕ ꯑꯅꯤꯗꯨ ꯃꯔꯛꯇ ꯑꯃꯗꯤ ꯕꯣꯝ ꯂꯪꯁꯤꯜꯂꯝꯃꯒ ꯁꯤꯗ ꯆꯦꯟꯁꯤꯟꯒꯦꯅ ꯑꯉꯥꯡꯁꯤꯡꯅ ꯍꯥꯏꯕ꯫ ꯑꯩꯈꯣꯏ ꯁꯣꯝꯗ? ꯆꯦꯟꯈ꯭ꯔꯦ, ꯁꯤ ꯃꯤꯃꯥꯡꯅꯁꯨ ꯌꯧꯔꯕꯅꯤ, ꯁꯥꯔ꯫ ꯔꯟꯖꯤꯠ, ꯑꯗꯨꯗꯤ ꯑꯩꯗꯤ ꯃꯣꯏꯒꯤ ꯋꯥꯈꯜꯂꯣꯟꯁꯤꯗꯤ ꯑꯩ ꯁꯧꯒꯠꯅꯤꯡꯗꯦꯕꯣ꯫ ꯌꯨꯝꯗꯒ ꯂꯩ, ꯌꯦꯡꯕꯤꯌꯨꯅꯦ, ꯐꯥꯔ ꯍꯦꯛꯇ ꯄꯨꯕꯤꯌꯨ ꯀꯩꯁꯨ ꯀꯥꯏꯗꯦ꯫ ꯑꯩꯈꯣꯏꯗꯗꯤ ꯀꯅꯥꯝꯇ ꯆꯦꯟꯁꯤꯜꯂꯛꯇꯦ꯫ ꯇꯥꯃꯣ, ꯑꯩꯅ ꯃꯊꯛꯇ ꯂꯩꯔꯤꯉꯩꯗ ꯅꯨꯄꯥ ꯑꯃ ꯑꯩꯈꯣꯏ ꯇꯝꯅ ꯆꯦꯟꯁꯤꯜꯍꯜꯂꯒ ꯍꯩ, ꯀꯔꯣꯝ ꯆꯦꯟꯒꯦ? ꯃꯅꯤꯡꯒꯤ ꯆꯤꯞꯄꯜ ꯆꯣꯡꯉ ꯆꯦꯟꯈꯤ꯫ ꯇꯥꯃꯣ, ꯅꯪꯁꯨ ꯆꯠꯂꯣ꯫ ꯍꯩ, ꯑꯆꯨꯝꯕꯔ ꯅꯪ ꯍꯥꯏꯗꯨꯕꯣ? ꯑꯩꯈꯣꯏ ꯁꯤꯗ ꯁꯝꯃꯒ ꯍꯣꯏ꯫ ꯆꯦꯄꯜ ꯆꯣꯡꯉ ꯆꯦꯟꯈꯤꯕ? ꯆꯦꯟꯈ꯭ꯔꯕꯅꯦ꯫ ꯇꯥꯃꯣ꯫ ꯑꯣ, ꯔꯟꯖꯤꯠ꯫ ꯑꯩꯗꯤ ꯉꯁꯤꯅꯕꯨ ꯑꯍꯥꯟꯕ ꯑꯣꯏꯔꯝꯒꯅꯤ ꯇꯥꯃꯣꯗ ꯂꯥꯛꯏꯁꯦ꯫ ꯍꯣꯏꯅꯦ, ꯅꯪꯅ ꯉꯁꯤ ꯂꯥꯛꯏꯁꯤꯅ ꯑꯍꯥꯟꯕꯅꯤꯅꯦ ꯑꯩꯈꯣꯏꯗ ꯂꯥꯛꯏꯁꯦ꯫ ꯇꯥꯃꯣ ꯂꯨꯍꯣꯡꯉꯒ ꯄꯥꯎꯒ ꯑꯝꯇ ꯄꯤꯔꯛꯇꯕꯁꯤꯗ ꯑꯩ ꯋꯥꯔꯧꯏꯀꯣ꯫ ꯁꯦ, ꯁꯦ, ꯔꯟꯖꯤꯠ, ꯅꯪ ꯋꯥꯔꯧꯅꯨ ꯍꯦ, ꯑꯗꯨꯒꯤꯗꯤ꯫ ꯑꯩꯁꯦ ꯈꯔ ꯁꯝꯖꯟꯈ꯭ꯔꯦ꯫ ꯅꯨꯄꯤ ꯃꯌꯨꯝꯒ ꯅꯨꯄꯥ ꯃꯌꯨꯝꯒ ꯂꯥꯞꯅꯕꯅꯤꯅ, ꯍꯣꯏ꯫ ꯅꯨꯄꯤ ꯃꯌꯨꯝꯅ ꯍꯥꯏ, "ꯅꯣꯏ ꯊꯣꯛꯄ ꯍꯣꯡꯈ꯭ꯔꯣꯌꯦ꯫" ꯑꯣ꯫ ꯌꯨꯝꯗ ꯑꯗꯨꯝ ꯍꯣꯡꯉ ꯂꯣꯏꯁꯟꯈ꯭ꯔꯦꯃꯤ꯫ ꯑꯣ꯫ ꯑꯗꯨ ꯃꯊꯪ ꯕꯥꯇꯣꯟ ꯂꯩꯔꯤ ꯀꯩꯅꯣꯅꯦ꯫ ꯀꯩꯅꯣꯅꯦ? ꯑꯃꯨꯛꯁꯨ ꯍꯣꯡꯒꯦ ꯍꯥꯏꯔꯣ? ꯑꯦꯔꯥ, ꯅꯪꯁꯨ ꯚꯥꯞ ꯇꯥꯈꯤꯗ꯭ꯔꯦ, ꯑꯉꯥꯡꯁꯤꯡ ꯂꯩꯕ꯫ ꯑꯣ, ꯁꯣꯁꯇꯤꯗꯣ꯫ ꯇꯥꯃꯣ, ꯑꯩꯗꯤ ꯍꯣꯡꯗ꯭ꯔꯤ꯫ ꯑꯦ, ꯍꯧꯖꯤꯛꯐꯥꯎ ꯀꯩꯗꯧꯔꯤꯕ? ꯊꯤꯟꯊꯃꯜꯂꯦꯅꯦ꯫ ꯁꯤꯒꯤ ꯊꯕꯛꯁꯦ ꯊꯤꯟꯊꯕꯗ ꯀꯔꯤꯝ ꯀꯥꯟꯅꯕ ꯂꯩꯇꯦ꯫ ꯇꯥꯃꯣ꯫ ꯍꯥꯏ, ꯅꯣꯏ ꯇꯥꯃꯣꯒꯤ ꯆꯥꯔ ꯁꯪꯒꯣꯝꯂ ꯈꯤꯇꯪ ꯇꯥꯃꯣ, ꯑꯩꯒꯤꯗꯤ ꯍꯣꯠꯅꯕꯤꯔꯨꯅꯨ, ꯑꯩ ꯈꯔ ꯊꯨꯏ꯫ ꯑꯦ, ꯆꯨꯝꯃꯤꯅꯦ꯫ ꯑꯗꯣ ꯇꯥꯃꯣ, ꯂꯥꯂꯛꯇ ꯈꯨꯗꯣꯡꯆꯥꯕ ꯂꯧꯕꯅꯤ ꯀꯥꯏꯅꯗꯤ ꯈꯟꯕꯤꯅꯨ꯫ ꯑꯩꯁꯨ ꯇꯥꯃꯣꯗꯤ ꯀꯩꯅꯣꯝ ꯅꯤꯗ ꯌꯥꯗ꯭ꯔꯦ, ꯇꯥꯃꯣ꯫ ꯑꯦ, ꯀꯔꯤꯅꯣ ꯍꯥꯏꯌꯨ, ꯔꯟꯖꯤꯠ? ꯅꯪ ꯇꯥꯃꯣ, ꯑꯩ ꯀꯣꯏꯖꯔꯣꯏꯀꯣ꯫ ꯑꯩꯈꯣꯏ ꯔꯤꯇꯥꯁꯦ ꯑꯩ ꯈꯪꯅꯖꯔꯦ, ꯇꯥꯃꯣ꯫ ꯑꯩꯈꯣꯏ ꯔꯤꯇꯥ ꯈꯪꯅꯕ꯭ꯔꯅꯦ? ꯍꯣꯏ꯫ ꯑꯗꯨ ꯏꯆꯤꯟ ꯏꯅꯥꯎ ꯃꯔꯤꯁꯨ ꯇꯠꯅꯗꯅꯕ ꯄꯥꯕꯨꯡ ꯍꯦꯛꯇ ꯊꯥꯖꯔꯒꯦ ꯀꯩꯅꯣ꯫ ꯑꯦ, ꯔꯟꯖꯤꯠ, ꯅꯪꯒꯤ ꯏꯀꯥꯏ ꯈꯪꯗꯕꯁꯦ ꯍꯜꯂꯝꯗ꯭ꯔꯦꯗ꯫ ꯅꯨꯡꯁꯤꯔꯦ ꯏꯅꯥꯎꯅꯦ, ꯐꯥꯒꯤ ꯇꯧꯕꯅꯤ꯫ ꯀꯩꯁꯨ ꯀꯥꯏꯗꯦ ꯀꯩꯅꯣ꯫ ꯅꯣꯏ ꯅꯁꯥ ꯅꯁꯥ ꯌꯥꯅꯔꯒꯗꯤ ꯏꯌꯥꯝꯕꯩꯗꯤ ꯕꯦꯔꯥ ꯂꯩꯇꯦ꯫ ꯃꯥ ꯍꯥꯏꯔꯤ, ꯃꯥ ꯂꯥꯏꯔꯤꯛ ꯇꯝꯅꯤꯡꯉꯤ꯫ ꯑꯣ꯫ ꯃꯥꯏ ꯂꯥꯏꯔꯤꯛꯇꯨꯗꯤ ꯑꯩꯒꯤꯗ ꯂꯥꯛꯑ ꯇꯝꯃꯁꯨ ꯌꯥꯏꯗꯅ, ꯇꯥꯃꯣ꯫ ꯁꯨꯃꯥꯏꯅ ꯇꯧꯖꯦ, ꯔꯟꯖꯤꯠ꯫ ꯇꯥꯃꯣ꯫ ꯑꯩꯈꯣꯏ ꯄꯥꯕꯨꯡ ꯏꯃꯥꯒ ꯃꯤꯅꯥ ꯑꯃꯨꯛ ꯆꯠꯈ꯭ꯔꯤꯌꯦ꯫ ꯑꯣ꯫ ꯊꯣꯛꯂꯛꯑꯒ ꯈꯟꯅꯔ ꯂꯣꯏꯔꯦꯗꯅ ꯏꯅꯥꯎꯁꯤꯗꯤ꯫ ꯑꯗꯨꯗꯤ ꯆꯥꯏ, ꯆꯥꯏ꯫ ꯑꯁ, ꯇꯥꯃꯣ꯫ ꯀꯔꯤꯅꯣ ꯁꯂꯥꯝ ꯀꯣꯠꯁꯤꯜꯂꯛꯏꯁꯤꯕꯣ ꯑꯩꯉꯣꯟꯗ? ꯅꯣꯏ ꯊꯅꯥꯒꯤ ꯑꯩ ꯈꯔ ꯊꯨꯏ ꯇꯥꯃꯣ, ꯌꯥꯗ꯭ꯔꯦ꯫ ꯑꯩ ꯅꯣꯡꯃ ꯂꯥꯛꯑ ꯆꯥꯛ ꯆꯥꯗꯣꯏꯅꯦ꯫ Thank you, thank you. ꯇꯥꯃꯣ ꯌꯨꯝꯅꯦꯅ ꯑꯩ ꯁꯔꯆ ꯇꯧꯖꯗ꯭ꯔꯕꯅꯤꯀꯣ꯫ Thank you, thank you. ꯏꯇꯩꯃ, ꯑꯗꯔꯋꯥꯏꯁ ꯈꯟꯅꯨꯀꯣ꯫ ꯍꯥꯏ, ꯔꯤꯇꯥ, ꯑꯩ ꯀꯣꯟꯅ ꯌꯦꯡꯅꯔꯁꯤ꯫ ꯔꯟꯖꯤꯠꯁꯤ ꯉꯥꯎꯕ ꯍꯜꯂꯝꯗ꯭ꯔꯤꯅꯦ꯫ ꯌꯥꯝ ꯆꯝꯕ, ꯌꯥꯝ ꯁꯤꯟꯁꯔ ꯑꯣꯏꯕ ꯏꯅꯥꯎꯅꯤꯅꯦ꯫ ꯆꯝꯃꯤꯅꯦ ꯍꯥꯏꯗꯨꯅꯕꯨ ꯁꯣꯝꯗ ꯏꯕꯦꯝꯃꯗꯤ ꯏꯀꯥꯏꯕꯅ ꯆꯤꯛꯁꯤꯟꯗꯨꯅ ꯁꯤꯗꯧꯔꯦ꯫ ꯍꯦꯔꯥ, ꯀꯩꯗꯧꯕꯩ ꯏꯀꯥꯏꯗꯣꯏꯅꯣꯅꯦ? ꯃꯇꯤꯛ ꯆꯥꯕ ꯅꯨꯄꯥꯗ ꯂꯨꯍꯣꯡ ꯈꯣꯡꯗꯣꯡꯕꯗꯤ ꯑꯩꯗꯤ ꯀꯔꯤꯝ ꯀꯥꯏꯗꯦꯅ ꯈꯜꯂꯤ꯫ ꯍꯧꯖꯤꯛ ꯃꯇꯝꯒꯤ ꯀꯥꯞꯁꯟꯕꯤ ꯂꯪꯁꯟꯕꯤ ꯍꯥꯏ, ꯑꯗꯨꯝꯕꯒ ꯃꯔꯤ ꯂꯩꯅꯔꯨꯅꯨꯀꯣ꯫ ꯆꯠꯂꯣ, ꯏꯔꯥꯡ ꯅꯦꯝꯗ꯭ꯔꯤꯕꯅꯤ, ꯊꯣꯡ ꯊꯣꯡꯅꯥꯎ ꯂꯣꯟꯁꯤꯜꯂꯨꯆꯣ꯫ ꯏꯕꯦꯝꯃ, ꯆꯠꯂꯣ꯫ ꯍꯣꯏ, ꯇꯥꯃꯣ꯫ ꯍꯩ, ꯀꯩꯗꯧꯕ ꯌꯥꯎꯋꯦ? ꯀꯩꯗꯧꯕ ꯌꯥꯎꯒꯦ ꯃꯤ? ꯑꯩ ꯃꯣꯏ ꯇꯥꯃꯣꯗꯗꯤ ꯅꯣꯏ ꯑꯩꯉꯣꯟꯗ ꯃꯤꯅꯝꯕ ꯊꯕꯛ ꯑꯃꯗꯤ ꯇꯧꯔꯦꯅ ꯈꯜꯂꯤ꯫ ꯍꯥ? ꯀꯩꯗꯧꯕ ꯌꯥꯎꯋꯦ? ꯀꯩꯗꯧꯕ ꯌꯥꯎꯒꯦꯕ ꯏꯃꯨꯡꯁꯤꯗ ꯅꯨꯄꯥꯗꯨ ꯅꯣꯏꯅ? ꯃꯣꯏ ꯇꯥꯃꯣ ꯁꯣꯝꯗ ꯐꯤꯒꯠꯄꯤꯈꯤꯅꯨꯋꯣ꯫ ꯄꯨꯂꯤꯁꯅ ꯇꯥꯟꯅꯔꯛꯂꯤꯕ ꯃꯤꯁꯛꯁꯦ ꯑꯇꯩ ꯀꯅꯥꯁꯨ ꯅꯠꯇꯦ꯫ ꯀꯅꯥꯅꯣꯅꯦ? ꯏꯅꯦ ꯁꯅꯥꯟꯕꯤꯒꯤ ꯃꯆꯥꯅꯨꯄꯥꯅꯦ꯫ ꯍꯥꯏ, ꯁꯅꯥꯟꯕꯤꯗꯤ ꯍꯧꯖꯤꯛꯇ ꯑꯩꯈꯣꯏꯗ ꯂꯥꯛꯑꯝꯃꯤꯗꯣ꯫ ꯍꯣꯏ, ꯑꯩꯈꯣꯏ ꯏꯕꯦꯝꯃꯒ ꯀꯣꯂꯦꯖ ꯑꯃꯠꯇꯗ ꯇꯝꯃꯤꯟꯅꯕ꯫ ꯀꯔꯤ? ꯃꯈꯣꯏꯅꯤ ꯂꯨꯅꯁꯨ ꯇꯤꯟꯅꯖꯕ꯫ ꯑꯣ, ꯑꯗꯨꯗꯤ ꯅꯣꯏꯅ ꯍꯥꯏꯔꯤꯁꯤ ꯅꯨꯄꯥꯗꯤ ꯏꯃꯨꯡꯗ ꯂꯣꯠꯂꯤ ꯅꯠꯇ꯭ꯔꯥ? ꯍꯥ? ꯂꯣꯠꯂꯤ ꯅꯠꯇ꯭ꯔꯕ? ꯅꯣꯏ ꯇꯧꯔꯤꯁꯤ ꯀꯩꯅꯣ? ꯍꯥ? ꯅꯠꯇꯦ, ꯑꯩ ꯃꯥꯡꯍꯜꯂꯒꯦꯅꯦ ꯅꯣꯏ ꯁꯤꯜꯂꯤꯕ꯭ꯔꯥ ꯍꯥꯏꯃꯤ? ꯑꯩ ꯀꯧꯊꯣꯔꯛꯑꯣ, ꯆꯠꯂꯣ, ꯄꯨꯂꯤꯁ ꯀꯧꯔ ꯄꯤꯊꯣꯛꯈꯤꯁꯦ꯫ ꯇꯥꯃꯣ, ꯇꯞꯊꯕꯤꯌꯨ, ꯇꯥꯃꯣ꯫ ꯇꯞꯊꯕ ꯍꯥꯏꯁꯤ ꯀꯩꯅꯣ? ꯇꯞꯊꯕ ꯍꯥꯏꯁꯤ ꯀꯩꯅꯣ? ꯍꯨꯔꯥꯟꯕ ꯃꯤ ꯍꯥꯠꯄꯗꯨ ꯏꯃꯨꯡꯁꯦ ꯂꯣꯠꯁꯤꯜꯂꯒ ꯑꯩꯒꯤ ꯏꯖꯠ ꯄꯨꯝꯅꯃꯛ ꯅꯣꯏꯅ ꯂꯣꯏ ꯃꯥꯡꯍꯜꯂꯒꯦ ꯍꯣꯠꯅꯔꯤꯔꯥ ꯍꯥꯏꯃꯤ? ꯀꯩꯗꯧꯔꯒ ꯀꯔꯤ ꯁꯨꯔꯒ ꯍꯤꯡꯒꯅꯦꯕ ꯋꯥꯈꯜ ꯈꯟꯕꯅ ꯉꯝꯗꯕ, ꯃꯤꯒꯤ ꯅꯨꯡꯉꯥꯏꯕ ꯎꯔꯒ ꯀꯜꯂꯛꯇꯅ ꯕꯣꯝ ꯂꯪꯁꯤꯟꯕ, ꯅꯣꯡꯃꯩ ꯀꯥꯞꯁꯤꯟꯕ, ꯃꯤꯒꯤ ꯋꯥꯈꯜ ꯆꯦꯟꯅꯕ, ꯁꯥꯒꯤ ꯋꯥꯈꯜ ꯆꯦꯟꯕ, ꯃꯤ ꯍꯥꯠꯄ, ꯅꯤꯡꯇꯝꯅꯕꯒꯤꯗꯃꯛꯇ ꯂꯥꯎꯍꯧꯔꯤꯕꯁꯤꯡꯒꯤ ꯃꯤꯡꯗ ꯄꯩꯁꯥ ꯈꯥꯏꯔꯒ ꯅꯨꯡꯉꯥꯏꯅꯦ ꯈꯟꯕ ꯑꯗꯨꯒꯨꯝꯕ ꯃꯤ ꯍꯥꯠꯄꯁꯤꯡ ꯑꯗꯨꯗꯤ ꯂꯝꯗꯝ ꯑꯁꯤꯗꯒꯤ ꯃꯔꯨ ꯐꯪꯅ ꯃꯨꯊꯠꯀꯦ ꯐꯔꯝꯃꯦ꯫ ꯍꯥꯏ, ꯔꯤꯇꯥ! ꯃꯥ! ꯃꯍꯥꯛ ꯑꯩꯅ ꯊꯃꯣꯏ ꯁꯦꯡꯅ ꯅꯨꯡꯁꯤꯖꯔꯨꯕ ꯃꯤꯁꯛꯅꯤ꯫ ꯑꯦ, ꯇꯨꯃꯤꯟ ꯂꯩꯌꯨ! ꯇꯥꯃꯣ, ꯑꯩ ꯌꯨꯝ ꯑꯁꯤ ꯂꯩꯔꯤꯕ ꯃꯤꯑꯣꯏ ꯑꯃꯠꯇꯗꯁꯨ ꯑꯌꯦꯠꯄ ꯄꯤꯖꯔꯝꯃꯔꯣꯏ, ꯇꯥꯃꯣ꯫ ꯑꯩ ꯆꯠꯆꯔꯒꯦ꯫ ꯏꯕꯨꯡꯉꯣ, ꯅꯪ ꯆꯠꯈꯤꯕ ꯌꯥꯔꯣꯏ, ꯑꯃꯨꯛꯇ ꯉꯥꯏꯈꯣ꯫ ꯏꯌꯥꯝꯕꯒꯅꯦ, ꯅꯪ ꯋꯥꯔꯤ ꯑꯝꯇ ꯁꯥꯟꯅꯈꯤꯁꯤ꯫ ꯇꯨ, ꯅꯍꯥꯛꯅ ꯁꯤꯒꯨꯝꯕ ꯄꯥꯞꯀꯤ ꯂꯝꯕꯤꯁꯤꯗ ꯈꯣꯡ ꯊꯥꯡꯖꯤꯜꯂꯝꯒꯅꯤ ꯍꯥꯏꯕꯗꯤ ꯑꯩꯒꯤ ꯏꯐꯝꯗꯗꯤ ꯃꯪꯅꯤ꯫ ꯅꯍꯥꯛ ꯑꯩꯈꯣꯏꯒꯤ ꯈꯨꯡꯒꯪꯗ ꯑꯐꯕ ꯁꯥꯇ꯭ꯔ ꯑꯃ ꯑꯣꯏꯅ ꯍꯧꯔꯛꯈꯤꯕꯅꯤ꯫ ꯀꯔꯤꯅ ꯅꯤꯡꯊꯨꯡꯗꯕꯗꯒꯤꯅꯣ ꯅꯪꯅ ꯑꯁꯤꯒꯨꯝꯕ ꯄꯥꯞꯀꯤ ꯂꯝꯕꯤꯁꯤꯗ ꯈꯣꯡ ꯊꯥꯡꯖꯤꯜꯂꯨꯔꯤꯕ? ꯏꯅꯦꯅ ꯅꯪꯒꯤꯗꯃꯛꯇ ꯍꯣꯠꯅꯔꯤꯕꯁꯤꯡ ꯑꯗꯨꯕꯨ ꯅꯍꯥꯛ ꯀꯔꯤꯁꯨ ꯈꯟꯗ꯭ꯔꯕ ꯅꯠꯇ꯭ꯔꯣ? ꯍꯧꯖꯤꯛ ꯋꯥꯏꯗ ꯅꯪꯕꯨ ꯊꯤꯕ ꯏꯅꯦ ꯂꯥꯛꯂꯝꯕꯅꯦ꯫ ꯇꯁꯦꯡꯅꯃꯛ ꯊꯣꯛꯈꯤꯕ ꯊꯧꯗꯣꯛꯁꯦ ꯑꯩ ꯃꯪꯒ ꯆꯞ ꯃꯥꯟꯅꯩ꯫ ꯑꯩꯒꯤ ꯃꯔꯨꯞ ꯑꯃꯅ ꯊꯕꯛ ꯑꯃ ꯆꯠꯃꯤꯟꯅꯔꯨꯁꯤ ꯍꯥꯏꯗꯨꯅ ꯌꯨꯝ ꯑꯃꯗ ꯆꯪꯉꯨꯕꯅꯤ꯫ ꯑꯗꯨꯒ ꯅꯍꯥꯛ ꯅꯔꯥ ꯂꯩꯔꯝꯒꯅꯤ ꯍꯥꯏꯕ ꯍꯧꯖꯤꯛꯁꯨ ꯑꯩꯒꯤ ꯊꯃꯣꯏꯁꯤꯅ ꯌꯥꯗꯦ꯫ ꯍꯩ! ꯍꯨꯔꯥꯟꯕꯅ ꯍꯨꯏ ꯑꯁꯦ ꯀꯩꯅꯣꯗ ꯍꯥꯏꯔꯣꯏ꯫ ꯍꯨꯔꯥꯟꯕꯅ ꯃꯁꯥꯒꯤ ꯃꯔꯥꯜ ꯂꯣꯠꯁꯤꯟꯅꯕ ꯍꯣꯠꯅꯕꯗ ꯍꯩ ꯁꯤꯡꯕ ꯍꯥꯏꯕꯁꯦ ꯍꯧꯅ ꯁꯥꯅꯤ꯫ ꯇꯥꯃꯣ! ꯇꯥꯃꯣ! ꯑꯩ ꯑꯇꯩ ꯀꯤꯗ꯭ꯔꯦꯅꯦ꯫ ꯅꯪ ꯑꯣꯏ ꯀꯤꯔꯦ꯫ ꯑꯩꯒꯤ ꯏꯆꯜ ꯑꯣꯏꯔꯤꯕꯤ ꯅꯪ ꯑꯣꯏ ꯀꯤꯔꯦꯅꯦ꯫ ꯅꯪ ꯍꯧꯖꯤꯛ ꯄꯨꯂꯤꯁ ꯂꯥꯛꯑꯝꯕꯗ ꯋꯥ ꯑꯃ ꯍꯥꯏꯗꯦ꯫ ꯍꯥ? ꯋꯥ ꯑꯃ ꯍꯥꯏꯗꯦ꯫ ꯏꯕꯨꯡꯉꯣꯁꯤ ꯊꯣꯛꯂꯛ ꯋꯥ ꯑꯃ ꯍꯥꯏꯔꯤꯁꯤ ꯀꯩꯅꯣ? ꯍꯥ? ꯅꯣꯏ ꯇꯧꯔꯤꯁꯤ ꯀꯩꯅꯣ? ꯍꯥꯏ, ꯅꯣꯏ ꯇꯧꯔꯤꯁꯤ ꯀꯩꯅꯣ? ꯑꯩ ꯅꯨꯄꯤ ꯑꯣꯏꯕꯒꯤ ꯊꯃꯣꯏ ꯑꯅꯤ ꯄꯥꯟꯗꯦ, ꯇꯥꯃꯣ꯫ ꯑꯩ ꯌꯥꯔꯦ, ꯗꯔꯀꯥꯔ ꯇꯥꯔꯣꯏ ꯍꯥꯏꯁꯤꯅꯦ ꯑꯩ꯫ ꯆꯠꯂꯣ꯫ ꯏꯔꯥꯡꯁꯤ ꯅꯦꯝꯗ꯭ꯔꯤ꯫ ꯊꯣꯡ ꯊꯣꯡꯅꯥꯎ ꯂꯣꯟꯁꯤꯜꯂꯨꯆꯣ꯫ ꯏꯔꯥꯡ ꯅꯦꯝꯈ꯭ꯔꯒꯅꯦ ꯏꯕꯨꯡꯉꯣꯁꯦ, ꯑꯩ ꯃꯥꯒꯤ ꯃꯌꯨꯝꯐꯧ, ꯃꯥꯒꯤ ꯈꯨꯡꯒꯪꯐꯧ ꯑꯩ ꯊꯤꯜꯂꯨꯒꯦ꯫ ꯏꯅꯦꯁꯨ ꯑꯩꯒ ꯈꯪꯅꯩꯗꯅ, ꯏꯅꯦꯗꯣ ꯌꯥꯝ ꯅꯨꯡꯁꯤ꯫ ꯃꯥꯒꯤ ꯃꯔꯝꯗ ꯏꯅꯦꯗ ꯐꯖꯅ ꯋꯥꯔꯤ ꯁꯥꯔꯨꯒꯦ꯫ ꯑꯗꯨꯒ ꯃꯁꯥꯒꯤ ꯋꯥꯈꯜ ꯈꯟꯊꯕ ꯉꯝꯗꯕ, ꯃꯤꯒꯤ ꯋꯥꯈꯜ ꯆꯦꯟꯗꯕ, ꯁꯥꯒꯤ ꯋꯥꯈꯜ ꯆꯦꯟꯕ, ꯍꯨꯔꯥꯟꯕ ꯃꯤꯁꯛ ꯑꯃꯠꯇꯒ ꯑꯩꯒꯤ ꯏꯆꯜ ꯑꯣꯏꯔꯤꯕꯤ ꯅꯪꯒ ꯅꯨꯡꯁꯤ ꯃꯔꯤ ꯂꯩꯅꯔꯝꯂꯕ, ꯑꯩꯗꯤ ꯏꯆꯜ ꯑꯣꯏꯔꯕꯁꯨ, ꯍꯩ, ꯊꯥꯡꯅ, ꯍꯩ, ꯆꯦ, ꯅꯈꯣꯏ ꯇꯥꯃꯣꯅ ꯍꯥꯏꯔꯤꯁꯦ ꯑꯆꯨꯝꯕ ꯉꯥꯛꯇꯅꯤ꯫ ꯃꯥꯕꯨ ꯏꯃꯨꯡꯗ ꯄꯨꯁꯤꯜꯂꯣ꯫ ꯆꯪꯉꯨ ꯏꯕꯦꯝꯃ꯫ ꯃꯥꯕꯨ ꯏꯃꯨꯡꯗ ꯄꯨꯁꯤꯜꯂꯣ꯫ ꯂꯥꯛꯑꯣ꯫ ꯏꯃꯨꯡꯗ ꯆꯪꯉꯁꯤ ꯂꯥꯛꯑꯣ꯫ ꯅꯨꯃꯤꯠꯅ ꯆꯤꯡꯌꯥ ꯊꯥꯡꯂꯛꯂꯦ, ꯆꯤꯛꯂꯥꯁꯨ ꯃꯍꯨ ꯃꯥꯏꯀꯩ ꯇꯝꯂꯛꯂꯦ꯫ ꯊꯥꯕꯂꯩ꯫ ꯎꯖꯅꯤꯡꯕ ꯅꯍꯥꯛꯅ ꯂꯥꯟꯗꯕꯅꯤꯅ ꯉꯁꯤꯗꯤ ꯑꯩ ꯅꯪꯒꯤ ꯊꯣꯡꯖꯤꯟꯗ ꯂꯦꯞꯂꯔꯦ꯫ ꯑꯩ ꯈꯪꯐꯝ ꯈꯪꯗꯦ꯫ ꯍꯧꯖꯤꯛ ꯍꯧꯈꯤꯕ ꯃꯇꯝ ꯅꯤꯡꯁꯤꯡꯕ ꯌꯥꯕ ꯅꯠꯇꯦꯅꯦ꯫ ꯆꯪꯉꯨ ꯏꯃꯨꯡꯗ꯫ ꯇꯣ, ꯏꯃꯨꯡꯗ ꯆꯪꯉꯣ꯫ ꯂꯥꯛꯑꯣ, ꯏꯃꯨꯡꯗ ꯆꯪꯉꯁꯤ ꯂꯥꯛꯑꯣ꯫ ꯁꯤꯈꯤꯕꯗ ꯃꯇꯤꯛ ꯆꯥꯔꯕ ꯑꯩꯕꯨ ꯀꯔꯤꯒꯤ ꯑꯃꯨꯛ ꯅꯪꯅ ꯀꯟꯒꯗꯕꯅꯣ? ꯑꯩ ꯏꯃꯨꯡꯁꯤꯗ ꯂꯩꯔꯤꯕ ꯃꯤꯑꯣꯏ ꯑꯃꯠꯇꯗꯁꯨ ꯑꯌꯦꯠꯄ ꯄꯤꯖꯔꯝꯃꯣꯏ꯫ ꯑꯩ ꯆꯠꯂꯒꯦ ꯊꯥꯕꯜ꯫ ꯌꯥꯔꯦ, ꯃꯈꯥ ꯇꯥꯔꯅꯨ꯫ ꯇꯣꯝ, ꯑꯩꯁꯨ ꯈꯨꯡꯒꯪꯗꯨꯒꯤ ꯅꯤꯉꯣꯜꯅꯦ꯫ ꯈꯨꯡꯒꯪꯗꯨꯗ ꯂꯩꯃꯤꯟꯅꯔꯝꯕ ꯅꯆꯜ ꯑꯃ ꯑꯣꯏꯅ ꯑꯩꯅ ꯅꯪꯒꯤ ꯑꯋꯥꯕꯗ ꯁꯣꯏꯗꯅ ꯃꯇꯦꯡ ꯄꯥꯡꯒꯅꯤ꯫ ꯑꯩꯅ ꯃꯐꯝ ꯑꯁꯤꯗ ꯂꯥꯛꯈꯤꯕꯁꯨ ꯅꯪꯒꯤ ꯄꯨꯟꯁꯤꯅ ꯌꯥꯏꯐꯕ ꯍꯥꯏꯕ ꯋꯥꯈꯜꯗ ꯂꯥꯛꯈꯤꯕꯅꯤ꯫ ꯑꯗꯨꯕꯨ ꯍꯧꯖꯤꯛꯁꯨ ꯃꯇꯝ ꯂꯩꯔꯤ꯫ ꯅꯪꯕꯨ ꯑꯔꯦꯝꯕꯗ ꯃꯥꯡꯍꯜꯂꯣꯏ꯫ ꯑꯩꯈꯣꯏ ꯃꯈꯥ ꯀꯔꯤ ꯇꯧꯒꯗꯒꯦ ꯈꯟꯅꯔꯁꯤ ꯇꯣꯝ꯫ ꯆꯪꯉꯣ ꯇꯣꯝ꯫ ꯅꯪꯕꯨ ꯃꯈꯣꯏꯅ ꯉꯥꯏꯗꯨꯅ ꯂꯩꯔꯦ ꯇꯣꯝ꯫ ꯆꯪꯉꯣ꯫ ꯆꯪꯉꯣ ꯇꯣꯝ꯫ ꯍꯩ, ꯃꯥꯏ, ꯃꯥꯏ, ꯃꯥꯏ꯫ ꯃꯥꯏꯁꯦ ꯑꯩ ꯏꯇꯨꯡ ꯏꯟꯗꯣꯔꯗꯣꯏ ꯃꯥꯅꯤꯅꯦ, ꯃꯥꯏ, ꯃꯥꯏ, ꯃꯥꯏ꯫ ꯉꯔꯥꯡꯗ ꯂꯩꯈꯤꯕ ꯐꯤ ꯑꯉꯥꯡꯕꯁꯦ ꯏꯟꯈꯠꯇ ꯇꯧꯏꯁꯦ꯫ ꯍꯣꯏ, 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 ꯍꯣꯏ꯫ ꯑꯩꯒꯤ ꯏꯇꯨꯡ ꯏꯟꯕ ꯌꯥꯔꯣꯏꯀꯣ, ꯑꯩꯗꯤ ꯍꯥꯏꯁꯤꯅꯤ꯫ ꯑꯩꯕꯨ ꯒ꯭ꯌꯥꯟ ꯌꯥꯎꯗꯕ ꯅꯨꯄꯥ ꯑꯣꯏꯍꯟꯒꯅꯨꯀꯣ꯫ ꯑꯩꯕꯨ ꯏꯇꯨꯡ ꯏꯟꯕ ꯌꯥꯔꯣꯏ ꯍꯥꯏꯔꯤꯁꯤꯅꯤ꯫ ꯅꯪꯒꯤ ꯏꯃꯨꯡꯁꯦ ꯂꯩꯕ ꯑꯩ ꯄꯦꯜꯂꯦ꯫ ꯑꯩ ꯗꯨꯀꯥꯟ ꯊꯣꯛꯇꯕ ꯌꯥꯗ꯭ꯔꯦ꯫ ꯑꯩ ꯗꯨꯀꯥꯟꯗ ꯕꯣꯝ ꯌꯥꯝ ꯄꯣꯛꯈꯥꯏ ꯍꯥꯏꯅꯤ꯫ ꯅꯪ ꯗꯨꯀꯥꯟ ꯊꯣꯛꯄ ꯌꯥꯔꯣꯏ꯫ ꯁꯤꯕ ꯍꯥꯏꯕꯁꯤ ꯃꯤꯑꯣꯏꯕꯒꯤ ꯂꯥꯏꯕꯛꯀ ꯇꯝꯗꯨꯅ ꯂꯩꯈ꯭ꯔꯕꯅꯦ꯫ ꯑꯩꯍꯥꯛ ꯅꯪꯒꯤ ꯂꯣꯏꯅꯕꯤꯅꯦ꯫ ꯅꯪꯒꯤ ꯅꯇꯨꯡ ꯏꯟꯕ ꯍꯥꯏꯕꯁꯦ ꯑꯩꯒꯤ ꯏꯊꯧꯅꯦ꯫ ꯑꯩꯅ ꯏꯇꯨꯡ ꯏꯟꯕ ꯌꯥꯔꯣꯏꯗꯤ ꯌꯥꯔꯣꯏ꯫ ꯑꯐꯕ ꯅꯨꯄꯤ ꯍꯥꯏꯕꯁꯤꯗꯤ ꯏꯃꯨꯡꯗ ꯂꯩꯒꯗꯕ꯫ ꯅꯪꯅ ꯁꯤꯒꯦ ꯍꯥꯏꯕ ꯁꯅꯥ ꯁꯤꯍꯟꯒꯅꯤ, ꯁꯦꯠꯀꯦ ꯍꯥꯏꯕ ꯐꯤ ꯂꯩꯒꯅꯤ, ꯑꯋꯥꯠꯄ ꯑꯝꯇ ꯂꯩꯍꯜꯂꯣꯏ꯫ ꯑꯗꯨꯕꯨ ꯌꯨꯝꯗꯒꯤ ꯃꯄꯥꯟ ꯊꯣꯛꯄꯗꯤ ꯁꯨꯛꯌꯥ ꯌꯥꯔꯣꯏ꯫ ꯑꯣ, ꯃꯤꯅ ꯎꯕꯤꯗ꯭ꯔꯕꯗ ꯑꯩꯅ ꯀꯦꯔꯨꯗꯅ ꯀꯩꯗꯧꯗꯣꯏꯕ? ꯍꯥ? ꯅꯍꯥꯛꯅ ꯊꯣꯟꯕꯤꯕ ꯑꯔꯩꯕ ꯃꯈꯩ ꯁꯤꯖꯤꯟ ꯆꯥꯁꯤꯟꯗꯅ ꯀꯦꯁꯤꯜꯂꯒ ꯑꯩꯕꯨ ꯅꯣꯏ ꯌꯨꯝꯗ ꯂꯩꯕ ꯅꯣꯏꯒꯤ ꯍꯨꯏꯁꯤꯡꯅ ꯊꯤꯒꯅꯨ ꯍꯥꯏꯕ꯭ꯔꯣ? ꯍꯥ? ꯃꯥꯡꯒꯣꯟ ꯃꯁꯤꯗ ꯀꯨꯜꯂꯤꯕ ꯅꯪ ꯃꯥꯟꯕ ꯍꯧꯗꯣꯡ ꯑꯄꯥꯛꯄꯁꯤꯡꯁꯤꯒ ꯃꯤꯠ ꯆꯤꯛꯀꯅꯨ ꯍꯥꯏꯕ꯭ꯔꯣ? ꯇꯧꯅꯨ, ꯇꯧꯅꯨ, ꯇꯧꯅꯨ ꯍꯥꯏꯁꯤꯅꯤ꯫ ꯂꯝꯗꯝꯁꯦ ꯅꯨꯄꯤꯅ ꯄꯥꯜꯂꯛꯄ ꯂꯝꯗꯝꯅꯤ, ꯄꯥꯟꯊꯣꯏꯕꯤꯒꯤ ꯂꯩꯕꯥꯛ꯫ ꯌꯨꯝ ꯐꯖꯅ ꯄꯥꯟꯁꯤꯀꯣ꯫ ꯂꯝꯗꯝꯁꯤ ꯅꯨꯄꯤꯅ ꯃꯅꯤꯡ ꯄꯪꯇꯝ ꯇꯝꯕ ꯌꯥꯕ ꯂꯩꯕꯥꯛ ꯅꯠꯇꯦꯀꯣ, ꯄꯥꯟꯊꯣꯏꯕꯤꯒꯤ ꯁꯥꯌꯣꯟ꯫ ꯅꯨꯄꯤꯅ ꯌꯨꯝ ꯁꯦꯟꯅꯗꯕꯗꯒꯤ ꯌꯨꯝ ꯄꯨꯝꯅꯃꯛ ꯀꯥꯡꯈꯣꯡ ꯆꯥꯏꯔꯛꯂꯤꯕꯁꯤ ꯁꯅꯥ ꯃꯤꯠꯇ ꯎꯗꯕ꯭ꯔꯥ, ꯔꯥꯙꯦ? ꯆꯥꯎꯈꯠꯇꯕ ꯃꯑꯣꯡꯗ ꯅꯨꯄꯤꯒꯤ ꯅꯤꯡꯇꯝꯕ ꯃꯥꯡꯍꯟꯒꯦ ꯈꯟꯒꯅꯨ꯫ ꯑꯩꯍꯥꯛ BSc pass ꯇꯧꯔꯕꯅꯤ꯫ BSc ꯌꯥ? ꯑꯩꯅ ꯍꯧꯖꯤꯛ ꯅꯪ ꯍ꯭ꯌꯨꯃꯦꯟ ꯔꯥꯏꯠꯇ ꯆꯠꯂꯒ ꯋꯥꯀꯠꯂꯕꯗꯤ ꯖꯦꯜꯗ ꯌꯧꯗꯕ ꯋꯥ ꯂꯩꯇꯦꯅꯦ꯫ ꯑꯩꯒꯤ ꯅꯨꯄꯤꯕꯨ ꯑꯩꯅ ꯋꯥꯔꯛꯇꯅ ꯂꯣ ꯀꯣꯔꯠꯇ ꯋꯥꯔꯛ ꯌꯥꯕ꯭ꯔꯥ? ꯅꯪꯅ ꯀꯦꯁ ꯌꯥꯝ ꯄꯥꯝꯃ ꯆꯠꯂꯣ, ꯆꯠꯂꯣ, ꯍ꯭ꯌꯨꯃꯦꯟ ꯔꯥꯏꯠꯇ ꯅꯌꯨꯝ ꯄꯥꯜꯂꯨꯔꯣ꯫ ꯌꯨꯝꯗꯒꯤ ꯃꯄꯥꯟ ꯊꯣꯛꯄ ꯁꯨꯛꯌꯥ ꯌꯥꯔꯣꯏ ꯍꯥꯏꯔꯤꯁꯤꯅꯦ꯫ ꯑꯩꯍꯥꯛꯀꯁꯦ ꯅꯪꯒꯤ ꯂꯣꯏꯅꯕꯤꯅꯦꯁꯦ ꯀꯥꯎꯔꯕꯣ? ꯑꯩꯕꯨ ꯀꯥ ꯃꯅꯨꯡꯗ, ꯎꯄꯨ ꯃꯅꯨꯡꯗ ꯁꯣ ꯂꯣꯟꯗꯅ ꯊꯝꯒꯅꯤ ꯍꯥꯏꯕ ꯑꯃꯟꯕ ꯋꯥꯈꯜꯗꯣ ꯊꯥꯗꯣꯛꯎ꯫ ꯑꯩꯒꯤ ꯄꯨꯟꯁꯤꯁꯦ ꯐꯨꯡꯒꯥ ꯋꯥꯔꯤ ꯅꯠꯇꯤꯌꯦ꯫ ꯑꯩꯅ ꯏꯇꯨꯡ ꯏꯟꯕ ꯌꯥꯔꯣꯏꯗꯤ ꯌꯥꯔꯣꯏ꯫ ꯔꯥꯝꯅ ꯕꯣꯟ ꯆꯠꯄꯗ ꯁꯤꯇꯥꯅ ꯃꯇꯨꯡ ꯏꯟꯕꯗꯒꯤ ꯔꯥꯃꯥꯌꯣꯟ ꯊꯣꯛꯈꯤ꯫ ꯔꯥꯕꯣꯟ ꯅꯤꯡꯊꯧ ꯍꯥꯠꯈꯤ꯫ ꯇ꯭ꯔꯣꯖꯥꯟꯒꯤ ꯂꯥꯟ ꯀꯅꯥꯗꯒꯤꯅꯣ? ꯃꯍꯥꯚꯥꯔꯠ ꯂꯥꯟ ꯀꯅꯥꯗꯒꯤꯅꯣ? ꯊꯝꯕꯥꯜꯅ ꯁꯟ ꯁꯦꯟꯕ ꯊꯣꯝꯗ꯭ꯔꯗꯤ ꯃꯄꯨꯔꯣꯏꯕ ꯆꯥꯎꯕꯗꯨ ꯒꯔꯤꯕ ꯅꯤꯋꯥꯖ ꯃꯍꯥꯔꯥꯖꯅ ꯍꯥꯏꯔꯝꯒꯗ꯭ꯔꯣ? ꯈꯪꯈ꯭ꯔꯦꯗ꯫ ꯑꯩꯅ ꯅꯉꯣꯟꯗ ꯑꯅꯣꯛ ꯑꯃꯨꯕ ꯑꯃ ꯈꯣꯝꯕꯗꯣ ꯅꯉꯣꯟꯗ ꯏꯐꯦꯛꯇꯤꯚ ꯑꯣꯏꯗꯦ꯫ ꯅꯪꯒꯤꯗꯃꯛ ꯑꯩꯕꯨ ꯃꯤꯍꯥꯠ ꯑꯣꯏꯍꯟꯒꯦ ꯈꯟꯒꯅꯨ, ꯀꯦꯊꯕꯤ꯫ ꯑꯗꯨ ꯌꯥꯝꯅ ꯈꯝꯕꯜ ꯆꯥꯎꯔꯤ ꯀꯝꯗꯧꯅꯤ? ꯑꯩꯕꯨ ꯍꯧꯖꯤꯛ ꯀꯅꯥꯗ ꯀꯔꯤ ꯈꯜꯂꯨꯗꯣꯔꯤꯕꯅꯣ? ꯖꯒꯠ ꯄꯨꯝꯅꯃꯛꯇ ꯂꯩꯔꯤꯕ ꯅꯨꯄꯥ ꯅꯨꯄꯤ ꯌꯨꯝꯕꯥꯟꯃꯤꯟꯅꯔꯤꯕꯁꯤ ꯅꯪꯒꯨꯝꯅ ꯋꯥꯈꯜ ꯇꯧꯔꯕꯗꯤ ꯑꯃꯠꯇ ꯌꯥꯔꯔꯣꯏ꯫ ꯀꯔꯤ? ꯄꯨꯟꯁꯤ ꯍꯥꯏꯕꯁꯦ ꯂꯥꯏꯕꯛꯇꯁꯨ ꯂꯩꯕꯅꯦ꯫ ꯍꯥꯏ, ꯂꯥꯏꯕꯛꯀꯤ ꯋꯥ ꯇꯣꯛꯑꯣ, ꯂꯥꯏꯕꯛꯀꯤ ꯋꯥ ꯇꯣꯛꯑꯣ꯫ ꯐꯅ ꯌꯥꯝꯅ ꯆꯦꯛꯁꯤꯟꯗꯅ ꯍꯣꯠꯅꯔꯤꯕ, ꯃꯃꯥꯏꯗ ꯄꯥꯗꯥꯔ ꯑꯃꯨꯕ ꯈꯨꯝꯗꯅ ꯍꯣꯠꯅꯔꯤꯕ ꯑꯩꯒꯤ ꯃꯔꯨꯞ MD ꯁꯥꯇꯔꯒꯤ ꯏꯇꯩꯃꯗꯨ ꯉꯔꯥꯡ ꯃꯥꯡꯈ꯭ꯔꯦꯅ ꯈꯕꯔꯗ ꯌꯥꯎꯗꯅ ꯅꯪꯗꯤ ꯄꯥꯔꯝꯃꯣꯏ꯫ ꯑꯌꯣ! ꯑꯩꯕꯨ ꯁꯦꯂꯥꯕꯅꯒ ꯄ꯭ꯔꯃꯥꯟ ꯇꯧꯔꯤꯕ ꯑꯣꯏꯔꯦ꯫ ꯍꯣꯏ ꯏꯕꯨꯡꯉꯣ, ꯑꯩꯗꯤ ꯁꯤꯔ ꯐꯥꯎꯕ ꯅꯪ ꯅꯠꯇꯅꯅꯦ ꯑꯅꯤꯁꯨꯕ ꯉꯝꯖꯔꯔꯣꯏꯌꯦ꯫ ꯅꯪ ꯎꯁꯤꯠ ꯊꯑꯣꯏꯗꯕ ꯑꯃ ꯌꯥꯎꯔꯤ ꯅꯪ꯫ ꯅꯪ ꯎꯁꯤꯠꯇꯕ ꯑꯃ ꯌꯥꯎꯔꯤꯕ꯫ ꯑꯦ, ꯅꯪꯒ ꯃꯇꯝꯗ ꯍꯥꯏꯅꯣꯛꯀ ꯇꯧꯅꯔꯝꯕ, "ꯑꯁ, ꯍꯥꯏꯔꯣꯅ ꯍꯥꯏꯔꯣ, ꯍꯥꯏ ꯔꯥꯙꯦ"ꯒ ꯇꯧꯔꯝꯕꯗꯣ꯫ ꯍꯧꯖꯤꯛꯇꯤ ꯄꯨꯂꯤꯁꯅꯁꯨ ꯊꯤꯔꯤ, ꯃꯅꯨꯡ ꯀꯥꯡꯕꯨꯁꯨ ꯊꯤꯔꯝꯃꯤ ꯈꯪꯕ? ꯀꯩꯗꯧ ꯊꯤꯔꯤꯕ? ꯑꯣ, ꯃꯥꯁꯨ ꯃꯅꯨꯡꯅꯤ ꯏꯕꯨꯡꯉꯣ꯫ ꯃꯥꯗꯤ ꯃꯅꯨꯡ ꯑꯣꯏꯔꯁꯨ ꯂꯩꯅꯨꯡ ꯌꯧꯗꯦꯅꯦ꯫ ꯀꯕꯣꯛ ꯀꯪꯒꯨꯝ ꯆꯔꯥꯡ ꯑꯃ ꯏꯇꯥꯎ ꯇꯥꯎ ꯂꯩꯅꯦ꯫ ꯃꯤꯉꯣꯟꯗ ꯂꯥꯛꯄꯤꯌꯨ, ꯂꯥꯛꯄꯤꯌꯨꯅ ꯃꯤꯒꯤ ꯃꯤꯡꯗ ꯕꯣꯝ ꯂꯪꯁꯤꯜꯂꯤꯕ ꯅꯣꯡꯃꯩ ꯀꯥꯞꯁꯤꯜꯂꯤꯁꯤꯡꯁꯦ ꯑꯔꯨꯞꯄ ꯅꯠꯇꯦ, ꯑꯇꯥꯎꯕꯅꯦ꯫ ꯅꯪ ꯅꯅꯥ ꯇꯥꯔꯝꯃꯣꯏ ꯅꯪꯗꯤ꯫ ꯏꯃꯥꯟꯅ ꯃꯥꯟꯅꯕ ꯃꯣꯏꯒꯤ ꯋꯥꯕꯨ ꯀꯔꯝꯕꯅ ꯑꯆꯨꯝꯕꯅꯣ, ꯀꯔꯝꯕꯅ ꯑꯔꯥꯟꯕꯅꯣ ꯒ꯭ꯌꯥꯟ ꯃꯦꯟ ꯇꯥꯄꯣꯠ ꯅꯠꯇꯦ꯫ ꯅꯨꯄꯤ ꯅꯪ ꯉꯁꯤ ꯅꯪ ꯆꯦꯡꯖꯥꯏꯕꯪ ꯀꯥꯏꯅꯤ ꯅꯪ꯫ ꯅꯪ ꯄꯨꯡꯇꯣꯏ ꯇꯣꯏꯅꯤ ꯅꯪ꯫ ꯐꯠꯇꯕ ꯃꯤꯗꯨ ꯅꯪꯒꯤ ꯃꯤꯅꯤꯡ ꯀꯟꯈꯠꯂꯤꯕꯅꯤꯅꯦ꯫ ꯅꯪꯅ ꯈꯪꯒꯗꯕ ꯑꯃ, ꯅꯤꯡꯇꯝ ꯂꯥꯟꯃꯤ ꯍꯥꯏꯕꯁꯦ ꯃꯇꯝ ꯂꯩꯕ ꯈꯤꯕꯤꯛꯇ ꯗꯤꯁꯤꯄ꯭ꯂꯤꯟ ꯌꯥꯎꯒꯗꯕ꯫ ꯑꯗꯨꯒ ꯔꯣꯅꯥꯜꯒꯤ ꯀꯥꯡꯕꯨꯗꯨꯅ ꯃꯣꯡꯐꯝ ꯇꯧꯕ ꯄꯥꯔꯇꯤ꯫ ꯃꯁꯤ ꯔꯣꯅꯥꯜ ꯄꯜꯂꯗꯨ ꯃꯁꯥꯁꯦ ꯀꯩꯅꯣꯝ ꯏꯇꯧ ꯇꯧꯏ꯫ ꯃꯁꯤ ꯁꯣꯔ ꯂꯣꯟꯗꯕ ꯌꯥꯔꯣꯏꯗꯧꯔꯤ ꯃꯁꯤ꯫ ꯅꯄꯨꯛꯆꯦꯜꯗꯣ ꯈꯔ ꯆꯥꯎꯊꯣꯛꯑꯣ꯫ ꯍꯤꯡꯕ ꯍꯥꯏꯕꯁꯦ ꯄꯨꯛꯆꯦꯜ ꯄꯤꯗ ꯌꯥꯗꯕꯅꯦ꯫ ꯄꯨꯛꯆꯦꯜ ꯆꯥꯎꯔꯗꯤ ꯀꯔꯕꯥꯔ ꯋꯥꯂꯥ ꯑꯩꯈꯣꯏꯗꯤ ꯃꯥꯡꯖꯔꯦ꯫ ꯇꯥꯅꯤꯡꯗꯦ, ꯈꯃꯟ ꯆꯥꯎ꯫ ꯈꯃꯟ ꯆꯥꯎꯕ ꯅꯠꯇꯦ, ꯆꯦꯛꯁꯤꯟꯕ꯫ ꯇꯧꯅꯨ ꯄꯤꯁꯛ꯫ ꯍꯧꯖꯤꯛ ꯅꯨꯄꯤꯅ ꯅꯨꯄꯥ ꯀꯟꯕ ꯃꯇꯝꯅꯤ꯫ ꯅꯪꯒꯤ ꯅꯅꯥꯛꯇ ꯑꯩ ꯂꯩꯔꯤ ꯃꯈꯩ ꯔꯣꯅꯥꯜꯗꯤ ꯂꯥꯏꯔꯗꯅ ꯏꯁꯥꯁꯤꯗ ꯍꯌꯤꯡ ꯂꯥꯕ ꯐꯥꯎꯕ ꯇꯣꯡꯉꯝꯃꯣꯏ ꯈꯪꯉꯦꯗꯅ꯫ ꯂꯤꯟꯊꯣꯏ ꯉꯥꯝꯕꯤꯒꯤ ꯗꯥꯔꯥꯅꯤꯅꯦ꯫ ꯑꯧ, ꯑꯣꯏꯖꯔꯤꯕꯗꯣ꯫ ꯀꯥꯟꯗꯦ, ꯋꯥ ꯌꯥꯝ ꯉꯥꯡꯒꯗ꯭ꯔꯥ? ꯏꯔꯦꯟꯖꯅ ꯅꯪꯒꯤ ꯀꯥ ꯆꯪꯉꯣ꯫ ꯑꯩ ꯃꯄꯥꯟꯗꯩ ꯁꯣ ꯂꯣꯟꯖꯜꯂꯝꯃꯒꯦ ꯂꯥꯛꯑꯣ꯫ ꯃꯄꯥꯟꯗꯩ ꯁꯣ ꯂꯣꯟꯖꯜꯂꯝꯃꯒꯦ꯫ ꯀꯔꯤ ꯔꯥꯒꯤ ꯅꯍꯥꯛꯀꯤ ꯌꯨꯝꯁꯦ ꯁꯤꯗꯩꯕꯨ ꯁꯣ ꯂꯣꯟꯗꯅ ꯊꯝꯗꯣꯔꯤꯁꯦ? ꯑꯩ ꯇꯣꯝꯄꯣꯛ ꯍꯥꯏꯕ ꯂꯥꯟꯖꯗꯕꯗꯨ ꯐꯥꯎꯕꯗ ꯔꯣꯅꯥꯜꯗ ꯑꯍꯤꯡ ꯑꯃ ꯂꯦꯛꯃꯤꯟꯅꯔꯝꯕ ꯀꯩ ꯊꯣꯛꯈꯤ? ꯏꯝꯐꯥꯜꯗ ꯑꯃꯨꯛ ꯂꯥꯛꯈꯤꯗ꯭ꯔꯦ ꯅꯪ꯫ ꯊꯤꯕ ꯈꯪꯈꯤꯗ꯭ꯔꯦꯕ꯫ ꯑꯗꯨꯒ ꯅꯪꯗꯤ ꯑꯩꯒ ꯀꯣꯏꯅ ꯀꯣꯏꯅꯅ ꯃꯥꯒꯤ ꯃꯤꯠꯁꯤ ꯈꯟꯅꯔꯝꯃꯤ ꯅꯨꯄꯤꯅꯦꯕ꯫ ꯍꯦ, ꯀꯣꯝꯕꯤꯡ ꯑꯣꯄꯔꯦꯁꯟ ꯂꯥꯛꯑꯁꯨ ꯁꯣ ꯂꯣꯟꯕ ꯀꯥꯅꯦꯅ ꯁꯣ ꯄꯥꯏꯕ ꯑꯩꯕꯨ ꯉꯥꯏꯔꯝꯃꯗꯤ ꯅꯪꯕꯨ ꯀꯟꯕ ꯉꯝꯃꯝꯗꯣꯏꯅꯦ꯫ ꯋꯥꯈꯜꯒꯗꯤ ꯊꯥ ꯀꯥꯗꯧꯔꯤꯅꯦ꯫ ꯊꯥꯗ ꯅꯠꯇꯦ, ꯅꯨꯃꯤꯠ ꯐꯥꯎ ꯀꯥꯒꯦ ꯂꯩꯔꯤꯕꯅꯦ꯫ ꯄꯤꯁꯛ, ꯅꯣꯡ ꯐꯥꯗꯣꯛꯇꯤ ꯅꯣꯡ ꯐꯥꯗꯣꯛꯅꯤ꯫ ꯇꯣꯏꯁꯤꯜꯂꯕꯗꯤ ꯑꯩꯅ ꯃꯩꯔꯥ ꯄꯥꯏꯕꯤꯗ ꯆꯠꯂ ꯇꯥꯛꯑꯒ ꯑꯩꯒꯤ ꯃꯍꯨꯠꯇ ꯅꯪ ꯑꯣꯏꯅ ꯁꯣ ꯂꯣꯜꯂꯒ ꯊꯝꯅꯤ ꯈꯪꯉꯦꯗꯅ꯫ ꯑꯣ, ꯋꯥꯟꯊꯧꯔꯣ, ꯋꯥꯟꯊꯧꯔꯣ, ꯑꯩ ꯗꯨꯀꯥꯟ ꯆꯠꯂꯦ꯫ ꯍꯩꯃꯥ, ꯇꯧꯁꯤꯟꯅꯕꯁꯦ ꯑꯅꯤꯔꯛ ꯁꯨ ꯌꯥꯗꯦꯅꯦ꯫ ꯍꯥꯏ, ꯔꯥꯙꯦ, ꯉꯥꯏꯈꯣ꯫ ꯏꯕꯥꯅꯤ ꯆꯠꯃꯤꯟꯅꯁꯦ, ꯉꯥꯏꯈꯣ꯫ ꯑꯩꯕꯨ ꯀꯔꯤ ꯋꯥꯠꯂꯤꯒꯦꯅꯦ? ꯁꯣꯝꯒꯤ ꯁꯨꯏ ꯊꯥꯔꯝꯕ ꯃꯥꯜꯂꯦꯗ꯫ ꯅꯣꯡꯉꯥꯟꯕꯗꯒꯤ ꯅꯨꯃꯤꯠ ꯇꯥ ꯐꯥꯎꯁꯦ ꯃꯣꯏꯒꯤ ꯃꯆꯤꯟꯖꯥꯛ ꯍꯨꯟꯕꯒ ꯏꯁꯤꯡ ꯍꯨꯟꯕꯒꯗ ꯃꯤꯀꯨꯞ ꯑꯃꯠꯇ ꯄꯣꯊꯥꯐꯝ ꯈꯪꯗꯦ꯫ ꯋꯥꯔꯁꯨ ꯅꯨꯡꯉꯥꯏꯗꯤ ꯅꯨꯡꯉꯥꯏ꯫ ꯃꯤꯠꯁꯦ ꯄꯨꯛꯊꯟ ꯊꯜꯂꯤ ꯃꯈꯣꯏꯒꯤ ꯃꯇꯧꯁꯤꯡꯁꯤ ꯎꯔꯒ꯫ ꯄꯨꯝꯅꯃꯛꯁꯤ ꯑꯩ ꯏꯆꯥ ꯗꯣꯛꯇꯔꯗꯨꯒ ꯏꯃꯧ ꯊꯥꯕꯂꯩꯒ ꯃꯈꯣꯏꯅꯤꯒꯤ ꯃꯄꯥ ꯅꯠꯇ꯭ꯔꯗꯤ ꯏꯆꯥꯁꯤ ꯂꯝꯕꯤ ꯂꯝꯐꯩ ꯑꯃꯗ ꯆꯠꯂꯨꯗꯧꯔꯅꯤ꯫ ꯃꯈꯣꯏꯒꯤ ꯂꯃꯟꯁꯤ ꯀꯔꯝꯕ ꯃꯇꯝꯗ ꯑꯩꯅ ꯁꯤꯡꯕ ꯉꯝꯗꯣꯏꯁꯦ? ꯏꯕꯦꯝꯃ! ꯀꯗꯥꯏ ꯆꯠꯂꯨꯏꯕ ꯅꯣꯏꯗꯤ? ꯏꯃꯥ! ꯊꯣꯏꯕꯤꯁꯨ ꯌꯥꯎꯔꯛꯏꯗꯅ꯫ ꯂꯥ, ꯂꯥ, ꯀꯗꯥꯏ ꯆꯠꯂꯨꯁꯦ ꯁꯨꯝ ꯂꯥꯛꯏꯔꯦ ꯅꯣꯏꯕꯣ? ꯀꯔꯤꯅꯣ ꯁꯤꯕꯣ? ꯏꯅꯦꯒꯤ ꯆꯥꯅꯕ꯫ ꯌꯥ, ꯑꯉꯥꯡꯁꯨ ꯂꯩꯇꯅ ꯏꯅꯦꯒꯤꯗ ꯑꯃꯨꯛ ꯑꯆꯥꯄꯣꯠ ꯂꯩꯔꯤꯕ, ꯂꯩꯗ꯭ꯔꯁꯨ ꯌꯥꯕꯗꯨꯗ꯫ ꯅꯣꯏꯕꯣ ꯌꯨꯝ ꯆꯠꯂꯨꯔꯤꯔꯣ, ꯁꯤꯗ ꯁꯨꯝ ꯂꯥꯛꯏꯔꯣ? ꯏꯃꯥ ꯃꯁꯥ ꯉꯝꯗꯦꯅ ꯂꯥꯛꯄꯅꯦ꯫ ꯀꯩꯅꯣ, ꯅꯃꯥ ꯈꯨꯟꯗꯣꯝꯕꯤꯕꯨ ꯅꯥꯏ ꯍꯥꯏꯕ꯭ꯔꯅꯦ? ꯑꯩ ꯇꯥꯗꯦꯅ꯫ ꯑꯀꯟꯕ ꯑꯅꯥꯕ ꯅꯠꯇꯦꯗ ꯏꯅꯦ꯫ ꯑꯣ, ꯐꯔꯦ, ꯐꯔꯦ ꯑꯗꯨꯗꯤ꯫ ꯀꯩꯁꯨ ꯊꯣꯏꯗꯣꯛꯄ ꯇꯧꯔꯝꯗ꯭ꯔꯦ꯫ ꯇꯣꯝꯄꯣꯛꯇꯤ ꯏꯅꯦ? ꯑꯣ, ꯂꯝꯈꯥꯏꯗ ꯁꯪꯒꯣꯝ ꯊꯥꯕ ꯆꯠꯈ꯭ꯔꯤꯌꯦ꯫ ꯂꯥꯛꯑꯅꯤ꯫ ꯉꯁꯤꯗꯤ ꯈꯤꯇꯪꯁꯨ ꯊꯦꯡꯗꯣꯛꯈ꯭ꯔꯕ꯫ ꯃꯥꯏ ꯒꯥꯔꯤꯗꯣ ꯌꯥꯗꯦꯅ ꯁꯦꯝꯒꯩ ꯁꯦꯝꯃꯒ ꯄꯥꯔꯠ ꯃꯆꯥ ꯑꯃ ꯁꯤꯜꯂ ꯆꯠꯈꯤꯕꯅꯤ꯫ ꯏꯕꯦꯝꯃ, ꯄꯨꯝꯅꯃꯛꯁꯦ ꯏꯕꯨꯡꯉꯣ ꯗꯥꯛꯇꯔꯒ ꯅꯪꯒ ꯅꯈꯣꯏꯅꯤꯒꯤ ꯅꯄꯥꯅ ꯏꯆꯥꯅ ꯁꯔꯀꯥꯔꯒꯤ ꯊꯕꯛ ꯇꯧꯗ꯭ꯔꯕꯁꯨ ꯁꯥ ꯁꯟ ꯌꯦꯟ ꯉꯥꯅꯨꯗꯪ ꯂꯣꯏꯕꯅ ꯄꯨꯟꯁꯤꯁꯦ ꯀꯣꯝꯅ ꯍꯤꯡꯉꯦ ꯇꯥꯛꯄꯁꯤꯗ ꯏꯕꯦꯝꯃ, ꯂꯩꯀꯥꯏꯒꯤ ꯃꯤ ꯄꯨꯝꯅꯃꯛꯁꯦ ꯂꯣꯏꯅꯃꯛ ꯏꯆꯥ ꯇꯣꯝꯄꯣꯛꯀꯤ ꯃꯇꯧ ꯇꯝꯃꯣꯅ ꯂꯣꯏꯔꯦ ꯏꯕꯦꯝꯃ꯫ ꯃꯥ ꯃꯁꯥꯅꯁꯨ ꯐꯕꯅꯅꯤꯗ ꯏꯅꯦ꯫ ꯀꯗꯥꯏꯗꯒꯤ ꯏꯕꯦꯝꯃ, ꯂꯝꯖꯤꯡꯕꯤꯕ ꯌꯥꯎꯗ꯭ꯔꯗꯤ ꯑꯁꯨꯛ ꯆꯥꯎꯕ ꯊꯕꯛꯁꯦ ꯏꯆꯥ ꯃꯇꯣꯝꯇꯅ ꯉꯝꯐꯝ ꯊꯣꯛꯇꯦ꯫ ꯂꯝꯖꯤꯡꯕꯤꯕ ꯍꯥꯏꯕꯒꯤ ꯃꯒꯨꯟꯁꯤꯗꯤ ꯆꯥꯎꯈ꯭ꯔ ꯄꯣꯠꯅꯤꯗ꯫ ꯌꯦꯡꯉꯨ, ꯑꯩꯅ ꯂꯣꯏꯔꯝꯕ ꯁꯟꯁꯤꯡꯗꯨꯒꯤ ꯃꯊꯛꯇ ꯃꯥꯅ ꯃꯈꯣꯝ ꯊꯣꯛꯄꯤ ꯁꯟꯕꯤ ꯈꯔ ꯍꯥꯞꯆꯤꯜꯂꯛꯄ, ꯑꯗꯒꯤ ꯌꯦꯟ ꯉꯥꯅꯨ ꯈꯔ ꯂꯣꯏꯁꯤꯜꯂꯛꯄꯁꯤꯗ ꯏꯕꯦꯝꯃ, ꯑꯍꯥꯟꯕꯗꯗꯤ ꯃꯤꯅ ꯌꯥꯝ ꯅꯣꯛꯅꯔꯝꯃꯤ꯫ ꯑꯗꯨ ꯍꯧꯖꯤꯛꯇꯤ ꯃꯥꯅ ꯆꯍꯤ ꯑꯃꯔꯣꯝ ꯃꯥꯏ ꯄꯥꯛꯅ ꯆꯪꯁꯤꯜꯂꯛꯄꯗꯩꯗꯤ ꯀꯅꯥꯝ ꯅꯣꯛꯅꯈꯤꯗꯦ꯫ ꯇꯣꯝꯄꯣꯛ ꯃꯇꯧ ꯇꯝꯃꯣꯁꯤꯅ ꯑꯃꯨꯛꯇ ꯂꯣꯏꯔꯦ ꯏꯕꯦꯝꯃ ꯍꯧꯖꯤꯛꯇꯤ꯫ ꯃꯥ ꯃꯁꯥꯅꯁꯨ ꯐꯕꯅꯅꯤꯗ ꯏꯅꯦ꯫ ꯑꯁꯨꯛ ꯀꯨꯏꯔꯛꯏꯗꯤ ꯒꯥꯔꯤ ꯕꯦꯔꯥ ꯇꯧꯕ꯭ꯔꯣ? ꯇꯧꯗꯦꯗ, ꯊꯥꯔꯝꯃ ꯂꯥꯛꯑꯕ꯫ ꯑꯉꯥꯡꯈꯩ ꯂꯥꯛꯏꯌꯦ꯫ ꯅꯣꯏ ꯂꯥꯛꯑꯝꯃꯤꯔꯣ? ꯔꯤꯇꯥꯅ ꯆꯠꯂꯨꯁꯤ ꯍꯥꯏꯗꯅ꯫ ꯑꯉꯥꯡꯗꯤ? ꯏꯃꯥꯅ ꯂꯧꯍꯧꯔꯦ꯫ ꯍꯣꯏꯅꯦ, ꯑꯉꯥꯡꯗꯣ ꯄꯨꯔꯛ ꯌꯥꯗ꯭ꯔꯣ? ꯅꯨꯡꯁꯤꯅꯦ ꯑꯉꯥꯡꯗꯣ, ꯃꯁꯛꯇꯣ ꯃꯃꯥ ꯍꯦꯛ ꯃꯥꯜꯂꯗꯅ꯫ ꯏꯅꯦ꯫ ꯀꯩꯗꯧꯔꯒꯦ? ꯑꯩ ꯏꯃꯨꯡꯗ ꯑꯃꯨꯛꯇ꯫ ꯍꯣ, ꯍꯣ꯫ ꯏꯕꯦꯝꯃ, ꯅꯪꯗꯤ? ꯆꯠꯂꯣ, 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 ꯏꯅꯦ꯫ ꯏꯕꯦꯝꯃ, ꯋꯥꯔꯤ ꯁꯥꯕ ꯍꯧꯖꯜꯂꯣ, ꯏꯕꯦꯝꯃ꯫ ꯑꯩꯈꯣꯏ ꯃꯥꯒ ꯊꯥꯕꯜ ꯂꯩꯒꯁꯤꯗꯤ ꯑꯣꯏꯕ꯫ ꯅꯣꯏ ꯃꯥꯁꯤꯗꯤ ꯌꯥꯝ ꯅꯨꯡꯉꯥꯏꯅ꯫ ꯍꯌꯦꯡ ꯂꯩꯔ ꯈꯪꯅꯤ ꯅꯨꯡꯉꯥꯏ ꯅꯨꯡꯉꯥꯏꯇꯕ ꯍꯥꯏꯗꯣ꯫ ꯑꯩꯈꯣꯏ ꯇꯥꯃꯣꯁꯨ ꯀꯨꯏꯔꯣꯏꯀꯣ꯫ ꯇꯥꯃꯣ ꯂꯥꯛꯁꯅꯨ ꯀꯩꯗꯧꯔꯒꯦ? ꯑꯩꯗꯤ ꯇꯥꯃꯣꯁꯨ ꯊꯦꯡꯅꯩ ꯏꯇꯠ ꯇꯠꯇꯅ, ꯃꯥꯒꯁꯨ ꯑꯩꯈꯣꯏꯁꯨ ꯀꯔꯤꯝꯁꯨ ꯀꯣꯏꯅꯗ꯭ꯔꯕꯅꯤ꯫ ꯑꯗꯣ ꯅꯪꯒꯤ ꯑꯥꯔꯅꯤꯡꯕꯨ ꯀꯝꯗꯧꯔꯤꯒꯦ? ꯑꯩꯒꯤ ꯑꯥꯔꯅꯤꯡ ꯍꯥꯏꯕꯕꯨ ꯊꯥ ꯑꯃꯗ ꯂꯨꯄꯥ 45,000, 50,000ꯗꯨꯗꯤ ꯏꯔꯥꯏ ꯂꯥꯏ ꯇꯥꯟꯕ ꯉꯝꯃꯕꯅꯤ꯫ ꯑꯩꯈꯣꯏ ꯁꯔꯀꯥꯔꯒꯤ ꯊꯕꯛ ꯇꯧꯗ꯭ꯔꯕꯁꯨ ꯅꯨꯡꯉꯥꯏꯅ ꯍꯤꯡꯕ ꯉꯝꯃꯅꯤ꯫ ꯑꯣ, ꯑꯗꯣ ꯀꯩꯗꯧꯔꯒꯦ? ꯑꯩꯈꯣꯏ ꯃꯥꯒ ꯑꯩꯈꯣꯏ ꯄꯥꯕꯨꯡꯒ ꯀꯜꯂꯤꯉꯩ ꯃꯇꯝꯗ ꯑꯩꯒꯤ ꯅꯥꯈꯩ ꯑꯃ ꯁꯦꯝꯃꯒꯦꯌꯦ꯫ ꯑꯗꯨꯅ ꯑꯩ ꯀꯣꯏꯊꯅꯤꯡꯗ꯭ꯔꯦ꯫ ꯅꯪꯅ ꯆꯨꯝꯅ ꯊꯕꯛ ꯇꯧꯕꯁꯨ ꯎꯕꯗ ꯑꯩꯈꯣꯏ ꯇꯥꯃꯣꯅ ꯅꯪꯒ ꯑꯩꯒ ꯍꯤꯡꯃꯤꯟꯅꯕꯒꯤ ꯑꯌꯥꯕ ꯄꯤꯔꯕꯅꯦ꯫ ꯍꯣꯔꯦꯟ ꯅꯨꯡꯗꯥꯡ ꯑꯩꯈꯣꯏ ꯃꯥꯒ ꯇꯥꯟꯅꯔꯒꯦ꯫ ꯑꯩꯈꯣꯏꯒꯤ ꯈꯨꯔꯥꯊꯣꯏꯕꯨ ꯀꯣꯛ ꯊꯥꯔ ꯂꯣꯏꯔꯦ ꯀꯩꯗꯧꯔꯒꯦ? ꯅꯪꯁꯨ ꯑꯥꯗ ꯌꯨꯝꯗ ꯀꯨꯏꯅ ꯂꯩꯕ ꯌꯥꯔꯣꯏ꯫ ꯑꯩ ꯁꯤꯗ ꯂꯥꯛꯀꯗꯕ꯫ ꯍꯥꯏꯕꯗꯤ ꯑꯩꯒꯤ ꯅꯨꯡꯉꯥꯏꯕꯁꯤꯗ ꯌꯦꯟꯒꯤ ꯃꯆꯤꯟꯖꯥꯛ ꯍꯨꯟꯕ, ꯁꯟꯒꯤ ꯃꯆꯤꯟꯖꯥꯛ ꯊꯥꯕ, ꯌꯦꯔꯨꯝ ꯐꯪꯕ, ꯁꯪꯒꯣꯝ ꯐꯪꯕꯗ ꯅꯨꯡꯉꯥꯏꯕꯗꯨ ꯌꯥꯎꯔꯣꯗꯅ꯫ ꯍꯤꯔꯝ ꯈꯨꯗꯤꯡꯃꯛꯇ ꯃꯃꯥ ꯍꯥꯏꯕꯁꯤ ꯌꯥꯎꯗꯕ ꯌꯥꯗꯕꯅꯦ꯫ ꯃꯃꯥ ꯍꯥꯏꯕ? ꯁꯟꯒꯤ ꯃꯃꯥ, ꯌꯦꯟꯒꯤ ꯃꯃꯥ, ꯉꯥꯅꯨꯒꯤ ꯃꯃꯥ, ꯍꯨꯏꯒꯤ ꯃꯃꯥ ꯑꯣꯏꯔꯗꯣꯏꯅꯦ꯫ ꯂꯥꯛꯏꯁꯤ ꯇꯥꯃꯣꯅ꯫ ꯇꯥꯃꯣ! ꯇꯥꯃꯣ, ꯂꯥꯛꯏꯁꯤ ꯇꯥꯃꯣ! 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 ꯑꯩ ꯁꯟꯁꯦ ꯅꯨꯡꯉꯥꯏꯇꯦ꯫ ꯃꯤ ꯃꯌꯨꯝꯁꯤꯗ ꯀꯥꯔꯟ ꯊꯣꯡ ꯇꯥ ꯊꯝꯃꯨꯅꯤ ꯃꯤꯒꯤ ꯊꯝꯐꯝꯗ꯫ ꯊꯝꯃꯣ꯫ ꯁꯤ, ꯑꯣꯟꯊꯣꯛꯄꯤꯁꯤ꯫ ꯉꯥꯎꯁꯟꯅꯈ꯭ꯔꯦꯗ ꯃꯁꯤ ꯉꯥꯡꯁꯤ꯫ ꯃꯤ ꯁꯨꯔꯤ ꯃꯈꯥꯁꯤꯗ ꯊꯝꯃꯣꯃꯦ ꯁꯤꯗ ꯑꯗꯨꯝ꯫ ꯁꯤ ꯊꯝꯃꯣꯕ꯫ ꯇꯣꯝ, ꯇꯥꯃꯣ꯫ ꯏꯌꯥꯝꯕꯅ ꯄꯥꯏꯔ ꯆꯪꯉꯛꯇ꯭ꯔꯤꯗꯣ꯫ ꯍꯣꯏ꯫ ꯅꯪꯒꯤ ꯁꯟ ꯂꯣꯏꯔꯤꯕ, ꯌꯦꯟ ꯂꯣꯏꯔꯤ ꯃꯌꯥꯝꯁꯦ ꯌꯦꯡꯕ ꯅꯨꯡꯉꯥꯏꯃꯟꯈꯤꯅ ꯌꯦꯡ ꯂꯩꯔꯝꯃꯤꯅꯦ꯫ ꯍꯩ, ꯀꯩꯗꯧꯔꯒꯦ? ꯅꯪꯒꯤ ꯁꯟ ꯑꯃꯣꯝ ꯃꯌꯥꯝꯁꯤꯒꯤ ꯃꯔꯛꯇ ꯖꯔꯁꯤ ꯑꯃꯣꯝ ꯑꯉꯥꯡꯕꯤ ꯑꯃ ꯌꯥꯎꯔꯤꯁꯦ꯫ ꯃꯁꯤ ꯃꯁꯥ ꯋꯥꯏ ꯁꯪꯗ꯭ꯔꯦ, ꯈꯔ ꯆꯦꯛꯁꯤꯜꯂꯨꯀꯣ꯫ ꯑꯁ! ꯐꯅꯤ, ꯇꯥꯃꯣ꯫ ꯑꯩꯈꯣꯏ ꯇꯥꯃꯣꯁꯤꯗꯤꯅꯦ, ꯍꯦꯛ ꯂꯥꯛꯄꯒ ꯁꯟꯒꯤ ꯋꯥꯔꯤ ꯍꯥꯟꯅ ꯍꯧꯔꯗꯣꯏꯅꯤ꯫ ꯑꯩ ꯁꯥꯗꯕ ꯌꯥꯗꯕ꯫ ꯌꯦꯟ ꯉꯥꯅꯨ ꯁꯥ ꯁꯟ ꯂꯣꯏꯕ ꯑꯩꯈꯣꯏꯗꯤ ꯄꯨꯝꯅꯃꯛꯁꯤꯡꯁꯦ ꯈꯪꯖꯟꯗ ꯌꯥꯗꯕꯅꯤꯅꯦ꯫ ꯅꯪꯁꯨ ꯍꯌꯦꯡ ꯈꯪꯖꯟꯕꯗ ꯀꯥꯟꯅꯔꯛꯇꯣꯏꯅꯤ, ꯈꯪꯖꯜꯂꯨꯅꯦ꯫ ꯀꯔꯤꯅꯣꯅꯦ? ꯁꯨꯃꯥꯏꯅ ꯇꯧꯁꯤ, ꯇꯣꯝ꯫ ꯇꯥꯃꯣ꯫ ꯅꯪꯒꯤ ꯃꯤ ꯑꯅꯤꯅꯦ ꯊꯝꯃꯤꯁꯦ, ꯒ꯭ꯌꯥꯟ ꯌꯥꯝ ꯇꯥꯍꯜꯂꯨꯀꯣ꯫ ꯍꯥꯏꯕꯗꯤ ꯁꯟꯊꯤ, ꯌꯦꯟꯊꯤ ꯄꯥꯏꯔꯨꯔꯒꯗꯤ ꯃꯈꯨꯠ ꯃꯁꯥ ꯁꯦꯡꯅ ꯍꯥꯝꯇꯣꯛꯍꯜꯂꯨꯀꯣ꯫ ꯇꯥꯃꯣ꯫ ꯇꯝꯕ ꯉꯝꯗꯦ, ꯑꯩꯈꯣꯏ ꯃꯅꯤꯄꯨꯔꯗ ꯕꯔꯗ ꯐ꯭ꯂꯨ ꯊꯣꯛꯈ꯭ꯔꯦꯀꯣ꯫ ꯕꯦꯡꯒꯣꯜꯗ ꯍꯟꯗꯛꯀ ꯊꯣꯛꯈꯤꯀꯣ꯫ ꯍꯧꯖꯤꯛ ꯍꯧꯖꯤꯛ ꯁꯥꯎꯠ ꯀꯣꯔꯤꯌꯥꯗ ꯊꯣꯛꯏꯅ ꯈꯕꯔ ꯉꯔꯥꯡ ꯅꯍꯥꯟꯗ ꯌꯥꯎꯈꯤ꯫ ꯇꯥꯔꯦꯗꯅꯀꯣ? ꯇꯥꯃꯣ꯫ ꯑꯩꯈꯣꯏ ꯌꯥꯝ ꯆꯦꯛꯁꯤꯟꯗꯕ ꯌꯥꯗꯦ꯫ ꯃꯥꯏꯒ꯭ꯔꯦꯇꯔꯤ ꯕꯥꯔꯗꯁꯤꯡ ꯄꯥꯏꯔꯣ, ꯑꯅꯥꯕ ꯎꯆꯦꯛ ꯌꯥꯎꯔꯝꯃꯣ, ꯃꯊꯤ ꯃꯌꯨꯡ ꯐꯥꯏꯗꯔꯝꯃꯣ, ꯑꯩꯈꯣꯏꯒꯤ ꯂꯝꯒꯤ ꯎꯆꯦꯛꯅ ꯆꯥꯔꯨꯔꯣ, ꯅꯠꯇ꯭ꯔꯒ ꯉꯥꯅꯨꯅ ꯌꯦꯟꯅ ꯆꯥꯔꯨꯔꯣ꯫ ꯃꯤꯑꯣꯏꯕꯗ ꯂꯧꯈ꯭ꯔꯣ, ꯃꯤꯑꯣꯏꯕꯗꯒꯤ ꯃꯤꯑꯣꯏꯕꯗ ꯑꯃꯨꯛ ꯂꯧꯈ꯭ꯔꯒꯗꯤ ꯀꯟꯕ ꯉꯝꯗꯕ ꯇꯝꯊꯤꯕ ꯂꯥꯏꯅꯥ ꯍꯥꯏꯗꯨ ꯑꯣꯏꯔꯛꯀꯗꯧꯔꯤꯕꯅꯤ꯫ ꯑꯗꯨꯅ ꯑꯩꯈꯣꯏ ꯌꯥꯝ ꯆꯦꯛꯁꯤꯟꯗꯕ ꯌꯥꯗꯦ꯫ ꯑꯩ, ꯑꯁ, ꯀꯔꯤꯒꯨꯝꯕ ꯂꯝꯍꯥꯡꯗꯒꯅꯦ ꯑꯁꯤꯕ ꯎꯆꯦꯛ, ꯌꯦꯟ ꯇꯥꯔꯝꯃꯕ ꯃꯐꯝ ꯈꯪꯗ꯭ꯔꯒꯗꯤ ꯀꯥꯞ ꯄꯥꯏꯔꯨꯅꯨ꯫ ꯍꯣꯏ꯫ ꯇꯉꯥꯏ ꯐꯗꯅ ꯄꯥꯏꯗꯕ ꯌꯥꯗ꯭ꯔꯒꯗꯤ ꯒ꯭ꯂꯣꯕ ꯎꯞꯄꯒ ꯄꯥꯏꯒꯦ ꯇꯥꯕ꯫ ꯅꯠꯇ꯭ꯔꯒꯅ ꯄ꯭ꯂꯥꯁꯇꯤꯛ ꯈꯥꯎ ꯑꯃ ꯈꯨꯠꯇ ꯎꯞꯄꯒ ꯄꯥꯏꯒꯦ ꯇꯥꯕ꯫ ꯑꯗꯨꯒ ꯄꯥꯏꯔꯨꯔꯒꯗꯤ ꯈꯨꯠꯁꯥꯗ ꯑꯃꯨꯛ ꯁꯥꯄꯣꯟꯅ ꯁꯦꯡꯅ ꯍꯥꯝꯗꯣꯛꯀꯗꯕꯅꯤ꯫ ꯍꯩ, ꯑꯗꯨꯒ ꯆꯤꯡꯅꯕ ꯂꯩꯔꯒꯗꯤ ꯃꯅꯥꯛ ꯅꯛꯄ ꯗꯤꯁꯄꯦꯟꯁꯔꯤ ꯅꯠꯇ꯭ꯔꯒ ꯚꯦꯇꯤꯅꯔꯤ ꯗꯤꯄꯥꯔꯠꯃꯦꯟꯗ ꯄꯥꯎ ꯄꯤꯒꯗꯕꯅꯤ꯫ ꯐꯅꯤ, ꯚꯥꯞ ꯇꯥꯔꯦꯀꯣ? ꯇꯥꯃꯣ ꯉꯁꯥꯏꯗꯒꯤ ꯉꯥꯡ ꯂꯩ, ꯃꯥꯅ ꯇꯧꯔꯤꯁꯦ ꯌꯦꯡꯉꯨ꯫ ꯀꯔꯤ? ꯀꯥꯟꯅꯕ ꯋꯥꯗꯤ ꯇꯥꯕ ꯌꯥꯔꯣꯏ ꯃꯁꯤ ꯑꯉꯥꯡꯁꯦ꯫ ꯍꯩ, ꯀꯩꯅꯣꯅꯦ? ꯑꯩ ꯂꯩꯅꯦ, ꯀꯩꯅꯣꯅꯦ? ꯍꯧꯖꯤꯛꯀꯥꯟ ꯑꯉꯥꯡꯁꯤ ꯖꯥꯠ ꯑꯃꯅꯤ꯫ ꯍꯩ, ꯀꯗꯥꯏꯗꯅꯣ ꯅꯪ ꯆꯠꯂꯤꯗꯣ? ꯏꯅꯦ꯫ ꯉꯥꯏꯍꯥꯛ ꯑꯣꯏꯖꯔꯦ, ꯉꯥꯏꯍꯥꯛ ꯑꯣꯏꯖꯔꯦ, ꯏꯅꯦ꯫ ꯑꯅꯥ ꯑꯌꯦꯛ ꯌꯥꯎꯗꯦꯀꯣ? ꯌꯥꯎꯗꯦ, ꯌꯥꯎꯗꯦ, ꯏꯅꯦ ꯌꯥꯝ ꯀꯜꯂꯤ꯫ ꯑꯅꯥ ꯑꯌꯦꯛꯀ ꯌꯥꯎ ꯌꯥꯄꯣꯠꯇꯦ, ꯏꯕꯨꯡꯉꯣ꯫ ꯅꯥꯕ ꯌꯥꯗꯦ, ꯏꯅꯦ꯫ ꯏꯅꯦ ꯅꯥꯈ꯭ꯔꯒꯗꯤ ꯂꯩꯔꯤꯕ ꯖꯤꯕ ꯃꯌꯥꯝꯁꯤ ꯀꯅꯥꯅ ꯁꯦꯕꯥ ꯇꯧꯅꯤ? ꯑꯩꯈꯣꯏ ꯇꯣꯝꯕ ꯃꯇꯝꯗꯅ ꯍꯣꯠꯅꯕꯗꯤ ꯉꯝꯄꯣꯠꯇꯦ꯫ ꯑꯗꯣ ꯏꯅꯦ, ꯑꯩꯅ ꯍꯥꯏꯕ ꯊꯕꯛꯁꯤꯡꯗꯣ ꯂꯣꯏ ꯄꯥꯡꯊꯣꯛꯏꯀꯣ? ꯀꯔꯤꯒꯤ ꯀꯥꯎꯔꯨꯗꯒꯦ ꯏꯕꯨꯡꯉꯣ? ꯏꯕꯨꯡꯉꯣꯒꯤ ꯌꯥꯊꯪ ꯃꯇꯨꯡ ꯏꯟꯅ ꯑꯩꯒꯤ ꯌꯦꯟ ꯃꯌꯥꯝ, ꯁꯟ ꯃꯌꯥꯝꯒꯁꯦ ꯂꯣꯏꯅ ꯇꯤꯀꯥ ꯊꯥꯗꯣꯛꯑꯦ꯫ ꯑꯅꯥ ꯑꯌꯦꯛ ꯑꯝꯇ ꯌꯥꯎꯗꯦ ꯏꯕꯨꯡꯉꯣ꯫ ꯌꯥꯝ ꯅꯨꯡꯉꯥꯏꯔꯦ, ꯌꯥꯝ ꯅꯨꯡꯉꯥꯏꯔꯦ ꯏꯅꯦ꯫ ꯑꯗꯨꯒꯅꯦ ꯏꯅꯦ, ꯏꯕꯨꯡꯉꯣ꯫ ꯏꯅꯦꯒꯤ ꯁꯟꯁꯤ ꯃꯃꯜ ꯌꯥꯝꯕ ꯌꯥꯝ ꯌꯥꯎꯔꯤꯀꯣ꯫ 20,000 ꯄꯤꯕ ꯌꯥꯎꯔꯤ, 30ꯃꯨꯛ ꯄꯤꯕ ꯌꯥꯎꯔꯤꯀꯣ꯫ ꯍꯣꯏ, ꯍꯣꯏ꯫ ꯁꯤꯈ꯭ꯔꯗꯤ ꯃꯥꯡꯒꯅꯤ ꯏꯅꯦ꯫ ꯃꯥꯅꯦ, ꯃꯥꯅꯦ꯫ ꯑꯗꯨꯅ ꯁꯨꯃꯥꯏꯅ ꯇꯧꯁꯤ, ꯃꯤꯒꯤꯁꯨ ꯂꯥꯏꯐ ꯏꯟꯁꯨꯔꯦꯟꯁ ꯍꯥꯏꯗꯅ ꯇꯧꯋꯤꯗꯅ, ꯁꯟꯒꯤꯁꯨ ꯏꯟꯁꯨꯔꯦꯟꯁ ꯂꯩꯀꯣ꯫ ꯏꯟꯁꯨꯔꯦꯟꯁ ꯌꯥꯎꯅꯕ ꯇꯧꯁꯤ꯫ ꯃꯁꯤ ꯁꯟ ꯂꯣꯏꯕ ꯈꯨꯗꯤꯡꯃꯛ ꯌꯥꯎꯕ ꯌꯥꯏꯀꯣ꯫ ꯑꯗꯨꯅ ꯏꯅꯦ, ꯃꯁꯤꯒꯤꯗꯃꯛꯇ ꯌꯥꯝ ꯋꯥꯅꯤꯡꯉꯥꯏ ꯂꯩꯇꯦ, ꯑꯩ ꯂꯣꯏꯅ ꯍꯣꯠꯅꯔꯒꯦ꯫ ꯆꯦ ꯆꯥꯡ ꯌꯥꯝ ꯆꯠꯅꯗꯅ ꯋꯥꯅꯤꯡꯉꯥꯏ ꯂꯩꯇꯦꯕ꯫ ꯀꯔꯤꯒꯨꯝꯕ ꯏꯅꯦ ꯁꯟꯁꯦ ꯑꯗꯨ ꯌꯥꯎꯔꯒ ꯀꯔꯤꯒꯨꯝꯕ ꯁꯤꯕ ꯇꯥꯔꯒꯗꯤ ꯒꯚꯔꯟꯃꯦꯟꯠꯅ ꯂꯨꯄꯥ 20,000 ꯅꯠꯇ꯭ꯔ 30 ꯑꯗꯨ ꯄꯨꯊꯣꯛꯑꯒ ꯏꯅꯦꯒꯤ ꯑꯃꯨꯛ ꯂꯩꯕꯤꯗꯣꯏꯅꯤꯀꯣ ꯏꯅꯦ꯫ ꯏꯆꯦ, ꯋꯥꯔꯤ ꯁꯥꯔꯤꯉꯩꯗ ꯑꯩꯗꯤ ꯏꯅꯦ ꯈꯔꯗꯤ ꯀꯨꯏꯅ ꯂꯩꯅꯤꯡꯉꯤ, ꯑꯗꯨ ꯃꯇꯝꯁꯤ ꯌꯥꯗ꯭ꯔꯦ꯫ ꯑꯩ ꯃꯤꯇꯤꯡ ꯑꯃ ꯗꯥꯏꯔꯦꯛꯇꯔꯅ ꯀꯧꯔꯤꯌꯦ, ꯉꯥꯛꯇ ꯆꯠꯂꯨꯗꯕ ꯌꯥꯗ꯭ꯔꯕ꯫ ꯑꯉꯥꯡꯁꯤꯡꯁꯤꯅ ꯏꯅꯦ ꯍꯣꯏꯗ ꯆꯪꯉꯨꯁꯤꯅ ꯒ꯭ꯌꯥꯟ ꯑꯃ ꯇꯥꯗꯕ, ꯃꯥꯏ ꯃꯄꯥꯝꯗꯁꯨ ꯆꯠꯂꯨꯔꯕꯅꯤ꯫ ꯑꯗꯣ ꯏꯅꯦ, ꯏꯆꯟꯅꯨꯄꯤꯁꯨ ꯁꯤꯗ ꯂꯥꯛꯇꯣꯔꯦ, ꯑꯗꯨꯅ ꯍꯣꯏ, ꯍꯣꯏ꯫ ꯀꯨꯏꯔꯔꯣꯏ, ꯀꯨꯏꯔꯔꯣꯏ ꯏꯅꯦ, ꯑꯩ ꯌꯧꯔꯒꯦ꯫ ꯀꯔꯤꯝꯇꯁꯨ ꯁꯦꯕꯥ ꯇꯧꯗꯦ ꯇꯧꯔꯤꯁꯤ ꯏꯕꯨꯡꯉꯣ꯫ ꯍꯩ, ꯂꯥꯛꯑꯣꯅꯦ, ꯊꯦꯡꯉꯦꯅꯦ꯫ ꯍꯩ, ꯂꯨꯍꯣꯡꯗꯧ ꯋꯥꯠꯂꯤ, ꯂꯥꯛꯑꯣ꯫ ꯑꯗꯨꯗꯤ ꯏꯅꯦ, ꯑꯩꯈꯣꯏ ꯑꯃꯨꯛ ꯌꯧꯖꯔꯒꯦ꯫ ꯆꯠꯂꯣꯀꯣ ꯏꯕꯦꯝꯃ, ꯀꯔꯤꯝꯇꯁꯨ ꯆꯥꯗꯦ ꯇꯧꯔꯤꯁꯤ ꯉꯁꯤꯁꯦ꯫ ꯑꯗꯨꯗꯤ ꯑꯩꯈꯣꯏ ꯑꯃꯨꯛ ꯌꯧꯖꯔꯒꯦ, ꯃꯃꯥ꯫ ꯌꯧꯔꯣꯀꯣ ꯏꯕꯦꯝꯃ꯫ ꯏꯁ, ꯃꯁꯛꯇꯤ ꯊꯥꯕꯂꯩꯗꯒꯤ ꯏꯃꯧ ꯑꯣꯏꯒꯗꯧꯔꯤꯕꯤꯁꯤꯅ ꯈꯔꯗꯤ ꯍꯦꯜꯂꯤ ꯐꯖꯕ꯫ ꯁꯤꯅꯅꯤꯗꯅ ꯃꯥꯅ ꯅꯨꯄꯤ ꯃꯆꯥꯁꯤꯗ ꯉꯥꯎꯔꯨꯔꯤꯁꯤꯗꯤ꯫ ꯏꯃꯥ ꯆꯠꯈ꯭ꯔꯕꯣ? ꯃꯣꯏ ꯍꯩꯃꯥ, ꯀꯩꯅꯣ ꯑꯗꯨꯕꯣ? ꯌꯦꯔꯨꯝꯒ ꯁꯪꯒꯣꯝꯒꯅꯦ ꯃꯣꯏꯒꯤ ꯄꯤꯒꯤꯅꯦ꯫ ꯑꯩꯗꯤ ꯏꯀꯥꯎ ꯀꯥꯎꯏ, ꯑꯥ ꯌꯧꯈ꯭ꯔꯦ꯫ ꯍꯦ, ꯔꯤꯇꯥ! ꯔꯤꯇꯥ, ꯂꯥꯛꯈꯣꯅꯦ! ꯂꯥꯛꯈꯣ, ꯔꯤꯇꯥ꯫ ꯃꯣꯏꯒꯤ ꯌꯦꯔꯨꯝ ꯁꯪꯒꯣꯝ ꯄꯤꯈꯤꯅꯅꯕ ꯍꯥꯏꯅ꯫ ꯏꯃꯥ, ꯂꯥꯛꯈꯣ, ꯂꯥꯛꯈꯣ, ꯂꯥꯛꯈꯣ꯫ ꯁꯤꯁꯤ ꯄꯨꯈꯣ ꯇꯧꯔ ꯅꯪꯅ ꯄꯨꯔꯥ ꯆꯠ ꯂꯩꯔꯝꯃꯤꯅꯦ꯫ ꯅꯅꯝꯃ ꯅꯣꯏ ꯃꯌꯥꯝ ꯆꯥꯃꯤꯟꯅꯅꯕ꯫ ꯀꯥꯏꯅꯤꯅꯦ꯫ ꯑꯗꯨꯒꯅꯦ, ꯑꯥꯗꯅ ꯌꯥꯜꯂꯤ ꯃꯌꯥꯝꯁꯦ ꯀꯩꯅꯣ? ꯀꯩꯅꯣ ꯑꯥꯗ ꯌꯥꯜꯂꯤꯕ ꯆꯐꯨ ꯃꯌꯥꯝꯁꯤꯕꯣ? ꯁꯪꯒꯣꯝ ꯑꯐꯝꯕꯅꯦ, ꯏꯆꯥꯕꯨ ꯆꯥꯅꯤꯡꯕ꯭ꯔꯅꯦ? ꯍꯣꯏ꯫ ꯆꯠꯂꯣ, ꯆꯠꯂꯣ, ꯑꯁꯤꯗꯤ ꯄꯨꯔꯣ, ꯑꯩꯈꯣꯏ ꯃꯃꯥ ꯌꯥꯝ ꯄꯥꯝꯕꯅꯦ꯫ ꯄꯨꯔꯣ, ꯆꯠꯂꯣ, ꯄꯨꯔꯣ, ꯆꯠꯂꯣ꯫ ꯑꯩꯈꯣꯏ ꯑꯃꯨꯛ ꯌꯧꯖꯔꯒꯦ, ꯃꯃꯥ꯫ ꯆꯠꯂꯣꯀꯣ, ꯏꯕꯦꯝꯃ꯫ ꯃꯁꯥꯁꯦ ꯄꯨꯛꯊꯛ ꯊꯛꯏ, ꯄꯨꯛꯂꯥꯡ ꯂꯥꯡꯉꯤ ꯌꯦꯡꯉꯨꯅꯦ꯫ ꯅꯨꯡꯁꯤꯗ꯫ ꯃꯁꯛꯅꯦ ꯃꯇꯧꯅꯦ꯫ ꯑꯗꯨ ꯑꯁꯤꯅꯒ ꯏꯃꯧ ꯑꯣꯏꯔꯗꯤ ꯂꯩꯀꯥꯏ ꯃꯤꯁꯤꯡꯁꯤ ꯂꯣꯏ ꯉꯥꯎꯔꯗ ꯄꯣꯠꯅꯤ ꯇꯧꯔꯤꯁꯤ꯫ ꯀꯔꯤ? ꯏꯃꯥ, ꯑꯩꯈꯣꯏ ꯀꯅꯥ? ꯇꯣꯝ꯫ ꯑꯩꯈꯣꯏ ꯇꯣꯝꯕ, ꯏꯃꯥ? ꯇꯣꯝꯗꯣ ꯃꯃꯥꯟꯅꯕ ꯈꯔ ꯂꯥꯛꯇꯅ ꯊꯤꯟꯗꯣꯛꯄ ꯊꯣꯛꯈ꯭ꯔꯦ ꯏꯕꯨꯡꯉꯣ꯫ ꯂꯥꯛꯑꯅꯤ, ꯂꯥꯛꯑꯅꯤ꯫ ꯄꯔꯥ ꯂꯥꯛꯅ ꯆꯠꯂꯝꯒꯗꯧ ꯅꯠꯇꯦ꯫ ꯆꯪꯉꯣ, ꯆꯪꯉꯣ ꯏꯕꯨꯡꯉꯣ, ꯆꯧꯀ꯭ꯔꯤꯗ ꯐꯝꯃꯣ ꯂꯥꯎ꯫ ꯂꯥꯛꯑꯅꯤ, ꯂꯥꯛꯑꯅꯤ꯫ ꯄꯔꯥ ꯂꯥꯛꯅ ꯆꯠꯂꯝꯃꯣꯏ꯫ ꯑꯦ, ꯂꯥꯛꯄꯨ ꯂꯥꯛꯑꯦ ꯏꯕꯨꯡꯉꯣ꯫ ꯅꯃꯥꯟꯅꯕ ꯂꯥꯛꯑꯦ꯫ ꯔꯣꯅꯥꯜ꯫ ꯀꯃꯥꯏꯅ ꯇꯧꯔꯤ, ꯅꯨꯡꯉꯥꯏꯕ꯭ꯔꯥ? ꯅꯨꯡꯉꯥꯏꯔꯤ꯫ ꯏꯃꯥ, ꯁꯤ ꯑꯩꯒꯤ ꯀꯣꯂꯦꯖ ꯂꯥꯏꯐꯀꯤ ꯃꯔꯨꯞꯅꯦ, ꯔꯣꯅꯥꯜ ꯀꯧꯕꯅꯦ, ꯏꯃꯥ꯫ ꯀꯔꯤ, ꯏꯆꯥ ꯂꯥꯛꯄ ꯀꯔꯤ ꯊꯕꯛ ꯂꯩꯒꯦ ꯏꯕꯨꯡꯉꯣ? ꯆꯨꯝꯅ ꯁꯨꯝ ꯂꯥꯛꯄ꯭ꯔꯣ? ꯀꯔꯤ? ꯏꯃꯥ, ꯑꯩꯁꯦ ꯑꯩꯈꯣꯏ ꯇꯣꯝꯁꯦ ꯁꯥ ꯁꯟ ꯂꯣꯏꯕꯗ ꯌꯥꯝ ꯅꯨꯡꯉꯥꯏꯔꯦ, ꯏꯃꯥ꯫ ꯑꯗꯨꯗ ꯃꯥꯒꯤ ꯁꯤꯟꯐꯝꯁꯦ ꯑꯩ ꯈꯤꯇ ꯇꯝꯖꯒꯦ ꯂꯥꯛꯆꯕꯅꯤ, ꯏꯃꯥ꯫ ꯑꯦ, ꯑꯗꯨꯒꯤ ꯑꯣꯏꯔꯦ ꯑꯉꯥꯎꯕ, ꯍꯣꯠꯅꯒꯗꯧꯅꯤ꯫ ꯁꯔꯀꯥꯔꯒꯤ ꯊꯕꯛ ꯉꯥꯛꯇꯅ ꯊꯕꯛ ꯅꯠꯇꯦ꯫ ꯇꯟꯕꯨ ꯇꯟꯗ꯭ꯔꯗꯤ ꯏꯁꯥꯅ ꯏꯁꯥꯕꯨ ꯊꯕꯛ ꯄꯤꯖꯕ ꯍꯥꯏꯗꯅ ꯁꯥ ꯁꯟ ꯌꯦꯟ ꯉꯥꯅꯨ ꯈꯛꯇꯪ ꯂꯣꯏꯔꯁꯨ ꯄꯨꯟꯁꯤꯁꯦ ꯃꯤꯒꯤ ꯃꯤꯈꯥ ꯊꯥꯗꯅ ꯁꯥꯟꯇꯤ ꯂꯩꯅ ꯀꯣꯝꯅ ꯍꯤꯡꯕ ꯉꯝꯃꯦ꯫ ꯏꯃꯥ꯫ ꯇꯨ, ꯅꯪꯒꯤ ꯃꯔꯨꯞꯁꯨ ꯏꯕꯨꯡꯉꯣ ꯏꯝꯐꯥꯜꯗ ꯂꯥꯏꯔꯤꯛ ꯇꯝꯃꯤꯕꯅꯦꯗꯅ ꯄꯩꯁꯥ ꯀꯣꯛꯊꯣꯡ ꯑꯃ ꯍꯨꯟꯗꯣꯛꯑꯦ꯫ ꯃꯊꯣꯡ ꯆꯥꯗꯕ ꯈꯔ ꯁꯪꯒ ꯇꯧꯔꯨꯔꯦ꯫ ꯂꯝꯕꯤ ꯂꯝꯐꯩ ꯑꯝꯗ ꯄꯨꯕꯤꯔꯨꯗꯧꯔꯝꯅꯤ꯫ ꯑꯗꯨꯕꯨꯅꯦ ꯏꯕꯨꯡꯉꯣ, ꯍꯧꯖꯤꯛꯇꯤ ꯚꯦꯇꯅꯔꯤ ꯗꯣꯛꯇꯔ ꯑꯃꯅ ꯂꯝꯖꯤꯡꯕꯤꯗꯅ ꯑꯔꯨꯕ ꯏꯆꯦꯜꯗ ꯆꯦꯟꯊꯗꯅ ꯑꯆꯝꯕ ꯄꯨꯟꯁꯤꯗ ꯁꯨ ꯅꯣꯝꯗꯅ ꯍꯤꯡꯉꯦ꯫ ꯌꯥꯝ ꯐꯔꯦ ꯏꯕꯨꯡꯉꯣ꯫ ꯇꯟꯕꯨ ꯇꯟꯗ꯭ꯔꯗꯤ ꯊꯕꯛꯀꯤ ꯊꯕꯛ ꯉꯥꯛꯇꯅꯤ꯫ ꯇꯥꯅꯧ, ꯇꯥꯅꯧ, ꯇꯥꯅꯧ꯫ ꯅꯪ ꯆꯥꯛ ꯆꯥꯔꯕ꯭ꯔꯥ ꯅꯪꯗꯤ? ꯏꯃꯥ, ꯌꯥꯅꯤ, ꯆꯥꯖꯔꯛꯇ꯭ꯔꯤ, ꯏꯃꯥ꯫ ꯑꯦ, ꯆꯥꯗ꯭ꯔꯗꯤ ꯆꯥꯃꯤꯟꯅꯒꯗꯧꯅꯤ꯫ ꯏꯃꯥꯈꯣꯏ ꯈꯨꯡꯒꯪꯗꯤ ꯈꯔꯁꯨ ꯊꯦꯡꯒꯜꯂꯦ ꯑꯗꯨꯗ꯫ ꯏꯝꯐꯥꯜꯗꯒꯤ ꯈꯔ ꯂꯥꯛꯑꯝꯕꯗꯨꯗ ꯉꯁꯤꯗꯤ ꯈꯔ ꯍꯦꯟꯅ ꯊꯦꯡꯈ꯭ꯔꯦ꯫ ꯏꯃꯥ ꯆꯥꯛ ꯊꯤꯕꯤꯔꯒꯦ ꯏꯕꯨꯡꯉꯣ꯫ ꯅꯪ ꯃꯔꯨꯞꯀ ꯂꯥꯛꯑꯣ꯫ ꯃꯇꯝꯁꯦ ꯑꯥ ꯌꯧꯈ꯭ꯔꯦ꯫ ꯍꯣꯏ, ꯏꯃꯥ꯫ ꯇꯣꯝ, ꯉꯁꯤ ꯑꯍꯤꯡꯗꯤ ꯑꯩ ꯂꯦꯛꯇ ꯌꯥꯗ꯭ꯔꯦ꯫ ꯚꯥꯏ, ꯑꯩ ꯌꯥꯏ, ꯅꯪ ꯏꯆꯥ ꯏꯋꯥꯁꯦ ꯑꯍꯤꯡ ꯂꯦꯛꯀꯦ ꯍꯥꯏꯕ꯭ꯔꯅꯦ? ꯏꯃꯥ꯫ ꯍꯥ? ꯃꯗꯨꯗꯤ ꯍꯥꯏꯒꯅꯨ ꯏꯕꯨꯡꯉꯣ꯫ ꯍꯧꯖꯤꯛꯁꯦ ꯖꯨꯒꯁꯦ ꯖꯨꯛꯇꯥ ꯑꯃ ꯇꯧꯔꯦ꯫ ꯃꯇꯝꯁꯦ ꯃꯇꯝ ꯑꯃ ꯑꯣꯏꯔꯦ ꯏꯕꯨꯡꯉꯣ꯫ ꯀꯣꯟꯊꯣꯡ ꯋꯥꯡꯃ ꯂꯥꯜꯂꯅꯨ ꯍꯥꯏꯕ ꯖꯨꯛꯇꯣ ꯌꯧꯔ ꯃꯥꯜꯂꯦ꯫ ꯂꯩꯔꯛ ꯀꯣꯟꯁꯥꯡꯒꯁꯤ ꯃꯈꯣꯏ ꯀꯥꯡꯕꯨꯗꯨꯅꯤ ꯈꯪꯗꯦ, ꯊꯅꯥ ꯁꯤꯐꯥꯏ ꯑꯥꯔꯃꯤꯅꯤ ꯈꯪꯗꯦ, ꯒ꯭ꯔꯨꯞ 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 ꯆꯠꯂꯗꯅ ꯃꯈꯣꯏ ꯊꯦꯡꯅꯔꯗꯤ ꯅꯥꯇꯩ ꯆꯥꯗꯕꯁꯨ ꯌꯥꯏ꯫ ꯅꯪꯁꯨ ꯌꯨꯝꯗ ꯍꯟꯗ꯭ꯔꯗꯤ ꯏꯃꯥ ꯄꯥꯕꯨꯡ ꯅꯨꯡꯁꯥ ꯊꯤꯔꯣꯏꯗ꯭ꯔꯣ? ꯏꯕꯨꯡꯉꯣ, ꯃꯔꯛꯁꯤꯗ ꯂꯩꯕ ꯄ꯭ꯔꯖꯥ ꯑꯩꯈꯣꯏꯁꯤ ꯅꯨꯡ ꯑꯅꯤꯒꯤ ꯃꯔꯛꯇ ꯍꯥ ꯑꯣꯏꯗꯅ ꯃꯣꯅꯤ ꯃꯥꯅꯤ ꯈꯪꯕ ꯄꯣꯠ ꯅꯠꯇꯦ꯫ ꯏꯆꯥ ꯏꯁꯨ ꯐꯥꯎꯕ ꯗꯨꯀꯥꯟ ꯆꯠꯂꯝꯕꯗ ꯄꯩꯁꯥ ꯄꯤꯕ ꯀꯤꯔꯦ ꯏꯕꯨꯡꯉꯣ꯫ ꯍꯥꯠꯇꯣꯛꯄꯤꯈꯤꯗ꯭ꯔꯦ ꯑꯩꯅ ꯏꯕꯨꯡꯉꯣ꯫ ꯆꯠꯈꯣ, ꯆꯠꯈꯣ, ꯉꯟꯇꯥ ꯆꯥꯛ ꯆꯥꯔꯒ꯫ ꯇꯣꯝ꯫ ꯀꯩꯗꯧꯔꯦ? ꯅꯣꯏ ꯃꯥꯁꯦ ꯌꯥꯝ ꯐꯩ꯫ ꯑꯩꯈꯣꯏ ꯃꯥꯗꯤ ꯌꯥꯝ ꯆꯝꯕꯅꯦ, ꯃꯊꯧꯅꯥ ꯌꯥꯝ ꯂꯩꯌꯦ ꯚꯥꯏ꯫ ꯑꯗꯣ ꯏꯃꯥꯅ ꯍꯥꯏꯔꯁꯨ ꯑꯩ ꯉꯁꯤ ꯑꯍꯤꯡꯗꯤ ꯂꯦꯛꯇ ꯌꯥꯗꯦ꯫ ꯍꯌꯦꯡ ꯅꯣꯡꯉꯥꯜꯂꯒ ꯑꯩ ꯃꯄꯥꯟ ꯆꯠꯈ꯭ꯔꯒꯦ ꯚꯥꯏ꯫ ꯔꯣꯅꯥꯜ, ꯅꯪꯒꯤ ꯕꯤꯖꯤꯅꯦꯁꯇ ꯑꯩꯒꯤ ꯃꯣꯠ ꯂꯩꯇꯦ꯫ ꯅꯪꯅ ꯈꯜꯂꯒ ꯑꯗꯨꯝ ꯇꯧ꯫ ꯀꯩꯅꯣ ꯅꯪ? ꯑꯩꯅ ꯅꯪꯒꯤ ꯊꯕꯛꯇ ꯃꯇꯦꯡ ꯑꯣꯏꯅꯕ ꯍꯥꯏꯅ ꯀꯨꯏꯔꯝꯅꯦ ꯅꯪꯒꯤ ꯐꯥꯔꯝ ꯇꯧꯔꯤꯕ ꯈꯣꯠꯂꯤꯕ ꯁꯤꯗ ꯈꯤꯇꯪ ꯃꯇꯦꯡ ꯑꯣꯏꯅꯕ ꯍꯥꯏꯅ꯫ ꯇꯣꯝ, ꯅꯪ ꯑꯗꯔꯋꯥꯏꯁ ꯀꯩꯅꯣ ꯅꯠꯇꯦ, ꯁꯤꯗꯤ ꯃꯔꯨꯞ ꯑꯃꯅ ꯃꯔꯨꯞ ꯑꯃꯗ ꯄꯤꯕ ꯏꯆꯝ ꯆꯝꯕ ꯃꯇꯦꯡꯅꯤ꯫ ꯇꯣꯝ, ꯅꯪ, ꯇꯣꯝ, ꯑꯩ ꯌꯥꯝ ꯆꯝꯅ, ꯇꯣꯝ, ꯅꯠꯇꯦ, ꯇꯣꯝ, ꯇꯣꯝ, ꯔꯣꯅꯥꯜ, ꯇꯣꯝ, ꯄ꯭ꯂꯤꯖ꯫ ꯅꯠꯇꯦ, ꯇꯣꯝ꯫ ꯑꯩ ꯃꯗꯨ ꯂꯧꯔꯣꯏ, ꯔꯣꯅꯥꯜ꯫ ꯑꯩ ꯏꯁꯥꯒꯤ ꯏꯔꯣꯝꯗꯣꯝ ꯍꯨꯃꯥꯡ ꯃꯃꯜꯅ ꯁꯦꯟꯗꯥꯟ ꯂꯝꯕꯤ ꯑꯣꯏꯅ ꯇꯥꯟꯗꯨꯅ ꯍꯤꯡꯕꯗꯣ ꯑꯩ ꯄꯥꯝꯃꯤ꯫ ꯂꯝꯗꯝꯁꯤꯒꯤ ꯅꯍꯥ ꯑꯣꯏꯔꯤꯕꯁꯤꯡꯁꯤꯗ ꯑꯩꯈꯣꯏ ꯂꯝꯗꯝꯁꯤꯒ ꯆꯥꯟꯅꯕ ꯁꯦꯟꯗꯥꯟ ꯂꯝꯕꯤ ꯑꯃ ꯂꯩ ꯍꯥꯏꯕꯁꯦ ꯑꯩ ꯃꯌꯦꯛ ꯁꯦꯡꯅ ꯎꯠꯄ ꯄꯥꯝꯃꯦ, ꯔꯣꯅꯥꯜ꯫ ꯑꯩ ꯃꯗꯨ ꯂꯧꯔꯣꯏ꯫ ꯅꯪ ꯑꯗꯔꯋꯥꯏꯁ ꯈꯟꯒꯅꯨꯀꯣ꯫ ꯅꯪꯒꯤ ꯊꯥ ꯑꯃꯒꯤ ꯂꯨꯄꯥ 40,000-50,000ꯒꯤ ꯃꯪꯗꯨꯅ ꯑꯩꯉꯣꯟꯗ ꯀꯩ ꯇꯧꯗꯣꯏꯅꯣ? ꯔꯣꯅꯥꯜ꯫ ꯑꯩꯅ ꯑꯃꯨꯛ ꯂꯝꯗꯝꯁꯤꯒꯤ ꯁꯦꯟꯖꯥꯎ ꯄꯥꯏꯕꯁꯤꯡꯗ ꯈꯣꯝꯒꯠꯂꯤꯁꯦ ꯂꯥꯛ ꯂꯥꯛꯅꯤ ꯚꯥꯏ, ꯂꯥꯛ ꯂꯥꯛ꯫ ꯑꯗꯨꯕꯨ ꯅꯍꯥꯛ ꯇꯨꯝꯐꯝ ꯈꯪꯗꯦ, ꯆꯥꯐꯝ ꯈꯪꯗꯦꯗꯅ, ꯃꯤꯌꯥꯝ ꯃꯔꯛꯇ ꯅꯅꯤꯡꯇꯝꯅ ꯍꯤꯡꯕꯗꯤ ꯐꯪꯗꯦꯗꯅ꯫ ꯔꯣꯅꯥꯜ, ꯇꯦꯔꯣꯔꯤꯖꯝꯅ ꯅꯤꯡꯇꯝꯕ꯫ ꯀꯔꯤ? ꯑꯩ ꯇꯦꯔꯣꯔꯤꯁ? ꯅꯣ, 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 ꯄ꯭ꯂꯤꯖ꯫ ꯑꯩ ꯇꯦꯔꯣꯔꯤꯁ? ꯅꯣ, ꯑꯩ ꯅꯪꯕꯨ ꯇꯦꯔꯣꯔꯤꯁꯅꯦꯗꯤ ꯍꯥꯏꯈꯤꯗꯦꯗꯅ꯫ ꯑꯩꯅ ꯍꯥꯏꯕꯗꯤ ꯇꯦꯔꯣꯔꯤꯖꯝꯅ ꯅꯤꯡꯇꯝꯕꯒꯤ ꯈꯨꯠꯂꯥꯏ ꯑꯣꯏꯅ ꯁꯤꯖꯤꯟꯅꯕꯒꯤ ꯋꯥꯈꯜ ꯑꯗꯨꯗꯤ ꯍꯟꯗꯣꯛꯑꯣ ꯍꯥꯏꯕꯅꯤ꯫ ꯔꯣꯅꯥꯜ, ꯂꯝꯗꯝꯁꯦ ꯄꯥꯀꯤꯁꯇꯥꯟ, ꯏꯔꯥꯛ, ꯏꯔꯥꯟꯒꯨꯝ, ꯑꯐꯒꯥꯅꯤꯁꯇꯥꯟꯒꯨꯝ ꯒꯟ ꯀꯜꯆꯔꯗ ꯇꯦꯔꯣꯔꯤꯖꯝꯅ ꯁꯔꯨꯛ ꯌꯥꯕ ꯂꯝꯗꯝ ꯑꯃ ꯑꯣꯏꯕꯗꯣ ꯑꯩ ꯄꯥꯝꯗꯦ, ꯔꯣꯅꯥꯜ꯫ ꯑꯩ ꯄꯥꯝꯗꯦ꯫ ꯅꯪꯅ ꯑꯩꯉꯣꯟꯗ ꯄꯥꯎꯇꯥꯛ ꯄꯤꯒꯗꯕ ꯅꯠꯇꯦ꯫ ꯔꯣꯅꯥꯜ꯫ ꯑꯩꯅ ꯇꯧꯔꯤꯕꯁꯦ ꯑꯆꯨꯝꯕꯅꯤ꯫ ꯅꯣ, ꯅꯣ, ꯅꯣ꯫ ꯍꯨꯔꯥꯟꯕꯒꯤ ꯂꯝꯗꯝꯗꯤ ꯍꯨꯔꯥꯟꯕꯅ ꯃꯄꯨ ꯑꯣꯏꯅ ꯅꯨꯡꯉꯥꯏꯅ ꯍꯤꯡꯕ ꯇꯥꯕ꯫ ꯅꯣ, ꯔꯣꯅꯥꯜ꯫ ꯑꯆꯨꯝꯕ ꯐꯖꯕꯒꯤ ꯋꯥꯈꯜ ꯈꯔ ꯈꯟꯕ ꯇꯝꯃꯨ꯫ ꯃꯥꯏ ꯄꯥꯛꯄ ꯍꯥꯏꯕꯁꯤꯗꯤ, ꯔꯣꯅꯥꯜ, ꯑꯆꯨꯝꯕꯅꯗ ꯃꯥꯏ ꯄꯥꯛꯀꯗꯕꯅꯤ, ꯔꯣꯅꯥꯜ꯫ ꯑꯆꯨꯝꯕ? ꯑꯆꯨꯝꯕ ꯀꯔꯤꯅꯣ ꯑꯩ ꯈꯪꯗꯦ꯫ ꯇꯣꯝ, ꯑꯩ ꯀꯅꯥꯅꯣ? ꯍꯥ? ꯑꯩꯕꯨ ꯁꯨꯃꯥꯏꯅ ꯇꯧꯔꯝꯕ ꯃꯤꯔꯣ? ꯑꯩꯈꯣꯏ ꯏꯃꯨꯡ ꯀꯌꯥꯝ ꯂꯥꯏꯔꯤ? ꯅꯪ ꯈꯪꯉꯤꯗꯨꯉꯥꯏ꯫ ꯑꯩꯈꯣꯏ ꯑꯃꯅꯤ ꯊꯥꯛꯄ ꯉꯝꯅꯕ ꯍꯣꯠꯅꯕꯗ ꯑꯩꯒꯤ ꯏꯃꯥ ꯏꯄꯥꯗꯣ ꯀꯌꯥ ꯋꯥꯈꯤ ꯅꯪ ꯈꯪꯕ꯭ꯔꯥ? Please, please, relax. ꯑꯩ ꯆꯥꯕ ꯊꯛꯄ ꯏꯅꯤꯡ ꯊꯨꯡꯕ ꯅꯠꯇꯦꯅꯦ ꯚꯥꯏ꯫ ꯍꯦ, ꯅꯣꯏ ꯃꯌꯥꯝꯅ ꯇꯤꯟꯅꯕ ꯉꯝꯅꯕ ꯀꯣꯂꯦꯖ ꯇꯝꯅꯕ ꯍꯣꯠꯅꯔꯛꯄꯗ ꯑꯩ ꯀꯌꯥ ꯋꯥꯈꯤ ꯅꯪ ꯈꯪꯕ꯭ꯔꯥ? ꯑꯗꯣ ꯍꯧꯖꯤꯛꯇꯤ ꯑꯩ ꯅꯨꯡꯉꯥꯏꯔꯦ ꯇꯣꯝ꯫ ꯑꯩ ꯌꯥꯝ ꯅꯨꯡꯉꯥꯏꯔꯦ꯫ ꯑꯩ ꯅꯨꯡꯉꯥꯏꯔꯦ ꯇꯣꯝ꯫ ꯑꯩ ꯌꯥꯝ ꯅꯨꯡꯉꯥꯏꯔꯦ꯫ ꯍꯤꯡꯂꯤꯉꯩꯗ ꯎꯄꯥꯏ ꯑꯃ ꯅꯠꯇ꯭ꯔꯒ ꯎꯄꯥꯏ ꯑꯃꯅ ꯅꯨꯡꯉꯥꯏꯅ ꯍꯤꯡꯕ ꯉꯝꯅꯕ ꯍꯣꯠꯅꯒꯗꯕ꯫ ꯅꯪꯒꯤ ꯋꯥꯈꯜ꯫ ꯍꯩ! ꯀꯅꯥ ꯄꯨꯂꯤꯁ? ꯑꯣꯏ, ꯑꯩ ꯈꯨꯠꯂꯥꯏ ꯊꯝꯃꯣ! ꯑꯩ ꯈꯨꯠꯂꯥꯏ ꯊꯝꯃꯣ! ꯑꯩ ꯁꯤ ꯏꯟꯗꯤꯔꯥ ꯄ꯭ꯔꯁꯥꯗ ꯑꯩ ꯄꯨꯒꯦ, ꯂꯨꯄꯥ ꯂꯥꯈ 5 ꯊꯝꯃꯣ꯫ ꯑꯩ ꯀꯅꯥ ꯁꯤꯅꯤ? ꯑꯩ ꯅꯔꯣꯟ ꯁꯦꯡꯉꯣ, ꯅꯠꯇ꯭ꯔ ꯅꯪꯁꯨ ꯇꯠꯂꯅꯤ꯫ ꯀꯅꯥ ꯊꯝꯃꯦ? ꯑꯩ ꯈꯨꯠꯂꯥꯏ ꯊꯝꯃꯣ꯫ ꯑꯩ ꯈꯨꯠꯂꯥꯏ ꯊꯝꯃꯣ! ꯇꯞꯅ, ꯇꯞꯅ, ꯇꯞꯅ꯫ ꯆꯨꯝꯅ, ꯆꯨꯝꯅ, ꯆꯨꯝꯅ꯫ ꯆꯨꯝꯅ ꯊꯝꯃꯣ꯫ ꯊꯝꯃꯣ꯫ ꯍꯣꯏ, ꯅꯔꯣꯟ ꯁꯦꯡꯉꯣ꯫ ꯅꯪ ꯃꯥ ꯀꯔꯤ ꯊꯣꯛꯂꯦ? ꯁꯥꯔ, ꯑꯩꯒꯤ ꯀꯣꯂꯦꯖ ꯂꯥꯏꯐꯀꯤ ꯃꯔꯨꯞꯅꯤ, ꯁꯥꯔ꯫ ꯍꯣꯏ, ꯑꯗꯨ ꯅꯠꯇꯕ! ꯑꯗꯨ ꯅꯠꯇꯕ ꯃꯥꯒ ꯑꯩꯒ ꯀꯩꯁꯨ ꯃꯔꯤ ꯂꯩꯅꯗꯦ꯫ ꯍꯣꯏ, ꯅꯔꯣꯟ ꯁꯦꯡꯉꯨꯀꯣ꯫ ꯑꯁꯦꯡꯕꯅꯤ, ꯁꯥꯔ, ꯑꯩꯗꯤ ꯂꯝꯗꯝꯁꯤꯗ ꯌꯦꯟ ꯉꯥꯅꯨ ꯁꯥ ꯁꯟ ꯂꯣꯏꯖꯗꯨꯅ ꯑꯆꯝꯕ ꯄꯨꯟꯁꯤꯗ ꯍꯤꯡꯕ ꯑꯆꯨꯝꯕꯅꯤ, ꯏꯕꯨꯡꯉꯣ꯫ ꯑꯩ ꯆꯥꯗꯤ ꯁꯥ ꯁꯟ ꯌꯦꯟ ꯉꯥꯅꯨ ꯑꯆꯝꯕ ꯃꯤꯑꯣꯏꯅꯤ, ꯁꯥꯔ꯫ ꯑꯆꯝꯕ ꯄꯨꯟꯁꯤꯗ ꯍꯤꯡꯖꯕꯅꯤ꯫ ꯑꯩ ꯆꯥꯗꯤ ꯏꯆꯝ ꯆꯝꯕ ꯄꯨꯟꯁꯤꯗ꯫ ꯀꯔꯤꯒꯤꯅꯣ ꯑꯩ ꯑꯩ ꯆꯥꯁꯤ ꯁꯥ ꯁꯟ ꯌꯦꯟ ꯉꯥꯅꯨ ꯂꯣꯏꯗꯨꯅ ꯑꯆꯝꯕ ꯄꯨꯟꯁꯤꯗ ꯍꯤꯡꯖꯕ ꯏꯆꯥꯅꯤ꯫ ꯌꯦꯡꯕꯤꯌꯨ, ꯑꯩꯒꯤ ꯏꯪꯈꯣꯜ ꯁꯥꯔꯤꯕ ꯁꯪꯒꯣꯜ, ꯌꯦꯟꯒꯤ ꯌꯦꯟꯒꯣꯜ ꯄꯨꯝꯅꯃꯛ ꯏꯆꯥꯒꯤ ꯃꯄꯥꯅ ꯁꯥꯕ ꯉꯥꯛꯇꯅꯤ꯫ ꯑꯩ ꯏꯆꯥ ꯄꯨꯈꯤꯕ ꯌꯥꯔꯣꯏ꯫ ꯅꯈꯣꯏꯅ ꯏꯆꯝ ꯆꯝꯅꯅꯤ, ꯏꯆꯝ ꯆꯝꯅꯅꯤ ꯍꯥꯏꯗꯨꯅ ꯃꯃꯥ ꯑꯣꯏꯕꯁꯤꯒꯤ ꯃꯊꯥꯗꯒꯤ ꯃꯆꯥꯕꯨ ꯃꯨꯟꯗꯨꯅ ꯄꯨꯕꯤꯈ꯭ꯔꯒ ꯃꯤꯔꯦꯜ ꯁꯪꯗꯒꯤ ꯅꯆꯥꯒꯤ ꯑꯁꯤꯕ ꯃꯁꯥ ꯂꯧꯔꯣ ꯍꯥꯏꯅ ꯅꯈꯣꯏ ꯄꯥꯎ ꯆꯦꯟꯕ ꯂꯥꯛꯀꯦꯔꯥ? ꯂꯝꯗꯝꯁꯦ ꯍꯤꯡꯕꯗꯤ ꯃꯃꯥ ꯂꯤꯁꯤꯡ ꯀꯌꯥꯅ ꯊꯦꯡꯅꯔꯤꯕ ꯑꯣꯃꯪꯒꯣꯜꯒꯤ ꯃꯁꯛ ꯑꯗꯨ ꯑꯩ ꯏꯆꯥꯒꯤ ꯃꯔꯥꯏꯕꯛꯇ ꯊꯣꯛꯍꯟꯕꯤꯒꯅꯨ꯫ ꯗꯨꯀꯥꯟ ꯃꯅꯨꯡꯗ ꯕꯣꯝ ꯂꯪꯁꯤꯟꯕ ꯑꯣꯐꯤꯁꯥꯔꯁꯤꯡ ꯃꯌꯨꯝꯗ ꯅꯣꯡꯃꯩ ꯀꯥꯞꯄꯗ ꯐꯦꯟ ꯈꯨꯞꯄ ꯑꯣꯏꯅ ꯂꯥꯛꯂꯤꯁꯤꯅꯤ꯫ ꯃꯥꯒ ꯅꯪ ꯅꯆꯥ ꯇꯤꯟꯅꯔꯝꯃꯦ, ꯅꯪ ꯅꯆꯥ ꯃꯔꯥꯜ ꯂꯩꯇꯦ ꯀꯃꯥꯏ ꯍꯥꯏꯗꯣꯔꯤ? ꯑꯩ ꯋꯥ ꯑꯩꯈꯣꯏ ꯄꯨꯝꯅꯃꯛꯁꯤ ꯏꯃꯥ ꯑꯃꯠꯇꯒꯤ ꯃꯆꯥꯅꯤ꯫ ꯍꯨꯔꯥꯟꯕꯁꯤꯒ ꯆꯠꯃꯤꯟꯅꯔꯝꯃꯦ ꯍꯥꯏꯗꯨꯅ ꯑꯩ ꯏꯆꯥꯁꯤꯁꯨ ꯍꯨꯔꯥꯟꯕ ꯃꯤꯒ ꯍꯨꯔꯥꯟꯕꯅꯦ ꯍꯥꯏꯕ ꯌꯥꯒꯗꯧꯔꯤꯕ꯭ꯔꯣ? ꯅꯈꯣꯏꯅ ꯍꯥꯠꯄ ꯌꯥꯕꯁꯨ ꯌꯥꯗꯕꯁꯨ ꯄꯀꯥꯞꯇ ꯀꯥꯞꯇꯨꯅ ꯍꯥꯠꯇꯣꯛꯑꯒ ꯂꯝꯗꯝꯁꯤ ꯀꯅꯥ ꯂꯩꯍꯧꯒꯗꯧꯔꯤꯒꯦ? ꯍꯣꯏ, ꯏꯃꯨꯡꯁꯤꯗ ꯍꯧꯖꯤꯛ ꯃꯤꯁꯤ ꯃꯤꯅꯥ ꯊꯣꯛꯑꯦ꯫ ꯃꯉꯣꯟꯗꯒꯤ ꯂꯨꯄꯥ ꯀꯌꯥ ꯑꯩꯈꯣꯏ ꯔꯤꯀꯣꯚꯔ ꯇꯧꯔꯦ? ꯑꯥꯏꯟꯒꯤ ꯃꯇꯨꯡ ꯏꯟꯅ ꯅꯆꯥꯅꯨꯄꯥ ꯀꯃꯥꯏꯅ ꯊꯝꯃꯝꯗꯣꯔꯤ? ꯅꯈꯣꯏ ꯆꯥꯕ ꯉꯥꯛꯇꯅꯤ꯫ ꯃꯃꯥꯒꯤ ꯄꯨꯛꯆꯦꯜ ꯈꯪꯗꯕ ꯇꯧꯒꯅꯨ꯫ ꯅꯈꯣꯏ ꯃꯃꯥꯒꯤ ꯄꯥꯞ꯫ ꯑꯩ ꯇꯥꯕꯒꯤꯔꯣ? ꯇꯥꯕꯒꯤ ꯀꯅꯥ? ꯏꯕꯨꯡꯉꯣ, ꯑꯩ ꯆꯥꯒꯦ꯫ ꯏꯄꯥꯗꯒꯤ ꯅꯨꯄꯤ ꯃꯆꯥ ꯑꯃꯒ ꯂꯨꯍꯣꯡꯒꯗꯕꯒꯤ ꯉꯥꯏꯗꯨꯅ ꯂꯩꯔꯝꯃꯤ꯫ ꯏꯝꯐꯥꯜꯗ ꯀꯅꯥ? ꯑꯩ ꯏꯆꯥꯁꯤ ꯊꯥꯗꯣꯛꯄꯤꯔꯝꯃꯣ꯫ ꯏꯝꯐꯥꯜꯗ ꯀꯅꯥ? ꯑꯩ ꯏꯝꯐꯥꯜꯗꯒꯤ ꯔꯤꯇꯥ ꯀꯧꯕꯤ꯫ ꯀꯅꯥꯅꯣ ꯔꯤꯇꯥ ꯍꯥꯏꯗꯤ? ꯏꯝꯐꯥꯜꯗꯒꯤ ꯍꯧꯖꯤꯛ ꯍꯧꯖꯤꯛ ꯑꯩꯈꯣꯏ ꯀꯣꯂꯦꯖꯀꯤ ꯗꯥꯛꯇꯔ ꯁꯣꯃꯦꯟꯗ꯭ꯔꯣꯒꯤ ꯃꯆꯥꯅꯨꯄꯤꯒ ꯑꯩ ꯏꯆꯥꯒ ꯂꯨꯍꯣꯡꯒꯗꯧꯔꯕꯅꯤ꯫ ꯁꯣꯃꯦꯟꯗ꯭ꯔꯣ ꯍꯥꯏꯕꯗꯤ? ꯊꯥꯗꯣꯛꯄꯤꯔꯝꯃꯣ ꯏꯕꯨꯡꯉꯣ꯫ ꯁꯣꯃꯦꯟꯗ꯭ꯔꯣ ꯍꯥꯏꯕꯗꯤ ꯏꯕꯨꯡꯉꯣ, ꯑꯩꯈꯣꯏ ꯀꯣꯂꯦꯖꯇ ꯚꯦꯇꯅꯔꯤ ꯗꯣꯛꯇꯔ ꯑꯣꯏꯅ ꯄꯨꯔꯤꯕꯗꯣ꯫ ꯑꯩ ꯏꯆꯥ ꯊꯥꯗꯣꯛꯄꯤꯔꯝꯃꯣ ꯏꯕꯨꯡꯉꯣ꯫ ꯏꯃꯥ꯫ ꯑꯩ ꯏꯆꯥ ꯊꯥꯗꯣꯛꯄꯤꯔꯝꯃꯣ꯫ ꯑꯩꯈꯣꯏ ꯑꯥꯏꯟꯒꯤ ꯃꯥꯌꯣꯛꯇ ꯂꯩꯕ ꯃꯤꯍꯥꯠꯄ ꯅꯠꯇꯦ, ꯏꯃꯥ꯫ ꯃꯥꯅ ꯍꯧꯖꯤꯛ ꯑꯗꯣꯝꯅ ꯇꯥꯕꯤꯔꯤ ꯃꯅꯤꯄꯨꯔꯤ ꯁꯨꯃꯥꯡ ꯀꯨꯝꯍꯩ ꯁꯨꯃꯥꯡ ꯂꯤꯂꯥꯒꯤ ꯊꯧꯔꯝꯗ ꯑꯔꯨꯕ ꯏꯆꯦꯜ꯫ ꯂꯤꯂꯥ ꯑꯁꯤꯒꯤ ꯂꯣꯏꯁꯤꯜꯂꯛꯄ ꯁꯔꯨꯛ, ꯂꯦꯝꯍꯧꯔꯤꯕ ꯂꯤꯂꯥ ꯑꯁꯤꯒꯤ ꯃꯈꯥ ꯇꯥꯔꯛꯄ ꯁꯔꯨꯛ ꯍꯧꯖꯤꯛ ꯃꯌꯥꯝꯗ ꯈꯨꯗꯣꯜ ꯇꯝꯖꯒꯗꯧꯔꯤꯕ ꯍꯧꯖꯤꯛ ꯐꯥꯎꯕꯒꯤ ꯑꯣꯏꯕ ꯃꯅꯤꯄꯨꯔꯤ ꯄꯥꯎꯒꯤ ꯂꯣꯏꯁꯤꯜꯂꯛꯄ ꯁꯔꯨꯛꯇ ꯂꯦꯝꯍꯧꯔꯤꯕ ꯂꯤꯂꯥꯒꯤ ꯃꯈꯥ ꯇꯥꯔꯛꯄ ꯁꯔꯨꯛ ꯑꯩꯈꯣꯏ ꯃꯌꯥꯝ ꯄꯨꯟꯅ ꯇꯥꯃꯤꯟꯅꯁꯤ꯫ ꯍꯧꯖꯤꯛ ꯇꯥꯕꯤꯔꯁꯤ ꯍꯧꯖꯤꯛ ꯐꯥꯎꯕꯒꯤ ꯑꯣꯏꯕ ꯃꯔꯨꯑꯣꯏꯕ ꯄꯥꯎ꯫ ꯃꯔꯨꯑꯣꯏꯕ ꯄꯥꯎꯁꯤꯡ꯫ ꯁ꯭ꯇꯦꯠ ꯑꯁꯤꯒꯤ ꯍꯦꯟꯂꯨꯝ ꯆꯥꯎꯈꯠꯍꯟꯅꯕ ꯅꯦꯁꯅꯦꯜ ꯍꯦꯟꯂꯨꯝ ꯗꯤꯕꯂꯞꯃꯦꯟꯠ ꯄ꯭ꯔꯣꯒ꯭ꯔꯥꯝꯒꯤ ꯃꯈꯥꯗ ꯂꯨꯄꯥ ꯀ꯭ꯔꯣꯔ 30 ꯀꯥꯏꯊꯣꯛꯂꯒꯅꯤ ꯍꯥꯏꯅ Textile, Commerce and Industries, Consumers Affairs, Food and Public ꯗꯤꯁꯇ꯭ꯔꯤꯕ꯭ꯌꯨꯁꯟꯒꯤ union minister Piyush ꯕꯦꯗ ꯄ꯭ꯔꯀꯥꯁ ꯒꯣꯌꯜꯅ ꯂꯥꯎꯊꯣꯛꯂꯝꯂꯦ꯫ ꯂꯝꯗꯝ ꯑꯁꯤꯒꯤ ꯅꯨꯄꯤ ꯑꯣꯏꯕꯤꯁꯤꯡꯅ ꯁ꯭ꯇꯦꯠ ꯑꯁꯤꯒꯤ ꯔꯨꯔꯦꯜ ꯏꯀꯣꯅꯣꯃꯤ ꯍꯦꯟꯒꯠꯍꯟꯅꯕ ꯍꯣꯠꯅꯕꯗ ꯑꯆꯧꯕ ꯊꯧꯗꯥꯡ ꯂꯧꯔꯤ ꯍꯥꯏꯅ ꯅꯨꯄꯤ ꯑꯣꯏꯕꯤꯁꯤꯡꯕꯨ ꯆꯤꯐ ꯃꯤꯅꯤꯁꯇꯔ ꯑꯦꯟ ꯕꯤꯔꯦꯟꯅ ꯁꯤꯡꯊꯥꯈ꯭ꯔꯦ꯫ ꯃꯅꯤꯄꯨꯔ ꯌꯨꯅꯤꯚꯔꯁꯤꯇꯤꯅ ꯚꯥꯔꯠꯀꯤ ꯑꯐꯕ ꯌꯨꯅꯤꯚꯔꯁꯤꯇꯤ 200ꯒꯤ ꯃꯅꯨꯡꯗ ꯆꯟꯕ ꯉꯝꯗꯕꯗ ꯑꯦꯛꯁꯇꯔꯅꯦꯜ ꯑꯦꯐꯤꯌꯔꯁ ꯑꯦꯟ ꯑꯦꯖꯨꯀꯦꯁꯟꯒꯤ MoS minister doctor RK ꯔꯟꯖꯟꯅ ꯅꯨꯡꯅꯥꯡꯕ ꯐꯣꯡꯗꯣꯛꯈ꯭ꯔꯦ꯫ ꯚꯥꯔꯠ ꯂꯩꯉꯥꯛꯅ ꯑꯦꯛ ꯑꯣꯟꯈ꯭ꯔꯕ ꯐꯥꯔꯃꯔ ꯕꯤꯜꯁ ꯑꯍꯨꯝ ꯍꯟꯗꯣꯛꯈꯤꯕ ꯍꯥꯏꯕꯁꯤ ꯊꯧꯁꯤꯜ ꯍꯩꯇꯕ ꯑꯃꯗꯤ ꯃꯥꯏꯊꯤꯕꯅꯤ ꯍꯥꯏꯅ MPCCꯒꯤ ꯚꯥꯏꯁ ꯄ꯭ꯔꯁꯤꯗꯦꯟꯠ KH ꯗꯦꯕꯕ꯭ꯔꯇꯅ BJPꯒꯤ ꯂꯩꯉꯥꯛꯇ ꯀꯔꯦꯝꯅꯈ꯭ꯔꯦ꯫ ꯑꯃꯗꯤ ꯁꯤꯖ ꯍꯣꯁꯄꯤꯇꯥꯜꯅ ꯅꯣꯔꯊ ꯏꯁ ꯏꯟꯗꯤꯌꯥꯗ ꯑꯍꯥꯟꯕ ꯑꯣꯏꯅ ꯄꯦꯁꯤꯌꯦꯟꯠ ꯑꯃ ABO ꯏꯟꯀꯝꯄꯦꯇꯤꯕꯜ ꯀꯤꯗꯅꯤ ꯇ꯭ꯔꯥꯟꯁꯄ꯭ꯂꯥꯟꯠ ꯇꯧꯗꯨꯅ ꯍꯣꯁꯄꯤꯇꯥꯜ ꯑꯁꯤꯒꯤ ꯇꯧꯕ ꯉꯝꯕ ꯎꯠꯈ꯭ꯔꯦ꯫ ꯈꯨꯔꯨꯝꯖꯔꯤ, ꯇꯥꯏꯝꯁ ꯑꯣꯐ ꯃꯅꯤꯄꯨꯔꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯕꯤꯗ꯭ꯌꯥꯄꯇꯤꯅ ꯇꯔꯥꯝꯅ ꯑꯣꯛꯆꯔꯤ꯫ ꯃꯤꯌꯥꯝꯗ ꯃꯄꯨꯡ ꯑꯣꯏꯕ ꯄꯥꯎ ꯄꯤꯖꯗ꯭ꯔꯤꯉꯩ ꯃꯥꯡꯑꯣꯏꯅꯅ ꯍꯧꯖꯤꯛ ꯃꯥꯂꯦꯝꯒꯤ ꯑꯣꯏꯅ ꯑꯆꯧꯕ ꯂꯥꯏꯆꯠ ꯑꯃ ꯑꯣꯏꯔꯤꯕ ꯀꯣꯚꯤꯗ-19ꯒꯤ ꯑꯅꯤꯁꯨꯕ ꯋꯦꯕꯇꯒꯤ ꯉꯥꯛꯊꯣꯛꯅꯕ ꯐꯦꯁ ꯃꯥꯁꯛ ꯎꯞꯄ, ꯃꯤꯑꯣꯏ ꯑꯃꯒ ꯑꯃꯒꯒꯤ ꯃꯔꯛꯇ ꯐꯤꯖꯤꯀꯦꯜ ꯗꯤꯁꯇꯦꯟꯁꯤꯡ ꯊꯝꯕ, ꯌꯥꯝꯅ ꯇꯣꯏꯅ ꯈꯨꯠꯁꯥ ꯁꯦꯡꯅ ꯍꯥꯝꯗꯣꯛꯄꯅꯆꯤꯡꯕ ꯑꯩꯈꯣꯏ ꯈꯨꯗꯤꯡꯃꯛꯅ ꯁꯨꯡꯁꯣꯏ ꯁꯣꯏꯗꯅ ꯄꯥꯡꯊꯣꯛꯃꯤꯟꯅꯔꯁꯤ ꯍꯥꯏꯅ ꯇꯣꯝ TVꯒꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯍꯧꯖꯤꯛ ꯃꯄꯨꯡ ꯑꯣꯏꯕ ꯄꯥꯎ꯫ ꯁ꯭ꯇꯦꯠ ꯑꯁꯤꯒꯤ ꯍꯦꯟꯗꯂꯨꯝ ꯆꯥꯎꯈꯠꯍꯟꯅꯕ ꯍꯣꯠꯅꯕꯗ ꯅꯦꯁꯅꯦꯜ ꯍꯦꯟꯗꯂꯨꯝ ꯗꯤꯕꯂꯞꯃꯦꯟꯠ ꯄ꯭ꯔꯣꯒ꯭ꯔꯥꯝꯒꯤ ꯃꯈꯥꯗ ꯃꯦꯒꯥ ꯍꯦꯟꯗꯂꯨꯝ ꯀ꯭ꯂꯁꯇꯔꯒꯤ ꯂꯨꯄꯥ ꯀ꯭ꯔꯣꯔ 30 ꯀꯥꯏꯊꯣꯛꯂꯒꯅꯤ ꯍꯥꯏꯅ Textile, Commerce and Industry, Consumer, Food Affairs and Public Distributionꯒꯤ union minister Piyush ꯕꯦꯗ ꯄ꯭ꯔꯀꯥꯁ ꯒꯣꯌꯜꯅ ꯂꯥꯎꯊꯣꯛꯂꯝꯂꯦ꯫ ꯅꯨꯃꯤꯠ ꯅꯤꯅꯤꯒꯤ ꯈꯣꯡꯆꯠꯇ ꯉꯁꯤ ꯏꯝꯐꯥꯜꯗ ꯊꯨꯡꯂꯈꯤꯕ ꯌꯨꯅꯤꯌꯟ ꯃꯤꯅꯤꯁꯇꯔꯅ ꯑꯖꯥꯗꯤ ꯀꯥ ꯑꯃ꯭ꯔꯤꯠ ꯃꯍꯣꯠꯁꯕꯀꯤ ꯃꯅꯨꯡ ꯆꯟꯅ ꯄꯦꯂꯦꯁ ꯒꯦꯠꯇ ꯂꯩꯕ ꯁꯤꯇꯤ ꯀꯟꯚꯦꯟꯁꯟ ꯁꯦꯟꯇꯔꯗ ꯄꯥꯡꯊꯣꯛꯄ ꯊꯧꯔꯝꯗ ꯁꯔꯨꯛ ꯌꯥꯔꯗꯨꯅ ꯂꯨꯄꯥ ꯀ꯭ꯔꯣꯔ 30 ꯁꯦꯟꯐꯝ ꯑꯗꯨ ꯁꯦꯟꯇꯔ ꯂꯩꯉꯥꯛꯅ ꯄꯤꯔꯒꯅꯤ ꯍꯥꯏꯅ ꯂꯥꯎꯊꯣꯛꯂꯝꯈꯤꯕꯅꯤ꯫ ꯉꯁꯤ ꯅꯨꯡꯊꯤꯜ ꯏꯝꯐꯥꯜꯒꯤ ꯑꯦꯌꯥꯔꯄꯣꯔꯠꯇ ꯌꯧꯔꯛꯂꯕ ꯃꯇꯨꯡ BJP Manipur ꯄ꯭ꯔꯗꯦꯁꯀꯤ ꯍꯦꯗ ꯑꯣꯐꯤꯁ ꯑꯣꯏꯔꯤꯕ ꯊꯝꯕꯥꯜ ꯁꯪꯂꯦꯟꯗ ꯄꯥꯔꯇꯤꯒꯤ ꯃꯥꯏꯀꯩꯗꯒꯤ ꯌꯨꯅꯤꯌꯟ ꯃꯤꯅꯤꯁꯇꯔꯕꯨ ꯇꯔꯥꯝꯅ ꯑꯣꯛꯈꯤ꯫ ꯇꯨꯡꯗ ꯌꯨꯅꯤꯌꯟ ꯃꯤꯅꯤꯁꯇꯔꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡ ꯌꯦꯡꯁꯤꯟꯕꯒ ꯂꯣꯏꯅꯅ ꯃꯔꯨꯑꯣꯏꯕ ꯂꯥꯏꯐꯝꯂꯦꯟ ꯈꯔꯗ ꯆꯠꯇꯨꯅ ꯊꯧꯅꯤꯈꯤ꯫ ꯁꯤꯇꯤ ꯀꯟꯚꯦꯟꯁꯟꯗ ꯚꯥꯔꯠ ꯂꯩꯉꯥꯛꯀꯤ ꯃꯤꯅꯤꯁꯇꯔ ꯑꯣꯐ ꯇꯦꯛꯁꯇꯥꯏꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯊꯦꯃꯦꯇꯤꯛ ꯑꯦꯛꯖꯤꯕꯤꯁꯟ ꯍꯥꯡꯗꯣꯛꯄ, ꯑꯣꯂꯦꯝꯄꯤꯛ ꯁꯤꯜꯚꯔ ꯃꯦꯗꯂꯤꯁ ꯁꯥꯏꯈꯣꯝ ꯃꯤꯔꯥꯕꯥꯏꯒꯤ ꯋꯥꯔꯤ ꯌꯨꯝꯐꯝ ꯑꯣꯏꯕ ꯃꯤꯅꯤꯠ 20 ꯁꯥꯡꯕ ꯁꯣꯔꯠ ꯐꯤꯜꯝ ꯏꯌꯣꯡꯒꯤ ꯈꯣꯡꯂꯣꯏ ꯔꯤꯂꯤꯖ ꯇꯧꯕ, ꯍꯦꯟꯗꯤꯀ꯭ꯔꯥꯐ ꯑꯦꯟ ꯍꯦꯟꯗꯂꯨꯝꯒꯤ ꯃꯣꯇꯤꯚꯦꯁꯟ ꯁꯦꯟꯇꯔ ꯀꯦꯝꯞꯁ 100 ꯍꯥꯡꯗꯣꯛꯄ, ꯑꯥꯔꯇꯤꯁꯥꯟꯁꯤꯡ, ꯋꯤꯚꯔꯁꯤꯡꯗ ꯇꯨꯜ ꯀꯤꯠꯁ ꯑꯃꯗꯤ ꯄꯦꯍꯆꯥꯟ ꯀꯥꯔꯗꯁ ꯌꯦꯟꯊꯣꯛꯄ ꯑꯃꯗꯤ ꯋꯤꯚꯔꯁꯤꯡꯗ ꯐꯤꯁꯥꯈꯣꯟꯁꯤꯡ ꯈꯨꯠꯁꯤꯟꯅꯈꯤ꯫ ꯄꯥꯡꯊꯣꯛꯈꯤꯕ ꯊꯧꯔꯝꯒꯤ ꯃꯇꯥꯡꯗ ꯋꯥ ꯉꯥꯡꯂꯗꯨꯅ ꯌꯨꯅꯤꯌꯟ ꯃꯤꯅꯤꯁꯇꯔ ꯄꯤꯌꯨꯁ ꯒꯣꯌꯜꯅ ꯁ꯭ꯇꯦꯠ ꯑꯁꯤꯒꯤ ꯍꯦꯟꯗꯂꯨꯝ ꯑꯦꯟ ꯍꯦꯟꯗꯤꯀ꯭ꯔꯥꯐ ꯗꯤꯄꯥꯔꯠꯃꯦꯟꯠꯅ ꯄꯥꯏꯈꯠꯂꯤꯕ ꯊꯕꯛ ꯊꯧꯔꯥꯡꯁꯤꯡ ꯊꯥꯒꯠꯅꯤꯡꯉꯥꯏꯅꯤ꯫ ꯃꯣꯏꯔꯥꯡꯗ ꯂꯩꯕ INAꯒꯤ ꯃꯐꯝꯕꯨ ꯁꯤꯡꯊꯥꯕ ꯑꯣꯏꯅ ꯍꯦꯟꯗꯂꯨꯝ ꯀ꯭ꯔꯦꯗꯤꯠ ꯚꯤꯂꯦꯖ ꯑꯃ ꯁꯦꯝꯒꯠꯂꯒꯅꯤ, ꯂꯣꯏꯅꯅ ꯑꯣꯂꯦꯝꯄꯤꯛ ꯁꯤꯜꯚꯔ ꯃꯦꯗꯂꯤꯁ ꯁꯥꯏꯈꯣꯝ ꯃꯤꯔꯥꯕꯥꯏꯒꯤ ꯄꯣꯛꯅꯐꯝ ꯂꯝꯗꯝ ꯅꯣꯡꯄꯣꯛ ꯀꯛꯆꯤꯡꯗ ꯍꯦꯟꯗꯂꯨꯝꯒꯤ ꯂꯝꯗ ꯆꯥꯎꯈꯠꯍꯟꯅꯕꯒꯤꯗꯃꯛ ꯅꯦꯁꯅꯦꯜ ꯍꯦꯟꯗꯂꯨꯝ ꯗꯤꯕꯂꯞꯃꯦꯟꯠ ꯄ꯭ꯔꯣꯒ꯭ꯔꯥꯝꯒꯤ ꯃꯈꯥꯗ ꯃꯦꯒꯥ ꯍꯦꯟꯗꯂꯨꯝ ꯀ꯭ꯂꯁꯇꯔ ꯑꯃꯒꯤꯗꯃꯛ ꯂꯨꯄꯥ ꯀ꯭ꯔꯣꯔ 30 ꯀꯥꯏꯊꯣꯛꯂꯒꯅꯤ꯫ ꯁ꯭ꯇꯦꯠ ꯑꯁꯤꯅ ꯕꯦꯝꯕꯨ, ꯍꯣꯔꯇꯤꯀꯜꯆꯔ ꯑꯃꯗꯤ ꯁꯦꯔꯤꯀꯜꯆꯔꯒꯤ ꯂꯝꯗ ꯇꯣꯉꯥꯟ ꯇꯣꯉꯥꯟꯕ ꯁꯤꯡꯊꯥꯅꯤꯡꯉꯥꯏ ꯑꯣꯏꯕ ꯊꯕꯛ ꯀꯌꯥ ꯇꯧꯕ ꯑꯁꯤ ꯊꯥꯒꯠꯅꯤꯡꯉꯥꯏꯅꯤ꯫ ꯁ꯭ꯇꯦꯠ ꯑꯁꯤꯒꯤ ꯍꯦꯟꯗꯂꯨꯝ ꯑꯃꯗꯤ ꯍꯦꯟꯗꯤꯀ꯭ꯔꯥꯐꯀꯤ ꯄꯣꯠꯊꯣꯛꯁꯤꯡ ꯃꯤꯌꯥꯝꯅ ꯌꯥꯝꯅ ꯄꯥꯝꯃꯤ ꯍꯥꯏꯈꯤ꯫ मेरा विश्वास है कि दोनों, केंद्र में प्रधानमंत्री नरेंद्र मोदी जी के नेतृत्व में सरकार और राज्य में मुख्यमंत्री श्री बीरेन सिंह जी के नेतृत्व में सरकार, मिलके एक डबल इंजन के रूप में आपकी सेवा करती रहेगी। आपकी जरूरतों को, आपकी आशाएं, उमंग को पूरा करने में तत्पर रहेगी, आपके उत्साह को और आगे बढ़ाते रहेगी। We will work together, the central government led under the visionary and dynamic leadership of Prime Minister Narendra Modi and the state government led by Shri N. Biren Singh, Honorable Chief Minister, will work like a double engine to bring progress and prosperity to each and every one of you, to every citizen of Manipur. ꯉꯁꯤꯒꯤ ꯊꯧꯔꯝ ꯑꯗꯨꯗ ꯁꯔꯨꯛ ꯌꯥꯈꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁ꯭ꯇꯦꯠ ꯑꯁꯤꯒꯤ ꯍꯦꯟꯗꯂꯨꯝ ꯑꯃꯗꯤ ꯍꯦꯟꯗꯤꯀ꯭ꯔꯥꯐꯅ ꯃꯥꯂꯦꯝꯒꯤ ꯐꯝꯄꯥꯛꯇ ꯑꯆꯧꯕ ꯃꯐꯝ ꯑꯃ ꯀꯜꯂꯤ꯫ ꯍꯦꯟꯗꯂꯨꯝ ꯑꯃꯗꯤ ꯍꯦꯟꯗꯤꯀ꯭ꯔꯥꯐꯀꯤ ꯂꯝꯗ ꯁ꯭ꯇꯦꯠ ꯑꯁꯤꯅ ꯆꯥꯎꯈꯠꯄ ꯉꯝꯂꯤꯕ ꯑꯁꯤ ꯂꯝꯗꯝ ꯑꯁꯤꯒꯤ ꯈꯨꯠꯁꯥ ꯍꯩꯔꯕ ꯃꯤꯑꯣꯏꯁꯤꯡꯒꯤ ꯃꯄꯥꯜꯅꯅꯤ꯫ ꯅꯨꯄꯤꯁꯤꯡꯅ ꯁ꯭ꯇꯦꯠ ꯑꯁꯤꯒꯤ ꯔꯨꯔꯦꯜ ꯏꯀꯣꯅꯣꯃꯤ ꯍꯦꯟꯒꯠꯍꯟꯕꯗ ꯑꯆꯧꯕ ꯊꯧꯗꯥꯡ ꯂꯧꯔꯤ, ꯂꯣꯏꯅꯅ ꯄꯥꯜꯂꯤꯕ ꯂꯩꯉꯥꯛ ꯑꯁꯤꯅ ꯃꯤꯌꯥꯝꯒꯤꯗꯃꯛ ꯃꯇꯦꯡ ꯄꯥꯡꯅꯕꯒꯤꯗꯃꯛ ꯃꯇꯝ ꯄꯨꯝꯕꯗ ꯊꯣꯡ ꯂꯥꯎꯅ ꯍꯥꯡꯗꯨꯅ ꯂꯩꯔꯤ ꯍꯥꯏꯈꯤ꯫ ꯑꯦꯅꯤ ꯀꯥꯏꯟ ꯑꯣꯐ ꯍꯦꯜꯞ, ꯋꯥꯛꯁꯤꯠꯀꯤ ꯑꯣꯏꯔꯣ, ꯐꯥꯏꯅꯥꯟꯁꯤꯌꯦꯜꯒꯤ ꯑꯣꯏꯔꯣ, ꯂꯣꯟꯒꯤ ꯍꯥꯏꯒꯦꯔꯥ, ꯑꯗꯒꯤ ꯁ꯭ꯇꯥꯔꯠ ꯑꯞꯇꯒꯤ ꯍꯥꯏꯒꯦꯔꯥ, 24 ꯑꯋꯥꯔꯁ ꯑꯩꯈꯣꯏ ꯁ꯭ꯇꯥꯔꯠ ꯑꯞ ꯍꯧꯖꯤꯛ ꯄꯨꯡ 24 ꯍꯥꯡꯉꯒ ꯋꯦꯕꯁꯥꯏꯠꯇ ꯆꯪꯉꯒ ꯑꯗꯨꯝ ꯑꯦꯅꯤ ꯇꯥꯏꯝꯗ ꯏꯟꯔꯣꯜ ꯇꯧꯕ ꯌꯥꯕ, ꯁ꯭ꯇꯦꯟ ꯑꯞꯀꯤ, ꯑꯗꯒꯤ ꯀꯩꯅꯣꯒꯤ ꯑꯩꯈꯣꯏꯒꯤ support group, business support schemes ꯍꯥꯏꯔꯤꯕ ꯃꯌꯥꯝ ꯃꯈꯜ ꯃꯈꯥ ꯃꯌꯥꯝꯁꯦ ꯃꯁꯤ ꯀꯥꯟꯅꯕ ꯂꯧꯕꯤꯔꯒ ꯃꯅꯤꯄꯨꯔꯁꯤ ꯏꯀꯣꯅꯣꯃꯤꯀꯦꯜꯂꯤ ꯁꯦꯜꯐ ꯁꯁꯇꯦꯅꯦꯕꯜ ꯑꯣꯏꯕ, ꯑꯗꯨꯒ ꯚꯥꯔꯠꯀꯤ ꯃꯅꯨꯡꯗ ꯈ꯭ꯋꯥꯏꯗꯒꯤ ꯍꯦꯟꯅ ꯃꯣꯗꯦꯜ ꯁ꯭ꯇꯦꯠ ꯑꯃ ꯑꯣꯏꯍꯟꯁꯦꯅ ꯑꯩꯈꯣꯏꯅ ꯍꯣꯠꯅꯖꯔꯤꯁꯦ ꯃꯌꯥꯝ ꯂꯩꯕꯒꯤꯅꯤ꯫ ꯑꯗꯨꯅ ꯃꯌꯥꯝ ꯃꯗꯨꯒꯤ ꯈꯨꯗꯣꯡꯆꯥꯕꯗꯨ ꯂꯧꯃꯤꯟꯅꯁꯤ ꯍꯥꯏꯔꯒ ꯑꯩ ꯃꯇꯥꯡꯁꯤꯗ ꯑꯩ ꯇꯦꯟꯁꯤꯟꯖꯒꯦ꯫ ꯖꯥꯏ ꯍꯤꯟꯗ꯫ ꯂꯥꯛꯀꯗꯧꯔꯤꯕ ꯗꯤꯁꯦꯝꯕꯔ ꯊꯥ ꯑꯁꯤꯒꯤ ꯃꯅꯨꯡꯗ ꯅꯣꯔꯊ ꯏꯁ꯭ꯠꯀꯤ ꯁ꯭ꯇꯦꯠ ꯅꯤꯄꯥꯟꯒꯤ ꯑꯣꯏꯅ ꯖꯣꯏꯟꯠ ꯑꯦꯛꯁꯄꯣꯔꯠ ꯑꯦꯟ ꯏꯝꯄꯣꯔꯠꯀꯤ ꯃꯇꯥꯡꯗ ꯔꯥꯎꯟ ꯇꯦꯕꯜ ꯀꯟꯐꯔꯦꯟꯁ ꯑꯃ ꯄꯥꯡꯊꯣꯛꯅꯕ ꯍꯣꯠꯅꯔꯤ꯫ ꯑꯃꯔꯣꯝꯗ, ꯃꯅꯤꯄꯨꯔ ꯌꯨꯅꯤꯚꯔꯁꯤꯇꯤꯅ ꯚꯥꯔꯠꯀꯤ ꯑꯐꯕ ꯌꯨꯅꯤꯚꯔꯁꯤꯇꯤ 200ꯒꯤ ꯃꯅꯨꯡꯗ ꯆꯟꯕ ꯉꯝꯗꯕ ꯑꯁꯤ ꯉꯝꯅꯅꯕ ꯍꯣꯠꯅꯁꯤ ꯍꯥꯏꯅ ꯑꯦꯛꯁꯇꯔꯅꯦꯜ ꯑꯦꯐꯤꯌꯔꯁ ꯑꯦꯟ ꯑꯦꯖꯨꯀꯦꯁꯟꯒꯤ MoS minister doctor R.K. ꯔꯟꯖꯟꯅ ꯐꯣꯡꯗꯣꯛꯈ꯭ꯔꯦ꯫ ꯋꯥꯐꯝ ꯑꯁꯤꯡ ꯑꯁꯤ ꯃꯅꯤꯄꯨꯔ ꯌꯨꯅꯤꯚꯔꯁꯤꯇꯤꯒꯤ VCꯒꯤ ꯀꯣꯔꯠ ꯍꯣꯜꯗ ꯄꯥꯡꯊꯣꯛꯄ ꯂꯥꯏꯔꯤꯛ ꯐꯣꯡꯕꯒꯤ ꯊꯧꯔꯝꯗ ꯐꯣꯡꯗꯣꯛꯈꯤꯕꯅꯤ꯫ Department of South East Asian Studiesꯅ ꯁꯤꯟꯗꯨꯅ ꯕꯤꯁ꯭ꯋꯖꯤꯠ ꯂꯣꯏꯇꯣꯡꯕꯝꯅ ꯏꯕ ACCESS Policy, Free Trade Agreement and Economic Growth Potential of India ꯍꯥꯏꯅ ꯃꯤꯡꯊꯣꯟꯕ ꯂꯥꯏꯔꯤꯛ ꯐꯣꯡꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯗꯤꯄꯥꯔꯠꯃꯦꯟꯠ ꯑꯣꯐ ꯏꯀꯣꯅꯣꯃꯤꯛꯁꯀꯤ Head of Department Professor C.S. Priyoranjan, retired IAS Doctor R.K. Nimai, South East Asian Studiesꯀꯤ Head of Department Professor H. Sudhir Kumar ꯑꯃꯗꯤ MU VC in-charge Professor S.K. ꯁ꯭ꯔꯤꯕꯥꯁꯇꯕꯁꯨ ꯁꯔꯨꯛ ꯌꯥꯈꯤ꯫ ꯂꯥꯏꯔꯤꯛ ꯑꯗꯨ ꯐꯣꯡꯕꯒ ꯃꯔꯤ ꯂꯩꯅꯅ MoS doctor R.K. ꯔꯟꯖꯟꯅ ꯃꯈꯥ ꯇꯥꯔꯗꯨꯅ, ꯃꯣꯗꯤꯅ ꯂꯨꯆꯤꯡꯕ ꯂꯩꯉꯥꯛ ꯑꯁꯤꯅ ꯑꯍꯥꯟꯕ ꯃꯤꯠꯌꯦꯡꯒꯤ ꯃꯅꯨꯡꯗ ꯌꯨꯝꯊꯪꯅꯕ ꯍꯥꯏꯕꯁꯤꯅ ꯑꯍꯥꯟꯕ ꯃꯤꯠꯌꯦꯡ ꯊꯝꯃꯤ꯫ ꯃꯁꯤꯒꯤ ꯃꯅꯨꯡ ꯆꯟꯅ ꯚꯥꯔꯠꯀ ꯌꯨꯝꯊꯪꯅꯔꯤꯕ ꯂꯩꯕꯥꯛꯁꯤꯡ ꯑꯁꯤꯒ ꯃꯔꯤ ꯍꯦꯟꯅ ꯐꯅꯅꯕ ꯑꯃꯗꯤ ꯍꯤꯔꯝ ꯀꯌꯥꯗ ꯈꯟꯕ ꯑꯐꯕ ꯄꯤꯅꯅꯕ ꯍꯣꯠꯅꯕꯁꯤꯅ ꯃꯥꯡꯗ ꯊꯝꯂꯒ ꯊꯕꯛ ꯀꯌꯥ ꯄꯥꯏꯈꯠꯂꯤ꯫ ꯃꯔꯨꯑꯣꯏꯅ ꯁꯥꯎꯊ ꯏꯁ꯭ꯠ ꯑꯦꯁꯤꯌꯥꯒꯤ ꯂꯩꯕꯥꯛꯁꯤꯡ ꯑꯁꯤꯗ ꯇ꯭ꯔꯦꯗ ꯑꯦꯟꯗ ꯀꯃꯔꯁ ꯌꯥꯎꯅ ꯍꯤꯔꯝ ꯀꯌꯥꯗ ꯃꯇꯦꯡ ꯄꯥꯡꯅꯔꯤ꯫ ꯃꯁꯤꯒꯤ ꯃꯅꯨꯡꯗ ꯏꯟꯐ꯭ꯔꯥꯁ꯭ꯇ꯭ꯔꯛꯆꯔꯒꯤ ꯂꯝꯗꯁꯨ ꯑꯍꯦꯟꯕ ꯃꯤꯠꯌꯦꯡ ꯊꯝꯗꯨꯅ ꯃꯇꯦꯡ ꯄꯥꯡꯅꯔꯤ꯫ ꯑꯁꯤꯒꯨꯝꯕ ꯃꯇꯝ ꯑꯁꯤꯗ ꯕꯨꯛ ꯑꯃ ꯐꯣꯡꯕ ꯑꯁꯤꯅ ꯍꯦꯟꯅ ꯃꯤꯌꯥꯝꯗ ꯑꯅꯧꯕ ꯋꯥꯈꯜꯂꯣꯟ ꯑꯃ ꯄꯤꯕ ꯉꯝꯂꯒꯅꯤ꯫ ꯚꯥꯔꯠ ꯁꯔꯀꯥꯔꯅ ꯌꯨꯝꯊꯪꯅꯔꯤꯕ ꯂꯩꯕꯥꯛꯁꯤꯡꯗ ꯂꯩꯔꯤꯕ ꯑꯩꯈꯣꯏꯒꯤ ꯑꯣꯏꯕ ꯗꯤꯌꯥꯁꯄꯣꯔꯥꯒꯤ ꯏꯆꯤꯜ ꯏꯅꯥꯎꯁꯤꯡ ꯀꯌꯥ ꯂꯩꯔꯤ꯫ ꯃꯁꯤꯒꯤꯗꯃꯛ ꯁ꯭ꯀꯨꯜ 100ꯔꯣꯝ ꯁꯥꯅꯕ ꯊꯧꯔꯥꯡ ꯇꯧꯔꯦ꯫ ꯅꯥꯀꯜ ꯑꯃꯔꯣꯝꯗ ꯃꯅꯤꯄꯨꯔ ꯌꯥꯎꯅ ꯅꯣꯔꯊ ꯏꯁ꯭ꯠ ꯁ꯭ꯇꯦꯠꯁꯤꯡꯒꯤ ꯍꯦꯟꯅ ꯆꯥꯎꯈꯠꯍꯟꯅꯅꯕ ꯖꯣꯏꯟꯠ ꯑꯦꯛꯁꯄꯣꯔꯠ ꯑꯦꯟꯗ ꯏꯝꯄꯣꯔꯠꯀꯤ ꯑꯣꯏꯕ ꯁꯦꯃꯤꯅꯥꯔ ꯑꯃꯁꯨ ꯑꯊꯨꯕꯗ ꯁꯤꯟꯅꯅꯕ ꯇꯧꯔꯤ꯫ ꯃꯁꯤꯗ ꯁ꯭ꯇꯦꯠ ꯑꯁꯤꯒꯤꯁꯨ ꯏꯟꯇꯔꯄ꯭ꯔꯤꯅꯔꯁꯤꯡꯅ ꯁꯔꯨꯛ ꯌꯥꯕꯤꯅꯕ ꯍꯥꯏꯖꯔꯤ ꯍꯥꯏꯈꯤ꯫ There are certain places where political instability is very frequently happen, particularly our immediate neighbor in Myanmar. It is happening. And that's why sometimes we start to kick off even the Imphal Mandalay bus services, MoU and everything has already signed just to launch, then their political instability is disturbing again. Then, of course, from our side also, we assure about the tri-multilateral, the transport system, road system up to Thailand and others. Bharat ꯂꯩꯉꯥꯛꯅ ꯑꯦꯛ ꯑꯣꯟꯈ꯭ꯔꯕ ꯐꯥꯔꯃꯔ ꯕꯤꯜ ꯑꯍꯨꯝ ꯉꯔꯥꯡ ꯐꯥꯔꯃꯔ ꯈꯔꯒꯤ ꯋꯥꯈꯜ ꯄꯦꯟꯍꯟꯕ ꯉꯝꯗꯕꯗꯒꯤ ꯍꯟꯗꯣꯛꯄꯅꯤ ꯍꯥꯏꯅ PM ꯃꯣꯗꯤꯅ ꯍꯟꯗꯛ ꯍꯟꯗꯣꯛꯈꯤꯕ ꯑꯁꯤ PMꯒꯤ ꯑꯆꯧꯕ ꯃꯥꯏꯊꯤꯕ ꯑꯃꯅꯤ ꯍꯥꯏꯅ MPCCꯒꯤ ꯚꯥꯏꯁ ꯄ꯭ꯔꯁꯤꯗꯦꯟꯠ KH ꯗꯦꯕꯕ꯭ꯔꯇꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯡꯒ꯭ꯔꯦꯁ ꯚꯕꯟꯗ ꯄꯥꯡꯊꯣꯛꯄ ꯀꯤꯁꯥꯟ ꯗꯤꯕꯁꯀꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯀꯣꯡꯒ꯭ꯔꯦꯁ ꯄꯥꯔꯇꯤꯒꯤ ꯃꯤꯑꯣꯏ ꯀꯌꯥꯅ ꯁꯔꯨꯛ ꯌꯥꯈꯤ꯫ KH ꯗꯦꯕꯕ꯭ꯔꯇꯅ ꯃꯈꯥ ꯇꯥꯅ ꯍꯥꯏ, ꯚꯥꯔꯠ ꯂꯩꯉꯥꯛꯅ ꯅꯝꯗꯨꯅ ꯂꯧꯃꯤꯁꯤꯡꯒꯤ ꯃꯥꯌꯣꯛꯇ ꯂꯩꯕ ꯕꯤꯜ ꯑꯍꯨꯝ ꯑꯦꯛ ꯑꯣꯟꯗꯨꯅ ꯆꯠꯅꯍꯟꯅꯕ ꯍꯣꯠꯅꯔꯛꯄꯗ ꯆꯍꯤ ꯑꯃ ꯍꯦꯟꯅ ꯐꯥꯔꯃꯔꯁꯤꯡꯅ ꯈꯣꯡꯖꯪ ꯆꯪꯁꯤꯟꯗꯨꯅ ꯂꯥꯛꯄꯅꯤ꯫ ꯉꯔꯥꯡ ꯑꯁꯤ ꯄꯟꯖꯥꯕꯀꯤ ꯐꯥꯔꯃꯔꯁꯤꯡꯅ ꯗꯦꯜꯂꯤꯒꯤ ꯂꯝꯕꯤꯗ ꯊꯣꯛꯇꯨꯅ ꯈꯣꯡꯖꯪ ꯆꯪꯁꯤꯟꯈꯤꯕꯅꯤ꯫ ꯃꯍꯥꯛꯅ ꯃꯈꯥ ꯇꯥꯅ PM ꯃꯣꯗꯤꯒꯤ ꯈ꯭ꯋꯥꯏꯗꯒꯤ ꯃꯥꯏꯊꯤꯕ ꯅꯨꯃꯤꯠ ꯑꯃꯅꯤ ꯍꯥꯏꯈꯤ꯫ ꯉꯔꯥꯡ ꯑꯁꯤ ꯐꯥꯔꯃꯔꯁꯤꯡꯅ ꯄꯥꯝꯗꯕ ꯐꯥꯔꯃꯔ ꯕꯤꯜ ꯑꯍꯨꯝ ꯑꯗꯨ ꯐꯥꯔꯃꯔ ꯈꯔꯅ ꯌꯥꯗꯕꯅ ꯃꯔꯝ ꯑꯣꯏꯗꯨꯅ ꯍꯟꯗꯣꯛꯄꯅꯤ ꯍꯥꯏꯈꯤꯕ ꯑꯗꯨ ꯈ꯭ꯋꯥꯏꯗꯒꯤ ꯆꯥꯎꯅ ꯃꯥꯏꯊꯤꯕ ꯑꯃꯅꯤ ꯍꯥꯏꯈꯤ꯫ ꯃꯇꯝ ꯀꯌꯥꯗꯒꯤ ꯀꯣꯡꯒ꯭ꯔꯦꯁꯅ ꯁꯄꯣꯔꯠ ꯇꯧꯗꯨꯅ ꯂꯥꯛꯂꯤ ꯑꯃꯗꯤ ꯉꯔꯥꯡ ꯂꯧꯃꯤꯁꯤꯡꯅ ꯃꯥꯏ ꯄꯥꯛꯄ ꯑꯗꯨꯒꯤꯗꯃꯛ ꯀꯣꯡꯒ꯭ꯔꯦꯁ ꯄꯥꯔꯇꯤꯅ ꯁꯤꯟꯗꯨꯅ ꯀꯤꯁꯥꯟ ꯗꯤꯋꯁ ꯍꯥꯏꯅ ꯄꯥꯡꯊꯣꯛꯄꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯍꯩ ꯃꯔꯣꯡ ꯊꯥꯔꯒ ꯍꯤꯡꯖꯕ ꯏꯆꯝ ꯆꯝꯖꯕꯁꯤꯡꯗꯣ ꯆꯦ ꯆꯥꯡ, ꯗꯣꯀꯨꯃꯦꯟ ꯃꯌꯥꯝ ꯑꯃ ꯄꯤꯁꯟꯗꯨꯅ ꯃꯗꯨꯕꯨ ꯏꯟꯗꯕ ꯌꯥꯗꯕꯒꯤ ꯃꯑꯣꯡꯗ ꯁꯦꯝꯃꯛꯄ ꯕꯤꯜꯁ, ꯑꯦꯛꯁꯤꯡ ꯑꯗꯣ ꯂꯧꯊꯣꯛꯀꯗꯕꯅꯦꯅ ꯆꯪꯁꯤꯜꯂꯤꯕ ꯈꯣꯡꯖꯪꯗꯨꯗ ꯀꯣꯡꯒ꯭ꯔꯦꯁ ꯄꯥꯔꯇꯤ, ꯁꯤꯔꯣꯃꯅꯤ ꯑꯀꯥꯂꯤ ꯗꯜ ꯑꯃꯁꯨꯡ ꯑꯥꯝ ꯑꯥꯗꯃꯤ ꯄꯥꯔꯇꯤꯅ ꯁꯄꯣꯔꯠ ꯇꯧꯗꯨꯅ ꯂꯥꯛꯏ꯫ ꯉꯔꯥꯡ ꯄ꯭ꯔꯥꯏꯝ ꯃꯤꯅꯤꯁꯇꯔꯅ ꯑꯩꯍꯥꯛ ꯃꯥꯏꯊꯤꯔꯦ ꯍꯥꯏꯕꯒ ꯆꯞ ꯃꯥꯟꯅꯅ ꯐꯥꯔꯃꯔꯒꯤ ꯒ꯭ꯔꯨꯞ ꯈꯔꯕꯨ ꯄꯦꯜꯍꯟꯕ ꯉꯝꯗꯕ, ꯋꯥꯈꯜ ꯒ꯭ꯌꯥꯟ ꯇꯥꯍꯟꯕ ꯉꯝꯗꯕꯗꯒꯤ ꯑꯩꯈꯣꯏ ꯍꯟꯗꯣꯛꯑꯕꯅꯤ ꯍꯥꯏꯗꯨꯅ ꯌꯥꯝꯅ ꯄꯥꯡꯗꯅ, ꯌꯥꯝꯅ ꯀꯩꯅꯣ ꯇꯧꯗꯅ, ꯆꯥꯎꯅ ꯃꯥꯏꯊꯤꯗꯨꯅ ꯍꯟꯗꯣꯛꯈꯤꯕꯗꯣ, ꯃꯗꯨꯗ ꯂꯧꯃꯤꯁꯤꯡ ꯃꯥꯏ ꯄꯥꯛꯈꯤꯕꯗꯣ ꯅꯤꯡꯁꯤꯡꯗꯨꯅ ꯑꯩꯈꯣꯏꯅ ꯃꯈꯣꯏꯒꯤ ꯊꯧꯅꯥ ꯍꯥꯞꯄ, ꯃꯈꯣꯏꯕꯨ ꯁꯄꯣꯔꯠ ꯇꯧꯗꯨꯅ ꯂꯥꯛꯄ ꯀꯣꯡꯒ꯭ꯔꯦꯁ ꯄꯥꯔꯇꯤꯅ ꯃꯣꯏꯕꯨ ꯊꯧꯅꯥ ꯍꯥꯞꯄ, ꯃꯈꯣꯏꯒꯤ ꯋꯥꯈꯜꯂꯣꯟꯒ ꯂꯣꯏꯅꯅ ꯆꯠꯃꯤꯟꯅꯕ, ꯃꯈꯣꯏꯒꯤ ꯑꯋꯥ ꯑꯅꯥ ꯇꯥꯕ ꯈꯨꯗꯤꯡꯃꯛꯇ ꯄꯥꯔꯇꯤ ꯑꯁꯤꯅ ꯃꯇꯝ ꯄꯨꯝꯅꯃꯛꯇ ꯂꯦꯞꯀꯅꯤ ꯍꯥꯏꯕꯒꯤ ꯑꯗꯨꯒꯨꯝꯕ ꯋꯥꯈꯜꯂꯣꯟ ꯑꯗꯨ ꯂꯣꯏꯅꯅ ꯃꯈꯣꯏꯅ ꯃꯥꯏ ꯄꯥꯛꯈꯤꯕꯗꯨꯕꯨ ꯌꯦꯡꯗꯨꯅ ꯂꯧꯃꯤꯁꯤꯡꯒꯤ ꯃꯥꯌꯣꯛꯇ ꯐꯥꯔꯝ ꯂꯣ ꯑꯍꯨꯝ ꯁꯦꯝꯈꯤꯕꯕꯨ ꯆꯠꯅꯕ ꯌꯥꯔꯣꯏ ꯍꯥꯏꯅ ꯂꯧꯃꯤꯁꯤꯡꯅ ꯆꯍꯤ ꯑꯃꯒ ꯃꯈꯥꯏ ꯍꯦꯟꯅ ꯆꯪꯁꯤꯟꯈꯤꯕ ꯂꯧꯃꯤꯁꯤꯡꯒꯤ ꯈꯣꯡꯖꯪꯗ ꯂꯩꯈꯤꯗ꯭ꯔꯕ ꯂꯧꯃꯤ ꯑꯊꯧꯕ 700 ꯍꯦꯟꯕꯒꯤ ꯃꯐꯝꯗ ꯀꯛꯆꯤꯡ ꯕ꯭ꯂꯣꯛ ꯀꯪꯒ꯭ꯔꯦꯁ ꯀꯃꯤꯇꯤ, KBCC ꯀꯛꯆꯤꯡ ꯑꯃꯁꯨꯡ ꯗꯤꯁꯇ꯭ꯔꯤꯛ ꯀꯪꯒ꯭ꯔꯦꯁ ꯀꯃꯤꯇꯤ, DCC ꯀꯛꯆꯤꯡ ꯗꯤꯁꯇ꯭ꯔꯤꯛꯀꯤ ꯃꯥꯏꯀꯩꯗꯒꯤ ꯏꯀꯥꯏ ꯈꯨꯝꯅꯕ ꯎꯠꯈ꯭ꯔꯦ꯫ ꯉꯁꯤ ꯀꯛꯆꯤꯡ ꯕ꯭ꯂꯣꯛ ꯀꯪꯒ꯭ꯔꯦꯁ ꯀꯃꯤꯇꯤ ꯀꯛꯆꯤꯡꯒꯤ ꯑꯣꯐꯤꯁꯇ KBCC ꯑꯃꯗꯤ DCC ꯀꯛꯆꯤꯡ ꯗꯤꯁꯇ꯭ꯔꯤꯛꯅ ꯁꯤꯟꯗꯨꯅ ꯄꯥꯡꯊꯣꯛꯄ ꯊꯧꯔꯝ ꯑꯃꯗ DCC ꯀꯛꯆꯤꯡ ꯗꯤꯁꯇ꯭ꯔꯤꯛꯀꯤ ꯄ꯭ꯔꯁꯤꯗꯦꯟꯠ E ꯃꯪꯂꯦꯝꯅ ꯐꯣꯡꯗꯣꯔꯛꯈꯤꯕꯗ, ꯂꯧꯃꯤꯁꯤꯡꯒꯤ ꯃꯥꯌꯣꯛꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯂꯤꯕ BJPꯒꯤ ꯂꯩꯉꯥꯛ ꯑꯁꯤꯅ ꯂꯧꯃꯤꯁꯤꯡꯒꯤ ꯃꯥꯌꯣꯛꯇ ꯐꯥꯔꯝ ꯕꯤꯜ ꯑꯍꯨꯝ ꯄꯥꯔꯂꯥꯃꯦꯟꯠꯇ ꯄꯥꯁ ꯇꯧꯈꯤꯕ ꯑꯗꯨꯅ ꯃꯔꯝ ꯑꯣꯏꯔꯒ ꯂꯩꯕꯥꯛ ꯑꯁꯤꯒꯤ ꯃꯐꯝ ꯀꯌꯥꯗꯒꯤ ꯂꯧꯃꯤꯁꯤꯡꯒꯤ ꯏꯔꯥꯡ ꯍꯧꯔꯛꯈꯤꯕꯅꯤ꯫ ꯐꯥꯔꯝ ꯂꯣ ꯑꯍꯨꯝ ꯑꯗꯨꯅ ꯃꯔꯝ ꯑꯣꯏꯔꯒ ꯏꯟꯗꯤꯌꯥꯒꯤ ꯁ꯭ꯇꯦꯠ ꯈꯔꯗ ꯄꯥꯡꯊꯣꯛꯈꯤꯕ ꯑꯦꯁꯦꯝꯕ꯭ꯂꯤ ꯑꯃꯗꯤ ꯄꯥꯔꯂꯤꯌꯥꯃꯦꯟꯠ ꯃꯤꯈꯜꯗ BJPꯅ ꯌꯥꯝꯅ ꯆꯥꯎꯅ ꯃꯥꯏꯊꯤꯕ ꯅꯪꯂꯛꯈꯤꯕꯅꯤ꯫ ꯀꯨꯝꯖꯥ 2022ꯗ ꯁ꯭ꯇꯦꯠ ꯃꯉꯥꯗ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯑꯁꯤꯗꯁꯨ BJPꯒꯤ ꯐꯤꯕꯝ ꯑꯁꯤ ꯑꯐꯕ ꯑꯣꯏꯔꯔꯣꯏ ꯈꯪꯂꯛꯄꯗꯒꯤ ꯉꯔꯥꯡ ꯑꯁꯤ PM ꯃꯣꯗꯤꯅ ꯐꯥꯔꯝ ꯂꯣ ꯑꯍꯨꯝ ꯑꯁꯤ ꯔꯤꯄꯤꯜ ꯇꯧꯔꯦ ꯍꯥꯏꯅ ꯂꯥꯎꯊꯣꯔꯛꯄꯅꯤ ꯍꯥꯏꯈꯤ꯫ ꯏꯟꯗꯤꯌꯥ ꯄꯨꯝꯕꯒꯤ ꯂꯧꯃꯤꯁꯤꯡꯅ ꯐꯥꯔꯝ ꯂꯣ ꯑꯍꯨꯝꯒꯤ ꯃꯥꯌꯣꯛꯇ ꯆꯍꯤ ꯑꯃ ꯆꯨꯞꯅ ꯆꯪꯁꯤꯜꯂꯛꯄ ꯈꯣꯡꯖꯪ ꯃꯥꯏ ꯄꯥꯛꯂꯦ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯃꯥꯏꯊꯤꯔꯦ ꯍꯥꯏꯅ CPI Manipur state ꯀꯥꯎꯟꯁꯤꯜꯒꯤ ꯁ꯭ꯇꯦꯠ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈ꯭ꯔꯦ꯫ ꯋꯥꯐꯝꯁꯤꯡ ꯑꯁꯤ ꯏꯔꯥꯕꯣꯠ ꯚꯕꯟꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯔꯛꯈꯤꯕꯅꯤ꯫ ꯃꯤꯐꯝ ꯑꯗꯨꯗ ꯃꯍꯥꯛꯅ ꯃꯈꯥ ꯇꯥꯔꯗꯨꯅ, ꯏꯟꯗꯤꯌꯥꯗ ꯄꯨꯋꯥꯔꯤꯗ ꯏꯗꯨꯅ ꯂꯩꯍꯧꯔꯒꯗꯕ ꯃꯑꯣꯡꯗ ꯂꯧꯃꯤ ꯂꯥꯈ ꯀꯌꯥꯅ ꯆꯞ ꯃꯥꯟꯅꯅ ꯏꯍꯧ ꯍꯧꯗꯨꯅ BJP ꯂꯩꯉꯥꯛ ꯑꯁꯤꯒꯤ ꯋꯥꯔꯦꯞ ꯌꯥꯅꯤꯡꯗꯕ ꯎꯠꯇꯨꯅ ꯆꯪꯁꯤꯟꯈꯤꯕ ꯈꯣꯡꯖꯪꯅꯤ꯫ ꯂꯩꯉꯥꯛ ꯑꯁꯤꯒꯤ ꯐꯥꯔꯝ ꯂꯣ ꯑꯍꯨꯝ ꯑꯁꯤꯒꯤ ꯃꯊꯛꯇ ꯂꯥꯏꯔꯕ ꯃꯤꯌꯥꯝꯗ ꯀꯥ ꯍꯦꯟꯅ ꯑꯋꯥꯕ ꯄꯤꯒꯗꯕ ꯏꯂꯦꯛꯇ꯭ꯔꯤꯁꯤꯇꯤ ꯕꯤꯜ 2021 ꯑꯃꯗꯤ ꯐꯨꯔꯨꯞ ꯅꯥꯏꯕ ꯋꯥꯈꯜꯂꯣꯟ ꯀꯌꯥ ꯌꯥꯎꯔꯕ CAAꯁꯨ ꯑꯊꯨꯕꯗ ꯍꯟꯗꯣꯛꯀꯗꯕꯅꯤ ꯍꯥꯏꯅ ꯃꯈꯥ ꯇꯥꯈꯤ꯫ ꯂꯣꯏꯅꯅ ꯂꯝꯗꯝ ꯑꯁꯤꯗ ꯄꯣꯠ ꯆꯩꯒꯤ ꯃꯃꯜ ꯀꯥ ꯍꯦꯟꯅ ꯋꯥꯡꯈꯠꯂꯛꯂꯤꯕ ꯑꯁꯤꯒꯤ ꯌꯦꯡꯂꯒ ꯆꯠꯂꯤꯕ ꯊꯥ ꯑꯁꯤꯒꯤ 26ꯇꯒꯤ ꯃꯊꯪ ꯊꯥꯒꯤ 6 ꯐꯥꯎꯕ ꯏꯟꯗꯤꯌꯥ ꯄꯨꯝꯕꯗ ꯃꯥꯁ ꯄ꯭ꯔꯣꯇꯦꯁꯠꯁꯨ ꯆꯠꯊꯔꯒꯅꯤ ꯍꯥꯏꯈꯤ꯫ ꯆꯍꯤ ꯑꯃ ꯆꯨꯞꯅ ꯐꯥꯔꯝ ꯂꯣ ꯑꯍꯨꯝ ꯑꯁꯤꯒꯤ ꯃꯥꯌꯣꯛꯇ ꯂꯣꯁꯤꯡ ꯑꯁꯦ ꯁꯦꯟꯖꯥꯎ ꯄꯥꯏꯕ ꯑꯆꯧꯕ ꯚꯥꯔꯠꯀꯤ ꯀꯣꯔꯄꯣꯔꯦꯠꯁꯤꯡꯒꯤ ꯍꯦꯟꯅ ꯈꯨꯗꯣꯡ ꯆꯥꯅꯕꯒꯤꯗꯃꯛꯇꯅꯤ꯫ ꯂꯧꯃꯤ ꯃꯤꯌꯥꯝꯒꯤ ꯄꯨꯟꯁꯤꯗ ꯍꯦꯟꯅ ꯈꯨꯗꯣꯡꯊꯤꯕ ꯅꯪꯒꯅꯤ꯫ ꯂꯣꯏꯅꯅ ꯂꯥꯏꯔꯕ ꯃꯤꯌꯥꯝꯒꯤ ꯃꯥꯌꯣꯛꯇ ꯁꯦꯟꯖꯥꯎ ꯄꯥꯏꯕꯁꯤꯡꯕꯨ ꯌꯣꯛꯈꯠꯄ ꯑꯗꯨꯒꯨꯝꯕ ꯑꯥꯏꯟ ꯑꯃꯅꯤ ꯍꯥꯏꯗꯨꯅ ꯊꯦꯡꯅꯈꯤꯕ ꯏꯍꯧ ꯑꯁꯦ ꯃꯁꯤꯅ ꯃꯔꯝ ꯑꯣꯏꯔꯀꯥꯟꯗ, ꯑꯗꯨꯒ ꯂꯣꯏꯅꯅ ꯃꯇꯝ ꯁꯥꯡꯅ ꯚꯥꯔꯠꯀꯤ ꯄ꯭ꯔꯥꯏꯝ ꯃꯤꯅꯤꯁꯇꯔꯅ ꯈꯥꯡꯗꯨꯅ ꯀꯔꯤꯃꯠꯇ ꯇꯥꯁꯟ ꯎꯁꯟꯅꯗꯨꯅ ꯂꯩꯕꯁꯦ, ꯃꯁꯤꯅ ꯃꯔꯝ ꯑꯣꯏꯔꯕ ꯀꯥꯟꯗ ꯉꯁꯤꯗꯤ ꯚꯥꯔꯠꯇ ꯂꯩꯉꯥꯛ ꯄꯥꯏꯔꯤꯕ BJPꯅ ꯇꯣꯉꯥꯟ ꯇꯣꯉꯥꯟꯕ ꯁ꯭ꯇꯦꯠ ꯀꯌꯥꯒꯤ ꯃꯤꯈꯜ ꯀꯌꯥꯗ ꯃꯊꯪ ꯃꯊꯪ ꯁꯨꯝ ꯃꯥꯏꯊꯤꯔꯛꯄ꯫ ꯃꯈꯥ ꯇꯥꯕ ꯄꯥꯎ ꯄꯤꯖꯗ꯭ꯔꯤꯉꯩꯗ ꯕ꯭ꯔꯦꯛ ꯑꯃꯇꯪ ꯂꯧꯖꯔꯤ꯫ ꯑꯍꯨꯝꯂꯛ ꯁꯨꯕ ꯑꯣꯏꯅ ꯀꯅꯥ ꯂꯩꯖꯗ꯭ꯔꯕ ꯑꯋꯥ ꯑꯅꯥ ꯇꯥꯔꯕ ꯏꯃꯨꯡꯒꯤ ꯅꯤꯉꯣꯜꯁꯤꯡ ꯑꯃꯗꯤ KNTL ꯃꯅꯤꯄꯨꯔꯒꯤ ꯃꯦꯝꯕꯔ ꯅꯤꯉꯣꯜ ꯑꯣꯏꯕꯤꯁꯤꯡꯒꯤ ꯆꯥꯛꯀꯧꯕꯒꯤ ꯊꯧꯔꯝ ꯂꯥꯛꯂꯤꯕ ꯅꯣꯕꯦꯝꯕꯔꯒꯤ 28, ꯅꯣꯡꯃꯥꯏꯖꯤꯡ ꯅꯨꯃꯤꯠ ꯑꯁꯤꯗ ꯈꯥ ꯅꯤꯉꯣꯝꯊꯣꯡ, ꯏꯝꯐꯥꯜ ꯏꯁꯇ ꯄꯥꯡꯊꯣꯛꯆꯔꯒꯅꯤ꯫ ꯍꯥꯏꯔꯤꯕ ꯊꯧꯔꯝ ꯑꯁꯤꯗ ꯃꯤꯌꯥꯝꯅ ꯁꯔꯨꯛ ꯌꯥꯕꯤꯔꯅꯕ ꯀꯪꯂꯩꯄꯥꯛ ꯅ꯭ꯌꯨꯁ ꯇꯦꯡꯕꯥꯡ ꯂꯨꯞ, KNTL ꯃꯅꯤꯄꯨꯔꯅ ꯅꯤꯡꯁꯤꯡꯖꯔꯤ꯫ ꯃꯌꯥꯝꯕꯨ ꯈꯨꯔꯨꯝꯖꯔꯤ꯫ ꯑꯍꯨꯝꯂꯛ ꯁꯨꯕ ꯑꯣꯏꯅ ꯀꯅꯥꯁꯨ ꯂꯩꯖꯗ꯭ꯔꯕ ꯑꯋꯥꯕ ꯇꯥꯔꯕ ꯅꯤꯉꯣꯜꯁꯤꯡꯒꯤꯗꯃꯛꯇ ꯑꯃꯗꯤ ꯀꯪꯂꯩꯄꯥꯛ ꯅ꯭ꯌꯨꯁ ꯇꯦꯡꯕꯥꯡ ꯂꯨꯞꯀꯤ ꯅꯤꯉꯣꯜꯁꯤꯡꯒꯤ ꯑꯣꯏꯕ ꯅꯤꯉꯣꯜ ꯆꯥꯛꯀꯧꯕꯒꯤ ꯊꯧꯔꯝ ꯑꯃ ꯂꯥꯛꯂꯤꯕ ꯇꯥꯡ 28, ꯅꯣꯡꯃꯥꯏꯖꯤꯡ ꯅꯨꯃꯤꯠ ꯑꯁꯤꯗ ꯀꯪꯂꯩꯄꯥꯛ ꯅ꯭ꯌꯨꯁ ꯇꯦꯡꯕꯥꯡ ꯂꯨꯞꯅ ꯁꯤꯟꯖꯗꯨꯅ ꯅꯤꯉꯣꯜ ꯆꯥꯛꯀꯧꯕꯒꯤ ꯌꯥꯝꯅ ꯅꯨꯡꯉꯥꯏꯕ ꯊꯧꯔꯝ ꯑꯃ ꯄꯥꯡꯊꯣꯛꯆꯒꯗꯧꯔꯤ꯫ ꯃꯌꯥꯝ ꯁꯣꯏꯗꯅ ꯂꯥꯛꯄꯤꯌꯨ꯫ ꯑꯩ ꯏꯁꯥꯃꯛꯁꯨ ꯁꯨꯡꯁꯣꯏ ꯁꯣꯏꯗꯅ ꯁꯔꯨꯛ ꯌꯥꯖꯒꯅꯤ꯫ ꯑꯩꯁꯨ ꯂꯥꯛꯆꯒꯦ꯫ ꯃꯌꯥꯝꯁꯨ ꯁꯣꯏꯗꯅ ꯂꯦꯡꯕꯤꯔꯛꯎ꯫ ꯃꯌꯥꯝ ꯄꯨꯟꯅ ꯍꯥꯏꯔꯤꯕ ꯅꯨꯃꯤꯠꯁꯦ ꯌꯥꯎꯃꯤꯟꯅꯁꯤ, ꯃꯌꯥꯝꯗ ꯈꯨꯔꯨꯝꯖꯒꯦ꯫ Thank you very much. Prabhavati Handloom brings you a special offers and discount. Prabhavati ꯍꯦꯟꯂꯨꯝꯅ ꯃꯇꯝꯒ ꯆꯥꯟꯅꯔꯕ, ꯆꯨꯅꯔꯕ ꯀꯣꯇꯟ, ꯔꯥꯅꯤ, ꯃꯨꯒꯥ ꯁꯨꯠ, ꯃꯈꯜ ꯀꯌꯥꯒꯤ ꯐꯤ, ꯂꯩꯁꯥꯕꯤ, ꯌꯨꯝ ꯄꯥꯜꯂꯕꯤ, ꯑꯍꯟ ꯑꯣꯏꯔꯕ ꯏꯃꯥꯁꯤꯡꯅ ꯁꯦꯠꯄ ꯏꯟꯕ ꯌꯥꯔꯕ ꯐꯤꯖꯣꯜꯁꯤꯡ ꯐꯪꯕꯤꯔꯒꯅꯤ꯫ ꯉꯁꯤꯃꯛ ꯂꯦꯡꯁꯤꯟꯕꯤꯔꯛꯎ꯫ ꯑꯣꯏꯅ ꯄꯦꯁꯦꯟꯠ ꯑꯃ ABO ꯏꯟꯀꯝꯄꯦꯇꯤꯕꯜ ꯀꯤꯗꯅꯤ ꯇ꯭ꯔꯥꯟꯁꯄ꯭ꯂꯥꯟꯠ ꯇꯧꯈ꯭ꯔꯦ꯫ ꯃꯁꯥꯒꯤ ꯆꯍꯤ 28 ꯁꯨꯔꯕ ꯄꯦꯁꯦꯟꯠ ꯅꯨꯄꯥ ꯑꯗꯨ ꯊꯥ ꯑꯁꯤꯒꯤ 26ꯇ ꯑꯣꯄꯔꯦꯁꯟ ꯄꯥꯡꯊꯣꯛꯇꯨꯅ ꯀꯤꯗꯅꯤ ꯇ꯭ꯔꯥꯟꯁꯄ꯭ꯂꯥꯟꯠ ꯇꯧꯈꯤꯕꯅꯤ꯫ ꯕ꯭ꯂꯗ ꯒ꯭ꯔꯨꯞ O positive ꯑꯣꯏꯕ ꯄꯦꯁꯦꯟꯠ ꯑꯗꯨ ꯃꯍꯥꯛꯀꯤ ꯑꯄꯣꯛꯄꯤ ꯃꯃꯥꯅ ꯗꯣꯅꯔ ꯑꯣꯏꯕꯅꯤ꯫ ꯑꯄꯣꯛꯄꯤ ꯃꯃꯥ ꯑꯗꯨꯒꯤ ꯕ꯭ꯂꯗ ꯒ꯭ꯔꯨꯞꯅ A ꯄꯣꯖꯤꯇꯤꯚꯅꯤ꯫ ꯁꯤꯖ ꯍꯣꯁꯄꯤꯇꯥꯜꯒꯤ ꯅꯦꯐ꯭ꯔꯣꯂꯣꯖꯤꯁꯠꯀꯤ director and consultant doctor Gulliver ꯄꯣꯠꯁꯪꯕꯝ, consultant urologist and renal transplant surgeon doctor Somendra ꯄꯥꯎꯅꯝ, ꯄꯥꯎꯃꯦꯟ, consultant urologist doctor ꯃꯦꯍꯦꯂꯦ, consultant general laparoscopic surgeon doctor Debendra ꯈ꯭ꯋꯥꯏꯔꯥꯛꯄꯝ ꯑꯃꯗꯤ ꯀꯟꯁꯜꯇꯦꯟꯠ ꯇ꯭ꯔꯥꯟꯁꯐ꯭ꯌꯨꯖꯟ ꯃꯦꯗꯤꯁꯤꯟ ꯗꯣꯛꯇꯔ ꯍꯩꯔꯥꯡꯈꯣꯡꯖꯝ ꯔꯟꯖꯅꯥ ꯗꯦꯕꯤꯒꯤ ꯇꯤꯝꯅ ꯃꯥꯏ ꯄꯥꯛꯅ ꯀꯤꯗꯅꯤ ꯇ꯭ꯔꯥꯟꯁꯄ꯭ꯂꯥꯟꯠ ꯑꯗꯨ ꯇꯧꯈꯤꯕꯅꯤ꯫ ꯍꯧꯖꯤꯛ ꯄꯦꯁꯦꯟꯠ ꯑꯗꯨ ꯈꯨꯗꯣꯡ ꯊꯤꯅꯤꯡꯉꯥꯏ ꯑꯣꯏꯗ꯭ꯔꯦ ꯍꯥꯏꯔꯤ꯫ ꯄꯦꯁꯦꯟꯠꯁꯤꯒ ꯗꯣꯅꯔꯁꯤꯒ ꯕ꯭ꯂꯗ ꯒ꯭ꯔꯨꯞ ꯆꯥꯟꯅꯗꯕꯁꯤ ꯇꯣꯉꯥꯟꯕ ꯇ꯭ꯔꯤꯠꯃꯦꯟꯠ ꯑꯃ ꯇꯧꯔꯒ ꯇꯦꯛꯅꯣꯂꯣꯖꯤꯅ ꯃꯇꯦꯡ ꯄꯥꯡꯁꯤꯜꯂꯒ ꯑꯣꯛꯇꯣꯕꯔꯒꯤ ꯇꯥꯔꯤꯛ 26ꯇ ꯑꯍꯥꯟꯕ ꯑꯣꯏꯅ ꯇꯧꯈ꯭ꯔꯦ, ꯃꯥꯏ ꯄꯥꯛꯅ꯫ ꯍꯧꯖꯤꯛ ꯑꯅꯥꯕꯁꯤ ꯐꯗꯨꯅ ꯌꯨꯝꯗ ꯍꯟꯈ꯭ꯔꯦ꯫ ꯕ꯭ꯂꯗ ꯒ꯭ꯔꯨꯞ ꯆꯥꯟꯅꯗꯕ ꯀꯤꯗꯅꯤ ꯇ꯭ꯔꯥꯟꯁꯄ꯭ꯂꯥꯟꯠ ꯇꯧꯕꯁꯤ ꯅꯣꯔꯠ ꯏꯁꯇꯔꯟꯒꯤ ꯑꯣꯏꯅ ꯁꯤꯅ ꯑꯍꯥꯟꯕꯅꯤ꯫ ꯑꯗꯨꯒ ꯁꯤꯒꯤꯁꯤ ꯌꯥꯔꯕꯅꯤꯅ ꯍꯧꯖꯤꯛ ꯀꯤꯗꯅꯤ ꯗꯣꯅꯦꯁꯟꯒꯤ ꯑꯋꯥꯕꯁꯦ ꯈꯔ ꯃꯈꯩꯗꯤ ꯀꯣꯛꯑꯅꯤ꯫ ꯍꯥꯏꯗꯤ ꯑꯦꯟꯇꯤꯕꯣꯗꯤ ꯂꯦꯚꯦꯜꯗꯣ ꯀꯌꯥꯝ ꯂꯩꯒꯦ ꯍꯥꯏꯅ ꯆꯦꯛ ꯇꯧꯕꯗꯨꯗ ꯑꯩꯈꯣꯏ ꯗꯤꯄꯥꯔꯠꯃꯦꯟꯅ ꯃꯇꯦꯡ ꯄꯥꯡꯖꯈꯤ꯫ ꯑꯗꯨ ꯑꯦꯟꯇꯤꯕꯣꯗꯤꯁꯦ ꯇꯥꯏꯞ ꯑꯅꯤ ꯂꯩ, IgM ꯍꯥꯏꯕ ꯑꯃ, IgG ꯍꯥꯏꯕ ꯑꯃ꯫ ꯑꯗꯨꯗ IgGꯁꯤꯅ ꯈ꯭ꯋꯥꯏꯗꯒꯤ ꯁꯤꯒꯅꯤꯐꯤꯀꯦꯟ ꯑꯣꯏꯕ ꯑꯦꯟꯇꯤꯕꯣꯗꯤꯅꯤ꯫ ꯑꯗꯨꯒꯤ ꯑꯦꯟꯇꯤꯕꯣꯗꯤꯁꯦ ꯍꯥꯟꯅ ꯃꯥꯒꯤ ꯇ꯭ꯔꯤꯠꯃꯦꯟ ꯄ꯭ꯔꯣꯁꯤꯗ꯭ꯌꯣꯔ ꯀꯩꯝ ꯇꯧꯗ꯭ꯔꯤꯉꯩꯗ 64ꯗ ꯂꯩꯔꯝꯕ꯫ ꯑꯗꯨꯒ ꯁꯥꯔꯅ ꯍꯥꯏꯈ꯭ꯔꯦ, ꯏꯝꯃ꯭ꯌꯨꯅꯣ ꯑꯦꯕꯖꯣꯔꯞꯁꯟ ꯇꯧꯕꯗꯨꯗ ꯄ꯭ꯔꯣꯁꯤꯗ꯭ꯌꯣꯔꯗꯨꯒꯤ ꯇꯧꯗ꯭ꯔꯤꯉꯩꯒꯤ ꯃꯃꯥꯡꯒꯤ ꯑꯦꯟꯇꯤꯕꯣꯗꯤ ꯂꯦꯚꯦꯜ ꯌꯦꯡꯕ, ꯑꯗꯒꯤ ꯃꯤꯗ ꯄ꯭ꯔꯣꯁꯤꯗ꯭ꯌꯣꯔꯒꯤ ꯇꯧꯕꯒꯤ ꯑꯦꯟꯇꯤꯕꯣꯗꯤ ꯂꯦꯚꯦꯜ ꯌꯦꯡꯕ, ꯑꯗꯒꯤ ꯄꯣꯁ ꯄ꯭ꯔꯣꯁꯤꯗ꯭ꯌꯣꯔꯒꯤ ꯑꯗꯨꯒꯤ ꯃꯌꯥꯝꯗꯣ, ꯇꯥꯏꯇꯔꯗꯣ, ꯍꯥꯏꯗꯤ ꯀꯌꯥꯃꯨꯛ ꯂꯩꯔꯒꯦ, ꯑꯦꯟꯇꯤꯕꯣꯗꯤ ꯂꯦꯚꯦꯜꯗꯣ ꯀꯌꯥꯃꯨꯛ ꯂꯩꯔꯒꯦ ꯍꯥꯏꯕꯒꯤ ꯃꯇꯨꯡ ꯏꯟꯅ ꯇ꯭ꯔꯥꯟꯁꯄ꯭ꯂꯥꯟ ꯇꯧꯗꯣꯏꯅꯤꯅ, ꯑꯗꯨꯒꯤ ꯇꯥꯏꯇ꯭ꯔꯦꯁꯟꯁꯤ ꯌꯦꯡꯖꯈꯤꯕ꯫ ꯀꯤꯗꯅꯤ ꯇ꯭ꯔꯥꯟꯁꯄ꯭ꯂꯥꯟ ꯇꯧꯕꯁꯦ ꯑꯦꯅꯤ ꯂ꯭ꯌꯨꯀꯣꯗꯤꯄ꯭ꯂꯤꯇꯦꯠ ꯕ꯭ꯂꯗ ꯇ꯭ꯔꯥꯟꯁꯐ꯭ꯌꯨꯁꯟ ꯇꯧꯕꯅ ꯈ꯭ꯋꯥꯏꯗꯒꯤ, ꯍꯥꯏꯗꯤ, ꯔꯤꯌꯦꯛꯁꯟ ꯊꯣꯛꯂꯛꯄ ꯇ꯭ꯔꯥꯟꯁꯄ꯭ꯂꯥꯟ ꯇꯧꯔꯕ ꯃꯇꯨꯡꯗ, ꯑꯗꯒꯤ ꯔꯤꯖꯦꯛꯁꯟ ꯇꯧꯕꯒꯤ ꯆꯥꯡꯁꯦ ꯅꯦꯝꯊꯔꯛꯀꯅꯤ ꯍꯥꯏꯅꯁꯨ ꯀꯟꯇ꯭ꯔꯤꯕ꯭ꯌꯨꯠ ꯇꯧꯖꯔꯤ꯫ ꯃꯅꯤꯄꯨꯔꯗ ꯍꯧꯈꯤꯕ ꯄꯨꯡ 24ꯗ ꯃꯤꯑꯣꯏ 2061 ꯇꯦꯁ ꯇꯧꯕꯗ ꯃꯤꯑꯣꯏ 78 ꯀꯣꯚꯤꯗ-19 ꯄꯣꯖꯤꯇꯤꯚ ꯑꯣꯏꯕ ꯊꯦꯡꯅꯔꯦ꯫ ꯑꯗꯨꯒ ꯃꯤꯑꯣꯏ 35ꯅ ꯂꯥꯏꯆꯠ ꯑꯁꯤꯗꯒꯤ ꯐꯒꯠꯂꯛꯇꯨꯅ ꯗꯤꯁꯆꯥꯔꯖ ꯇꯧꯈ꯭ꯔꯦ꯫ ꯗꯤꯁꯆꯥꯔꯖ ꯇꯧꯈ꯭ꯔꯤꯕꯁꯤꯡ ꯑꯗꯨ ꯍꯣꯝ ꯑꯥꯏꯁꯣꯂꯦꯁꯟꯗꯒꯤ ꯃꯤꯑꯣꯏ ꯑꯍꯨꯝ, ꯔꯤꯝꯁꯇꯒꯤ ꯃꯤꯑꯣꯏ ꯑꯅꯤ, ꯖꯦꯅꯤꯝꯁꯇꯒꯤ ꯃꯤꯑꯣꯏ ꯇꯔꯦꯠ, ꯑꯗꯨꯒ ꯀꯣꯚꯤꯗ ꯀꯦꯌꯔ ꯁꯦꯟꯇꯔꯁꯤꯡꯗꯒꯤ ꯃꯤꯑꯣꯏ 23ꯅꯤ꯫ ꯄꯣꯖꯤꯇꯤꯚ ꯑꯣꯏꯕꯒꯤ ꯆꯥꯡꯅ ꯆꯥꯗ 3.8ꯅꯤ꯫ ꯍꯥꯏꯔꯤꯕ ꯄꯨꯡꯐꯝ ꯑꯁꯤꯗ ꯂꯥꯏꯆꯠ ꯑꯁꯤꯅ ꯃꯔꯝ ꯑꯣꯏꯗꯨꯅ ꯃꯤꯑꯣꯏ ꯑꯃ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨ ꯃꯁꯥꯒꯤ ꯑꯅꯥꯕ ꯂꯩꯕ ꯃꯤꯑꯣꯏꯅꯤ꯫ ꯑꯗꯨꯝ ꯑꯣꯏꯅꯃꯛ, ꯀꯣꯚꯤꯗ ꯚꯦꯛꯁꯤꯟ ꯗꯣꯁ ꯑꯅꯤꯃꯛ ꯀꯥꯞꯈ꯭ꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯤ꯫ ꯄꯣꯖꯤꯇꯤꯚ ꯑꯣꯏꯈꯤꯕꯁꯤꯡ ꯑꯗꯨ ꯖꯦꯅꯔꯦꯜ ꯄꯣꯄꯨꯂꯦꯁꯟꯗꯒꯤ ꯅꯨꯄꯥ 33, ꯅꯨꯄꯤ 42, ꯑꯗꯨꯒ ꯁꯦꯟꯇ꯭ꯔꯦꯜ ꯑꯥꯔꯝ ꯄꯨꯂꯤꯁ ꯐꯣꯔꯁꯇꯒꯤ ꯃꯤꯑꯣꯏ ꯑꯍꯨꯝꯅꯤ꯫ ꯂꯥꯏꯆꯠ ꯑꯁꯤꯗꯒꯤ ꯐꯒꯠꯂꯛꯄꯒꯤ ꯆꯥꯡꯅ ꯆꯥꯗ 97.93ꯗ ꯂꯩꯔꯦ꯫ ꯄꯣꯖꯤꯇꯤꯚ ꯑꯣꯏꯈꯤꯕꯁꯤꯡ ꯑꯗꯨꯗ ꯏꯝꯐꯥꯜ ꯋꯦꯁꯅ ꯃꯤꯑꯣꯏ 41 ꯄꯣꯖꯤꯇꯤꯚ ꯑꯣꯏꯗꯨꯅ ꯄꯣꯖꯤꯇꯤꯚ ꯑꯣꯏꯕ ꯈ꯭ꯋꯥꯏꯗꯒꯤ ꯃꯁꯤꯡ ꯌꯥꯝꯕ ꯗꯤꯁꯇ꯭ꯔꯤꯛ ꯑꯗꯨꯃꯛ ꯑꯣꯏꯔꯦ꯫ ꯑꯇꯩ ꯄꯣꯖꯤꯇꯤꯚ ꯑꯣꯏꯈꯤꯕꯁꯤꯡ ꯑꯗꯨ ꯏꯝꯐꯥꯜ ꯏꯁꯇ ꯃꯤꯑꯣꯏ 27, ꯎꯈ꯭ꯔꯨꯜꯗꯒꯤ ꯃꯤꯑꯣꯏ ꯃꯉꯥ, ꯆꯥꯟꯗꯦꯜꯗꯒꯤ ꯃꯤꯑꯣꯏ ꯑꯅꯤ, ꯆꯨꯔꯥꯆꯥꯟꯄꯨꯔ, ꯁꯦꯅꯥꯄꯇꯤ ꯑꯃꯗꯤ ꯊꯧꯕꯥꯜꯗꯒꯤ ꯃꯤꯑꯣꯏ ꯑꯃꯃꯝꯅꯤ꯫ ꯗꯤꯁꯇ꯭ꯔꯤꯛ ꯃꯥꯄꯟ ꯍꯥꯏꯕꯗꯤ ꯕꯤꯁꯅꯨꯄꯨꯔ, ꯖꯤꯔꯤꯕꯥꯝ, ꯀꯛꯆꯤꯡ, ꯀꯥꯝꯖꯣꯡ, ꯀꯥꯡꯄꯣꯛꯄꯤ, ꯅꯣꯅꯦ, ꯐꯦꯔꯖꯣꯜ, ꯇꯃꯦꯡꯂꯣꯡ ꯑꯃꯁꯨꯡ ꯇꯦꯡꯅꯧꯄꯜꯗ ꯃꯤꯑꯣꯏ ꯑꯃꯠꯇ ꯄꯣꯖꯤꯇꯤꯚ ꯑꯣꯏꯕ ꯊꯦꯡꯅꯈꯤꯗꯦ꯫ ꯃꯤꯑꯣꯏ 369 ꯇꯦꯁ ꯇꯧꯕꯗ ꯃꯤꯑꯣꯏ 27 ꯄꯣꯖꯤꯇꯤꯚ ꯑꯣꯏꯗꯨꯅ ꯄꯣꯖꯤꯇꯤꯚ ꯑꯣꯏꯕꯒꯤ ꯆꯥꯡ ꯆꯥꯗ 7.3 ꯑꯣꯏꯗꯨꯅ ꯏꯝꯐꯥꯜ ꯏꯁꯅ ꯆꯥꯗ ꯈ꯭ꯋꯥꯏꯗꯒꯤ ꯋꯥꯡꯅ ꯄꯣꯖꯤꯇꯤꯚ ꯑꯣꯏꯕ ꯗꯤꯁꯇ꯭ꯔꯤꯛ ꯑꯣꯏꯈꯤ꯫ ꯎꯈ꯭ꯔꯨꯜꯅ ꯆꯥꯗ 6.7, ꯏꯝꯐꯥꯜ ꯋꯦꯁꯅ ꯆꯥꯗ 6.5, ꯆꯥꯟꯗꯦꯜꯅ ꯆꯥꯗ 6.1, ꯊꯧꯕꯥꯜꯅ ꯆꯥꯗ 0.7, ꯆꯨꯔꯥꯆꯥꯟꯄꯨꯔꯅ ꯆꯥꯗ 0.6 ꯑꯗꯨꯒ ꯁꯦꯅꯥꯄꯇꯤꯅ ꯆꯥꯗ 0.4ꯒꯤ ꯆꯥꯡꯗ ꯄꯣꯖꯤꯇꯤꯚ ꯑꯣꯏꯈꯤ꯫ ꯉꯁꯤ ꯃꯤꯑꯣꯏ ꯑꯃ ꯂꯩꯈꯤꯗꯕ ꯑꯁꯤ ꯊꯥꯔꯒ ꯂꯥꯏꯆꯠ ꯑꯁꯤꯅ ꯃꯔꯝ ꯑꯣꯏꯗꯨꯅ ꯍꯧꯖꯤꯛ ꯐꯥꯎꯕꯗ ꯂꯩꯈꯤꯗꯕ ꯃꯤꯒꯤ ꯃꯁꯤꯡ ꯑꯁꯤ 1,960 ꯁꯨꯔꯦ꯫ ꯄꯣꯖꯤꯇꯤꯚ ꯑꯣꯏꯕ ꯃꯤꯒꯤ ꯃꯁꯤꯡꯅ 1,24,835 ꯁꯨꯔꯦ꯫ West District Police, City Police, Forest Department ꯑꯃꯗꯤ ꯀꯩꯊꯦꯜ ꯐꯝꯕꯤ ꯏꯃꯥꯁꯤꯡ ꯄꯨꯟꯅ ꯈꯨꯠꯁꯝꯅꯅ ꯄꯥꯡꯊꯣꯛꯈꯤꯕ ꯎ ꯆꯥꯔꯥ ꯊꯥꯕꯒꯤ ꯊꯧꯔꯝ ꯑꯗꯨꯗ ꯃꯍꯩ ꯄꯥꯟꯕ ꯎ ꯌꯥꯎꯅ ꯄꯨꯟꯅ ꯎ ꯆꯥꯔꯥ 150 ꯔꯣꯝ ꯊꯥꯈꯤ꯫ ꯊꯧꯔꯝ ꯑꯗꯨꯗ ꯋꯥ ꯉꯥꯡꯂꯗꯨꯅ SP doctor S ꯏꯕꯣꯝꯆꯥꯅ ꯍꯥꯏ, ꯏꯟꯗꯤꯌꯥꯅ ꯆꯍꯤ 75 ꯅꯤꯡꯈꯥ ꯇꯝꯂꯛꯄꯒ ꯃꯔꯤ ꯂꯩꯅꯅ ꯉꯁꯤꯒꯤ ꯎ ꯆꯥꯔꯥ ꯀꯌꯥ ꯑꯁꯤ ꯊꯥꯕꯅꯤ꯫ ꯊꯧꯔꯝ ꯑꯗꯨꯗ ꯁꯔꯨꯛ ꯌꯥꯈꯤꯕ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯁꯦꯀ꯭ꯔꯦꯇꯔꯤ TH ꯔꯥꯅꯤꯅ ꯐꯣꯡꯗꯣꯔꯛꯄꯗ, ꯉꯁꯤ ꯎ ꯆꯥꯔꯥ ꯊꯥꯔꯤꯕ ꯖꯣꯅꯣꯁꯇꯣꯟ ꯃꯅꯤꯡ ꯑꯁꯤ ꯍꯥꯟꯅꯗꯒꯤ ꯎ ꯃꯔꯥꯡ ꯀꯥꯏꯅ ꯍꯧꯗꯨꯅ ꯂꯩꯔꯝꯕ ꯃꯐꯝꯅꯤ꯫ ꯃꯃꯥꯡꯗ ꯀꯩꯊꯦꯜ ꯁꯥꯖꯤꯜꯂꯤꯉꯩ ꯇꯦꯝꯄꯔꯔꯤ ꯃꯥꯔꯀꯦꯠ ꯁꯦꯠ ꯑꯃ ꯁꯥꯕꯗ ꯌꯥꯗꯕꯗꯒꯤ ꯎꯁꯤꯡ ꯑꯗꯨ ꯀꯛꯊꯠꯈꯤꯕꯅꯤ꯫ ꯑꯗꯨꯕꯨ ꯍꯧꯖꯤꯛ ꯑꯃꯨꯛ ꯅꯧꯍꯧꯅꯅ ꯊꯥꯔꯤꯕꯁꯤꯡ ꯑꯁꯤꯅ ꯍꯥꯟꯅꯒꯤ ꯁꯛꯇꯝ ꯑꯗꯨ ꯑꯃꯨꯛ ꯍꯟꯖꯤꯟꯍꯟꯕ ꯉꯝꯂꯒꯅꯤ꯫ ꯎꯁꯤꯡ ꯑꯁꯤ ꯍꯤꯡꯍꯟꯅꯅꯕ ꯍꯣꯠꯅꯕꯗ ꯀꯩꯊꯦꯜ ꯐꯝꯕꯤꯁꯤꯡꯅꯁꯨ ꯌꯦꯡꯁꯤꯟꯒꯅꯤ ꯍꯥꯏꯅ ꯍꯥꯏꯈꯤ꯫ 75 ꯌꯔꯁ ꯑꯣꯐ ꯏꯟꯗꯤꯌꯥꯟ ꯏꯟꯗꯤꯄꯦꯟꯗꯦꯟꯁꯁꯤꯒ ꯃꯔꯤ ꯂꯩꯅꯅ ꯑꯩꯈꯣꯏ ꯅꯦꯁꯟꯁꯤꯅ ꯑꯩꯈꯣꯏ ꯁꯦꯂꯦꯕ꯭ꯔꯦꯠ ꯇꯧꯔꯤꯕ ꯑꯖꯥꯗꯤ ꯀꯥ ꯑꯃ꯭ꯔꯨꯠ ꯃꯍꯣꯠꯁꯕ ꯑꯁꯤꯒ ꯃꯔꯤ ꯂꯩꯅꯅ ꯑꯩꯈꯣꯏ ꯀꯩꯅꯣ ꯑꯁꯤ, ꯃꯥꯂꯦꯝ ꯑꯁꯤ ꯁꯪꯍꯜꯂꯁꯤ ꯍꯥꯏꯕꯒꯤ ꯃꯗꯨꯒꯤ ꯄꯥꯟꯗꯝꯗ ꯑꯩꯈꯣꯏ ꯇꯧꯖꯕꯅꯤ꯫ ꯑꯩꯈꯣꯏ ꯃꯁꯤ ꯑꯩꯈꯣꯏ ꯎꯁꯤꯡ ꯑꯁꯤ ꯑꯩꯈꯣꯏ ꯍꯤꯡꯅꯅꯕ ꯑꯩꯈꯣꯏ ꯀꯟꯅ ꯍꯣꯠꯅꯖꯒꯅꯤ꯫ ꯑꯁꯤꯒꯤ ꯇꯣꯉꯥꯟꯕ ꯑꯩꯈꯣꯏ ꯚꯣꯂꯟꯇꯤꯌꯥꯔꯁꯤꯡ ꯑꯩꯈꯣꯏ ꯊꯝꯃꯒ ꯑꯩꯈꯣꯏ ꯎꯁꯤꯡ ꯑꯁꯤ ꯊꯥꯕꯈꯛ ꯅꯠꯇꯅ ꯍꯤꯡꯅꯕꯒꯤꯁꯨ ꯍꯣꯠꯅꯖꯒꯅꯤ ꯑꯩꯅ ꯍꯥꯏꯖꯔꯤ꯫ ꯑꯗ ꯃꯤꯌꯥꯝꯅꯁꯨ ꯑꯩꯈꯣꯏ ꯏꯟꯚꯥꯏꯔꯟꯃꯦꯟꯁꯤ ꯐꯒꯠꯅꯕꯒꯤꯗꯃꯛꯇ ꯎ ꯊꯥꯕꯗ ꯃꯌꯥꯝꯁꯨ ꯄꯨꯛꯅꯤꯡ ꯆꯪꯁꯤꯟꯕꯤꯌꯨ ꯍꯥꯏꯗꯅ ꯑꯩ ꯃꯌꯥꯝꯗ ꯑꯄꯤꯜ ꯇꯧꯖꯔꯤ꯫ Thank you. ꯑꯩꯈꯣꯏꯒꯤ ꯀꯩꯊꯦꯜꯁꯦ ꯍꯣꯡꯗꯣꯛꯐꯝꯁꯦ ꯖꯒꯥꯁꯦ ꯂꯩꯇꯕꯒꯤ ꯇꯦꯝꯄꯔꯔꯤ ꯃꯥꯔꯀꯦꯠ ꯁꯥꯕꯗ ꯃꯁꯤꯒꯤ ꯎꯁꯤꯡꯁꯦ ꯌꯥꯟꯊꯠꯈꯤꯕꯅꯤ꯫ ꯃꯇꯝꯗꯨꯗ ꯒꯚꯔꯟꯃꯦꯟꯠꯅꯗꯤ ꯌꯥꯝ ꯀꯟꯅ ꯌꯥꯜꯍꯟꯅꯤꯡꯗꯕꯅꯤ, ꯑꯗꯨꯕꯨ ꯎꯄꯥꯏ ꯂꯩꯇꯕꯗꯒꯤ ꯃꯇꯝꯗꯨꯒꯤ ꯒꯚꯔꯟꯃꯦꯟꯠꯀ ꯌꯥꯅꯔꯒ ꯑꯗꯨꯃꯥꯏꯅ ꯌꯥꯜꯂꯒ ꯑꯩꯈꯣꯏ ꯇꯦꯝꯄꯔꯔꯤ ꯃꯥꯔꯀꯦꯠ ꯁꯥꯈꯤꯕꯅꯦ꯫ ꯑꯗꯣ ꯍꯧꯖꯤꯛꯁꯤ ꯑꯩꯈꯣꯏꯅ ꯊꯥꯖꯔꯤꯕ ꯎꯁꯤꯡꯁꯦ, ꯃꯁꯤ ꯃꯤꯌꯥꯝꯅꯁꯨ ꯃꯁꯤ ꯃꯇꯦꯡ ꯄꯥꯡꯕꯤꯗꯅ, ꯑꯗ ꯍꯤꯡꯅꯅꯕ ꯍꯣꯠꯅꯕꯗ ꯃꯇꯦꯡ ꯄꯥꯡꯕꯤꯗꯅ, ꯏꯟꯚꯥꯏꯔꯟꯃꯦꯟꯗ ꯑꯩꯈꯣꯏ ꯎꯁꯤꯡꯁꯤ ꯌꯥꯟꯊꯠꯂꯛꯄꯗꯒꯤ, ꯑꯗꯒꯤ ꯃꯍꯧꯁꯥꯒꯤ ꯑꯣꯏꯕ ꯈꯜꯗ ꯀꯥꯏꯊꯔꯛꯄ ꯈꯣꯠꯊꯔꯛꯄ ꯃꯌꯥꯝꯁꯤ ꯀꯟꯅꯕꯒꯤꯗꯃꯛꯇ ꯑꯩꯈꯣꯏ ꯄꯨꯟꯅ ꯍꯣꯠꯅꯃꯤꯟꯅꯁꯤ ꯍꯥꯏꯕ ꯋꯥꯐꯝꯁꯤ ꯑꯩ ꯊꯝꯖꯔꯤ꯫ ꯂꯥꯛꯀꯗꯧꯔꯤꯕ ꯁ꯭ꯇꯦꯠ ꯑꯦꯁꯦꯝꯕ꯭ꯂꯤ ꯏꯂꯦꯛꯁꯟꯗ ꯖꯤꯔꯤꯕꯥꯝ ꯑꯦꯁꯦꯝꯕ꯭ꯂꯤ ꯀꯣꯟꯁꯇꯤꯇꯨꯌꯦꯟꯁꯤꯒꯤ ꯃꯤꯔꯦꯞ ꯑꯣꯏꯅ ꯆꯣꯡꯊꯣꯛꯅꯕ ꯊꯧꯔꯥꯡ ꯇꯧꯔꯤꯕ ꯑꯦꯟ ꯕꯨꯙꯆꯟꯗ꯭ꯔꯒꯤ ꯃꯁꯥꯒꯤ ꯃꯌꯨꯝꯗ ꯄꯥꯡꯊꯣꯛꯈꯤꯕ ꯑꯆꯝꯕ ꯊꯧꯔꯝ ꯑꯃꯗ ꯔꯤꯇꯥꯌꯔꯗ ꯑꯦꯁꯤꯁꯇꯦꯟꯠ ꯄꯕ꯭ꯂꯤꯛ ꯄ꯭ꯔꯣꯁꯤꯀ꯭ꯌꯨꯇꯔ ꯖꯤꯔꯤꯕꯥꯝ ꯁꯒꯣꯜꯁꯦꯝ ꯒꯣꯄꯦꯟꯗ꯭ꯔ ꯁꯤꯡꯕꯨ ꯂꯤꯒꯦꯜ ꯑꯦꯗꯚꯥꯏꯖꯔ ꯑꯣꯏꯅ ꯍꯥꯞꯈ꯭ꯔꯦ꯫ ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣ ꯑꯃꯗꯤ ꯅꯨꯄꯤ ꯄꯨꯂꯤꯁꯀꯤ ꯑꯄꯨꯟꯕ ꯀꯥꯡꯕꯨꯅ NRFMꯒꯤ ꯅꯨꯄꯤ ꯂꯥꯟꯃꯤ ꯑꯃ ꯃꯁꯥꯒꯤ ꯂꯩꯀꯥꯏꯗꯒꯤ ꯐꯥꯔꯦ꯫ ꯐꯥꯔꯕ ꯃꯤꯑꯣꯏ ꯑꯗꯨ ꯃꯥꯂꯣꯝ ꯇꯨꯂꯨ ꯌꯥꯏꯃ ꯑꯋꯥꯡ ꯂꯩꯀꯥꯏꯗꯒꯤꯅꯤ꯫ ꯃꯍꯥꯛꯀꯤ ꯃꯃꯤꯡꯅ ꯈꯨꯟꯗꯣꯡꯕꯝ ꯔꯤꯁꯇꯥ ꯗꯦꯕꯤ ꯑꯦꯂꯤꯌꯥꯁ ꯇꯣꯝꯕꯤ, ꯆꯍꯤ 28, ꯑꯄꯣꯛꯄ KS Ibomcha ꯁꯤꯡ ꯀꯧꯏ꯫ ꯂꯨꯞ ꯑꯗꯨꯒꯤ ꯁꯦꯟꯈꯥꯏ ꯊꯨꯝꯈꯥꯏ ꯇꯧꯕꯗ ꯆꯦꯟꯅꯕ ꯃꯤꯁꯛꯅꯤ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯁꯤꯒꯤ ꯍꯦꯟꯂꯨꯝ ꯆꯥꯎꯈꯠꯍꯟꯅꯕ ꯅꯦꯁꯅꯦꯜ ꯍꯦꯟꯂꯨꯝ ꯗꯤꯕꯂꯞꯃꯦꯟꯠ ꯄ꯭ꯔꯣꯒ꯭ꯔꯥꯝꯒꯤ ꯃꯈꯥꯗ ꯂꯨꯄꯥ ꯀ꯭ꯔꯣꯔ 30 ꯀꯥꯏꯊꯣꯛꯂꯒꯅꯤ ꯍꯥꯏꯅ Textile, Commerce and Industry, Consumers, Food Affairs and Public Distributionꯒꯤ union minister Piyush ꯕꯦꯗ ꯄ꯭ꯔꯀꯥꯁ ꯒꯣꯌꯜꯅ ꯂꯥꯎꯊꯣꯛꯂꯝꯂꯦ꯫ ꯂꯝꯗꯝ ꯑꯁꯤꯒꯤ ꯅꯨꯄꯤ ꯑꯣꯏꯕꯤꯁꯤꯡꯅ ꯁ꯭ꯇꯦꯠ ꯑꯁꯤꯒꯤ ꯔꯨꯔꯦꯜ ꯏꯀꯣꯅꯣꯃꯤ ꯍꯦꯟꯒꯠꯍꯟꯅꯕ ꯍꯣꯠꯅꯕꯗ ꯑꯆꯧꯕ ꯊꯧꯗꯥꯡ ꯂꯧꯔꯤ ꯍꯥꯏꯅ ꯅꯨꯄꯤ ꯑꯣꯏꯕꯤꯁꯤꯡꯕꯨ ꯆꯤꯐ ꯃꯤꯅꯤꯁꯇꯔ ꯑꯦꯟ ꯕꯤꯔꯦꯟꯅ ꯁꯤꯡꯊꯥꯈ꯭ꯔꯦ꯫ ꯃꯅꯤꯄꯨꯔ ꯌꯨꯅꯤꯚꯔꯁꯤꯇꯤꯅ ꯚꯥꯔꯠꯀꯤ ꯑꯐꯕ ꯌꯨꯅꯤꯚꯔꯁꯤꯇꯤ 200ꯒꯤ ꯃꯅꯨꯡꯗ ꯆꯟꯕ ꯉꯝꯗꯕꯗ ꯑꯦꯛꯁꯇꯔꯅꯦꯜ ꯑꯦꯐꯤꯌꯔꯁ ꯑꯦꯟ ꯑꯦꯖꯨꯀꯦꯁꯟꯒꯤ MoS minister doctor RK ꯔꯟꯖꯟꯅ ꯅꯨꯡꯅꯥꯡꯕ ꯐꯣꯡꯗꯣꯛꯈ꯭ꯔꯦ꯫ ꯚꯥꯔꯠ ꯂꯩꯉꯥꯛꯅ ꯑꯦꯛ ꯑꯣꯟꯈ꯭ꯔꯕ ꯐꯥꯔꯃꯔ ꯕꯤꯜꯁ ꯑꯍꯨꯝ ꯍꯟꯗꯣꯛꯈꯤꯕ ꯍꯥꯏꯕꯁꯤ ꯊꯧꯁꯤꯜ ꯍꯩꯇꯕ ꯑꯃꯗꯤ ꯃꯥꯏꯊꯤꯕꯅꯤ ꯍꯥꯏꯅ MPCCꯒꯤ ꯚꯥꯏꯁ ꯄ꯭ꯔꯁꯤꯗꯦꯟꯠ KH ꯗꯦꯕꯕ꯭ꯔꯇꯅ BJPꯒꯤ ꯂꯩꯉꯥꯛꯇ ꯀꯔꯦꯝꯅꯈ꯭ꯔꯦ꯫ ꯑꯃꯗꯤ ꯁꯤꯖꯥ ꯍꯣꯁꯄꯤꯇꯥꯜꯅ ꯅꯣꯔꯊ ꯏꯁ꯭ꯠ ꯏꯟꯗꯤꯌꯥꯗ ꯑꯍꯥꯟꯕ ꯑꯣꯏꯅ ꯄꯦꯁꯦꯟꯠ ꯑꯃ ABO ꯏꯟꯀꯝꯄꯦꯇꯤꯕꯜ ꯀꯤꯗꯅꯤ ꯇ꯭ꯔꯥꯟꯁꯄ꯭ꯂꯥꯟꯠ ꯇꯧꯗꯨꯅ ꯍꯣꯁꯄꯤꯇꯥꯜ ꯑꯁꯤꯒꯤ ꯇꯧꯕ ꯉꯝꯕ ꯎꯠꯈ꯭ꯔꯦ꯫ ꯍꯧꯖꯤꯛꯀꯤꯗꯤ ꯇꯥꯏꯝꯁ ꯑꯣꯐ ꯃꯅꯤꯄꯨꯔꯅ ꯄꯤꯖꯕ ꯅꯨꯃꯤꯗꯥꯡꯒꯤ ꯄꯥꯎ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯍꯧꯖꯤꯛ ꯑꯗꯣꯝꯅ ꯇꯥꯕꯤꯈ꯭ꯔꯦ ꯍꯧꯖꯤꯛ ꯐꯥꯎꯕꯒꯤ ꯑꯣꯏꯕ ꯃꯔꯨꯑꯣꯏꯕ ꯄꯥꯎ꯫ ꯄꯥꯎꯒꯤ ꯃꯃꯥꯡꯗ ꯁꯟꯗꯣꯛꯆꯔꯝꯕ ꯂꯤꯂꯥꯒꯤ ꯑꯔꯣꯏꯕ ꯁꯔꯨꯛ ꯑꯃꯨꯛ ꯍꯧꯖꯤꯛ ꯃꯌꯥꯝ ꯄꯨꯟꯅ ꯇꯥꯃꯤꯟꯅꯁꯤ꯫ ꯐꯠꯇꯕꯁꯤꯡꯕꯨ ꯀꯩꯗꯧꯉꯩꯗꯁꯨ ꯑꯩꯈꯣꯏꯅ ꯐꯥꯔꯣꯏ, ꯀꯩꯗꯧꯉꯩꯗꯁꯨ ꯍꯥꯠꯂꯣꯏ꯫ ꯏꯃꯥꯅ ꯍꯧꯖꯤꯛ ꯄꯟꯕꯤꯔꯤꯕ ꯁꯣꯃꯣꯔꯦꯟ ꯍꯥꯏꯕꯗꯨ, ꯑꯩꯒ ꯂꯣꯏꯅꯖꯕ ꯏꯌꯥꯝꯕꯁꯤꯡ,